ꯃꯌꯥꯝ ꯄꯨꯝꯅꯃꯛꯄꯨ ꯁꯟꯖꯤ ꯁꯔꯃꯅ ꯇꯔꯥꯝꯅ ꯑꯣꯛꯆꯔꯤ꯫ ꯃꯨꯚꯤ ꯁ꯭ꯇꯣꯔꯤ ꯃꯅꯤꯄꯨꯔꯅ ꯉꯁꯤ ꯑꯃꯨꯛ ꯄꯨꯗꯨꯅ ꯂꯥꯛꯆꯔꯤꯕ ꯐꯤꯂꯝꯁꯤꯒꯤ ꯃꯃꯤꯡ ꯇ꯭ꯔꯣꯜ꯫ ꯐꯤꯂꯝꯁꯤ ꯍꯟꯗꯛꯇꯤ ꯏꯀꯨꯏ ꯀꯨꯏꯗ꯭ꯔꯤꯉꯩ, ꯍꯥꯏꯕꯗꯤ ꯗꯤꯁꯦꯝꯕꯔꯒꯤ ꯗꯦꯠ 1ꯗ ꯔꯤꯂꯤꯁ ꯇꯧꯈꯤꯕ ꯑꯦꯛꯁꯟ ꯑꯦꯗꯚꯦꯟꯆꯔ ꯗ꯭ꯔꯥꯃꯥ ꯀꯦꯇꯦꯒꯣꯔꯤ ꯑꯣꯏꯕ ꯅꯣꯔꯋꯦꯖꯤꯌꯟ ꯏꯪꯂꯤꯁ ꯃꯨꯚꯤ ꯑꯃꯅꯤ, ꯍꯥꯏꯕꯗꯤ ꯅꯣꯔꯋꯦ ꯍꯥꯏꯔꯤꯕ ꯂꯝ ꯑꯗꯨꯒꯤ ꯐꯤꯂꯝ ꯑꯃꯅꯤ꯫ ꯃꯨꯚꯤꯁꯤꯅ ꯐꯪꯈꯤꯕ ꯔꯦꯇꯤꯡꯁꯤꯡꯗꯤ IMDbꯗ 10ꯒꯤ ꯃꯅꯨꯡꯗ 5.8ꯀꯤ ꯔꯦꯇꯤꯡ ꯐꯪꯉꯤ꯫ ꯔꯣꯇꯟ ꯇꯣꯃꯦꯇꯣꯁꯇ 90%ꯒꯤ ꯐ꯭ꯔꯦꯁ ꯑꯣꯏ꯫ ꯒꯨꯒꯜ ꯌꯨꯖꯔꯁꯅ 68%ꯒꯤ ꯂꯥꯏꯛ ꯄꯤꯔꯕ ꯐꯤꯂꯝ ꯑꯃꯅꯤ꯫ ꯐꯤꯂꯝꯁꯤꯒꯤ ꯗꯤꯔꯦꯛꯇꯔ ꯔꯣꯔ ꯎꯊꯛ, ꯔꯥꯏꯇꯔꯅ ꯁ꯭ꯄꯦꯟ ꯑꯣꯀꯟ, ꯑꯗꯨꯒ ꯄ꯭ꯔꯣꯗ꯭ꯌꯨꯁꯔꯅ ꯁ꯭ꯄꯦꯟ ꯍꯣꯔꯟ꯫ ꯃꯨꯚꯤꯁꯤ ꯅꯦꯠꯐ꯭ꯂꯤꯛꯁꯇ ꯔꯤꯂꯤꯁ ꯇꯧꯈꯤꯕꯅ ꯃꯔꯝ ꯑꯣꯏꯗꯨꯅ ꯃꯁꯤ ꯅꯝꯕꯗ ꯆꯪꯈꯤꯕ ꯁꯦꯟꯐꯝ ꯑꯃꯗꯤ ꯐꯤꯂꯝꯁꯤꯅ ꯇꯥꯟꯈꯤꯕ ꯁꯦꯟꯐꯝꯁꯨ ꯎꯠꯊꯣꯛꯇ꯭ꯔꯦ꯫ ꯃꯔꯨꯑꯣꯏꯕ ꯁꯛꯇꯝ ꯂꯥꯡꯂꯤꯕꯁꯤꯡꯗꯤ ꯐꯤꯂꯝꯁꯤꯒꯤ ꯃꯦꯟ ꯄ꯭ꯔꯣꯇꯥꯒꯅꯤꯁ ꯅꯣꯔꯥ ꯇꯤꯠꯃꯣꯟꯒꯤ ꯁꯛꯇꯝꯗ ꯏꯟ ꯃꯦꯔꯤ ꯋꯤꯜꯃꯣꯟ, ꯑꯦꯟꯗ꯭ꯔꯤꯌꯥꯁ ꯏꯁꯥꯀꯦꯟꯒꯤ ꯁꯛꯇꯝꯗ ꯀꯤꯝ ꯐꯦꯜꯛ, ꯀꯦꯞꯇꯦꯟ ꯀ꯭ꯔꯤꯁꯀꯤ ꯁꯛꯇꯝꯗ ꯃꯦꯠꯁ ꯄꯤꯇꯔꯁꯟ, ꯄ꯭ꯔꯥꯏꯝ ꯃꯤꯅꯤꯁꯇꯔ ꯕꯦꯔꯤꯠ ꯃꯣꯋꯦꯛꯀꯤ ꯁꯛꯇꯝꯗ ꯑꯅꯦꯀꯤ ꯕꯣꯟꯗꯔꯂꯦ, ꯗꯤꯐꯦꯟꯁ ꯃꯤꯅꯤꯁꯇꯔ ꯐ꯭ꯔꯦꯗꯦꯔꯤꯛꯀꯤ ꯁꯛꯇꯝꯗ ꯐ꯭ꯔꯤꯠꯖꯣꯐ ꯁꯦꯍꯦꯝ, ꯁꯤꯒ꯭ꯔꯤꯠꯀꯤ ꯁꯛꯇꯝꯗ ꯀꯦꯔꯣꯂꯤꯟ ꯚꯤꯛꯇꯣꯔꯤꯌꯥ, ꯇꯣꯕꯤꯌꯥꯁ ꯇꯤꯗꯃꯣꯟꯒꯤ ꯁꯛꯇꯝꯗ ꯒꯥꯔꯗ ꯏꯠꯁꯕꯣꯜꯗ꯫ ꯐꯔꯦ ꯃꯌꯥꯝ, ꯑꯩ ꯍꯧꯖꯤꯛ ꯐꯤꯂꯝꯁꯤꯒꯤ ꯋꯥꯔꯤ ꯂꯤꯕ ꯍꯧꯖꯔꯒꯦ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯆꯤꯊꯍꯧꯕ ꯌꯥꯎꯕ ꯃꯇꯝꯗ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫ ꯃꯨꯚꯤꯁꯤꯒꯤ ꯑꯍꯧꯕ ꯁꯤꯟꯃꯛꯇꯗ ꯎꯠꯂꯛꯂꯤꯕꯁꯤ ꯗ ꯇ꯭ꯔꯣꯜ ꯄꯤꯛꯁ ꯍꯥꯏꯅ ꯈꯪꯅꯕ ꯅꯣꯔꯋꯦꯒꯤ ꯔꯣꯝꯁꯗꯦꯂꯟ ꯍꯥꯏꯅ ꯈꯪꯅꯔꯤꯕ ꯃꯐꯝ ꯑꯗꯨꯗ ꯂꯩꯕ ꯆꯥꯎꯔ ꯆꯥꯎꯔꯕ ꯅꯨꯡꯒꯤ ꯆꯤꯡꯖꯥꯎꯁꯤꯡꯒꯤ ꯃꯥꯎꯟꯇꯦꯟ ꯃꯔꯛꯇꯅꯤ꯫ ꯆꯥꯎꯔꯕ ꯅꯨꯡꯒꯤ ꯆꯤꯡꯖꯥꯎ ꯑꯁꯤꯗ ꯃꯤꯑꯣꯏ ꯑꯅꯤ ꯀꯥꯈꯠꯄꯒꯤ ꯁꯛꯇꯝꯁꯨ ꯎꯠꯂꯛꯏ꯫ ꯃꯐꯝꯁꯤꯗ ꯎꯠꯂꯛꯂꯤꯕ ꯂꯩꯁꯥꯕꯤ ꯃꯆꯥ ꯑꯁꯤꯒꯤ ꯃꯃꯤꯡ ꯑꯁꯤ ꯅꯣꯔꯥ ꯇꯤꯗꯃꯣꯟ ꯍꯥꯏꯅ ꯀꯧꯏ꯫ ꯃꯥꯒꯤ ꯊꯃꯣꯏꯗ ꯑꯀꯤꯕ ꯃꯆꯦꯠ ꯑꯃꯠꯇ ꯌꯥꯎꯗꯅ ꯆꯥꯎꯔꯕ ꯔꯣꯛ ꯃꯥꯎꯟꯇꯦꯟ ꯑꯁꯤꯒꯤ ꯃꯊꯛꯇ ꯀꯥꯈꯠꯂꯛꯂꯤ꯫ ꯑꯗꯨꯒ ꯑꯇꯣꯞꯄ ꯅꯨꯄꯥ ꯑꯃ ꯌꯥꯎꯔꯤꯕꯁꯤꯅ ꯃꯥꯒꯤ ꯑꯄꯣꯛꯄ ꯃꯄꯥ ꯑꯣꯏꯔꯤꯕ ꯇꯣꯕꯤꯌꯁ ꯇꯤꯗꯃꯣꯟ ꯍꯥꯏꯔꯤꯕ ꯑꯁꯤꯅꯤ꯫ ꯅꯣꯔꯥꯅ ꯆꯤꯡ ꯑꯁꯤꯗ ꯀꯥꯈꯠꯂꯛꯄ ꯃꯇꯝꯗ ꯃꯥꯒꯤ ꯃꯈꯣꯡꯁꯤ ꯅꯥꯟꯊꯕꯗꯒꯤ ꯃꯈꯥꯗ ꯇꯥꯒꯦ ꯇꯧꯏ꯫ ꯃꯇꯝ ꯑꯁꯤꯗ ꯃꯥꯒꯤ ꯃꯄꯥꯅ ꯂꯥꯎꯗꯨꯅ, "ꯅꯨꯄꯤ ꯃꯆꯥ, ꯅꯪ ꯀꯔꯤ ꯇꯧꯔꯕꯒꯦ? ꯃꯐꯝ ꯑꯗꯨꯗ ꯌꯥꯟꯗꯨꯅ ꯑꯗꯨꯝ ꯂꯩꯔꯒꯦ ꯍꯥꯏꯔꯤꯕꯔꯥ? ꯌꯥꯝꯅ ꯊꯨꯅ ꯀꯥꯈꯠꯂꯛꯎ" ꯍꯥꯏꯅ ꯂꯥꯎꯔꯛꯂꯦ꯫ ꯑꯗꯨꯕꯨ ꯅꯣꯔꯥꯅ ꯍꯥꯏꯔꯛꯏ, "ꯄꯄꯥ, ꯅꯪ ꯅꯁꯥ ꯁꯣꯏꯗꯅꯕ ꯍꯣꯠꯅꯖꯧ, ꯑꯩ ꯀꯔꯤꯁꯨ ꯇꯧꯗꯦ, ꯑꯩꯒꯤꯗꯃꯛꯇ ꯋꯥꯕꯤꯒꯅꯨ" ꯍꯥꯏꯅ ꯂꯥꯎꯔꯛꯂꯦ꯫ ꯃꯁꯤꯅ ꯇꯥꯛꯄꯗꯤ ꯅꯣꯔꯥ ꯑꯁꯤ ꯌꯥꯝꯅ ꯊꯧꯅꯥ ꯐꯕꯤ ꯅꯨꯄꯤ ꯃꯆꯥꯅꯤ ꯍꯥꯏꯕꯁꯤ ꯐꯤꯂꯝ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯑꯁꯨꯝꯅ ꯃꯈꯣꯏ ꯑꯅꯤꯁꯤ ꯆꯥꯎꯔꯕ ꯅꯨꯡꯒꯤ ꯆꯤꯡꯖꯥꯎ ꯑꯁꯤꯒꯤ ꯃꯊꯛꯇ ꯀꯥꯈꯠꯂꯛꯂꯦ꯫ ꯆꯤꯡ ꯑꯁꯤꯒꯤ ꯃꯊꯛꯇ ꯐꯝꯗꯨꯅ ꯎꯔꯤꯕ ꯐꯖꯔꯕ ꯗ꯭ꯔꯤꯁ꯭ꯌꯁꯤꯡ ꯑꯁꯤ ꯌꯦꯡꯗꯨꯅ ꯌꯥꯝꯅ ꯅꯨꯡꯁꯤꯅꯅ ꯃꯈꯣꯏ ꯑꯅꯤꯁꯤ ꯋꯥꯔꯤ ꯁꯥꯟꯅꯔꯤ꯫ ꯃꯄꯥꯅ ꯅꯣꯔꯥ ꯑꯁꯤꯕꯨ ꯌꯥꯝꯅ ꯅꯨꯡꯁꯤꯅ ꯅꯨꯄꯤ ꯃꯆꯥ ꯍꯥꯏꯗꯨꯅ ꯑꯗꯨꯝ ꯀꯧꯏ, ꯃꯥꯒꯤ ꯃꯃꯤꯡ ꯀꯧꯗꯦ꯫ ꯃꯄꯥꯅ ꯍꯥꯏꯔꯤ, "ꯅꯨꯄꯤ ꯃꯆꯥ, ꯃꯁꯤꯅꯤ ꯗ ꯇ꯭ꯔꯣꯜ ꯄꯤꯛꯁ ꯍꯥꯏꯅ ꯈꯪꯅꯔꯤꯕ ꯃꯥꯎꯟꯇꯦꯟ ꯑꯁꯤ꯫ ꯅꯪꯅ ꯑꯉꯥꯡ ꯑꯣꯏꯔꯤꯉꯩꯗ ꯑꯩꯅ ꯋꯥꯔꯤ ꯀꯌꯥ ꯑꯃꯁꯨ ꯂꯤꯈꯤꯗꯅ, ꯃꯗꯨꯒꯤ ꯋꯥꯔꯤꯁꯤꯡ ꯑꯗꯨ ꯅꯪ ꯅꯤꯡꯁꯤꯡꯂꯤꯕ꯭ꯔꯥ?" ꯃꯁꯤꯗ ꯃꯆꯥꯅꯨꯄꯤ ꯅꯣꯔꯥꯅ, ꯊꯥꯏꯅꯒꯤ ꯋꯥꯔꯤꯁꯤꯡ ꯑꯗꯨꯅ ꯑꯆꯨꯝꯕ ꯑꯣꯏꯒꯅꯤ ꯍꯥꯏꯕ ꯀꯔꯤꯁꯨ ꯂꯩꯕ ꯅꯠꯇꯦ꯫" ꯑꯗꯨꯕꯨ ꯃꯄꯥꯅ ꯍꯥꯏꯔꯛꯏ, "ꯇꯧꯕꯇꯕꯨ ꯅꯪ ꯋꯥꯔꯤꯁꯤꯡ ꯑꯗꯨꯗꯤ ꯅꯤꯡꯁꯤꯡꯂꯤꯕ ꯅꯠꯇ꯭ꯔꯥ?" ꯃꯁꯤꯗꯒꯤ ꯃꯆꯥꯅꯨꯄꯤꯅ ꯅꯣꯛꯇꯨꯅ ꯃꯄꯥꯅ ꯂꯤꯈꯤꯕ ꯋꯥꯔꯤꯁꯤꯡ ꯑꯗꯨꯒꯤ ꯃꯇꯦꯛ ꯈꯔ ꯃꯥꯅꯁꯨ ꯐꯣꯡꯗꯣꯔꯛꯂꯦ꯫ ꯃꯥꯅ ꯍꯥꯏꯔꯤ, "ꯄꯄꯥꯒꯤ ꯋꯥꯔꯤ ꯑꯗꯨꯗ ꯌꯥꯎꯈꯤ, ꯇ꯭ꯔꯣꯜ ꯍꯥꯏꯔꯤꯕ ꯆꯥꯎ ꯁꯥꯡꯂꯕ ꯍꯤꯡꯆꯥꯏ ꯌꯥꯏꯇꯝꯕ ꯃꯥꯟꯕ ꯀꯥꯡꯂꯨꯞ ꯑꯗꯨꯒꯤ ꯃꯤꯑꯣꯏ 13ꯅ ꯂꯨꯍꯣꯡꯐꯝ ꯑꯃꯗ ꯌꯨ ꯌꯥꯝꯅ ꯉꯥꯎꯗꯨꯅ ꯖꯒꯣꯏ ꯁꯥꯔꯤꯉꯩꯗ ꯃꯈꯣꯏꯒꯤ ꯃꯌꯨꯝ ꯍꯟꯕꯒꯤ ꯃꯇꯝ ꯑꯁꯤ ꯊꯦꯡꯗꯣꯛꯈꯤꯕꯗꯒꯤ ꯅꯨꯡꯁꯥ ꯃꯉꯥꯜꯅ ꯌꯩꯕꯗꯒꯤ ꯃꯈꯣꯏꯁꯤ ꯅꯨꯡ ꯑꯣꯟꯈꯤ꯫ ꯃꯇꯧ ꯑꯗꯨꯝꯅ ꯃꯈꯣꯏꯁꯤꯡ ꯑꯗꯨꯅ ꯅꯨꯡꯒꯤ ꯆꯤꯡꯖꯥꯎ ꯀꯌꯥ ꯑꯣꯟꯈꯤ ꯍꯥꯏꯕ ꯋꯥꯔꯤ ꯑꯗꯨ ꯅꯠꯇ꯭ꯔꯥ? ꯃꯗꯨꯗꯤ ꯏꯆꯝ ꯆꯝꯅ ꯋꯥꯔꯤꯗ ꯂꯩꯕꯒꯤ ꯋꯥꯅꯤ, ꯑꯁꯦꯡꯕ ꯑꯣꯏꯔꯣꯏ" ꯍꯥꯏꯅ ꯐꯣꯡꯗꯣꯛꯂꯤ꯫ ꯃꯄꯥꯅ ꯍꯥꯏꯔꯛꯏ, "ꯋꯥꯔꯤ ꯈꯨꯗꯤꯡꯃꯛꯇ ꯑꯆꯨꯝꯕ ꯈꯔꯗꯤ ꯂꯣꯠꯇꯨꯅ ꯑꯗꯨꯝ ꯂꯩꯔꯤꯕꯅꯤ꯫ ꯑꯗꯨꯕꯨ ꯅꯣꯔꯥꯅ ꯃꯐꯝꯁꯤꯗ ꯂꯩꯔꯤꯕꯁꯤꯡꯁꯤ ꯅꯨꯡꯒꯤ ꯆꯤꯡꯖꯥꯎ ꯉꯥꯛꯇꯅꯤ꯫ ꯕꯕꯥꯅ ꯑꯩꯉꯣꯟꯗ ꯂꯤꯈꯤꯕ ꯋꯥꯔꯤ ꯑꯗꯨꯗꯤ ꯄꯪꯅꯨꯡ ꯅꯨꯡꯉꯥꯏꯅꯕꯒꯤꯗꯃꯛꯇ ꯐꯨꯡꯒꯥ ꯋꯥꯔꯤ ꯑꯣꯏꯅ ꯂꯤꯈꯤꯕꯅꯤ꯫" ꯃꯄꯥꯅ ꯍꯥꯏꯔꯛꯏ, "ꯃꯤꯠꯅ ꯎꯕ ꯋꯥꯐꯝ ꯈꯛꯇꯃꯛ ꯊꯥꯖꯒꯗꯕꯅꯤ ꯍꯥꯏꯕꯁꯤ ꯅꯠꯇ꯭ꯔꯥ ꯃꯌꯥꯝꯅ ꯈꯟꯅꯔꯤꯕꯁꯤꯅ? ꯑꯗꯨꯕꯨ ꯑꯩꯗꯤ ꯃꯗꯨꯒꯨꯝꯕ ꯋꯥꯐꯝ ꯑꯗꯨ ꯌꯥꯅꯤꯡꯗꯦ꯫ ꯃꯁꯤꯒꯤ ꯑꯣꯏꯕ ꯑꯣꯟꯅ ꯇꯩꯅꯕ ꯄꯥꯎꯔꯧ ꯑꯃꯁꯨ ꯂꯩꯔꯤꯕꯅꯤ, ꯃꯗꯨꯗꯤ ꯊꯥꯖꯕꯕꯨ ꯊꯝꯂꯕꯗꯤ ꯁꯣꯏꯗꯅ ꯎꯒꯅꯤ꯫" ꯃꯁꯤ ꯍꯥꯏꯔꯝꯂꯒ, "ꯅꯪꯕꯨ ꯑꯋꯣꯏꯕꯃꯛꯀꯤ ꯎꯕ ꯄꯥꯝꯕ꯭ꯔꯥꯅꯦ?" ꯍꯥꯏꯗꯨꯅ ꯃꯆꯥꯅꯨꯄꯤꯗ ꯍꯪꯂꯛꯂꯦ꯫ ꯃꯁꯤꯗ ꯉꯛꯇꯨꯅ ꯅꯣꯔꯥꯅꯁꯨ ꯃꯨꯟꯅ ꯌꯦꯡꯗꯨꯅ ꯃꯄꯥꯗ ꯂꯩꯔꯝꯃꯤ꯫ ꯃꯄꯥꯅ ꯍꯥꯏꯔꯛꯏ, "ꯐꯔꯦ, ꯑꯗꯨꯗꯤ ꯍꯧꯖꯤꯛ ꯇ꯭ꯔꯥꯏ ꯇꯧꯔꯁꯤ꯫ ꯑꯗꯨꯕꯨ ꯅꯪꯒꯤ ꯃꯤꯠ ꯑꯅꯤꯗꯨꯅ ꯅꯠꯇꯦ, ꯅꯪꯒꯤ ꯊꯃꯣꯏ ꯃꯅꯨꯡꯗ ꯂꯩꯔꯤꯕ ꯃꯤꯠ ꯑꯗꯨꯅ ꯌꯦꯡꯒꯗꯕꯅꯤ꯫ ꯅꯪꯒꯤ ꯊꯃꯣꯏꯗ ꯌꯥꯝꯅ ꯊꯥꯖꯕ ꯊꯝꯒꯗꯕꯅꯤ꯫" ꯃꯁꯤꯒꯤ ꯃꯇꯨꯡꯗꯒꯤꯗꯤ ꯅꯣꯔꯥꯅ ꯁꯣꯔ ꯁꯥꯡꯅ ꯆꯤꯡꯈꯠꯇꯨꯅ ꯃꯤꯠ ꯑꯁꯤ ꯎꯏꯁꯤꯜꯂꯕ ꯃꯇꯨꯡꯗ ꯑꯃꯨꯛ ꯇꯞꯅ ꯄꯥꯡꯊꯣꯛꯇꯨꯅ ꯃꯥꯒꯤ ꯃꯃꯥꯡꯗ ꯂꯩꯔꯤꯕ ꯆꯤꯡꯖꯥꯎ ꯑꯁꯤꯗ ꯃꯨꯟꯅ ꯌꯦꯡꯂꯝꯃꯤ꯫ ꯑꯁꯨꯝꯅ ꯃꯨꯟꯅ ꯌꯦꯡꯂꯨꯕꯗꯒꯤꯗꯤ ꯆꯤꯡꯖꯥꯎꯁꯤꯡ ꯑꯁꯤꯗ ꯇ꯭ꯔꯣꯜ ꯍꯥꯏꯔꯤꯕ ꯆꯥꯎ ꯁꯥꯡꯂꯕ ꯍꯤꯡꯆꯥꯏ ꯌꯥꯏꯇꯝꯕ ꯃꯥꯟꯕꯁꯤꯡ ꯑꯁꯤꯒꯤ ꯃꯥꯏꯊꯣꯡ ꯑꯁꯤ ꯅꯣꯔꯥꯒꯤ ꯃꯃꯤꯠꯇ ꯎꯔꯛꯂꯦ꯫ ꯑꯁꯨꯝꯅ ꯎꯔꯛꯄꯁꯤꯗ ꯃꯍꯥꯛꯁꯨ ꯉꯛꯄꯗ ꯂꯣꯏꯈ꯭ꯔꯦ꯫ ꯑꯁꯨꯝꯅ ꯍꯥꯏꯐꯦꯠ ꯎꯔꯝꯂꯒ ꯑꯃꯨꯛ ꯃꯥꯡꯈ꯭ꯔꯦ꯫ ꯑꯁꯨꯝꯅ ꯎꯕꯁꯤꯗ ꯅꯣꯔꯥ ꯑꯁꯤꯗꯤ ꯉꯛꯄꯗ ꯂꯣꯏꯈ꯭ꯔꯦ꯫ ꯃꯁꯤꯗꯒꯤ ꯃꯍꯥꯛ ꯃꯃꯤꯠ ꯂꯥꯎꯊꯣꯛꯇꯨꯅ ꯌꯥꯝ ꯄꯥꯈꯠꯅ ꯌꯦꯡꯗꯨꯅ ꯂꯩꯔꯦ꯫ ꯐꯨꯡꯒꯥ ꯋꯥꯔꯤꯗ ꯌꯥꯎꯈꯤꯕ ꯋꯥꯐꯝ ꯈꯔ ꯃꯄꯥꯅ ꯍꯥꯏꯔꯛꯏ, "ꯂꯩꯕꯥꯛ ꯑꯃꯗꯤ ꯅꯨꯡꯅ ꯁꯦꯝꯕꯅꯤ꯫" ꯑꯁꯨꯝꯅ ꯍꯥꯏꯔꯛꯄꯗ ꯅꯣꯔꯥꯅꯁꯨ ꯃꯈꯥ ꯇꯥꯔꯛꯏ, ꯃꯔꯝꯗꯤ ꯋꯥꯔꯤꯁꯤꯡ ꯑꯗꯨ ꯃꯥꯅꯁꯨ ꯇꯥꯍꯧꯕꯅꯤꯅ ꯋꯥꯐꯝꯁꯤꯡ ꯑꯁꯤ ꯃꯥꯅꯁꯨ ꯈꯪꯏ꯫ ꯃꯥꯅ ꯍꯥꯏꯔꯛꯏ, "ꯎꯟꯅ ꯐꯝꯖꯤꯜꯂꯕ ꯃꯈꯣꯏꯒꯤ ꯊꯕꯥꯛꯅꯤ, ꯆꯥꯎ ꯁꯥꯡꯂꯕ ꯆꯤꯡꯖꯥꯎꯒꯨꯝ ꯑꯣꯏꯔꯤꯕ ꯃꯈꯣꯏꯒꯤ ꯁꯔꯨꯅꯤ꯫" ꯃꯄꯥꯅ ꯑꯃꯨꯛ ꯍꯥꯏꯔꯛꯏ, "ꯑꯃꯝꯕꯅ ꯃꯈꯣꯏꯒꯤ ꯃꯔꯨꯞꯅꯤ, ꯑꯗꯨꯒ ꯅꯨꯡꯁꯥ ꯃꯉꯥꯜ ꯍꯥꯏꯕꯁꯤꯅ ꯃꯈꯣꯏꯕꯨ ꯁꯤꯅꯅꯕꯒꯤ ꯃꯔꯝꯅꯤ꯫" ꯑꯁꯨꯝꯅ ꯍꯥꯏꯕꯒ ꯂꯣꯏꯅꯅ ꯇ꯭ꯔꯣꯜ ꯍꯥꯏꯔꯤꯕ ꯐꯤꯂꯝ ꯑꯁꯤꯒꯤ ꯃꯃꯤꯡ ꯑꯁꯤ ꯎꯠꯇꯨꯅ ꯑꯩꯈꯣꯏꯗ ꯎꯍꯜꯂꯦ꯫ ꯑꯁꯨꯝꯅ ꯃꯊꯪꯒꯤ ꯁꯤꯟꯗ ꯑꯃꯨꯛ ꯆꯍꯤ 20ꯒꯤ ꯃꯇꯨꯡꯗ ꯋꯥꯔꯤ ꯑꯁꯤ ꯎꯠꯂꯛꯂꯦ꯫ ꯍꯧꯖꯤꯛ ꯎꯠꯂꯛꯂꯤꯕ ꯃꯐꯝ ꯑꯁꯤ ꯅꯣꯔꯋꯦꯒꯤ ꯅꯣꯔꯊ ꯋꯦꯁꯇꯔꯟ ꯊꯥꯡꯕ ꯁꯔꯨꯛꯇ ꯂꯩꯔꯤꯕ ꯑꯇꯂꯥꯟꯇꯤꯛ ꯑꯣꯁꯤꯟꯒꯤ ꯁꯃꯨꯗ꯭ꯔ ꯈꯣꯡꯕꯥꯟꯗ ꯂꯩꯔꯤꯕ ꯆꯤꯡꯁꯤꯡꯒꯤ ꯃꯈꯣꯡꯗꯅꯤ꯫ ꯃꯐꯝꯁꯤꯗ ꯃꯤꯑꯣꯏ ꯀꯌꯥ ꯑꯃꯅ ꯂꯩꯕꯥꯛ ꯇꯧꯊꯣꯛꯇꯨꯅ ꯊꯤ ꯍꯨꯝꯕꯒꯤ ꯊꯕꯛ ꯆꯠꯊꯔꯤ꯫ ꯑꯗꯨꯒ ꯍꯧꯖꯤꯛ ꯅꯣꯔꯥ ꯍꯥꯏꯔꯤꯕꯤ ꯅꯨꯄꯤꯁꯤꯁꯨ ꯎꯠꯂꯛꯂꯦ꯫ ꯃꯥ ꯍꯧꯖꯤꯛꯇꯤ ꯃꯄꯨꯡ ꯃꯔꯩ ꯐꯥꯅ ꯆꯥꯎꯔꯦ꯫ ꯃꯥꯒꯤ ꯁꯤꯟꯐꯝ ꯑꯁꯤ ꯄꯦꯂꯤꯑꯣꯟꯇꯣꯂꯣꯖꯤꯁ ꯍꯥꯏꯕꯗꯨꯅꯤ, ꯍꯥꯏꯕꯗꯤ ꯊꯥꯏꯅꯉꯩ ꯃꯇꯝꯗ ꯂꯩꯔꯝꯕ ꯖꯤꯕꯁꯤꯡ, ꯈꯨꯗꯝ ꯑꯣꯏꯅ ꯗꯥꯏꯅꯣꯁꯣꯔꯅꯆꯤꯡꯕ ꯂꯤꯔꯕ ꯃꯇꯝꯒꯤ ꯖꯤꯕꯁꯤꯡꯒꯤ ꯁꯔꯨ ꯁꯌꯥꯡ ꯊꯤꯒꯠꯇꯨꯅ ꯄꯨꯊꯣꯛꯄꯤ ꯁꯥꯏꯟꯇꯤꯁ ꯑꯃꯅꯤ꯫ ꯑꯗꯨꯒ ꯅꯥꯀꯜ ꯑꯃꯗꯅ ꯃꯈꯣꯏꯒꯤ ꯁꯦꯅꯤꯌꯔ ꯂꯤꯗꯔ ꯑꯣꯏꯔꯤꯕ ꯄ꯭ꯔꯣꯐꯦꯁꯔ ꯗꯥꯛꯇꯔ ꯁꯤꯀꯣꯠ ꯍꯥꯏꯔꯤꯕ ꯅꯨꯄꯥ ꯑꯁꯤ ꯎꯠꯂꯛꯏ꯫ ꯃꯈꯣꯏꯒꯤ ꯇꯤꯝ ꯑꯁꯤꯕꯨ ꯃꯈꯣꯏꯒꯤ ꯃꯊꯛ ꯊꯣꯡꯕꯁꯤꯡꯅ ꯀꯧꯈꯠꯂꯛꯄꯒꯤ ꯁꯛꯇꯝꯁꯨ ꯎꯠꯂꯤ꯫ ꯑꯗꯨꯕꯨ ꯃꯥꯅ ꯃꯐꯝꯁꯤꯗ ꯅꯦꯠꯋꯥꯛ ꯅꯨꯡꯉꯥꯏꯇ꯭ꯔꯦ ꯍꯥꯏꯖꯤꯟꯗꯨꯅ ꯀꯣꯜ ꯑꯁꯤꯕꯨ ꯀꯛꯊꯠꯈ꯭ꯔꯦ꯫ ꯃꯁꯤꯒꯤ ꯃꯇꯨꯡꯗ ꯃꯍꯥꯛꯅ ꯅꯣꯔꯥꯒꯤ ꯃꯅꯥꯛꯇ ꯆꯪꯁꯤꯜꯂꯛꯂꯦ꯫ ꯑꯗꯨꯒ ꯃꯍꯥꯛꯅ ꯍꯥꯏꯔꯛꯏ, "ꯀꯌꯥꯝ ꯀꯨꯏꯅ ꯅꯪꯕꯨ ꯑꯗꯨꯃꯥꯏꯅ ꯇꯧꯔꯒ ꯂꯩꯈꯤꯒꯗꯕꯅꯣ? ꯑꯩꯈꯣꯏꯒꯤ ꯊꯕꯛ ꯑꯁꯤ ꯂꯦꯞꯇꯨꯅ ꯑꯃꯨꯛ ꯂꯥꯛꯅꯅꯕꯒꯤꯗꯃꯛꯇ ꯌꯨꯅꯤꯚꯔꯁꯤꯇꯤꯗꯒꯤ ꯀꯣꯜ ꯇꯧꯔꯛꯂꯦ꯫ ꯑꯩꯈꯣꯏꯅ ꯁꯃꯨꯗ꯭ꯔ ꯈꯣꯡꯕꯥꯟꯁꯤꯗ ꯂꯩꯗꯨꯅ ꯂꯩꯕꯥꯛ ꯇꯧꯊꯣꯛꯇꯨꯅ ꯊꯤꯔꯛꯂꯤꯕꯁꯤ ꯊꯥ 6ꯂꯣꯝ ꯐꯥꯔꯛꯂꯦ꯫ ꯑꯗꯨꯕꯨ ꯑꯩꯈꯣꯏ ꯈꯨꯠꯇ ꯀꯔꯤꯒꯨꯝꯕ ꯑꯃꯠꯇ ꯐꯪꯗ꯭ꯔꯦ꯫ ꯑꯗꯨꯅ ꯊꯕꯛ ꯑꯁꯤ ꯇꯣꯛꯊꯣꯛꯂꯒ ꯑꯩꯈꯣꯏ ꯑꯃꯨꯛ ꯍꯟꯈ꯭ꯔꯁꯤ" ꯍꯥꯏꯅ ꯉꯥꯡꯂꯦ꯫ ꯑꯗꯨꯕꯨ ꯅꯣꯔꯥꯒꯤ ꯊꯃꯣꯏꯅꯗꯤ ꯌꯥꯅꯤꯡꯗ꯭ꯔꯤ꯫ ꯃꯥꯅ ꯍꯥꯏꯔꯛꯏ, "ꯀꯔꯤꯒꯨꯝꯕ ꯃꯔꯨꯑꯣꯏꯕ ꯄꯣꯠꯁꯛ ꯈꯔꯗꯤ ꯁꯣꯏꯗꯅ ꯐꯪꯒꯅꯤ ꯍꯥꯏꯕꯁꯤ ꯑꯩꯒꯤ ꯊꯃꯣꯏꯅ ꯊꯥꯖꯩ꯫ ꯑꯗꯨꯅ ꯃꯈꯥ ꯇꯥꯅ ꯑꯩꯈꯣꯏꯅ ꯈꯔꯒ ꯆꯪꯁꯤꯟꯕ ꯗꯔꯀꯥꯔ ꯂꯩꯔꯤ꯫" ꯑꯗꯨꯕꯨ ꯗꯥꯛꯇꯔ ꯁꯤꯀꯣꯠꯅꯗꯤ ꯅꯣꯔꯥꯅ ꯇꯧꯔꯤꯕ ꯊꯕꯛ ꯑꯁꯤ ꯂꯦꯞꯍꯟꯕ ꯄꯥꯝꯂꯦ꯫ ꯃꯔꯝ ꯑꯗꯨꯅ ꯆꯠꯈ꯭ꯔꯁꯤ ꯍꯥꯏꯅ ꯉꯥꯡꯉꯤ꯫ ꯑꯗꯨꯕꯨ ꯅꯣꯔꯥꯅ ꯃꯥꯒꯤ ꯋꯥꯁꯤ ꯇꯥꯗꯦ꯫ ꯃꯈꯥ ꯇꯥꯅ ꯃꯥꯒꯤ ꯊꯕꯛ ꯑꯁꯤ ꯆꯠꯊꯈꯤꯒꯅꯤ ꯍꯥꯏꯗꯨꯅ ꯃꯍꯥꯛ ꯂꯩꯕꯥꯛ ꯇꯧꯊꯗꯨꯅ ꯂꯩꯈ꯭ꯔꯦ꯫ ꯑꯗꯨꯒ ꯃꯍꯥꯛꯅ ꯌꯥꯝꯅ ꯁꯥꯎꯕꯒ ꯂꯣꯏꯅꯅ ꯍꯥꯏꯔꯛꯏ, "ꯑꯩꯒꯤ ꯕꯕꯥꯅ ꯑꯩꯉꯣꯟꯗ ꯍꯥꯏꯔꯝꯕ ꯋꯥꯐꯝ ꯑꯃ ꯂꯩ, ꯃꯗꯨꯗꯤ ꯏꯁꯥꯅ ꯏꯁꯥꯗ ꯊꯥꯖꯕ ꯊꯝꯒꯗꯕꯅꯤ, ꯃꯇꯝ ꯑꯗꯨꯗꯇ ꯇꯧꯔꯤꯕ ꯊꯕꯛ ꯑꯗꯨ ꯃꯥꯏ ꯄꯥꯛꯀꯗꯕꯅꯤ" ꯍꯥꯏꯗꯨꯅ꯫ ꯑꯁꯨꯝꯅ ꯍꯥꯏꯕꯒ ꯂꯣꯏꯅꯅ ꯃꯥꯅ ꯄꯥꯏꯔꯤꯕ ꯕꯦꯔꯆꯥꯟ ꯑꯁꯤ ꯂꯩꯕꯥꯛꯀ ꯊꯤꯜꯂꯨꯕ ꯃꯇꯝꯗ ꯀꯔꯤꯒꯨꯝꯕ ꯀꯜꯂꯕ ꯄꯣꯠꯁꯛ ꯑꯃ ꯂꯩꯔꯦ ꯍꯥꯏꯕꯁꯤ ꯈꯪꯈ꯭ꯔꯦ꯫ ꯃꯁꯤꯗꯒꯤ ꯃꯍꯥꯛꯅ ꯈꯨꯠꯅ ꯈꯣꯠꯇꯨꯅ ꯌꯦꯡꯂꯨꯕ ꯃꯇꯝꯗꯗꯤ ꯑꯔꯤꯕ ꯃꯇꯝꯒꯤ ꯖꯤꯕꯁꯤꯡꯒꯤ ꯆꯥꯎꯔꯕ ꯁꯔꯨ ꯑꯃ ꯊꯦꯡꯅꯔꯦ꯫ ꯑꯁꯨꯝꯕ ꯊꯦꯡꯅꯕꯁꯤꯗ ꯅꯣꯔꯥ ꯑꯁꯤꯗꯤ ꯍꯔꯥꯎꯕꯗ ꯂꯣꯏꯈ꯭ꯔꯦ꯫ ꯑꯗꯨꯒ ꯄ꯭ꯔꯣꯐꯦꯁꯔ ꯗꯥꯛꯇꯔ ꯁꯤꯀꯣꯠꯁꯨ ꯍꯔꯥꯎꯕꯗ ꯂꯣꯏꯈ꯭ꯔꯦ꯫ ꯃꯥꯅꯁꯨ ꯍꯔꯥꯎꯕꯒ ꯂꯣꯏꯅꯅ ꯃꯈꯣꯏꯒꯤ ꯇꯤꯝꯁꯤꯡꯕꯨ ꯃꯐꯝꯁꯤꯗ ꯆꯪꯁꯤꯜꯂꯛꯅꯕꯒꯤꯗꯃꯛꯇ ꯀꯧꯈ꯭ꯔꯦ꯫ ꯃꯁꯤꯗꯒꯤ ꯃꯈꯣꯏꯒꯤ ꯇꯤꯝ ꯑꯁꯤꯁꯨ ꯍꯔꯥꯎꯅꯗꯨꯅ ꯆꯦꯟꯁꯤꯜꯂꯛꯂꯦ꯫ ꯅꯣꯔꯥꯅ ꯃꯥꯒꯤ ꯍꯣꯠꯅꯖꯃꯟ ꯃꯥꯏ ꯄꯥꯛꯂꯦ ꯈꯟꯕꯒ ꯂꯣꯏꯅꯅ ꯌꯥꯝꯅ ꯍꯔꯥꯎꯅ ꯂꯩꯕꯥꯛ ꯑꯁꯤꯕꯨ ꯈꯣꯠꯇꯣꯛꯂꯤ꯫ ꯄ꯭ꯔꯣꯐꯦꯁꯔ ꯗꯥꯛꯇꯔ ꯁꯤꯀꯣꯠꯅ ꯍꯥꯏꯔꯤ, "ꯃꯁꯤꯗꯤ ꯉꯁꯤꯗꯒꯤ ꯆꯍꯤ ꯂꯤꯁꯤꯡ ꯀꯌꯥꯒꯤ ꯃꯃꯥꯡꯗ ꯂꯩꯔꯝꯕ ꯖꯤꯕꯁꯤꯡꯒꯤ ꯁꯔꯨꯅꯤ꯫" ꯑꯁꯨꯝꯅ ꯍꯧꯖꯤꯛ ꯅꯣꯔꯥꯒꯤ ꯀꯥꯡꯕꯨ ꯑꯁꯤ ꯌꯥꯝꯅ ꯍꯔꯥꯎꯖꯔꯝꯃꯤ꯫ ꯃꯊꯪꯒꯤ ꯁꯤꯟꯗꯅ ꯗꯣꯕ꯭ꯔꯥ ꯃꯥꯎꯟꯇꯦꯟ ꯍꯥꯏꯔꯤꯕ ꯃꯐꯝꯁꯤꯗ ꯑꯃꯨꯛ ꯎꯠꯂꯛꯂꯦ꯫ ꯍꯧꯖꯤꯛ ꯃꯐꯝꯁꯤꯗ ꯃꯥꯎꯟꯇꯦꯟ ꯑꯁꯤꯕꯨ ꯍꯨꯠꯇꯣꯛꯂꯒ ꯔꯦꯜ ꯂꯝꯕꯤ ꯁꯥꯕꯒꯤ ꯊꯕꯛ ꯀꯟꯅ ꯆꯠꯊꯔꯤ꯫ ꯑꯁꯨꯝꯕ ꯇꯧꯔꯤꯕ ꯊꯕꯛꯁꯤꯡ ꯑꯁꯤꯕꯨ ꯌꯥꯅꯤꯡꯗꯕꯗꯒꯤ ꯄ꯭ꯔꯣꯇꯦꯁꯇꯔ ꯀꯥꯡꯕꯨ ꯈꯔꯅ ꯆꯤꯡꯁꯤꯡꯕꯨ ꯑꯁꯨꯝꯅ ꯃꯥꯡꯍꯟꯒꯅꯨ, ꯄ꯭ꯔꯀꯤꯇꯤꯒꯤ ꯂꯩꯖꯔꯤꯕ ꯄꯣꯠꯁꯛꯁꯤꯡꯕꯨ ꯃꯥꯡꯍꯟꯒꯅꯨ ꯍꯥꯏꯗꯨꯅ ꯃꯈꯣꯏꯅ ꯄ꯭ꯔꯣꯇꯦꯁ ꯇꯧꯔꯤ꯫ ꯑꯗꯨꯕꯨ ꯃꯈꯣꯏꯅ ꯂꯥꯎꯔꯤꯕꯁꯤꯡ ꯑꯁꯤꯗꯤ ꯋꯥꯀꯔꯁꯤꯡ ꯑꯁꯤꯅ ꯇꯥꯕ ꯀꯧꯕ ꯂꯩꯇꯦ꯫ ꯆꯤꯡ ꯑꯁꯤꯒꯤ ꯃꯅꯨꯡꯗ ꯃꯁꯤꯡ ꯌꯥꯝꯂꯕ ꯋꯥꯀꯔꯁꯤꯡꯅ ꯊꯕꯛ ꯀꯟꯅ ꯁꯨꯔꯤ꯫ ꯔꯦꯜ ꯂꯝꯕꯤ ꯁꯦꯝꯅꯕꯒꯤꯗꯃꯛꯇ ꯃꯦꯁꯤꯟ ꯀꯌꯥ ꯄꯨꯁꯤꯟꯗꯨꯅ ꯆꯤꯡꯃꯥꯏ ꯑꯁꯤꯕꯨ ꯍꯨꯠꯇꯣꯛꯂꯕ ꯃꯇꯨꯡꯗ ꯕꯣꯝ ꯀꯌꯥ ꯑꯃ ꯍꯥꯞꯆꯤꯜꯂꯕ ꯃꯇꯨꯡꯗ ꯃꯁꯤꯕꯨ ꯄꯣꯈꯥꯏꯍꯟꯅꯕꯁꯨ ꯍꯣꯠꯅꯔꯤ꯫ ꯃꯇꯨꯡꯗ ꯋꯥꯀꯔꯁꯤꯡ ꯑꯁꯤ ꯆꯤꯡꯅꯨꯡ ꯑꯁꯤꯗꯒꯤ ꯂꯣꯏꯅ ꯊꯣꯔꯛꯂꯦ꯫ ꯅꯥꯀꯜ ꯑꯃꯗꯅ ꯄ꯭ꯔꯣꯇꯦꯁꯇꯔꯁꯤꯡ ꯑꯁꯤꯅ ꯌꯥꯝꯅ ꯀꯟꯅ ꯄ꯭ꯔꯀꯤꯇꯤꯒꯤ ꯄꯣꯠꯆꯩꯁꯤꯡꯕꯨ ꯃꯥꯡꯍꯟꯒꯅꯨ ꯍꯥꯏꯗꯨꯅ ꯂꯥꯎꯔꯤ꯫ ꯃꯁꯤꯒꯤ ꯃꯇꯨꯡꯗ ꯋꯥꯀꯔ ꯑꯃꯅ ꯁ꯭ꯋꯤꯆ ꯅꯝꯗꯨꯅ ꯉꯁꯥꯏ ꯃꯈꯣꯏꯅ ꯃꯅꯨꯡꯗ ꯊꯝꯂꯝꯕ ꯕꯣꯝꯁꯤꯡ ꯑꯁꯤ ꯄꯣꯈꯥꯏꯍꯟꯅꯕꯒꯤꯗꯃꯛꯇ ꯁꯦꯝ ꯁꯥꯈ꯭ꯔꯦ꯫ ꯑꯁꯨꯝꯅ ꯇꯧꯕꯁꯤꯗ ꯄ꯭ꯔꯣꯇꯦꯁꯇꯔ ꯑꯃꯅ ꯃꯈꯨꯠꯇ ꯃꯣꯕꯥꯏꯜ ꯐꯣꯟ ꯄꯥꯏꯗꯨꯅ ꯇꯧꯔꯤꯕꯁꯤꯡ ꯑꯁꯤꯕꯨ ꯅꯝꯁꯤꯜꯂꯤ꯫ ꯃꯇꯨꯡꯗ ꯋꯥꯀꯔ ꯑꯁꯤꯅ ꯁ꯭ꯋꯤꯆ ꯑꯁꯤ ꯅꯝꯗꯨꯅ ꯕꯣꯝ ꯑꯁꯤ ꯄꯣꯈꯥꯏꯍꯟꯈ꯭ꯔꯦ꯫ ꯑꯁꯨꯝꯅ ꯄꯣꯈꯥꯏꯕꯁꯤꯗ ꯕꯣꯝꯒꯤ ꯃꯈꯣꯜ ꯅꯠꯇꯕ ꯀꯔꯤꯒꯨꯝꯕ ꯍꯧꯅ ꯈꯣꯡꯕ ꯃꯈꯣꯜ ꯑꯃꯁꯨ ꯇꯥꯔꯛꯂꯦ꯫ ꯃꯁꯤꯗꯒꯤ ꯄ꯭ꯔꯣꯇꯦꯁꯇꯔꯁꯤꯡ ꯑꯁꯤꯁꯨ ꯀꯤꯕꯒ ꯂꯣꯏꯅꯅ ꯉꯛꯇꯨꯅ ꯌꯦꯡꯅꯔꯝꯃꯤ, ꯑꯃꯗꯤ ꯊꯕꯛ ꯁꯨꯔꯤꯕ ꯋꯥꯀꯔꯁꯤꯡ ꯑꯁꯤꯁꯨ ꯉꯛꯇꯨꯅ ꯌꯦꯡꯅꯔꯝꯃꯤ꯫ ꯃꯇꯨꯡꯗ ꯋꯥꯀꯔꯁꯤꯡ ꯑꯁꯤ ꯕꯣꯝ ꯄꯣꯈꯥꯏꯍꯟꯈ꯭ꯔꯤꯕ ꯆꯤꯡꯅꯨꯡ ꯑꯁꯤꯗ ꯑꯃꯨꯛ ꯆꯪꯁꯤꯜꯂꯛꯂꯦ꯫ ꯑꯗꯨꯒ ꯃꯈꯥ ꯇꯥꯅ ꯊꯕꯛ ꯁꯨꯅꯕꯒꯤꯗꯃꯛꯇ ꯆꯪꯁꯤꯜꯂꯨꯕ ꯃꯇꯝꯗꯗꯤ ꯃꯅꯨꯡ ꯑꯁꯤꯗ ꯀꯔꯤꯒꯨꯝꯕ ꯑꯃ ꯉꯪꯕꯒꯤ ꯃꯈꯣꯜ ꯑꯃ ꯇꯥꯔꯦ꯫ ꯂꯩꯔꯤꯕ ꯋꯥꯀꯔꯁꯤꯡ ꯑꯁꯤ ꯀꯤꯕꯗ ꯂꯣꯏꯔꯦ꯫ ꯆꯥꯎꯔꯕ ꯁꯥ ꯑꯃꯅ ꯈꯣꯡꯕꯒꯤ ꯃꯈꯣꯜ ꯑꯃꯒꯨꯝ ꯇꯥꯔꯛꯄꯗꯒꯤꯗꯤ ꯃꯃꯥꯡ ꯊꯥꯗꯨꯅ ꯂꯩꯔꯝꯂꯤꯕ ꯋꯥꯀꯔ ꯑꯁꯤꯅ ꯂꯥꯎꯗꯨꯅ ꯃꯌꯥꯝ ꯄꯨꯝꯅꯃꯛ ꯃꯐꯝ ꯑꯁꯤꯗꯒꯤ ꯆꯦꯜꯍꯧꯔꯣ ꯍꯥꯏꯗꯨꯅ ꯂꯥꯎꯔꯛꯂꯦ, ꯑꯃꯗꯤ ꯃꯍꯥꯛ ꯃꯐꯝ ꯑꯁꯤꯗꯒꯤ ꯆꯦꯟꯈ꯭ꯔꯦ꯫ ꯂꯩꯔꯤꯕ ꯋꯥꯀꯔꯁꯤꯡ ꯑꯁꯤꯁꯨ ꯃꯊ꯭ꯋꯥꯏ ꯍꯤꯡꯖꯅꯕꯒꯤꯗꯃꯛꯇ ꯃꯐꯝ ꯑꯁꯤꯗꯒꯤ ꯆꯦꯟꯊꯣꯔꯛꯏ꯫ ꯇꯧꯕꯇꯕꯨ ꯃꯐꯝ ꯑꯁꯤ ꯂꯣꯏꯅ ꯅꯤꯡꯈꯥꯏꯔꯛꯂꯦ꯫ ꯑꯁꯨꯝꯅ ꯅꯤꯡꯈꯥꯏꯔꯛꯂꯤꯕ ꯑꯁꯤꯅ ꯆꯦꯜꯂꯤꯕ ꯋꯥꯀꯔꯁꯤꯡ ꯑꯁꯤ ꯂꯣꯏꯅ ꯅꯟꯁꯤꯟꯗꯨꯅ ꯍꯥꯠꯈ꯭ꯔꯦ꯫ ꯃꯊꯪꯒꯤ ꯁꯤꯟꯗꯅ ꯅꯣꯔꯋꯦꯖꯤꯌꯟ ꯑꯥꯔꯝ ꯐꯣꯔꯁꯦꯁ ꯑꯣꯄꯔꯦꯁꯅꯦꯜ ꯍꯦꯗꯀ꯭ꯋꯥꯔꯇꯔꯒꯤ ꯕꯤꯜꯗꯤꯡ ꯑꯁꯤꯗ ꯑꯃꯨꯛ ꯎꯠꯂꯛꯂꯦ꯫ ꯍꯥꯏꯔꯤꯕ ꯃꯐꯝ ꯑꯁꯤ ꯅꯣꯔꯋꯦꯒꯤ ꯀꯣꯅꯨꯡ ꯑꯣꯏꯔꯤꯕ ꯑꯣꯁꯂꯣ ꯍꯥꯏꯔꯤꯕ ꯃꯐꯝ ꯑꯁꯤꯗ ꯂꯩꯕꯅꯤ꯫ ꯕꯤꯜꯗꯤꯡ ꯑꯁꯤꯗ ꯂꯩꯔꯤꯕ ꯁꯦꯀ꯭ꯌꯨꯔꯤꯇꯤꯁꯤꯡ ꯑꯁꯤꯒꯤ ꯀꯝꯄ꯭ꯌꯨꯇꯔ ꯑꯁꯤꯗ ꯗꯣꯕ꯭ꯔꯥꯒꯤ ꯃꯥꯎꯟꯇꯦꯟꯁꯤꯡꯗ ꯀꯔꯤꯒꯨꯝꯕ ꯑꯉꯛꯄ ꯑꯃ ꯊꯦꯡꯅꯔꯦ ꯍꯥꯏꯕꯒꯤ ꯄꯥꯎ ꯐꯪꯈ꯭ꯔꯦ꯫ ꯃꯁꯤꯗꯒꯤ ꯍꯥꯏꯔꯤꯕ ꯃꯥꯎꯟꯇꯦꯟꯁꯤꯡ ꯑꯁꯤꯗ ꯌꯦꯡꯁꯤꯜꯂꯨꯅꯕꯒꯤꯗꯃꯛꯇ ꯃꯁꯤꯡ ꯌꯥꯝꯂꯕ ꯐꯥꯏꯇꯔ ꯖꯦꯠꯁꯤꯡ ꯊꯥꯗꯣꯛꯈ꯭ꯔꯦ꯫ ꯑꯗꯨꯒ ꯕꯤꯜꯗꯤꯡ ꯑꯁꯤꯗ ꯁꯥꯏꯕꯔ ꯁꯦꯀ꯭ꯌꯨꯔꯤꯇꯤꯒꯤ ꯀꯝꯄ꯭ꯌꯨꯇꯔꯒꯤ ꯃꯔꯝꯗ ꯌꯥꯝꯅ ꯍꯩꯁꯤꯡꯂꯕꯤ ꯁꯤꯒ꯭ꯔꯤꯠ ꯀꯧꯕꯤ ꯅꯨꯄꯤ ꯑꯃꯁꯨ ꯎꯠꯂꯛꯏ꯫ ꯃꯈꯣꯏꯒꯤ ꯑꯣꯐꯤꯁ ꯑꯁꯤꯗ ꯖꯦꯟ ꯑꯩꯈꯣꯏꯅ ꯊꯃꯣꯏ ꯁꯦꯡꯅ ꯊꯥꯖꯕ ꯊꯝꯂꯕꯗꯤ ꯊꯕꯛ ꯑꯗꯨꯕꯨ ꯇꯧꯕꯗ ꯅꯣꯡꯃ ꯅꯠꯇ꯭ꯔ ꯅꯣꯡꯃꯗꯤ ꯑꯩꯈꯣꯏ ꯁꯣꯏꯗꯅ ꯃꯥꯏ ꯄꯥꯛꯀꯅꯤ꯫ ꯑꯁꯨꯝꯅ ꯍꯥꯏꯔꯤꯉꯩ ꯇꯨꯡꯂꯣꯝꯗ ꯍꯦꯂꯤꯀꯣꯞꯇꯔ ꯑꯃ ꯄꯥꯏꯔꯛꯂꯦ꯫ ꯍꯦꯂꯤꯀꯣꯞꯇꯔ ꯑꯁꯤꯗꯒꯤ ꯂꯥꯟꯃꯤ ꯈꯔ ꯀꯨꯝꯊꯔꯛꯇꯨꯅ ꯅꯣꯔꯥ ꯇꯤꯠꯃꯣꯟ ꯍꯥꯏꯔꯤꯕꯁꯤ ꯅꯪꯂꯥ ꯍꯥꯏꯅ ꯍꯪꯂꯛꯂꯦ꯫ ꯅꯣꯔꯥꯅꯁꯨ ꯃꯥꯅꯤ ꯍꯥꯏꯅ ꯐꯣꯡꯗꯣꯛꯂꯤ꯫ ꯂꯥꯟꯃꯤꯁꯤꯅ ꯍꯥꯏꯔꯛꯏ, "ꯅꯪꯕꯨ ꯑꯁꯣꯏ ꯑꯉꯥꯝ ꯑꯃꯠꯇ ꯌꯥꯎꯍꯟꯗꯅ ꯑꯣꯁꯂꯣꯗ ꯄꯨꯔꯛꯎ ꯍꯥꯏꯕꯗꯒꯤ ꯅꯪꯕꯨ ꯂꯧꯕ ꯂꯥꯛꯂꯤꯕꯅꯤ꯫" ꯑꯁꯨꯝꯅ ꯍꯥꯏꯔꯛꯄꯁꯤꯗ ꯅꯣꯔꯥ ꯑꯁꯤ ꯉꯛꯄꯗ ꯂꯣꯏꯈ꯭ꯔꯦ꯫ ꯂꯥꯟꯃꯤꯁꯤꯅ ꯃꯈꯥ ꯇꯥꯅ ꯍꯥꯏꯔꯛꯏ, "ꯂꯩꯕꯥꯛ ꯑꯁꯤꯒꯤ ꯁꯦꯀ꯭ꯌꯨꯔꯤꯇꯤꯒꯤ ꯑꯣꯏꯕ ꯋꯥꯐꯝꯒꯤꯗꯃꯛ ꯅꯪꯕꯨ ꯂꯧꯕ ꯂꯥꯛꯄꯅꯤ꯫" ꯑꯁꯨꯝꯅ ꯍꯥꯏꯕꯗꯒꯤꯗꯤ ꯅꯣꯔꯥ ꯑꯁꯤꯁꯨ ꯍꯦꯂꯤꯀꯣꯞꯇꯔ ꯇꯣꯡꯗꯨꯅ ꯆꯠꯈ꯭ꯔꯦ꯫ ꯃꯁꯤ ꯃꯇꯨꯡꯗ ꯅꯣꯔꯥ ꯑꯁꯤ ꯑꯥꯔꯃꯤ ꯍꯦꯗꯀ꯭ꯋꯥꯔꯇꯔꯗ ꯌꯧꯁꯤꯜꯂꯛꯂꯦ꯫ ꯑꯦꯟꯗ꯭ꯔꯤꯌꯥꯁꯅ ꯊꯣꯛꯂꯛꯇꯨꯅ ꯍꯥꯏꯔꯛꯏ, "ꯑꯩ ꯑꯁꯤ ꯄ꯭ꯔꯥꯏꯝ ꯃꯤꯅꯤꯁꯇꯔꯒꯤ ꯑꯦꯗꯚꯥꯏꯖꯔ ꯑꯣꯏꯅ ꯂꯩꯖꯕꯅꯤ, ꯑꯩꯒꯤ ꯃꯤꯡꯅ ꯑꯦꯟꯗ꯭ꯔꯤꯌꯥꯁ ꯀꯧꯏ꯫ ꯑꯩꯕꯨ ꯀꯔꯤꯒꯤꯗꯃꯛꯇ ꯃꯐꯝꯁꯤꯗ ꯄꯨꯔꯛꯂꯤꯕꯅꯣ?" ꯍꯥꯏꯗꯨꯅ ꯅꯣꯔꯥꯅ ꯍꯪꯉꯤ꯫ ꯑꯗꯨꯕꯨ ꯑꯦꯟꯗ꯭ꯔꯤꯌꯥꯁꯅ, "ꯋꯥꯐꯝ ꯑꯁꯤ ꯌꯥꯝꯅ ꯑꯔꯣꯟꯕ ꯋꯥꯐꯝ ꯑꯃꯅꯤ, ꯑꯩꯅ ꯍꯥꯏꯗꯣꯛꯄ ꯌꯥꯍꯩꯔꯣꯏ, ꯉꯥꯏꯍꯥꯛꯇꯪꯒꯤ ꯃꯇꯨꯡꯗ ꯋꯥꯐꯝ ꯈꯨꯗꯤꯡꯃꯛ ꯚꯥꯞ ꯇꯥꯕꯤꯔꯒꯗꯕꯅꯤ" ꯍꯥꯏꯅ ꯐꯣꯡꯗꯣꯛꯂꯤ꯫ ꯃꯈꯣꯏ ꯑꯅꯤ ꯀꯥ ꯑꯁꯤꯒꯤ ꯃꯅꯨꯡꯗ ꯆꯪꯁꯤꯜꯂꯛꯂꯦ꯫ ꯑꯗꯨꯕꯨ ꯅꯣꯔꯥꯅ ꯃꯈꯥ ꯇꯥꯅ ꯋꯥꯍꯪ ꯀꯌꯥ ꯑꯃ ꯍꯪꯕ ꯂꯦꯞꯇ꯭ꯔꯤ꯫ ꯃꯅꯨꯡ ꯑꯁꯤꯗ ꯆꯪꯁꯤꯜꯂꯛꯄꯗ ꯁꯤꯒ꯭ꯔꯤꯠ ꯍꯥꯏꯔꯤꯕꯤ ꯅꯨꯄꯤ ꯑꯁꯤꯒ ꯑꯦꯟꯗ꯭ꯔꯤꯌꯥꯁꯀꯁꯨ ꯈꯨꯠ ꯍꯥꯏꯅꯗꯨꯅ ꯀꯧꯅꯔꯝꯃꯤ꯫ ꯑꯦꯟꯗ꯭ꯔꯤꯌꯥꯁꯅ ꯍꯥꯏꯔꯤ, "ꯁꯤꯒ꯭ꯔꯤꯠ ꯀꯧꯕꯤ ꯅꯨꯄꯤ ꯑꯁꯤꯒ ꯑꯩꯒꯗꯤ ꯌꯥꯝꯅ ꯅꯨꯡꯁꯤꯅꯕ ꯃꯔꯨꯞ ꯑꯃꯅꯤ꯫" ꯅꯣꯔꯥꯅ ꯌꯥꯝꯅ ꯁꯥꯎꯅ ꯍꯥꯏꯔꯛꯏ, "ꯑꯩꯒꯤ ꯑꯣꯏꯕ ꯌꯥꯝꯅ ꯂꯨꯕ ꯊꯕꯛ ꯑꯃ ꯇꯧꯔꯤꯉꯩ ꯅꯈꯣꯏꯅ ꯃꯔꯝ ꯇꯥꯛꯇꯅ ꯑꯩꯕꯨ ꯃꯐꯝꯁꯤꯗ ꯄꯨꯔꯛꯄꯅꯤ꯫ ꯑꯩ ꯍꯧꯖꯤꯛꯇꯤ ꯌꯥꯝꯅ ꯋꯥꯔꯦ, ꯆꯥꯛꯁꯨ ꯌꯥꯝꯅ ꯂꯥꯝꯂꯦ꯫ ꯑꯗꯨꯅ ꯑꯩꯒꯤ ꯊꯃꯣꯏꯁꯤꯗ ꯌꯥꯝꯅ ꯁꯥꯎꯅꯤꯡꯕꯇꯅ ꯄꯤꯛ ꯊꯜꯂꯦ꯫" ꯑꯁꯨꯝꯅ ꯋꯥ ꯉꯥꯡ ꯉꯥꯡꯗꯨꯅ ꯆꯪꯂꯛꯄ ꯃꯇꯝꯗ ꯀꯥ ꯑꯁꯤꯗ ꯑꯋꯥꯡꯕ ꯊꯥꯛꯀꯤ ꯑꯣꯐꯤꯁꯥꯔ ꯀꯌꯥ ꯑꯃ ꯂꯩꯔꯝꯕꯁꯤ ꯎꯕꯗ ꯃꯍꯥꯛꯇꯤ ꯉꯛꯄꯗ ꯂꯣꯏꯈ꯭ꯔꯦ꯫ ꯃꯁꯤꯒ ꯂꯣꯏꯅꯅ ꯄ꯭ꯔꯥꯏꯝ ꯃꯤꯅꯤꯁꯇꯔꯁꯨ ꯃꯐꯝꯁꯤꯗ ꯂꯩꯕꯁꯤ ꯎꯕꯗ ꯃꯍꯥꯛ ꯍꯦꯟꯅ ꯍꯦꯟꯅ ꯉꯛꯈ꯭ꯔꯦ꯫ ꯍꯧꯖꯤꯛ ꯑꯦꯗ꯭ꯔꯤꯌꯥꯁꯅ ꯅꯣꯔꯥꯕꯨ ꯀꯅꯥꯅꯣ ꯍꯥꯏꯕꯁꯤ ꯃꯌꯥꯝ ꯑꯁꯤꯗ ꯇꯥꯛꯂꯤ꯫ ꯃꯥꯒꯤ ꯃꯃꯤꯡ ꯅꯣꯔꯥ ꯇꯤꯗꯃꯣꯟ, ꯁꯤꯟꯐꯝꯅ ꯄꯦꯂꯦꯟꯇꯣꯂꯣꯖꯤꯁ ꯑꯃꯅꯤ꯫ ꯑꯁꯨꯝꯅ ꯍꯥꯏꯔꯛꯄꯗ ꯗꯤꯐꯦꯟꯁ ꯃꯤꯅꯤꯁꯇꯔꯁꯤꯅ ꯀꯔꯦꯝꯅꯗꯨꯅ ꯍꯥꯏꯔꯛꯏ, "ꯑꯗꯨꯗꯤ ꯅꯍꯥꯛꯁꯤ ꯗꯥꯏꯅꯣꯁꯣꯔꯅꯆꯤꯡꯕ ꯊꯤꯕ ꯃꯤꯁꯤꯡ ꯑꯗꯨ ꯇꯥꯔꯦ꯫" ꯃꯁꯤꯗ ꯅꯣꯔꯥꯅ ꯗꯥꯏꯅꯣꯁꯣꯔ ꯊꯤꯕ ꯅꯠꯇꯦ, ꯃꯈꯣꯏꯒꯤ ꯁꯔꯨ ꯁꯌꯥꯡꯁꯤꯡ ꯊꯤꯕꯅꯤ ꯍꯥꯏꯔꯛꯏ꯫ ꯃꯁꯤꯒꯤ ꯃꯇꯨꯡꯗ ꯃꯐꯝꯁꯤꯗ ꯂꯩꯔꯤꯕꯁꯤꯡ ꯑꯁꯤꯅ ꯃꯈꯥ ꯇꯥꯅ ꯋꯥꯐꯝ ꯀꯌꯥ ꯐꯣꯡꯗꯣꯛꯅꯗꯨꯅ ꯃꯤꯇꯤꯡ ꯑꯁꯤ ꯆꯠꯊꯈ꯭ꯔꯦ꯫ ꯖꯦꯅꯔꯦꯜꯅ ꯍꯥꯏꯔꯤ, ꯍꯟꯗꯛꯀꯤ ꯊꯣꯛꯂꯤꯕ ꯊꯧꯗꯣꯛ ꯑꯁꯤ ꯇꯦꯔꯣꯔꯤꯁꯁꯤꯡꯒꯤ ꯑꯦꯇꯦꯛ ꯑꯣꯏꯔꯝꯕꯁꯨ ꯌꯥꯔꯤ꯫ ꯑꯗꯨꯒ ꯌꯥꯝꯅ ꯉꯛꯂꯤꯕ ꯑꯃꯅ, ꯆꯤꯡꯖꯥꯎꯁꯤꯡ ꯑꯁꯤꯗ ꯆꯥꯎꯔꯕ ꯗꯥꯛꯐꯝ ꯀꯌꯥ ꯑꯃꯁꯨ ꯇꯥꯔꯤ꯫ ꯃꯁꯤ ꯍꯥꯏꯕꯒ ꯂꯣꯏꯅꯅ ꯚꯤꯗꯤꯑꯣ ꯀ꯭ꯂꯤꯞ ꯑꯁꯤ ꯎꯠꯂꯛꯂꯦ꯫ ꯃꯁꯤ ꯎꯕꯗ ꯅꯣꯔꯥ ꯑꯁꯤ ꯉꯛꯄꯗ ꯂꯣꯏꯈ꯭ꯔꯦ꯫ ꯃꯐꯝ ꯑꯁꯤꯗ ꯑꯇꯣꯞ ꯑꯇꯣꯞꯄ ꯁꯥꯏꯟꯇꯤꯁ ꯀꯌꯥ ꯑꯃꯁꯨ ꯌꯥꯎꯔꯤꯕꯅꯤ꯫ ꯁꯥꯏꯟꯇꯤꯁ ꯑꯃꯅ ꯍꯥꯏꯔꯛꯏ, ꯃꯁꯤꯗꯤ ꯁꯤꯡ ꯍꯣꯜꯅ ꯃꯔꯝ ꯑꯣꯏꯗꯨꯅ ꯑꯣꯏꯕ ꯌꯥꯏ꯫ ꯍꯥꯏꯕꯒꯤ ꯑꯔꯊꯗꯤ, ꯆꯤꯡꯖꯥꯎꯁꯤꯡꯒꯤ ꯂꯩꯀ꯭ꯔꯛ ꯃꯅꯨꯡꯗ ꯆꯪꯈꯤꯕ ꯏꯁꯤꯡꯁꯤꯡ ꯑꯁꯤꯅ ꯃꯅꯨꯡꯗ ꯐꯝꯖꯤꯜꯂꯕ ꯃꯇꯨꯡꯗ ꯀꯦꯜꯁꯤꯌꯝ ꯁꯦꯟꯗꯤꯃꯦꯟꯠꯁꯤꯡ ꯁꯧꯗꯣꯛꯍꯜꯂꯤ꯫ ꯃꯔꯝ ꯑꯁꯤꯅ ꯂꯩꯃꯥꯏꯁꯤꯡ ꯑꯁꯤꯕꯨ ꯁꯣꯟꯖꯤꯜꯍꯜꯂꯤ꯫ ꯃꯇꯧ ꯑꯗꯨꯝꯅ ꯇꯧꯔꯕꯗꯤ ꯂꯩꯃꯥꯏꯁꯤꯡ ꯑꯁꯤ ꯃꯈꯥꯗ ꯅꯝꯊꯈꯤꯒꯅꯤ꯫ ꯑꯇꯣꯞꯄ ꯁꯥꯏꯟꯇꯤꯁ ꯑꯃꯅꯁꯨ ꯍꯥꯏꯔꯛꯏ, ꯃꯁꯤ ꯂꯩꯅꯨꯡꯗ ꯃꯦꯊꯦꯟ ꯒ꯭ꯌꯥꯁ ꯃꯔꯥꯡ ꯀꯥꯏꯅ ꯄꯩꯁꯤꯟꯕꯗꯒꯤꯁꯨ ꯑꯣꯏꯕ ꯌꯥꯏ꯫ ꯇꯧꯔꯛꯂꯤꯕ ꯈꯨꯗꯤꯡꯃꯛ ꯑꯁꯤ ꯀ꯭ꯂꯥꯏꯃꯦꯠ ꯆꯦꯟꯖꯅ ꯃꯔꯝ ꯑꯣꯏꯗꯨꯅ ꯇꯧꯍꯜꯂꯤꯕꯅꯤ꯫ ꯑꯁꯨꯝꯅ ꯁꯥꯏꯟꯇꯤꯁꯁꯤꯡ ꯑꯁꯤ ꯃꯥꯒꯤ ꯃꯥꯒꯤ ꯑꯣꯏꯕ ꯋꯥꯐꯝ ꯀꯌꯥ ꯑꯃ ꯄꯨꯊꯣꯛꯇꯨꯅ ꯌꯦꯠꯅꯔꯝꯃꯤ꯫ ꯑꯗꯨꯕꯨ ꯃꯈꯣꯏꯅ ꯍꯥꯏꯅꯔꯤꯕ ꯋꯥꯐꯝꯁꯤꯡ ꯑꯁꯤꯗ ꯅꯣꯔꯥꯅꯗꯤ ꯌꯥꯅꯤꯡꯕ ꯂꯩꯇ꯭ꯔꯤ꯫ ꯃꯁꯤꯗꯒꯤ ꯃꯌꯥꯝ ꯑꯁꯤꯅ ꯉꯥꯡꯂꯤꯕ ꯋꯥꯐꯝ ꯑꯁꯤ ꯃꯥꯅ ꯂꯦꯞꯍꯜꯂꯒ ꯍꯥꯏꯔꯛꯏ, "ꯀꯔꯤꯅꯣ ꯃꯐꯝꯁꯤꯗ ꯇꯧꯔꯤꯕꯁꯤꯕꯨ? ꯃꯁꯤꯕꯨ ꯑꯩꯉꯣꯟꯗ ꯐꯥꯒꯤ ꯇꯧꯔꯤꯕꯔꯥ?" ꯑꯁꯨꯝꯅ ꯍꯥꯏꯔꯛꯄꯁꯤꯗ ꯄ꯭ꯔꯥꯏꯝ ꯃꯤꯅꯤꯁꯇꯔꯅ, "ꯃꯐꯝꯁꯤꯗ ꯇꯧꯔꯤꯕꯁꯤ ꯐꯥꯒꯤ ꯅꯠꯇꯦ, ꯑꯁꯦꯡꯕꯃꯛꯀꯤ ꯑꯣꯏꯅ ꯑꯩꯈꯣꯏꯒꯤ ꯂꯩꯕꯥꯛ ꯑꯁꯤꯗ ꯈꯨꯗꯣꯡꯊꯤꯕ ꯑꯃ ꯇꯥꯔꯤꯕꯅꯤ꯫" ꯑꯁꯨꯝꯅ ꯍꯥꯏꯔꯛꯄꯁꯤꯗ ꯅꯣꯔꯥꯅ ꯍꯥꯏꯔꯛꯏ, "ꯑꯗꯨ ꯑꯣꯏꯔꯕꯗꯤ ꯑꯩꯅ ꯚꯤꯗꯤꯑꯣ ꯀ꯭ꯂꯤꯞ ꯑꯁꯤꯗ ꯎꯔꯤꯕꯁꯤꯗꯤ ꯆꯥꯎꯔꯕ ꯈꯣꯡꯒꯨꯜ ꯑꯃꯒꯤ ꯃꯑꯣꯡꯗ ꯎꯏ꯫ ꯀꯅꯥꯒꯨꯝꯕꯅ ꯈꯣꯡꯒꯨꯜ ꯑꯣꯏꯅ ꯎꯕꯤꯗꯕ꯭ꯔꯥ?" ꯍꯥꯏꯅ ꯍꯪꯂꯛꯂꯦ꯫ ꯑꯁꯨꯝꯅ ꯍꯥꯏꯔꯛꯄꯁꯤꯗ ꯑꯦꯗ꯭ꯔꯤꯌꯥꯁꯁꯨ ꯉꯛꯄ ꯐꯥꯎꯔꯝꯃꯤ꯫ ꯃꯁꯤꯒꯤ ꯃꯔꯝꯗꯤ ꯉꯁꯥꯏ ꯃꯥꯅꯁꯨ ꯀꯔꯤꯒꯨꯝꯕ ꯆꯥꯎꯔꯕ ꯈꯣꯡꯒꯨꯜ ꯑꯃ ꯑꯣꯏꯅ ꯎꯈꯤꯕꯅꯤ꯫ ꯃꯅꯥꯛꯇ ꯂꯩꯔꯤꯕ ꯁꯥꯏꯟꯇꯤꯁ ꯑꯃꯅ ꯀꯔꯦꯝꯅꯗꯨꯅ ꯍꯥꯏꯔꯛꯏ, "ꯃꯁꯤꯅ ꯈꯣꯡꯒꯨꯜ ꯑꯃꯒꯤ ꯗꯥꯛꯐꯝ ꯑꯣꯏꯕ ꯇꯥꯔꯕꯗꯤ ꯀꯔꯝꯕ ꯃꯈꯜꯒꯤ ꯑꯆꯧꯕ ꯖꯤꯕꯒꯤ ꯈꯣꯡꯒꯨꯜ ꯑꯣꯏꯒꯗꯧꯔꯤꯕꯅꯣ? ꯃꯁꯤ ꯑꯃꯨꯛꯇ ꯍꯥꯏꯕꯤꯌꯨ" ꯍꯥꯏꯔꯛꯂꯦ꯫ ꯃꯁꯤꯗ ꯗꯤꯐꯦꯟꯁ ꯃꯤꯅꯤꯁꯇꯔꯁꯤ ꯌꯥꯝꯅ ꯀꯔꯦꯝꯅꯅ ꯅꯣꯛꯁꯤꯜꯂꯛꯂꯝꯃꯤ꯫ ꯃꯁꯤꯗ ꯅꯣꯔꯥꯅ, "ꯍꯣꯏ, ꯍꯧꯖꯤꯛ ꯐꯥꯎꯕꯗꯗꯤ ꯃꯁꯤꯒꯤ ꯃꯔꯝꯗ ꯑꯩꯅ ꯋꯥꯐꯝ ꯑꯃꯠꯇ ꯍꯥꯏꯗꯣꯛꯄ ꯉꯝꯍꯩꯔꯣꯏ꯫" ꯑꯁꯨꯝꯅ ꯍꯥꯏꯅꯔꯤꯉꯩ ꯁꯤꯒ꯭ꯔꯤꯠ ꯍꯥꯏꯔꯤꯕꯤ ꯅꯨꯄꯤꯁꯤꯅ ꯃꯥꯒꯤ ꯂꯦꯞꯇꯣꯞ ꯑꯁꯤ ꯄꯨꯗꯨꯅ ꯀꯔꯤꯒꯨꯝꯕ ꯑꯃ ꯐꯪꯂꯦ ꯍꯥꯏꯗꯨꯅ ꯆꯦꯟꯁꯤꯜꯂꯛꯂꯦ꯫ ꯃꯥꯅ ꯍꯥꯏꯔꯤ, ꯔꯦꯜ ꯂꯝꯕꯤ ꯁꯦꯝꯐꯝꯗ ꯊꯣꯛꯈꯤꯕ ꯊꯧꯗꯣꯛ ꯑꯗꯨꯗ ꯄ꯭ꯔꯣꯇꯦꯁꯇꯔ ꯑꯃꯒꯤ ꯃꯣꯕꯥꯏꯜꯗꯒꯤ ꯅꯝꯍꯧꯕ ꯚꯤꯗꯤꯑꯣ ꯀ꯭ꯂꯤꯞ ꯑꯃ ꯌꯥꯎꯔꯦ꯫ ꯃꯣꯕꯥꯏꯜ ꯑꯁꯤ ꯂꯣꯛ ꯂꯣꯜꯂꯒ ꯂꯩꯔꯝꯕꯅꯤ, ꯑꯗꯨꯕꯨ ꯑꯩꯅ ꯃꯥꯒꯤ ꯃꯣꯕꯥꯏꯜꯒꯤ ꯂꯣꯛ ꯑꯁꯤ ꯍꯥꯡꯗꯣꯛꯂꯒ ꯃꯁꯤꯒꯤ ꯀ꯭ꯂꯤꯞ ꯑꯁꯤ ꯂꯧꯊꯣꯛꯄꯅꯤ꯫ ꯑꯁꯨꯝꯅ ꯍꯥꯏꯔꯒ ꯆꯥꯎꯔꯕ ꯁ꯭ꯀ꯭ꯔꯤꯟ ꯑꯁꯤꯗ ꯎꯠꯂꯛꯄ ꯃꯇꯝꯗꯗꯤ ꯉꯁꯥꯏ ꯄ꯭ꯔꯣꯇꯦꯁꯇꯔ ꯀꯥꯡꯕꯨ ꯈꯔꯅ ꯆꯤꯡ ꯊꯨꯒꯥꯏꯕ ꯌꯥꯔꯣꯏ ꯍꯥꯏꯗꯨꯅ ꯂꯥꯎ ꯈꯣꯡꯈꯤꯕ ꯁꯛꯇꯝ ꯑꯗꯨꯅꯤ꯫ ꯑꯁꯨꯝꯅ ꯂꯥꯎꯔꯝꯕꯗꯒꯤ ꯀꯔꯤꯒꯨꯝꯕ ꯃꯈꯣꯜ ꯑꯃ ꯍꯧꯅ ꯈꯣꯡꯂꯛꯄꯁꯤ ꯇꯥꯕꯗꯒꯤ ꯄ꯭ꯔꯣꯇꯦꯁꯇꯔꯁꯤꯡ ꯑꯁꯤ ꯄꯥꯈꯠꯄꯗꯒꯤ ꯂꯦꯞꯂꯦ꯫ ꯃꯁꯤꯒꯤ ꯃꯈꯣꯜꯁꯤ ꯇꯥꯕꯗ ꯅꯣꯔꯥꯁꯨ ꯌꯥꯝꯅ ꯉꯛꯂꯝꯃꯤ꯫ ꯃꯇꯨꯡꯗ ꯆꯤꯡ ꯑꯁꯤ ꯄꯣꯛꯈꯥꯏꯔꯛꯄꯗꯒꯤ ꯄ꯭ꯔꯣꯇꯦꯁꯇꯔꯁꯤꯡ ꯑꯁꯤ ꯃꯐꯝꯁꯤ ꯊꯥꯗꯣꯛꯇꯨꯅ ꯆꯦꯟꯅꯔꯝꯃꯤ꯫ ꯑꯗꯨꯕꯨ ꯆꯥꯎꯔ ꯆꯥꯎꯔꯕ ꯅꯨꯡꯖꯥꯎ ꯀꯌꯥ ꯄꯥꯏꯁꯤꯜꯂꯛꯄ ꯂꯣꯏꯅꯅ ꯄ꯭ꯔꯣꯇꯦꯁꯇꯔꯁꯤꯡ ꯑꯁꯤꯗ ꯊꯣꯝꯕꯗꯒꯤ ꯃꯈꯣꯏ ꯑꯌꯥꯝꯕꯅ ꯁꯤꯔꯦ꯫ ꯇꯧꯔꯤꯕ ꯊꯧꯑꯣꯡ ꯑꯁꯤ ꯎꯕꯗ ꯄ꯭ꯔꯥꯏꯝ ꯃꯤꯅꯤꯁꯇꯔ ꯑꯁꯤꯁꯨ ꯉꯛꯄꯗ ꯂꯣꯏꯈ꯭ꯔꯦ꯫ ꯃꯐꯝꯁꯤꯗ ꯂꯩꯔꯤꯕ ꯃꯌꯥꯝ ꯑꯁꯤ ꯀꯞꯄ ꯂꯥꯎꯕꯒ ꯂꯣꯏꯅꯅ ꯆꯦꯟꯅꯔꯝꯃꯤ꯫ ꯑꯗꯨꯕꯨ ꯆꯦꯜꯂꯤꯕꯁꯤꯡ ꯑꯁꯤ ꯃꯐꯝꯁꯤꯗ ꯂꯣꯏꯅ ꯁꯤꯔꯦ꯫ ꯑꯁꯨꯝꯅ ꯇꯧꯔꯤꯕ ꯊꯧꯑꯣꯡ ꯑꯁꯤꯗ ꯃꯐꯝꯁꯤꯗ ꯂꯩꯔꯤꯕꯁꯤꯡ ꯑꯁꯤꯗꯤ ꯂꯣꯏꯅ ꯉꯛꯄꯗ ꯂꯣꯏꯔꯦ꯫ ꯑꯗꯨꯒ ꯅꯣꯔꯥꯁꯨ ꯋꯥ ꯃꯆꯦꯠ ꯑꯃꯠꯇ ꯉꯥꯡꯗꯅ ꯇꯨꯃꯤꯟ ꯂꯩꯈ꯭ꯔꯦ꯫ ꯃꯇꯨꯡꯗ ꯅꯣꯔꯥꯅ ꯁꯤꯒ꯭ꯔꯤꯠꯄꯨ ꯀꯧꯗꯨꯅ ꯍꯥꯏꯔꯛꯏ, "ꯍꯧꯖꯤꯛꯀꯤ ꯚꯤꯗꯤꯑꯣꯗꯨ ꯃꯀꯣꯛꯇꯒꯤ ꯑꯃꯨꯛꯇ ꯍꯜꯂꯒ ꯀꯥꯞꯄꯤꯌꯨ" ꯍꯥꯏꯗꯨꯅ꯫ ꯑꯁꯨꯝꯅ ꯑꯃꯨꯛꯀ ꯍꯟꯖꯤꯜꯂꯒ ꯌꯥꯝꯅ ꯃꯨꯟꯅ ꯅꯣꯔꯥꯅ ꯌꯦꯡꯂꯤ꯫ ꯌꯥꯝꯅ ꯍꯧꯅ ꯈꯣꯡꯂꯤꯕ ꯃꯈꯣꯜ ꯑꯁꯤꯕꯨ ꯇꯥꯔꯒ ꯃꯍꯥꯛꯅ ꯍꯥꯏꯔꯛꯏ, "ꯃꯁꯤꯗꯤ ꯀꯔꯤꯒꯨꯝꯕ ꯁꯥ ꯑꯃꯅ ꯈꯣꯡꯕꯒꯤ ꯃꯈꯣꯜ ꯃꯥꯟꯗꯕ꯭ꯔꯥ?" ꯃꯁꯤꯗ ꯄ꯭ꯔꯥꯏꯝ ꯃꯤꯅꯤꯁꯇꯔ ꯑꯁꯤꯁꯨ ꯉꯛꯂꯝꯃꯤ꯫ ꯑꯗꯨꯒ ꯚꯤꯗꯤꯑꯣ ꯑꯁꯤꯕꯨ ꯂꯦꯞꯍꯟꯅꯕꯒꯤꯗꯃꯛꯇ ꯍꯥꯏꯔꯛꯂꯦ꯫ ꯑꯁꯨꯝꯅ ꯚꯤꯗꯤꯑꯣ ꯑꯁꯤ ꯄꯣꯖ ꯇꯧꯁꯤꯜꯂꯒ ꯌꯦꯡꯕ ꯃꯇꯝꯗꯗꯤ ꯆꯥꯎꯔꯕ ꯍꯤꯡꯆꯥ ꯌꯥꯏꯇꯝꯕ ꯑꯃꯒꯤ ꯁꯛꯇꯝ ꯑꯁꯤ ꯎꯕ ꯐꯪꯂꯦ꯫ ꯃꯐꯝꯁꯤꯗ ꯂꯩꯔꯤꯕ ꯃꯌꯥꯝꯁꯤ ꯑꯃꯨꯛꯀ ꯍꯦꯟꯅ ꯉꯛꯅꯕ ꯍꯥꯏꯕꯗꯨ ꯑꯣꯏꯔꯦ꯫ ꯑꯗꯨꯒ ꯅꯣꯔꯥꯅꯁꯨ ꯎꯔꯤꯕ ꯁꯛꯇꯝ ꯑꯁꯤꯗ ꯌꯥꯝꯅ ꯃꯨꯟꯅ ꯌꯦꯡꯗꯨꯅ ꯂꯩꯔꯤ꯫ ꯃꯁꯤꯒꯤ ꯃꯇꯨꯡꯗ ꯎꯠꯂꯛꯂꯤꯕ ꯁꯤꯟ ꯑꯁꯤ ꯆꯤꯡꯈꯣꯡ ꯃꯌꯥꯗ ꯅꯥꯏꯇꯣꯝ ꯑꯣꯏꯅ ꯇꯥꯕ ꯌꯨꯝ ꯑꯃꯗꯅꯤ꯫ ꯃꯐꯝꯁꯤꯗ ꯂꯩꯔꯝꯕ ꯍꯨꯏ ꯑꯃꯅ ꯀꯔꯤꯒꯨꯝꯕ ꯑꯃ ꯈꯪꯕꯗꯒꯤ ꯆꯦꯟꯊꯣꯔꯛꯇꯨꯅ ꯌꯥꯝꯅ ꯍꯧꯅ ꯍꯧꯅ ꯈꯣꯡꯂꯝꯃꯤ꯫ ꯑꯗꯨꯒ ꯌꯨꯝ ꯑꯁꯤꯒꯤ ꯃꯅꯨꯡꯗꯅ ꯑꯍꯜ ꯑꯣꯏꯔꯕ ꯃꯇꯩ ꯃꯅꯥꯎ ꯑꯅꯤꯈꯛ ꯂꯩꯔꯤ꯫ ꯃꯈꯣꯏꯒꯤ ꯍꯨꯏꯅ ꯌꯥꯝꯅ ꯁꯥꯎꯕꯒ ꯂꯣꯏꯅꯅ ꯍꯧꯅ ꯍꯧꯅ ꯈꯣꯡꯂꯤꯕꯁꯤꯗ ꯌꯨꯝꯕꯨ ꯑꯍꯜ ꯅꯨꯄꯥ ꯑꯁꯤꯁꯨ ꯉꯛꯂꯝꯃꯤ꯫ ꯍꯧꯖꯤꯛ ꯑꯍꯜ ꯅꯨꯄꯤꯁꯤꯅ ꯀꯔꯤꯒꯨꯝꯕ ꯍꯧꯅ ꯈꯣꯡꯕꯒꯤ ꯃꯈꯣꯜ ꯑꯃ ꯇꯥꯔꯛꯂꯦ꯫ ꯃꯁꯤꯗꯒꯤ ꯃꯥꯁꯨ ꯉꯛꯇꯨꯅ ꯂꯩꯔꯝꯃꯤ꯫ ꯑꯗꯨꯒ ꯌꯨꯝ ꯑꯁꯤꯒꯤ ꯃꯅꯨꯡ ꯑꯁꯤ ꯅꯤꯛꯄ ꯍꯧꯔꯛꯂꯦ꯫ ꯅꯤꯛꯄꯁꯦ ꯑꯁꯨꯝ ꯁꯨꯝ ꯍꯦꯟꯒꯠꯂꯛꯄꯗꯒꯤ ꯌꯥꯝꯅ ꯀꯟꯅ ꯀꯟꯅ ꯅꯤꯛꯈꯠꯂꯛꯂꯦ꯫ ꯍꯨꯏ ꯑꯁꯤꯁꯨ ꯈꯣꯡꯂꯝꯕꯗꯒꯤ ꯀꯤꯗꯨꯅ ꯂꯣꯠꯈ꯭ꯔꯦ꯫ ꯃꯇꯩ ꯃꯅꯥꯎ ꯑꯅꯤꯅ ꯂꯩꯔꯤꯕ ꯀꯥ ꯑꯁꯤ ꯌꯥꯝꯅ ꯀꯟꯅ ꯀꯟꯅ ꯅꯤꯛꯄꯗꯒꯤ ꯄꯣꯠ ꯆꯩꯁꯤꯡ ꯀꯤꯟꯊꯕ ꯍꯧꯔꯛꯂꯦ꯫ ꯃꯁꯤꯗꯒꯤ ꯃꯈꯣꯏ ꯑꯅꯤꯁꯤ ꯃꯊ꯭ꯋꯥꯏ ꯍꯤꯡꯖꯅꯕꯒꯤꯗꯃꯛꯇ ꯕꯦꯁꯃꯦꯟ ꯂꯣꯝꯗ ꯆꯦꯟꯁꯤꯜꯂꯝꯃꯤ꯫ ꯕꯦꯁꯃꯦꯟ ꯃꯈꯥꯁꯤꯗ ꯄꯥꯛꯊꯗꯨꯅ ꯂꯩꯔꯤꯉꯩ ꯃꯇꯝꯗꯁꯨ ꯃꯈꯣꯏꯒꯤ ꯌꯨꯝ ꯑꯁꯤ ꯌꯥꯝꯅ ꯀꯟꯅ ꯀꯟꯅ ꯅꯤꯛꯄꯒ ꯂꯣꯏꯅꯅ ꯄꯣꯠ ꯆꯩꯁꯤꯡꯅ ꯀꯤꯟꯊꯕꯒꯤ ꯍꯧꯔꯕ ꯃꯈꯣꯜꯁꯤꯡ ꯃꯇꯩ ꯃꯅꯥꯎ ꯑꯅꯤꯁꯤꯅ ꯇꯥꯔꯤ꯫ ꯑꯗꯨꯕꯨ ꯃꯈꯣꯏ ꯑꯅꯤꯅ ꯀꯔꯤꯅ ꯊꯣꯛꯍꯜꯂꯤꯕꯅꯣ ꯍꯥꯏꯕꯗꯨꯗꯤ ꯈꯪꯕ ꯉꯝꯗ꯭ꯔꯤ꯫ ꯑꯁꯨꯝꯅ ꯌꯥꯝꯅ ꯀꯟꯅ ꯅꯤꯛꯂꯕ ꯃꯇꯨꯡꯗ ꯃꯐꯝ ꯑꯁꯤꯒꯤ ꯃꯩꯁꯨ ꯃꯨꯠꯈ꯭ꯔꯦ꯫ ꯑꯗꯨꯒ ꯉꯥꯏꯍꯥꯛꯇꯪ ꯂꯩꯔꯒ ꯃꯐꯝ ꯑꯁꯤ ꯁꯥꯟꯇꯤ ꯑꯣꯏꯅ ꯇꯨꯃꯤꯟꯅ ꯂꯩꯈ꯭ꯔꯦ꯫ ꯃꯇꯨꯡꯗ ꯃꯇꯩ ꯃꯅꯥꯎ ꯑꯅꯤꯁꯤꯅ ꯕꯦꯁꯃꯦꯟꯗꯒꯤ ꯊꯣꯛꯂꯛꯇꯨꯅ ꯌꯦꯡꯂꯨꯕ ꯃꯇꯝꯗꯗꯤ ꯃꯈꯣꯏꯒꯤ ꯌꯨꯝ ꯑꯁꯤ ꯇꯪꯈꯥꯏ ꯅꯥꯝꯃ ꯐꯨꯀꯥꯏꯗꯨꯅ ꯀꯦꯜꯂꯒ ꯂꯩꯔꯝꯂꯦ꯫ ꯑꯁꯨꯝꯅ ꯇꯧꯔꯤꯕ ꯃꯇꯧ ꯑꯁꯤꯗ ꯃꯇꯩ ꯃꯅꯥꯎ ꯑꯅꯤꯁꯤꯗꯤ ꯀꯤꯕ ꯑꯃꯗꯤ ꯄꯥꯈꯠꯄꯅ ꯂꯣꯏꯈ꯭ꯔꯦ꯫ ꯑꯗꯨꯒ ꯍꯧꯖꯤꯛ ꯑꯃꯨꯛ ꯅꯥꯀꯜ ꯑꯃꯗꯅ ꯄ꯭ꯔꯥꯏꯝ ꯃꯤꯅꯤꯁꯇꯔꯒꯤ ꯀꯥꯡꯕꯨꯁꯤꯡꯅ ꯃꯤꯇꯤꯡ ꯇꯧꯔꯤꯕꯁꯤꯗ ꯑꯃꯨꯛ ꯎꯠꯂꯛꯂꯦ꯫ ꯅꯣꯔꯥꯅꯗꯤ ꯎꯔꯤꯕ ꯈꯨꯗꯝꯁꯤꯡ ꯑꯁꯤꯗ ꯌꯦꯡꯂꯒ ꯃꯃꯥꯡꯉꯩꯗ ꯂꯩꯔꯝꯕ ꯀꯔꯤꯒꯨꯝꯕ ꯖꯤꯕ ꯑꯃꯅꯤ ꯍꯥꯏꯅ ꯐꯣꯡꯗꯣꯛꯂꯤ꯫ ꯑꯗꯨꯕꯨ ꯃꯐꯝ ꯑꯁꯤꯗ ꯂꯩꯔꯤꯕ ꯁꯥꯏꯟꯇꯤꯁꯁꯤꯡ ꯑꯁꯤꯅꯗꯤ ꯃꯥꯒꯤ ꯋꯥꯐꯝ ꯑꯁꯤꯗ ꯌꯥꯗ꯭ꯔꯤ꯫ ꯅꯣꯔꯥꯅ ꯍꯥꯏꯔꯤ, ꯃꯣꯔꯐꯣꯂꯣꯖꯤꯀꯦꯂꯤ ꯑꯣꯏꯕ ꯃꯑꯣꯡꯗ ꯌꯦꯡꯂꯒꯗꯤ ꯑꯩꯅ ꯍꯥꯏꯔꯤꯕ ꯋꯥꯐꯝꯁꯤ ꯆꯨꯝꯒꯅꯤ꯫ ꯑꯗꯨꯕꯨ ꯗꯤꯐꯦꯟꯁ ꯃꯤꯅꯤꯁꯇꯔꯁꯤꯅ ꯁꯥꯎꯅ ꯍꯥꯏꯔꯛꯏ, "ꯑꯩꯈꯣꯏ ꯃꯌꯥꯝꯗ ꯚꯥꯞ ꯇꯥꯒꯗꯕ ꯂꯣꯟ ꯁꯤꯖꯤꯟꯅꯔꯒ ꯉꯥꯡꯕꯤꯌꯨ" ꯍꯥꯏꯗꯨꯅ꯫ ꯃꯁꯤꯗꯒꯤ ꯅꯣꯔꯥꯅ ꯃꯅꯤꯡꯗ ꯂꯩꯔꯤꯕ ꯁ꯭ꯀ꯭ꯔꯤꯟꯗ ꯈꯨꯠ ꯊꯤꯟꯗꯨꯅ ꯍꯥꯏꯔꯛꯏ, "ꯑꯗꯨ ꯑꯣꯏꯔꯕꯗꯤ ꯃꯌꯥꯝꯅ ꯃꯐꯝꯁꯤꯗ ꯂꯩꯔꯤꯕꯁꯤ ꯈꯨꯠ ꯑꯅꯤ, ꯈꯣꯡ ꯑꯅꯤ ꯄꯥꯟꯕ ꯖꯤꯕ ꯑꯃ ꯑꯣꯏꯅ ꯎꯕꯤꯗꯕꯔꯥ?" ꯁꯥꯏꯟꯇꯤꯁꯁꯤꯡꯅ ꯌꯦꯜꯂꯛꯏ, "ꯑꯗꯨꯗꯤ ꯅꯪꯅ ꯍꯥꯏꯅꯤꯡꯂꯤꯕꯁꯤ ꯌꯥꯝꯅ ꯆꯥꯎꯔꯕ ꯍꯤꯡꯆꯥ ꯌꯥꯏꯇꯝꯕ ꯑꯃꯅꯤ, ꯅꯠꯇ꯭ꯔꯒ ꯀꯤꯡ ꯀꯣꯡꯅꯤ ꯍꯥꯏꯕ ꯋꯥꯐꯝ ꯑꯗꯨꯔꯥ?" ꯅꯣꯔꯥꯅ ꯃꯈꯥ ꯇꯥꯔꯛꯏ, "ꯑꯗꯣꯝꯅ ꯍꯥꯏꯔꯤꯕꯁꯤꯡ ꯑꯗꯨꯁꯨ ꯋꯥꯡꯂꯕꯗ ꯃꯤꯇꯔ 4 ꯐꯥꯎꯕ ꯑꯣꯏꯒꯅꯤ ꯍꯥꯏꯅ ꯇꯥꯏ꯫ ꯑꯗꯨꯕꯨ ꯃꯐꯝꯁꯤꯗ ꯎꯔꯤꯕꯁꯤꯗꯤ ꯃꯤꯇꯔ 40ꯗꯒꯤꯅ 50 ꯐꯥꯎꯕ ꯋꯥꯡꯕ ꯖꯤꯕ ꯑꯃ ꯑꯣꯏꯔꯤ꯫" ꯅꯥꯀꯜꯗꯒꯤ ꯑꯦꯗ꯭ꯔꯤꯌꯁꯅ ꯍꯥꯏꯔꯛꯏ, "ꯑꯗꯨ ꯑꯣꯏꯔꯕꯗꯤ ꯃꯁꯤ ꯁꯨꯄꯔꯅꯦꯆꯔꯦꯜ ꯑꯣꯏꯕ ꯖꯤꯕ ꯑꯃ ꯑꯣꯏꯔꯝꯂꯒꯅꯤ꯫" ꯑꯁꯨꯝꯅ ꯍꯥꯏꯔꯛꯄꯁꯤꯗ ꯄ꯭ꯔꯥꯏꯝ ꯃꯤꯅꯤꯁꯇꯔꯁꯤ ꯁꯥꯎꯗꯨꯅ ꯃꯉꯣꯟꯗ ꯌꯦꯡꯁꯤꯜꯂꯛꯂꯦ꯫ ꯃꯁꯤꯗꯒꯤ ꯏꯀꯥꯏꯗꯨꯅ ꯃꯥꯁꯨ ꯇꯧꯐꯝ ꯈꯪꯗꯅ ꯂꯩꯔꯦ꯫ ꯅꯣꯔꯥꯅ ꯃꯈꯥ ꯇꯥꯔꯛꯏ, "ꯍꯧꯖꯤꯛ ꯑꯩꯈꯣꯏ ꯀꯔꯤ ꯇꯧꯁꯤꯒꯦ? ꯃꯐꯝꯁꯤꯗ ꯐꯝꯂꯒ ꯑꯩꯈꯣꯏ ꯃꯌꯥꯝꯒꯤ ꯁꯛ ꯑꯁꯤ ꯌꯦꯡꯅꯗꯨꯅ ꯂꯩꯕꯅꯗꯤ ꯀꯥꯟꯅꯔꯣꯏ꯫" ꯑꯁꯨꯝꯅ ꯍꯥꯏꯔꯨꯕꯗꯒꯤ ꯁꯦꯅꯤꯌꯔ ꯁꯥꯏꯟꯇꯤꯁ ꯑꯁꯤꯅ ꯁꯥꯎꯗꯨꯅ ꯍꯥꯏꯔꯛꯏ, "ꯅꯪꯅ ꯉꯥꯡꯂꯤꯕ ꯂꯣꯟꯗꯥ ꯄꯨꯗꯥꯗꯨ ꯈꯔ ꯆꯦꯛꯁꯤꯜꯂꯨ" ꯍꯥꯏꯗꯨꯅ꯫ ꯅꯣꯔꯥꯅ ꯁꯦꯔꯤꯌꯁ ꯑꯣꯏꯅ ꯍꯥꯏꯔꯛꯏ, "ꯐꯔꯦ, ꯑꯩꯅ ꯌꯥꯝꯅ ꯂꯨꯅ ꯄꯥꯡꯊꯣꯛꯆꯔꯤꯕ ꯑꯩꯒꯤ ꯊꯕꯛꯁꯤꯡ ꯉꯥꯛꯇꯪ ꯂꯦꯞꯂꯒꯦ꯫ ꯑꯗꯨꯒ ꯅꯈꯣꯏꯒꯤ ꯃꯇꯦꯡ ꯄꯥꯡꯅꯕꯒꯤꯗꯃꯛꯇ ꯑꯩ ꯁꯦꯝ ꯁꯥꯔꯦ꯫ ꯃꯁꯤꯒꯤ ꯃꯔꯝꯗꯤ ꯗꯣꯕ꯭ꯔꯥꯗ ꯂꯩꯔꯤꯕ ꯃꯤꯑꯣꯏꯁꯤꯡ ꯑꯁꯤꯅ ꯑꯋꯥꯕ ꯇꯥꯔꯤꯕꯁꯤ ꯀꯣꯛꯍꯟꯅꯕꯒꯤꯗꯃꯛꯇꯅꯤ꯫ ꯃꯈꯣꯏꯒꯤ ꯃꯇꯦꯡ ꯄꯥꯡꯅꯕ ꯍꯣꯠꯅꯔꯤꯕꯅꯤ꯫ ꯇꯧꯕꯇꯕꯨ ꯃꯐꯝꯁꯤꯗ ꯂꯩꯔꯒ ꯁꯤꯡꯍꯣꯜꯅ ꯊꯣꯛꯍꯟꯕꯅꯤ, ꯒ꯭ꯌꯥꯁꯅ ꯊꯣꯛꯍꯜꯂꯤꯕꯅꯤ ꯍꯥꯏꯅ ꯐꯣꯡꯗꯣꯛꯂꯤꯕ ꯁꯥꯏꯟꯇꯤꯁꯁꯤꯡ ꯑꯁꯤꯒ ꯄꯨꯟꯗꯨꯅ ꯃꯐꯝꯁꯤꯗ ꯑꯗꯨꯝ ꯂꯩꯕꯗꯤ ꯑꯩ ꯄꯥꯝꯗꯦ꯫ ꯑꯁꯨꯝꯅ ꯊꯤꯒꯠꯄꯒꯤ ꯊꯕꯛ ꯑꯁꯤ ꯃꯈꯥ ꯇꯥꯅ ꯆꯠꯊꯅꯕꯒꯤꯗꯃꯛꯇ ꯁꯦꯝ ꯁꯥꯈ꯭ꯔꯦ꯫ ꯍꯧꯖꯤꯛ ꯅꯣꯔꯥꯅ ꯀꯥ ꯑꯁꯤꯒꯤ ꯃꯄꯥꯟꯗ ꯂꯦꯞꯇꯨꯅ ꯄ꯭ꯔꯥꯏꯝ ꯃꯤꯅꯤꯁꯇꯔꯒꯤ ꯃꯤꯐꯝ ꯑꯁꯤꯅ ꯀꯔꯤ ꯋꯥꯔꯦꯞ ꯂꯧꯔꯛꯄꯅꯣ ꯍꯥꯏꯕꯗꯨ ꯉꯥꯏꯗꯨꯅ ꯂꯩꯔꯤ꯫ ꯑꯁꯨꯝ ꯂꯩꯔꯤꯉꯩ ꯑꯦꯟꯗ꯭ꯔꯤꯌꯥꯁꯅ ꯊꯣꯛꯂꯛꯇꯨꯅ ꯅꯣꯔꯥꯗ ꯍꯥꯏꯔꯛꯏ, "ꯅꯪꯕꯨ ꯄ꯭ꯔꯥꯏꯝ ꯃꯤꯅꯤꯁꯇꯔꯅ ꯁꯥꯏꯟꯇꯤꯐꯤꯛ ꯑꯦꯗꯚꯥꯏꯖꯔ ꯑꯣꯏꯅ ꯍꯥꯞꯈ꯭ꯔꯕꯅꯤ꯫ ꯂꯦꯖꯥ ꯍꯥꯏꯔꯤꯕ ꯃꯐꯝ ꯑꯗꯨꯗꯁꯨ ꯀꯔꯤꯒꯨꯝꯕ ꯈꯨꯗꯣꯡꯊꯤꯕ ꯈꯔ ꯇꯥꯔꯦ ꯍꯥꯏꯕꯒꯤ ꯄꯥꯎ ꯇꯥꯏ꯫ ꯑꯗꯨꯅ ꯑꯩꯈꯣꯏ ꯌꯥꯝꯅ ꯊꯨꯅ ꯃꯐꯝ ꯑꯗꯨꯗꯁꯨ ꯆꯠꯁꯤ" ꯍꯥꯏꯅ ꯐꯣꯡꯗꯣꯛꯂꯤ꯫ ꯑꯗꯨꯒ ꯃꯈꯥ ꯇꯥꯅ ꯍꯥꯏꯔꯛꯏ, "ꯑꯩꯁꯨ ꯅꯪꯒ ꯂꯣꯏꯅꯅ ꯂꯩꯅꯕꯒꯤꯗꯃꯛꯇ ꯃꯈꯣꯏꯅ ꯐꯣꯡꯗꯣꯔꯛꯂꯤ꯫ ꯑꯗꯨꯅ ꯊꯕꯛ ꯈꯨꯗꯤꯡꯃꯛ ꯑꯁꯤ ꯑꯩꯈꯣꯏ ꯑꯅꯤ ꯄꯨꯟꯗꯨꯅ ꯇꯧꯒꯗꯕꯅꯤ"꯫ ꯑꯁꯨꯝꯅ ꯍꯥꯏꯕꯒ ꯂꯣꯏꯅꯅ ꯃꯈꯣꯏ ꯑꯅꯤꯁꯤ ꯍꯦꯂꯤꯀꯣꯞꯇꯔ ꯑꯃꯗ ꯇꯣꯡꯗꯨꯅ ꯂꯥꯛꯂꯦ꯫ ꯑꯦꯟꯗ꯭ꯔꯤꯌꯥꯁꯅ ꯍꯪꯂꯤ, "ꯅꯪꯅ ꯄꯦꯂꯤꯑꯣꯟꯇꯣꯂꯣꯖꯤ ꯍꯥꯏꯕ ꯁꯤꯟꯐꯝ ꯑꯁꯤꯗ ꯆꯪꯂꯤꯕꯁꯤꯕꯨ ꯀꯔꯤꯒꯤꯗꯃꯛꯇꯅꯣ?" ꯃꯁꯤꯗ ꯅꯣꯔꯥꯅ, "ꯃꯁꯤ ꯑꯩꯅ ꯑꯉꯥꯡ ꯑꯣꯏꯔꯤꯉꯩꯗꯒꯤ ꯄꯥꯝꯖꯕ ꯁꯤꯟꯐꯝ ꯑꯃꯅꯤ꯫ ꯑꯩꯈꯣꯏꯅ ꯈꯪꯗ꯭ꯔꯤꯉꯩ ꯄ꯭ꯔꯀꯤꯇꯤꯁꯤꯗ ꯂꯩꯔꯝꯕ ꯖꯤꯕꯁꯤꯡꯗꯨꯒꯤ ꯃꯔꯝꯗ ꯄꯨꯊꯣꯛꯄꯁꯦ ꯑꯩꯅ ꯌꯥꯝꯅ ꯄꯥꯝꯖꯩ꯫ ꯑꯗꯨꯒ ꯑꯃꯅ, ꯑꯩꯁꯦ ꯑꯉꯥꯡ ꯑꯣꯏꯔꯤꯉꯩꯗꯒꯤ ꯋꯥꯔꯤ ꯇꯥꯕꯁꯨ ꯌꯥꯝꯅ ꯄꯥꯝꯃꯤ꯫ ꯑꯩꯒꯤ ꯑꯄꯣꯛꯄ ꯕꯕꯥꯗꯨ ꯃꯤꯊꯣꯂꯣꯖꯤꯒꯤ ꯑꯣꯏꯅ ꯄ꯭ꯔꯣꯐꯦꯁꯔ ꯑꯃꯅꯤ꯫ ꯑꯩꯅ ꯄꯤꯛꯂꯤꯉꯩ ꯃꯇꯝꯗ ꯐꯨꯡꯒꯥ ꯋꯥꯔꯤ ꯀꯌꯥ ꯑꯃꯁꯨ ꯃꯥꯅ ꯂꯤꯕꯤꯔꯛꯈꯤ"꯫ ꯑꯦꯟꯗ꯭ꯔꯤꯌꯥꯁꯅ ꯍꯪꯂꯤ, "ꯅꯪꯒꯤ ꯏꯃꯥꯗꯤ ꯀꯔꯤ ꯇꯧꯕꯅꯣ?" ꯍꯥꯏꯗꯨꯅ꯫ ꯅꯣꯔꯥꯅ, "ꯑꯩꯒꯤ ꯏꯃꯥꯗꯤ ꯍꯧꯖꯤꯛ ꯁꯪꯁꯥꯔꯁꯤꯗ ꯂꯩꯈꯤꯗ꯭ꯔꯦ" ꯍꯥꯏꯅ ꯈꯨꯝꯃꯤ꯫ ꯑꯦꯟꯗ꯭ꯔꯤꯌꯥꯁꯅ ꯍꯥꯏꯔꯛꯏ, "ꯅꯈꯣꯏ ꯕꯕꯥꯒ ꯅꯪꯒ ꯅꯈꯣꯏ ꯑꯅꯤ ꯍꯧꯖꯤꯛ ꯄꯨꯟꯅ ꯂꯩꯃꯤꯟꯅꯔꯤꯕ ꯅꯠꯇ꯭ꯔꯥ?" ꯑꯗꯨꯕꯨ ꯅꯣꯔꯥꯅ ꯈꯨꯝꯅꯤꯡꯗ ꯈꯨꯝꯅꯤꯡꯗ ꯍꯣꯏ ꯍꯥꯏꯅ ꯈꯨꯝꯃꯤ꯫ ꯃꯥꯅ ꯇꯧꯔꯤꯕ ꯃꯑꯣꯡ ꯑꯁꯤꯗ ꯑꯦꯟꯗ꯭ꯔꯤꯌꯥꯁꯅꯁꯨ ꯈꯪꯈ꯭ꯔꯦ꯫ ꯃꯁꯤꯗꯒꯤ ꯀꯔꯤ ꯇꯧꯕ ꯌꯥꯎꯔꯕꯒꯦ ꯍꯥꯏꯅ ꯍꯪꯉꯤ꯫ ꯅꯣꯔꯥꯅ ꯍꯥꯏꯔꯛꯏ, "ꯑꯩꯒꯤ ꯕꯕꯥꯗꯣ ꯌꯥꯝꯅ ꯐꯕ ꯃꯤꯁꯛ ꯑꯃꯅꯤ꯫ ꯇꯧꯕꯇꯕꯨ ꯃꯥꯒꯤ ꯋꯥꯈꯜꯂꯣꯟ ꯑꯁꯤ ꯁꯪꯁꯥꯔꯁꯤꯗ ꯂꯩꯔꯤꯕ ꯃꯌꯥꯝꯁꯤꯗꯒꯤ ꯈꯔ ꯇꯣꯉꯥꯜꯂꯤ꯫ ꯑꯁꯨꯝꯅ ꯃꯥꯒꯤ ꯇꯣꯉꯥꯟꯕ ꯋꯥꯈꯜꯂꯣꯟ ꯑꯃ ꯂꯩꯕꯁꯤꯅ ꯃꯔꯝ ꯑꯣꯏꯗꯨꯅ ꯁꯪꯁꯥꯔ ꯑꯁꯤꯒꯤ ꯃꯤꯌꯥꯝꯗꯒꯤ ꯃꯥꯅ ꯇꯣꯉꯥꯟꯅ ꯅꯥꯏꯇꯣꯝ ꯑꯣꯏꯅ ꯂꯩꯈꯤꯕꯅꯤ꯫ ꯍꯥꯏꯕꯗꯤ ꯃꯥ ꯍꯧꯖꯤꯛ ꯑꯩꯒꯁꯨ ꯂꯩꯃꯤꯟꯅꯗ꯭ꯔꯦ꯫ ꯃꯥ ꯃꯇꯣꯝꯇ ꯇꯣꯉꯥꯟꯅ ꯅꯥꯏꯇꯣꯝ ꯑꯣꯏꯅ ꯂꯩꯈꯤꯕꯅꯤ꯫ ꯃꯥꯅ ꯍꯦꯛ ꯍꯦꯛ ꯍꯥꯏꯔꯝꯕ ꯋꯥꯐꯝ ꯑꯃ ꯂꯩ, ꯊꯃꯣꯏꯅꯨꯡꯗ ꯆꯞ ꯆꯥꯅ ꯊꯥꯖꯕꯕꯨ ꯊꯝꯂꯕꯗꯤ ꯑꯆꯨꯝꯕ ꯑꯗꯨ ꯁꯣꯏꯗꯅ ꯎꯒꯅꯤ" ꯍꯥꯏꯔꯤꯕ ꯋꯥꯐꯝ ꯑꯁꯤ ꯃꯥꯅ ꯌꯥꯝꯅ ꯇꯣꯏꯅ ꯇꯣꯏꯅ ꯍꯥꯏꯒꯟꯕ ꯋꯥꯐꯝꯅꯤ꯫ ꯃꯍꯥꯛꯁꯦ ꯊꯥꯏꯅꯉꯩꯒꯤ ꯑꯔꯤꯕ ꯋꯥꯔꯤꯁꯤꯡꯗ ꯌꯥꯝꯅ ꯊꯥꯖꯕ ꯑꯣꯏ꯫ ꯑꯁꯨꯝꯅ ꯍꯥꯏꯔꯛꯄꯁꯤꯗ ꯑꯦꯟꯗ꯭ꯔꯤꯌꯥꯁ ꯑꯁꯨ ꯅꯣꯛꯂꯝꯃꯤ꯫ ꯑꯗꯨꯒ ꯃꯥꯅ ꯇꯞꯅ ꯍꯥꯏꯔꯛꯏ, "ꯑꯩꯁꯨ ꯔꯥꯏꯇꯔ ꯑꯣꯏꯕ ꯄꯥꯝꯕ ꯃꯤꯁꯛ ꯑꯃꯅꯤ꯫ ꯑꯗꯨꯒ ꯑꯩꯅ ꯍꯧꯖꯤꯛꯁꯨ ꯂꯥꯏꯔꯤꯛ ꯑꯃ ꯏꯔꯤꯕꯅꯤ꯫ ꯑꯩꯒꯤ ꯋꯥꯔꯤꯁꯤꯗ ꯌꯥꯎꯔꯤꯕ ꯍꯤꯔꯣ ꯑꯁꯤ ꯃꯁꯥꯒꯤ ꯃꯀꯣꯛ ꯐꯥꯎꯕ ꯂꯧꯊꯣꯛꯄ ꯉꯝꯕ ꯃꯤꯁꯛ ꯑꯃꯅꯤ꯫ ꯌꯥꯝꯅ ꯁꯨꯄꯔ ꯍꯤꯔꯣ ꯑꯣꯏꯕ ꯋꯥꯔꯤ ꯑꯃ ꯑꯩꯅ ꯍꯧꯖꯤꯛ ꯏꯔꯤ"꯫ ꯑꯁꯨꯝꯅ ꯑꯦꯟꯗ꯭ꯔꯤꯌꯥꯁꯅ ꯋꯥꯔꯤ ꯁꯥꯔꯤꯉꯩ ꯃꯇꯝ ꯑꯁꯤꯗ ꯅꯣꯔꯥꯅ ꯃꯈꯥꯗ ꯀꯔꯤꯒꯨꯝꯕ ꯁꯛꯇꯝ ꯑꯃ ꯎꯕꯗꯒꯤ "ꯑꯣ ꯃꯥꯏ ꯒꯣꯗ" ꯍꯥꯏꯔꯛꯏ꯫ ꯑꯗꯨꯕꯨ ꯑꯦꯟꯗ꯭ꯔꯤꯌꯥꯁꯅ ꯈꯜꯂꯤꯕꯅ ꯃꯥꯅ ꯏꯔꯤꯕ ꯂꯥꯏꯔꯤꯛꯀꯤ ꯋꯥꯔꯤꯁꯤꯗ ꯌꯥꯝꯅ ꯐꯖꯔꯝꯒꯅꯤ ꯈꯟꯕꯗꯒꯤ ꯍꯥꯏꯔꯤꯕꯣꯏ ꯅꯤꯡꯗꯨꯅ ꯃꯁꯥꯁꯨ ꯅꯣꯛꯊꯣꯛꯆꯔꯝꯃꯤ꯫ ꯑꯗꯨꯕꯨ ꯃꯥꯅ ꯌꯦꯡꯊꯣꯔꯛꯄ ꯃꯇꯝꯗꯗꯤ ꯅꯣꯔꯥꯅ ꯃꯈꯥꯗ ꯌꯦꯡꯗꯨꯅ ꯍꯥꯏꯕ ꯑꯣꯏꯔꯝꯂꯦ꯫ ꯃꯁꯤ ꯎꯕꯗ ꯃꯍꯥꯛꯁꯨ ꯉꯛꯈ꯭ꯔꯦ꯫ ꯃꯇꯨꯡꯗ ꯍꯧꯖꯤꯛ ꯎꯠꯂꯛꯂꯤꯕ ꯁꯛꯇꯝ ꯑꯁꯤ ꯉꯁꯥꯏ ꯃꯃꯥꯡꯗ ꯑꯍꯜ ꯑꯣꯏꯔꯕ ꯃꯇꯩ ꯃꯅꯥꯎ ꯑꯅꯤꯒꯤ ꯌꯨꯝ ꯊꯨꯒꯥꯏꯈꯤꯕꯒꯤ ꯁꯛꯇꯝ ꯑꯗꯨꯅꯤ꯫ ꯃꯁꯤꯕꯨ ꯃꯈꯣꯏꯅ ꯍꯦꯂꯤꯀꯣꯞꯇꯔ ꯃꯊꯛꯇꯒꯤ ꯌꯦꯡꯗꯨꯅ ꯉꯛꯄ ꯐꯥꯎꯔꯤ꯫ ꯃꯐꯝ ꯑꯁꯤꯗ ꯂꯥꯟꯃꯤ ꯀꯌꯥ ꯑꯃꯁꯨ ꯂꯩꯔꯝꯂꯦ꯫ ꯍꯧꯖꯤꯛ ꯎꯠꯂꯛꯂꯤꯕ ꯂꯥꯟꯃꯤ ꯑꯁꯤꯒꯤ ꯃꯃꯤꯡ ꯑꯁꯤ ꯀꯦꯞꯇꯦꯟ ꯀ꯭ꯔꯤꯁ ꯍꯥꯏꯅ ꯀꯧꯏ꯫ ꯅꯣꯔꯥꯅ ꯇꯣꯡꯂꯤꯕ ꯍꯦꯂꯤꯀꯣꯞꯇꯔ ꯑꯁꯤ ꯃꯈꯥꯗ ꯈꯥꯝꯂꯤ꯫ ꯃꯈꯣꯏꯅ ꯀꯨꯝꯊꯔꯛꯄ ꯃꯇꯝꯗ ꯀꯦꯞꯇꯦꯟ ꯀ꯭ꯔꯤꯁꯅ ꯆꯪꯁꯤꯜꯂꯛꯇꯨꯅ ꯋꯥꯔꯤ ꯁꯥꯟꯅꯔꯤ꯫ ꯍꯧꯖꯤꯛ ꯃꯍꯥꯛꯅ ꯐꯣꯡꯗꯣꯛꯂꯤ, ꯀꯔꯤꯒꯨꯝꯕ ꯆꯥꯎꯔꯕ ꯖꯤꯕ ꯑꯃꯅ ꯃꯥꯏꯀꯩ ꯑꯁꯣꯝꯗꯒꯤ ꯂꯥꯛꯂꯕ ꯃꯇꯨꯡꯗ ꯌꯨꯝ ꯑꯁꯤ ꯊꯨꯒꯥꯏꯔꯝꯂꯒ ꯇꯨꯔꯦꯜ ꯂꯥꯟꯗꯨꯅ ꯆꯠꯈ꯭ꯔꯕ ꯃꯇꯨꯡꯗ ꯆꯤꯡꯁꯤꯡꯅ ꯂꯩꯔꯤꯕ ꯃꯔꯛ ꯑꯁꯤꯗ ꯆꯠꯈ꯭ꯔꯦ꯫ ꯑꯩꯈꯣꯏꯅ ꯀꯤꯂꯣꯃꯤꯇꯔ 3 ꯐꯥꯎꯕ ꯃꯥꯒꯤ ꯈꯣꯡꯒꯨꯜ ꯂꯤꯕꯅꯤ, ꯑꯗꯨꯕꯨ ꯃꯗꯨꯒꯤ ꯃꯇꯨꯡꯗꯒꯤꯗꯤ ꯃꯥꯒꯤ ꯈꯣꯡꯒꯨꯜꯁꯤꯡ ꯃꯥꯡꯈ꯭ꯔꯦ꯫ ꯑꯁꯨꯝꯅ ꯍꯥꯏꯔꯛꯄꯗ ꯅꯣꯔꯥꯁꯤ ꯉꯛꯄꯗ ꯂꯣꯏꯈ꯭ꯔꯦ꯫ ꯃꯍꯥꯛꯅ ꯍꯥꯏꯔꯛꯏ, "ꯑꯇꯣꯞꯄ ꯈꯨꯗꯝ ꯑꯃꯠꯇ ꯐꯪꯕ ꯉꯝꯗ꯭ꯔꯕ꯭ꯔꯥ?" ꯃꯁꯤꯗ ꯀꯦꯞꯇꯦꯟ ꯀ꯭ꯔꯤꯁꯅ, "ꯑꯩꯈꯣꯏꯅ ꯌꯦꯡꯕ ꯌꯥꯕ ꯌꯦꯡꯂꯦ, ꯑꯅꯛꯄ ꯑꯗꯨꯋꯥꯏꯗ ꯀꯔꯤꯒꯨꯝꯕ ꯈꯨꯗꯝ ꯑꯃꯠꯇ ꯐꯪꯕ ꯉꯝꯗ꯭ꯔꯦ꯫" ꯀꯦꯞꯇꯦꯟ ꯀ꯭ꯔꯤꯁꯅ ꯍꯥꯏꯔꯛꯏ, "ꯑꯗꯣꯝꯁꯦ ꯄꯦꯂꯦꯟꯇꯣꯂꯣꯖꯤꯁ ꯑꯃꯅꯤ ꯍꯥꯏꯕꯁꯨ ꯈꯪꯖꯔꯦ, ꯑꯗꯨꯒ ꯑꯩꯅ ꯈꯪꯖꯅꯤꯡꯕꯗꯤ ꯃꯐꯝꯁꯤꯗ ꯂꯥꯛꯂꯤꯕꯁꯤ ꯇꯤ-ꯔꯦꯛꯁ ꯍꯥꯏꯔꯤꯕ ꯗꯥꯏꯅꯣꯁꯣꯔ ꯑꯗꯨ ꯑꯣꯏꯒꯗꯧꯔꯤꯕ꯭ꯔꯥ?" ꯃꯁꯤꯗ ꯅꯣꯔꯥ ꯅꯣꯛꯇꯨꯅ ꯍꯥꯏꯔꯛꯏ, "ꯃꯈꯥ ꯇꯥꯅ ꯊꯤꯒꯠꯂꯕ ꯃꯇꯨꯡꯗ ꯃꯗꯨꯒꯤ ꯋꯥꯐꯝ ꯑꯗꯨꯁꯨ ꯁꯣꯏꯗꯅ ꯈꯪꯒꯅꯤ꯫" ꯃꯇꯨꯡꯗ ꯌꯨꯝꯕꯨ ꯑꯣꯏꯔꯤꯕ ꯑꯍꯜ ꯑꯅꯤꯁꯤꯒꯤ ꯃꯅꯥꯛꯇ ꯆꯪꯁꯤꯜꯂꯛꯇꯨꯅ ꯋꯥꯍꯪ ꯄꯥꯎꯍꯪ ꯆꯠꯊꯔꯛꯏ꯫ ꯑꯍꯜ ꯑꯁꯤꯅ ꯍꯥꯏꯔꯤ, "ꯈꯔ ꯃꯝꯕꯅ ꯃꯔꯝ ꯑꯣꯏꯗꯨꯅ ꯑꯩꯅ ꯀꯔꯤꯁꯨ ꯎꯕ ꯐꯪꯍꯧꯗ꯭ꯔꯦ꯫" ꯅꯣꯔꯥꯅ ꯍꯪꯂꯤ, "ꯃꯝꯁꯤꯜꯂꯤꯕꯗꯨ ꯅꯣꯡꯅ ꯃꯔꯝ ꯑꯣꯏꯗꯨꯅ ꯃꯝꯁꯤꯟꯕ꯭ꯔꯥ?" ꯑꯍꯜ ꯑꯁꯤꯅ ꯍꯥꯏꯔꯛꯏ, "ꯃꯗꯨ ꯅꯠꯇꯦ, ꯀꯔꯤꯒꯨꯝꯕ ꯆꯥꯎꯔꯕ ꯆꯤꯡꯖꯥꯎ ꯑꯃꯒꯤ ꯃꯔꯨꯝꯁꯨ ꯃꯥꯜꯂꯤ꯫ ꯑꯩꯅ ꯈꯟꯕꯗꯗꯤ ꯆꯥꯎꯔꯕ ꯆꯤꯡꯖꯥꯎ ꯑꯃꯅ ꯃꯁꯥꯅ ꯆꯠꯇꯨꯅ ꯂꯥꯛꯄꯒꯤ ꯐꯤꯕꯝꯁꯨ ꯃꯥꯜꯂꯤ꯫ ꯑꯩꯒꯤ ꯍꯨꯏ ꯑꯣꯏꯔꯤꯕ ꯁꯣꯂꯣ ꯑꯁꯤꯁꯨ ꯀꯤꯕꯗ ꯊꯛ ꯊꯛ ꯅꯤꯛꯈ꯭ꯔꯕꯅꯤ꯫ ꯃꯁꯥꯁꯤ ꯍꯧꯖꯤꯛ ꯐꯥꯎꯕ ꯊꯛꯀꯠꯄ ꯂꯦꯞꯇ꯭ꯔꯤ꯫" ꯃꯁꯤ ꯍꯥꯏꯔꯗꯨꯅ ꯍꯨꯏ ꯑꯁꯤꯕꯨ ꯅꯥꯟꯕꯤꯔꯝꯃꯤ꯫ ꯅꯣꯔꯥꯅ ꯍꯪꯂꯛꯏ, "ꯑꯗꯣꯝꯅ ꯄꯣꯠꯁꯛ ꯑꯗꯨꯒꯤ ꯀꯔꯤꯒꯨꯝꯕ ꯃꯆꯦꯠ ꯑꯃꯠꯇ ꯐꯥꯎꯕ ꯎꯕ ꯐꯪꯕꯤꯍꯧꯗꯕ꯭ꯔꯥ? ꯑꯩꯈꯣꯏꯅ ꯊꯤꯒꯠꯂꯤꯕꯁꯤꯗ ꯀꯔꯤꯒꯨꯝꯕ ꯃꯇꯦꯡ ꯑꯣꯏꯕ ꯌꯥꯕ ꯊꯧꯑꯣꯡ ꯑꯃꯇꯪ ꯎꯕꯤꯍꯧꯔꯕꯗꯤ ꯑꯩꯈꯣꯏꯗ ꯇꯝꯕꯤꯌꯨ" ꯍꯥꯏꯔꯛꯂꯦ꯫ ꯑꯗꯨꯕꯨ ꯅꯨꯄꯥꯁꯤꯅ ꯀꯞꯇꯨꯅ ꯍꯥꯏꯔꯛꯏ, "ꯑꯩꯅ ꯇꯝꯖꯔꯤꯕ ꯑꯁꯤꯗꯒꯤ ꯍꯦꯟꯅ ꯀꯔꯤꯁꯨ ꯎꯕ ꯂꯩꯇꯦ꯫ ꯏꯁꯥꯁꯦ ꯍꯧꯖꯤꯛꯁꯨ ꯄꯥꯈꯠꯄꯗꯒꯤ ꯅꯤꯛꯄ ꯍꯟꯗ꯭ꯔꯤ꯫" ꯃꯁꯤꯗꯒꯤ ꯅꯣꯔꯥꯅ "thank you" ꯍꯥꯏꯔꯝꯂꯒ ꯃꯐꯝꯁꯤꯗꯒꯤ ꯍꯧꯒꯠꯇꯨꯅ ꯆꯠꯀꯦ ꯇꯧꯏ꯫ ꯑꯗꯨꯕꯨ ꯑꯍꯜ ꯅꯨꯄꯤꯁꯤꯅ ꯀꯔꯤꯒꯨꯝꯕ ꯑꯃ ꯅꯤꯡꯁꯤꯡꯂꯛꯂꯦ ꯍꯥꯏꯔꯛꯂꯦ꯫ ꯃꯍꯥꯛꯅ ꯍꯥꯏꯔꯤ, "ꯀꯔꯤꯒꯨꯝꯕ ꯑꯉꯛꯄ ꯃꯈꯣꯜ ꯑꯃꯗꯤ ꯑꯩꯅ ꯇꯥꯈꯤ꯫ ꯌꯥꯝꯅ ꯊꯃꯣꯏ ꯁꯣꯛꯄꯒ ꯂꯣꯏꯅꯅ ꯀꯞꯄꯒꯤ ꯃꯈꯣꯜ ꯑꯃꯅꯤ꯫ ꯃꯗꯨ ꯌꯥꯝꯅ ꯉꯛꯅꯤꯡꯉꯥꯏ ꯑꯣꯏꯕ ꯈꯣꯟꯖꯦꯜ ꯑꯃꯅꯤ꯫ ꯀꯔꯝꯕ ꯖꯤꯕꯒꯤ ꯃꯈꯣꯜꯅꯣ ꯍꯥꯏꯕꯗꯨꯗꯤ ꯑꯩꯅ ꯈꯪꯕ ꯉꯝꯗ꯭ꯔꯦ꯫" ꯃꯁꯤꯗꯒꯤ ꯅꯣꯔꯥꯁꯨ ꯇꯧꯐꯝ ꯈꯪꯗꯅ ꯋꯥꯈꯜ ꯈꯟꯗꯨꯅ ꯂꯩꯔꯝꯃꯤ꯫ ꯃꯁꯤ ꯃꯇꯨꯡꯗ ꯀꯥꯏꯔꯕ ꯌꯨꯝ ꯑꯁꯤꯕꯨ ꯅꯣꯔꯥꯅ ꯌꯥꯝꯅ ꯃꯨꯟꯅ ꯌꯦꯡꯁꯤꯜꯂꯤ꯫ ꯅꯣꯔꯥꯅ ꯍꯥꯏꯔꯛꯏ, "ꯃꯐꯝꯁꯤꯗ ꯅꯣꯡꯂꯩ ꯅꯨꯡꯁꯤꯠ ꯑꯃ ꯂꯥꯛꯈꯤꯕ ꯑꯣꯏꯔꯝꯕꯁꯨ ꯌꯥꯏ, ꯑꯗꯨꯕꯨ ꯑꯦꯟꯗ꯭ꯔꯦꯁꯅ ꯈꯣꯡ ꯑꯅꯤ ꯄꯥꯟꯗꯨꯅ ꯆꯠꯄ ꯅꯣꯡꯂꯩ ꯅꯨꯡꯁꯤꯠ ꯑꯣꯏꯕ ꯇꯥꯔꯦ ꯑꯗꯨꯗꯤ꯫" ꯃꯁꯤꯗꯒꯤ ꯅꯣꯔꯥꯅ ꯑꯀꯣꯏꯕꯁꯤꯗ ꯀꯣꯏꯆꯠ ꯆꯠꯇꯨꯅ ꯌꯦꯡꯂꯤ꯫ ꯃꯇꯝ ꯑꯁꯤꯗ ꯃꯥꯒꯤ ꯅꯥꯇꯣꯟꯗ ꯀꯔꯤꯒꯨꯝꯕ ꯃꯅꯝ ꯑꯃ ꯐꯥꯎꯔꯛꯂꯤ, ꯑꯗꯨꯕꯨ ꯃꯥꯒ ꯆꯠꯃꯤꯟꯅꯔꯤꯕꯁꯤꯡ ꯑꯁꯤꯗꯗꯤ ꯍꯥꯏꯔꯤꯕ ꯃꯅꯝ ꯑꯁꯤ ꯈꯪꯕ ꯉꯝꯗꯦ꯫ ꯑꯦꯟꯗ꯭ꯔꯦꯁꯅꯁꯨ ꯃꯥꯒꯤ ꯃꯅꯥꯇꯣꯟꯅ ꯃꯅꯝ ꯂꯧ ꯂꯧꯗꯨꯅ ꯇꯥꯔꯝꯃꯤ, ꯑꯗꯨꯕꯨ ꯅꯣꯔꯥꯅ ꯍꯥꯏꯔꯤꯕ ꯃꯅꯝ ꯑꯁꯤꯗꯤ ꯃꯥꯅ ꯐꯥꯎꯕ ꯉꯝꯗ꯭ꯔꯦ꯫ ꯅꯣꯔꯥꯅ ꯃꯅꯝ ꯑꯁꯤꯕꯨ ꯍꯥꯏꯄꯔ ꯅꯦꯆꯔ ꯍꯥꯏꯗꯨꯅ ꯃꯤꯡꯊꯣꯜꯂꯤ꯫ ꯂꯩꯔꯝꯂꯤꯕ ꯆꯥꯎꯔꯕ ꯈꯣꯡꯒꯨꯜ ꯑꯁꯤꯒꯤ ꯃꯅꯨꯡꯗ ꯅꯣꯔꯥꯅ ꯆꯪꯁꯤꯟꯗꯨꯅ ꯌꯦꯡꯂꯤ꯫ ꯃꯇꯨꯡꯗ UV light ꯑꯃ ꯁꯤꯖꯤꯟꯅꯗꯨꯅ ꯀꯔꯤꯒꯨꯝꯕ ꯑꯃ ꯀꯣꯏꯊꯤ ꯊꯤꯔꯤ꯫ ꯑꯁꯨꯝꯅ ꯇꯧꯕꯁꯤꯗ ꯀꯦꯞꯇꯦꯟ ꯀ꯭ꯔꯤꯁꯅ "ꯑꯗꯣꯝꯅ ꯇꯧꯔꯤꯕꯗꯨꯕꯨ ꯀꯔꯤꯅꯣ?" ꯍꯥꯏꯅ ꯍꯪꯂꯦ꯫ ꯑꯗꯨꯕꯨ ꯅꯣꯔꯥꯅ ꯃꯁꯤꯒꯤ ꯃꯔꯝꯗꯗꯤ ꯁꯦꯡꯅ ꯍꯥꯏꯗꯣꯛꯇꯦ꯫ ꯃꯥꯅ ꯅꯣꯛꯊꯣꯛꯇꯨꯅ ꯍꯥꯏꯔꯛꯏ, "ꯊꯥꯏꯅꯉꯩꯒꯤ ꯑꯣꯏꯕ ꯀꯔꯤꯒꯨꯝꯕ ꯄꯣꯠꯁꯛ ꯑꯃ ꯅꯤꯡꯁꯤꯡꯂꯛꯄꯗꯒꯤ ꯑꯩꯅ ꯃꯗꯨꯕꯨ ꯊꯤꯗꯨꯅ ꯌꯦꯡꯕꯅꯤ, ꯑꯗꯨꯕꯨ ꯑꯩꯅ ꯈꯜꯂꯨꯔꯤꯕꯁꯤꯗꯤ ꯑꯣꯏꯔꯝꯗ꯭ꯔꯦ꯫" ꯑꯦꯟꯗ꯭ꯔꯦꯁꯅ ꯍꯪꯂꯤ, "ꯃꯈꯥ ꯇꯥꯕ ꯀꯔꯤ ꯄ꯭ꯂꯥꯟ ꯇꯧꯁꯤꯒꯦ?" ꯍꯥꯏꯗꯨꯅ꯫ ꯃꯁꯤꯗꯒꯤ ꯅꯣꯔꯥꯅꯁꯨ ꯑꯇꯣꯞꯄ ꯂꯩꯔꯤꯕ ꯈꯣꯡꯒꯨꯜꯁꯤꯡ ꯑꯗꯨ ꯌꯦꯡꯂꯨꯁꯤ ꯍꯥꯏꯗꯨꯅ ꯍꯦꯂꯤꯀꯣꯞꯇꯔ ꯇꯣꯡꯗꯨꯅ ꯑꯇꯣꯞꯄ ꯈꯣꯡꯒꯨꯜꯁꯤꯡꯅ ꯇꯥꯔꯤꯕ ꯃꯐꯝꯁꯤꯡ ꯑꯁꯤ ꯌꯦꯡꯕ ꯂꯥꯛꯂꯦ꯫ ꯀꯦꯞꯇꯦꯟ ꯀ꯭ꯔꯤꯁꯅ ꯍꯥꯏꯔꯤ, "ꯃꯐꯝ ꯑꯁꯤ ꯐꯥꯎꯕꯗꯪꯅꯤ, ꯃꯁꯤꯒꯤ ꯃꯈꯥ ꯇꯥꯕ ꯈꯣꯡꯒꯨꯜ ꯑꯃꯠꯇ ꯂꯩꯇ꯭ꯔꯦ꯫ ꯊꯔꯃꯦꯜ ꯁ꯭ꯀꯦꯅꯔꯒꯤ ꯈꯨꯠꯊꯥꯡꯗ ꯌꯦꯡꯕ ꯃꯇꯝꯗꯁꯨ ꯃꯐꯝ ꯑꯁꯤꯗ ꯂꯩꯔꯤꯕꯁꯤꯡ ꯑꯁꯤ ꯅꯨꯡꯒꯤ ꯆꯤꯡ ꯉꯥꯛꯇꯅꯤ, ꯑꯇꯣꯞꯄ ꯑꯍꯤꯡꯕ ꯖꯤꯕ ꯑꯃꯠꯇ ꯂꯩꯇ꯭ꯔꯦ" ꯍꯥꯏꯕꯗꯨ ꯎꯠꯊꯣꯛꯂꯦ꯫ ꯑꯗꯨꯕꯨ ꯅꯣꯔꯥꯅ ꯆꯥꯎꯔꯕ ꯖꯤꯕ ꯑꯁꯤꯅ ꯃꯐꯝ ꯑꯁꯤꯗ ꯍꯦꯛꯇ ꯃꯥꯡꯈꯤꯕ ꯍꯥꯏꯕꯁꯤ ꯑꯣꯏꯊꯣꯛꯇꯕꯅꯤ꯫ ꯃꯁꯤꯗ ꯀꯦꯞꯇꯦꯟ ꯀ꯭ꯔꯤꯁꯅꯁꯨ ꯍꯥꯏꯔꯛꯏ, "ꯆꯥꯎꯔꯕ ꯖꯤꯕ ꯑꯁꯤꯅ ꯃꯐꯝ ꯑꯁꯤꯗ ꯂꯣꯠꯇꯨꯅ ꯂꯩꯕ ꯍꯥꯏꯕꯁꯤꯁꯨ ꯑꯣꯏꯊꯣꯛꯇꯕꯅꯤ"꯫ ꯅꯣꯔꯥꯅ ꯃꯥꯒꯤ ꯗꯥꯏꯔꯤ ꯑꯁꯤ ꯄꯨꯊꯣꯛꯇꯨꯅ "ꯀꯦꯃꯣꯐ꯭ꯂꯦꯖ" ꯍꯥꯏꯗꯨꯅ ꯏꯔꯒ ꯅꯣꯠ ꯇꯧꯁꯤꯜꯂꯤ꯫ ꯑꯁꯨꯝꯅ ꯏꯕꯁꯤꯗ ꯀꯦꯞꯇꯦꯟ ꯀ꯭ꯔꯤꯁ ꯑꯃꯗꯤ ꯑꯦꯟꯗ꯭ꯔꯤꯌꯥꯁ ꯑꯁꯤ ꯉꯛꯂꯝꯃꯤ꯫ ꯃꯈꯣꯏꯅ ꯍꯪꯂꯤ, "ꯃꯗꯨꯅ ꯅꯪꯒꯤ ꯀꯔꯝꯕ ꯊꯤꯑꯣꯔꯤꯅꯣ?" ꯑꯗꯨꯕꯨ ꯅꯣꯔꯥꯅꯗꯤ ꯄꯥꯎꯈꯨꯝ ꯄꯤꯔꯝꯗꯦ꯫ ꯃꯁꯤꯒꯤ ꯃꯇꯨꯡꯗ ꯃꯍꯥꯛ ꯋꯥꯐꯝ ꯑꯃ ꯅꯤꯡꯁꯤꯡꯂꯛꯄꯒ ꯂꯣꯏꯅꯅ ꯌꯥꯝꯅ ꯃꯊꯥ ꯁꯥꯔꯝꯃꯤ꯫ ꯑꯦꯟꯗ꯭ꯔꯤꯌꯥꯁꯅ "ꯀꯩꯗꯧꯔꯕꯅꯣ?" ꯍꯥꯏꯅ ꯍꯪꯂꯤ꯫ ꯅꯣꯔꯥꯅ ꯍꯥꯏꯔꯛꯏ, "ꯍꯧꯖꯤꯛ ꯑꯩꯈꯣꯏ ꯌꯥꯝꯅ ꯊꯨꯅ ꯀꯅꯥꯒꯨꯝꯕ ꯃꯤꯁꯛ ꯑꯃ ꯎꯅꯕ ꯆꯠꯇꯕ ꯌꯥꯔꯔꯣꯏ"꯫ ꯃꯁꯤꯒꯤ ꯃꯇꯨꯡꯗ ꯃꯈꯣꯏꯅ ꯃꯤ ꯇꯥꯗꯕ ꯁꯨꯞꯅꯒꯤ ꯌꯨꯝ ꯑꯃꯈꯛꯇ ꯂꯩꯕ ꯃꯐꯝ ꯑꯃꯗ ꯂꯥꯛꯂꯦ꯫ ꯅꯣꯔꯥꯅ ꯍꯥꯏꯔꯤ, "ꯍꯧꯖꯤꯛ ꯑꯩꯅ ꯎꯅꯒꯗꯧꯔꯤꯕ ꯃꯤꯁꯛ ꯑꯁꯤꯗ ꯑꯩ ꯈꯛꯇꯅ ꯋꯥꯔꯤ ꯁꯥꯒꯦ, ꯅꯈꯣꯏꯅꯗꯤ ꯁꯥꯔꯨꯅꯨ" ꯍꯥꯏꯅ ꯐꯣꯡꯗꯣꯛꯂꯝꯃꯤ꯫ ꯑꯁꯨꯝꯅ ꯍꯥꯏꯔꯤꯉꯩ ꯈꯪꯍꯧꯗꯅ ꯑꯍꯜ ꯑꯃꯅ ꯗꯕꯜ ꯕꯦꯔꯦꯜꯒꯤ ꯅꯣꯡꯃꯩ ꯑꯃ ꯄꯥꯏꯗꯨꯅ ꯂꯥꯎꯔꯛꯂꯦ꯫ ꯃꯥꯅ ꯍꯥꯏꯔꯤ, "ꯑꯩ ꯀꯗꯥꯏꯗꯁꯨ ꯆꯠꯄ ꯉꯝꯂꯣꯏ, ꯅꯈꯣꯏꯅ ꯑꯩꯕꯨ ꯄꯨꯗꯨꯅ ꯆꯠꯈꯤꯕ ꯌꯥꯔꯣꯏ, ꯑꯩꯗꯤ ꯃꯐꯝ ꯑꯁꯤꯗ ꯑꯗꯨꯝ ꯂꯩꯈꯤꯒꯅꯤ" ꯍꯥꯏꯅ ꯐꯣꯡꯗꯣꯛꯂꯤ꯫ ꯃꯁꯤꯗꯒꯤ ꯅꯣꯔꯥꯅ, "ꯑꯩꯈꯣꯏꯅ ꯂꯥꯛꯂꯤꯕꯁꯦ ꯑꯗꯣꯝꯕꯨ ꯂꯧꯕ ꯂꯥꯛꯄ ꯅꯠꯇꯦ, ꯅꯣꯡꯃꯩꯗꯣ ꯃꯈꯥꯗ ꯑꯃꯨꯛꯇ ꯊꯝꯕꯤꯈꯣ ꯄꯥꯄꯥ" ꯍꯥꯏꯅ ꯂꯥꯎꯔꯛꯂꯦ꯫ ꯃꯁꯤꯅ ꯇꯥꯛꯄꯗꯤ ꯐꯤꯂꯝ ꯑꯁꯤꯒꯤ ꯑꯍꯧꯕ ꯁꯤꯟꯗ ꯎꯠꯈꯤꯕ ꯅꯣꯔꯥꯒꯤ ꯑꯄꯣꯛꯄ ꯃꯄꯥ ꯑꯣꯏꯔꯤꯕ ꯇꯣꯕꯤꯌꯁ ꯍꯥꯏꯕꯗꯨꯅꯤ ꯍꯥꯏꯕꯁꯤ ꯐꯤꯂꯝ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯍꯧꯖꯤꯛ ꯇꯣꯕꯤꯌꯁꯅ ꯌꯥꯝꯅ ꯏꯃꯣꯁꯅꯦꯜ ꯑꯣꯏꯕ ꯃꯑꯣꯡꯗ ꯍꯥꯏꯔꯛꯏ, "ꯅꯨꯄꯤ ꯃꯆꯥ" ꯍꯥꯏꯗꯨꯅ꯫ ꯃꯥꯅꯗꯤ ꯅꯣꯔꯥꯕꯨ ꯉꯜꯂꯤꯉꯩ ꯃꯇꯝꯗꯒꯤ ꯍꯧꯅ ꯅꯨꯄꯤ ꯃꯆꯥ ꯍꯥꯏꯗꯨꯅ ꯑꯗꯨꯝ ꯀꯧꯕꯅꯤ꯫ ꯃꯈꯣꯏ ꯑꯅꯤꯅ ꯎꯅꯔꯛꯇ꯭ꯔꯤꯕꯁꯤ ꯆꯍꯤ 20 ꯂꯣꯝ ꯁꯨꯈ꯭ꯔꯕꯅꯤ꯫ ꯇꯣꯕꯤꯌꯁꯅ ꯍꯥꯏꯔꯛꯏ, "ꯑꯗꯨꯛ ꯀꯨꯏꯔꯕ ꯃꯇꯝ ꯑꯁꯤꯗ ꯉꯁꯤ ꯈꯛꯇ ꯑꯩꯒꯤ ꯅꯥꯛꯇ ꯂꯥꯛꯄ?" ꯃꯁꯤꯗ ꯅꯣꯔꯥꯅ, "ꯊꯕꯛ ꯆꯤꯟꯕꯗꯒꯤ ꯕꯕꯥꯒꯤ ꯃꯅꯥꯛꯇ ꯂꯥꯛꯄ ꯉꯝꯈꯤꯗ꯭ꯔꯦ"꯫ ꯇꯣꯕꯤꯌꯁꯅ, "ꯅꯨꯄꯥꯁꯤꯗꯤ ꯀꯅꯥꯅꯣ?" ꯍꯪꯂꯛꯂꯦ꯫ ꯃꯁꯤꯗ ꯑꯦꯟꯗ꯭ꯔꯤꯌꯥꯁꯅ, "ꯑꯩꯒꯤ ꯃꯤꯡ ꯑꯦꯟꯗ꯭ꯔꯤꯌꯥꯁ ꯏꯁꯥꯛꯁꯦꯟ, ꯑꯩ ꯄ꯭ꯔꯥꯏꯝ ꯃꯤꯅꯤꯁꯇꯔꯒꯤ ꯑꯦꯗꯚꯥꯏꯖꯔ ꯑꯣꯏꯅ ꯂꯩꯖꯕꯅꯤ"꯫ ꯑꯁꯨꯝꯅ ꯍꯥꯏꯅꯔꯤꯉꯩ ꯀꯦꯞꯇꯦꯟ ꯀ꯭ꯔꯤꯁ ꯑꯁꯤ ꯆꯪꯁꯤꯜꯂꯛꯄ ꯃꯇꯝꯗꯗꯤ ꯃꯈꯣꯏ ꯑꯅꯤꯁꯤ ꯈꯪꯄ꯭ꯔꯦꯛ ꯈꯪꯅꯗꯨꯅ ꯅꯣꯡꯃꯩ ꯅꯝꯅꯗꯨꯅ ꯂꯩꯔꯦ꯫ ꯅꯣꯔꯥꯅ ꯃꯈꯣꯏ ꯑꯅꯤꯕꯨ ꯈꯥꯝꯗꯣꯛꯅꯕ ꯍꯣꯠꯅꯔꯤ꯫ ꯑꯦꯟꯗ꯭ꯔꯤꯌꯥꯁꯅ ꯀꯦꯞꯇꯦꯟ ꯀ꯭ꯔꯤꯁꯇ ꯍꯥꯏꯔꯛꯏ, "ꯃꯍꯥꯛꯁꯦ ꯅꯣꯔꯥꯒꯤ ꯃꯄꯥꯅꯤ, ꯅꯪ ꯑꯃꯨꯛꯇ ꯂꯦꯞꯈꯣ" ꯍꯥꯏꯗꯨꯅ꯫ ꯃꯁꯤꯗꯒꯤ ꯀꯦꯞꯇꯦꯟ ꯀ꯭ꯔꯤꯁꯁꯨ ꯅꯣꯡꯃꯩ ꯅꯝꯂꯝꯂꯤꯕ ꯑꯁꯤ ꯇꯣꯛꯈ꯭ꯔꯦ꯫ ꯅꯣꯔꯥꯅ ꯍꯥꯏꯔꯛꯏ, "ꯑꯩꯈꯣꯏ ꯃꯅꯨꯡꯗ ꯆꯪꯁꯤꯜꯂꯁꯤ, ꯌꯥꯝꯅ ꯂꯨꯕ ꯋꯥꯔꯤ ꯑꯃ ꯁꯥꯟꯅꯒꯗꯕ ꯂꯩ"꯫ ꯑꯗꯨꯕꯨ ꯃꯇꯥꯡ ꯑꯁꯤꯗ ꯌꯥꯝꯅ ꯅꯣꯛꯅꯤꯡꯂꯤꯕ ꯑꯃꯅ, ꯅꯣꯔꯥꯒꯤ ꯃꯄꯥ ꯇꯣꯕꯤꯌꯁ ꯑꯁꯤ ꯈꯣꯡꯒ꯭ꯔꯥꯎ ꯑꯃꯠꯇ ꯁꯦꯠꯇꯅ ꯂꯩꯔꯝꯂꯦ꯫ ꯃꯁꯤꯗꯒꯤ ꯃꯆꯥꯅꯨꯄꯤꯅ ꯏꯀꯥꯏꯕꯒ ꯂꯣꯏꯅꯅ ꯕꯕꯥꯅ ꯈꯣꯡꯒ꯭ꯔꯥꯎ ꯑꯃꯠꯇ ꯁꯦꯠꯇ꯭ꯔꯦ ꯍꯥꯏꯅ ꯐꯣꯡꯗꯣꯛꯂꯦ꯫ ꯃꯁꯤꯒꯤ ꯃꯇꯨꯡꯗ ꯃꯈꯣꯏ ꯏꯃꯨꯡꯗ ꯆꯪꯁꯤꯜꯂꯛꯂꯦ꯫ ꯃꯅꯨꯡ ꯑꯁꯤꯗ ꯇ꯭ꯔꯣꯜ ꯍꯥꯏꯔꯤꯕ ꯍꯤꯡꯆꯥ ꯌꯥꯏꯇꯝꯕ ꯃꯥꯟꯕ ꯆꯥꯎ ꯁꯥꯡꯂꯕ ꯖꯤꯕꯁꯤꯡ ꯑꯁꯤꯒꯤ ꯐꯣꯇꯣ ꯀꯌꯥ ꯑꯃꯁꯨ ꯂꯩꯔꯤ꯫ ꯃꯁꯤ ꯎꯕꯗ ꯑꯦꯟꯗ꯭ꯔꯤꯌꯥꯁ ꯑꯁꯤꯗꯤ ꯉꯛꯄꯗ ꯂꯣꯏꯈ꯭ꯔꯦ꯫ ꯂꯥꯟꯃꯤꯁꯤꯡꯒꯤ ꯐꯣꯇꯣ ꯑꯃ ꯂꯩꯔꯤꯕꯁꯤꯗ ꯑꯦꯟꯗ꯭ꯔꯤꯌꯥꯁꯅ ꯌꯥꯝꯅ ꯃꯨꯟꯅ ꯌꯦꯡꯗꯨꯅ ꯂꯩꯔꯤ꯫ ꯇꯣꯕꯤꯌꯁꯅ ꯆꯪꯁꯤꯜꯂꯛꯇꯨꯅ ꯍꯥꯏꯔꯛꯏ, "1943ꯒꯤ ꯃꯇꯝꯒꯤ ꯐꯣꯇꯣꯅꯤ꯫ ꯅꯥꯖꯤꯁꯤꯡꯅ ꯃꯈꯣꯏꯅ ꯐꯥꯖꯤꯜꯂꯕ ꯔꯁꯤꯌꯥꯟ ꯂꯥꯟꯐꯥꯁꯤꯡꯕꯨ ꯔꯦꯜ ꯂꯝꯕꯤ ꯁꯦꯝꯅꯕꯒꯤꯗꯃꯛꯇ ꯁꯤꯖꯤꯟꯅꯈꯤꯕꯅꯤ꯫ ꯇꯧꯕꯇꯕꯨ ꯔꯦꯜꯋꯦ ꯑꯗꯨ ꯁꯦꯝꯕꯗ ꯃꯥꯏ ꯄꯥꯛꯄ ꯉꯝꯈꯤꯗꯦ꯫ ꯃꯁꯤꯒꯤ ꯃꯔꯝꯗꯤ ꯀꯟꯁꯇ꯭ꯔꯛꯁꯟꯒꯤ ꯊꯕꯛ ꯑꯗꯨ ꯂꯦꯞꯈꯤꯕꯅꯤ꯫ ꯃꯐꯝ ꯑꯁꯤꯗ ꯋꯥꯀꯔ ꯑꯣꯏꯔꯤꯕꯁꯤꯡꯅ ꯐꯣꯡꯗꯣꯛꯄꯒꯤ ꯃꯇꯨꯡ ꯏꯟꯅꯗꯤ ꯆꯤꯡꯅꯨꯡ ꯑꯁꯤꯗꯒꯤ ꯀꯔꯤꯒꯨꯝꯕ ꯑꯃ ꯊꯣꯛꯂꯛꯄꯗꯒꯤ ꯊꯕꯛ ꯑꯁꯤ ꯂꯦꯞꯈꯤꯕꯅꯤ" ꯍꯥꯏꯅ ꯐꯣꯡꯗꯣꯛꯂꯤ꯫ ꯇꯧꯕꯇꯕꯨ ꯃꯁꯤ ꯃꯁꯤ ꯋꯥꯔꯤ ꯑꯣꯏꯅ ꯂꯩꯈꯤꯕꯅꯤ꯫ ꯃꯁꯤꯒꯤ ꯏꯚꯤꯗꯦꯟꯁꯁꯤꯡ ꯄꯨꯊꯣꯛꯇꯨꯅ ꯃꯌꯥꯝꯗ ꯈꯪꯍꯟꯕ ꯉꯝꯈꯤꯗ꯭ꯔꯦ, ꯃꯔꯝꯗꯤ ꯂꯩꯔꯤꯕ ꯏꯚꯤꯗꯦꯟꯁ ꯄꯨꯝꯕ ꯂꯣꯏꯅ ꯃꯥꯡꯍꯟꯈ꯭ꯔꯦ꯫ ꯃꯔꯝ ꯑꯁꯤꯗꯒꯤ ꯃꯌꯥꯝꯅ ꯑꯆꯨꯝꯕ ꯋꯥꯐꯝ ꯑꯁꯤ ꯈꯪꯈꯤꯗꯕꯅꯤ꯫ ꯑꯁꯨꯝꯅ ꯇꯣꯕꯤꯌꯁꯅ ꯍꯥꯏꯔꯤꯉꯩ ꯅꯣꯔꯥꯅ ꯍꯥꯏꯔꯛꯏ, "ꯄꯥꯄꯥ, ꯉꯁꯤꯁꯨ ꯆꯤꯡꯅꯨꯡꯗꯒꯤ ꯆꯥꯎ ꯁꯥꯡꯂꯕ ꯀꯔꯤꯒꯨꯝꯕ ꯑꯃ ꯊꯣꯛꯂꯛꯄꯒꯤ ꯄꯥꯎ ꯂꯩꯔꯦ꯫" ꯑꯁꯨꯝꯅ ꯍꯥꯏꯔꯒ ꯂꯦꯞꯇꯣꯞ ꯄꯨꯊꯣꯛꯇꯨꯅ ꯉꯁꯥꯏ ꯃꯃꯥꯡꯗꯁꯨ ꯎꯠꯈ꯭ꯔꯕ ꯚꯤꯗꯤꯑꯣ ꯀ꯭ꯂꯤꯞ ꯑꯁꯤ ꯃꯄꯥꯗꯁꯨ ꯎꯍꯜꯂꯦ꯫ ꯃꯄꯥꯅ ꯊꯣꯛꯂꯤꯕ ꯊꯧꯗꯣꯛ ꯑꯁꯤꯕꯨ ꯌꯥꯝꯅ ꯃꯨꯟꯅ ꯌꯦꯡꯁꯤꯜꯂꯝꯃꯤ꯫ ꯍꯤꯡꯆꯥ ꯌꯥꯏꯇꯝꯕꯒꯤ ꯁꯛꯇꯝ ꯑꯃ ꯊꯣꯛꯄꯒꯤ ꯃꯇꯥꯡ ꯑꯁꯤꯗ ꯄꯣꯖ ꯇꯧꯁꯤꯟꯗꯨꯅ ꯎꯠꯂꯦ꯫ ꯑꯗꯨꯒ ꯉꯁꯥꯏ ꯃꯃꯥꯡꯗ ꯎꯠꯈꯤꯕ ꯈꯣꯡꯒꯨꯜꯁꯤꯡꯒꯤ ꯐꯣꯇꯣꯁꯤꯡ ꯑꯁꯤ ꯑꯃꯨꯛ ꯎꯠꯂꯦ꯫ ꯅꯣꯔꯥꯅ ꯍꯥꯏꯔꯤ, ꯃꯁꯤꯒꯤ ꯈꯣꯡꯒꯨꯜꯁꯤꯡ ꯑꯁꯤꯒꯤ ꯃꯇꯨꯡ ꯏꯟꯅꯗꯨꯅ ꯆꯠꯂꯨꯕꯅꯤ, ꯑꯗꯨꯕꯨ ꯃꯊꯣꯡ ꯃꯔꯝ ꯈꯪꯗꯅ ꯑꯗꯨꯝ ꯃꯥꯡꯈ꯭ꯔꯦ꯫ ꯃꯁꯤꯗ ꯃꯄꯥ ꯇꯣꯕꯤꯌꯁꯅ ꯌꯥꯝꯅ ꯃꯨꯟꯅ ꯋꯥꯈꯜ ꯈꯟꯕ ꯍꯧꯈ꯭ꯔꯦ꯫ ꯅꯣꯔꯥꯅ ꯍꯥꯏꯔꯛꯏ, "ꯃꯃꯥꯡꯗ ꯕꯕꯥꯅ ꯍꯥꯏꯈꯤꯕ ꯑꯗꯨꯒꯨꯝꯅ ꯊꯥꯏꯅꯉꯩꯒꯤ ꯑꯣꯏꯔꯣꯏꯗꯕ ꯑꯟꯙꯕꯤꯁ꯭ꯋꯥꯁ ꯑꯣꯏꯕ ꯋꯥꯔꯤꯁꯤꯡ ꯑꯗꯨ ꯂꯤꯁꯤꯟꯕꯤꯔꯛꯀꯅꯨ꯫ ꯑꯗꯨꯒꯨꯝꯕ ꯑꯣꯏꯔꯣꯏꯗꯕ ꯋꯥꯐꯝꯁꯤꯡ ꯑꯗꯨꯗꯤ ꯑꯩꯅ ꯁꯨꯝ ꯃꯃꯥꯡꯗ ꯇꯧꯗꯅꯕꯒꯤꯗꯃꯛꯇ ꯕꯕꯥꯗ ꯍꯥꯏꯈ꯭ꯔꯕꯅꯤ꯫ ꯑꯩꯅ ꯕꯕꯥꯒꯤ ꯃꯅꯥꯛꯇ ꯂꯥꯛꯆꯔꯤꯕ ꯑꯁꯤꯗꯤ ꯑꯁꯨꯛ ꯀꯨꯏꯔꯕ ꯃꯇꯝ ꯑꯁꯤꯗ ꯕꯕꯥꯅ ꯔꯤꯁꯔꯆ ꯇꯧꯔꯛꯄꯁꯤꯗ ꯍꯟꯗꯛꯀꯤ ꯊꯣꯛꯂꯤꯕ ꯊꯧꯗꯣꯛ ꯑꯁꯤꯒꯤ ꯃꯔꯝꯗ ꯕꯕꯥꯅ ꯍꯥꯟꯅꯗꯒꯤ ꯀꯔꯤꯒꯨꯝꯕ ꯈꯔꯗꯪ ꯈꯪꯗꯨꯅ ꯂꯩꯔꯝꯒꯗ꯭ꯔꯥ ꯈꯟꯕꯗꯒꯤ ꯃꯐꯝꯁꯤꯗ ꯃꯇꯦꯡ ꯂꯧꯅꯕꯒꯤꯗꯃꯛꯇ ꯂꯥꯛꯆꯕꯅꯤ꯫ ꯂꯩꯔꯤꯕ ꯅꯨꯡꯒꯤ ꯆꯤꯡꯖꯥꯎꯁꯤꯡ ꯑꯁꯤꯒꯤ ꯃꯔꯝꯗꯗꯤ ꯕꯕꯥꯗꯒꯤ ꯍꯦꯟꯅ ꯈꯪꯕ ꯀꯅꯥꯁꯨ ꯂꯩꯔꯝꯂꯣꯏ꯫" ꯑꯗꯨꯕꯨ ꯃꯆꯥꯅꯨꯄꯤꯅ ꯍꯥꯏꯔꯤꯕ ꯋꯥꯐꯝꯁꯤꯡ ꯑꯁꯤꯗ ꯊꯣꯏꯗꯣꯛꯅ ꯇꯣꯕꯤꯌꯁꯅ ꯂꯨꯅ ꯂꯧꯁꯤꯜꯂꯨꯕ ꯂꯩꯇꯦ꯫ ꯃꯥꯒꯤ ꯑꯣꯏꯕ ꯋꯥꯈꯜ ꯑꯃ ꯈꯟꯗꯨꯅ ꯑꯗꯨꯝ ꯂꯩꯔꯤ꯫ ꯑꯗꯨꯒ ꯃꯥꯅ ꯈꯔ ꯁꯥꯎꯔꯞ ꯇꯧꯅ ꯍꯥꯏꯔꯛꯏ, "ꯁꯣꯛ 1840 ꯐꯥꯎꯕꯗ ꯃꯤꯑꯣꯏꯕ ꯑꯃꯠꯇꯅ ꯇ꯭ꯔꯣꯜ ꯍꯥꯏꯔꯤꯕ ꯀꯥꯡꯕꯨ ꯑꯁꯤꯒ ꯑꯣꯟꯁꯤꯟꯅꯗꯨꯅ ꯋꯥꯔꯤ ꯋꯥꯇꯥꯏ ꯁꯥꯟꯅꯕ, ꯃꯈꯣꯏꯒ ꯅꯛꯁꯤꯟꯅꯗꯨꯅ ꯇꯤꯟꯅꯗꯨꯅ ꯃꯔꯤ ꯊꯝꯂꯝꯕ ꯇꯥꯔꯕꯗꯤ ꯃꯤꯁꯛ ꯑꯗꯨꯕꯨ ꯌꯥꯝꯅ ꯑꯍꯛꯄ ꯗꯟꯗꯤ ꯄꯤ꯫" ꯑꯁꯨꯝꯅ ꯍꯥꯏꯔꯛꯄꯁꯤꯗ ꯑꯦꯟꯗ꯭ꯔꯤꯌꯥꯁ ꯑꯁꯤ ꯉꯛꯄꯗ ꯂꯣꯏꯈ꯭ꯔꯦ꯫ ꯇꯣꯕꯤꯌꯁꯅ ꯃꯈꯥ ꯇꯥꯔꯛꯏ, "ꯉꯁꯤꯗꯒꯤ ꯆꯍꯤ 1000ꯒꯤ ꯃꯃꯥꯡꯗꯗꯤ ꯇ꯭ꯔꯣꯜ ꯍꯥꯏꯔꯤꯕ ꯀꯥꯡꯕꯨ ꯑꯁꯤ ꯃꯌꯥꯝ ꯃꯔꯛꯇ ꯏꯐꯣꯡ ꯐꯣꯡꯅ ꯍꯤꯡꯃꯤꯟꯅꯔꯝꯕ ꯖꯤꯕ ꯑꯃꯅꯤ꯫ ꯅꯣꯔꯋꯦ ꯍꯥꯏꯔꯤꯕ ꯂꯩꯕꯥꯛ ꯑꯁꯤꯒꯤ ꯃꯐꯝ ꯈꯨꯗꯤꯡꯃꯛꯇ ꯇ꯭ꯔꯣꯜꯁꯤꯡ ꯑꯁꯤ ꯂꯩꯔꯝꯕ ꯉꯥꯛꯇꯅꯤ꯫" ꯑꯗꯨꯕꯨ ꯃꯄꯥꯅ ꯍꯥꯏꯔꯛꯂꯤꯕ ꯋꯥꯐꯝꯁꯤꯡ ꯑꯁꯤꯗ ꯅꯣꯔꯥꯅ ꯁꯥꯎꯅꯤꯡꯂꯝꯃꯤ꯫ ꯃꯥꯅ ꯍꯥꯏꯔꯛꯏ, "ꯑꯗꯨꯒꯨꯝꯕ ꯑꯣꯏꯔꯣꯏꯗꯕ ꯋꯥꯔꯤꯁꯤꯡꯒꯤ ꯃꯔꯝꯗꯗꯤ ꯋꯥꯔꯤ ꯁꯥꯟꯅꯔꯣꯏꯁꯤ꯫ ꯕꯕꯥꯅꯁꯨ ꯁꯦꯡꯅ ꯈꯪꯂꯤꯕꯗꯨꯅꯤ, ꯏꯚꯣꯂꯨꯁꯅꯔꯤ ꯄ꯭ꯔꯣꯁꯦꯁꯀꯤ ꯃꯇꯨꯡ ꯏꯟꯅꯗꯤ ꯆꯍꯤ 1000 ꯍꯥꯏꯕꯁꯤ ꯀꯨꯏꯕ ꯅꯠꯇꯦ꯫ ꯀꯔꯤꯒꯨꯝꯕ ꯑꯁꯦꯡꯕꯃꯛꯀꯤ ꯑꯣꯏꯅ ꯇ꯭ꯔꯣꯜꯁꯤꯡ ꯑꯗꯨꯅ ꯂꯩꯔꯝꯕ ꯇꯥꯔꯕꯗꯤ ꯃꯈꯣꯏꯒꯤ DNA, ꯁꯔꯨꯁꯤꯡ ꯑꯃꯗꯤ ꯃꯈꯣꯏꯒꯤ ꯃꯔꯝꯗ ꯀꯔꯤꯒꯨꯝꯕ ꯈꯔꯗꯪꯗ ꯑꯣꯏꯔꯕꯁꯨ ꯁꯥꯏꯟꯇꯤꯁꯁꯤꯡꯅ ꯐꯪꯂꯝꯒꯗꯕꯅꯤ꯫ ꯃꯈꯣꯏꯗꯒꯤ ꯆꯍꯤ ꯂꯥꯈ ꯂꯥꯈ ꯀꯌꯥ ꯍꯦꯟꯅ ꯂꯤꯔꯕ ꯗꯥꯏꯅꯣꯁꯣꯔꯁꯤꯡꯒꯤ ꯁꯔꯨ ꯄꯣꯂꯥꯡ ꯐꯥꯎꯕ ꯐꯪꯂꯤꯕꯅꯤ꯫ ꯑꯗꯨꯕꯨ ꯇ꯭ꯔꯣꯜꯁꯤꯡꯒꯤꯗꯤ ꯑꯃꯠꯇ ꯐꯪꯕ ꯂꯩꯇꯦ꯫ ꯀꯔꯤꯒꯨꯝꯕ ꯑꯁꯦꯡꯕꯃꯛꯀꯤ ꯃꯈꯣꯏꯅ ꯂꯩꯔꯝꯕ ꯇꯥꯔꯕꯗꯤ ꯃꯇꯧ ꯀꯔꯝꯅ ꯃꯈꯣꯏꯁꯤ ꯃꯨꯠꯈꯤꯕꯅꯣ ꯍꯥꯏꯕꯗꯨꯒꯤ ꯃꯔꯝꯗꯁꯨ ꯑꯩꯈꯣꯏꯅ ꯈꯪꯂꯝꯒꯅꯤ꯫" ꯃꯁꯤꯗꯒꯤ ꯃꯄꯥꯅ ꯍꯥꯏꯔꯛꯏ, "ꯃꯈꯣꯏꯅ ꯃꯨꯠꯈꯤꯕꯒꯤ ꯃꯔꯝꯗ ꯑꯩꯈꯣꯏꯅ ꯁꯤꯠ ꯅꯥꯟꯅ ꯈꯪꯏ꯫ ꯃꯗꯨꯒꯤ ꯃꯔꯝ ꯑꯗꯨꯗꯤ ꯅꯣꯔꯋꯦꯗ ꯈ꯭ꯔꯤꯁꯇꯤꯌꯥꯅꯥꯏꯖꯦꯁꯟ ꯂꯥꯛꯄ ꯑꯁꯤꯅꯅꯤ꯫ ꯍꯥꯏꯕꯒꯤ ꯑꯔꯊꯗꯤ ꯅꯣꯔꯋꯦꯗ ꯈ꯭ꯔꯤꯁꯇꯤꯌꯥꯟ ꯙꯔꯃ ꯂꯥꯛꯄ ꯑꯁꯤꯗꯒꯤꯅꯤ꯫" ꯃꯆꯥꯅꯨꯄꯤ ꯅꯣꯔꯥꯅ ꯍꯥꯏꯔꯛꯏ, "ꯃꯁꯤꯒꯤ ꯋꯥꯐꯝ ꯑꯁꯤ ꯑꯗꯣꯝ ꯅꯠꯇꯅ ꯑꯇꯣꯞꯄ ꯀꯅꯥꯃꯠꯇꯅ ꯈꯪꯗ꯭ꯔꯤꯕꯁꯤꯅ ꯀꯔꯤꯒꯤ?" ꯃꯄꯥꯅ ꯁꯥꯎꯅ ꯍꯥꯏꯔꯛꯏ, "ꯑꯩꯅ ꯋꯥꯐꯝ ꯑꯁꯤꯕꯨ ꯃꯌꯥꯝ ꯃꯥꯡꯗ ꯎꯠꯊꯣꯛꯀꯗꯕ ꯁꯝꯅꯥꯗ ꯂꯤꯠꯂꯕꯅꯤ꯫ ꯏꯚꯤꯗꯦꯟꯁꯁꯤꯡ ꯑꯗꯨꯒꯤ ꯃꯅꯥꯛꯇ ꯌꯧꯒꯗꯕ ꯈꯖꯤꯛꯇ ꯉꯥꯏꯔꯕ ꯃꯇꯝꯗ ꯑꯩꯕꯨ ꯐꯥꯖꯤꯟꯈꯤꯕꯅꯤ꯫ ꯃꯌꯥꯝꯗ ꯋꯥꯐꯝ ꯑꯁꯤꯕꯨ ꯑꯩꯅ ꯂꯣꯏꯅ ꯈꯪꯍꯟꯈꯤꯗꯧꯔꯦ ꯈꯪꯕꯗꯒꯤ ꯃꯈꯣꯏꯅ ꯑꯩ ꯑꯁꯤ ꯑꯉꯥꯎꯕꯅꯤ ꯍꯥꯏꯖꯤꯜꯂꯒ ꯑꯉꯥꯎꯕ ꯊꯝꯐꯝ ꯖꯦꯜꯗ ꯊꯝꯖꯤꯟꯈꯤꯕꯅꯤ꯫ ꯃꯁꯤꯒꯤ ꯃꯇꯨꯡꯗ ꯃꯥꯅ ꯇ꯭ꯔꯣꯜ ꯑꯃꯒꯤ ꯐꯣꯇꯣ ꯄꯨꯊꯣꯛꯇꯨꯅ ꯎꯠꯂꯛꯂꯦ, ꯑꯗꯨꯒ ꯀꯤꯇꯤꯜꯁꯟ ꯀꯧꯕ ꯅꯨꯄꯥ ꯑꯃꯕꯨ ꯁꯥꯎꯅ ꯐꯣꯡꯗꯣꯛꯂꯤ꯫ ꯃꯥꯅ ꯍꯥꯏꯔꯛꯏ, ꯀꯤꯇꯤꯜꯁꯟ ꯍꯥꯏꯔꯤꯕ ꯅꯨꯄꯥ ꯑꯁꯤꯅ ꯇꯧꯔꯤꯕ ꯊꯕꯛ ꯑꯁꯤ ꯂꯣꯏꯅ ꯁꯣꯏꯔꯦ꯫ ꯃꯍꯥꯛ ꯃꯁꯥꯅꯗꯤ ꯃꯥꯅ ꯇꯧꯔꯤꯕ ꯑꯁꯣꯏꯕꯁꯤꯕꯨ ꯂꯣꯏꯅ ꯈꯪꯖꯔꯤꯕꯅꯤ꯫ ꯃꯁꯤꯗ ꯑꯦꯟꯗ꯭ꯔꯦꯁꯅ ꯉꯛꯇꯨꯅ ꯀꯔꯤꯅꯣ ꯁꯣꯏꯔꯤꯕꯁꯤꯕꯨ ꯍꯥꯏꯅ ꯍꯪꯂꯛꯂꯦ꯫ ꯑꯗꯨꯕꯨ ꯋꯥꯐꯝ ꯑꯁꯤ ꯅꯣꯔꯥꯅ ꯂꯣꯠꯁꯤꯟꯅꯕ ꯍꯣꯠꯅꯔꯤ꯫ ꯃꯁꯤꯒꯤ ꯃꯔꯝꯗꯤ ꯃꯄꯥꯅ ꯉꯥꯡꯂꯤꯕ ꯋꯥꯐꯝꯁꯤꯡ ꯑꯁꯤ ꯃꯈꯣꯏꯅ ꯊꯥꯖꯕꯤꯔꯣꯏ, ꯃꯁꯤꯗꯤ ꯑꯣꯏꯗꯕ ꯋꯥꯐꯝꯅꯤ ꯈꯜꯂꯨꯕꯗꯒꯤ ꯋꯥꯐꯝ ꯑꯁꯤꯕꯨ ꯃꯍꯥꯛꯅ ꯂꯣꯠꯁꯤꯟꯅꯕ ꯍꯣꯠꯅꯕꯅꯤ꯫ ꯃꯄꯥ ꯇꯣꯕꯤꯌꯁꯅ ꯁꯥꯎꯅ ꯍꯥꯏꯔꯛꯏ, ꯉꯁꯤ ꯐꯥꯎꯕꯗ ꯇ꯭ꯔꯣꯜꯒꯤ ꯋꯥꯔꯤꯁꯤꯡ ꯃꯌꯥꯝ ꯑꯃ ꯇꯥꯟꯅꯔꯤꯕ ꯑꯁꯤꯗꯤ ꯀꯤꯇꯤꯜꯁꯟ ꯍꯥꯏꯔꯤꯕ ꯅꯨꯄꯥ ꯑꯁꯤꯅ ꯄꯪꯏ ꯏꯁꯤꯜꯂꯒ ꯃꯌꯥꯝꯗ ꯍꯥꯏꯖꯤꯟꯕ ꯉꯥꯛꯇꯅꯤ꯫ ꯃꯁꯤ ꯄꯨꯝꯅꯃꯛ ꯑꯁꯤ ꯇ꯭ꯔꯣꯜ ꯖꯥꯇꯤ ꯑꯁꯤꯒꯤ ꯃꯔꯝꯗ ꯃꯌꯥꯝꯅ ꯂꯥꯟꯅ ꯊꯥꯖꯅꯕꯒꯤꯗꯃꯛꯇ ꯎꯠꯈꯤꯕꯅꯤ꯫ ꯇ꯭ꯔꯣꯜꯁꯤꯡꯒꯤ ꯃꯔꯝꯗ ꯍꯦꯛ ꯂꯩꯔꯝꯂꯤꯕ ꯋꯥꯔꯤ ꯈꯨꯗꯤꯡꯃꯛ ꯑꯁꯤ ꯃꯈꯣꯏꯒꯤ ꯃꯤꯡꯆꯠ ꯊꯤꯅꯕꯒꯤꯗꯃꯛꯇ ꯁꯦꯝꯖꯤꯟ ꯁꯥꯖꯤꯜꯂꯒ ꯏꯈꯤꯕ ꯉꯥꯛꯇꯅꯤ꯫ ꯃꯈꯣꯏ ꯑꯏꯕꯁꯤꯡ ꯑꯁꯤꯕꯨ ꯅꯈꯣꯏꯅꯗꯤ ꯊꯥꯒꯠꯄꯤꯔꯤ꯫ ꯃꯈꯣꯏꯅꯗꯤ ꯇ꯭ꯔꯣꯜꯁꯤꯡ ꯑꯁꯤꯕꯨ ꯌꯥꯝꯅ ꯇꯝꯊꯤꯕ, ꯍꯤꯡꯆꯥ ꯌꯥꯏꯇꯝꯕ, ꯁꯥꯍꯤꯡ ꯆꯥꯕ ꯁꯥ ꯑꯃꯒꯨꯝ ꯎꯍꯜꯂꯦ꯫ ꯑꯗꯨꯒ ꯑꯩꯈꯣꯏ ꯃꯤꯑꯣꯏꯕ ꯖꯥꯇꯤ ꯑꯁꯤꯕꯨꯅ ꯌꯥꯝꯅ ꯐꯕ ꯑꯣꯏꯅ ꯎꯍꯜꯂꯦ꯫ ꯃꯁꯤ ꯈꯨꯗꯤꯡꯃꯛ ꯑꯁꯤ ꯑꯏꯕꯁꯤꯡ ꯑꯁꯤꯒꯤ ꯅꯝꯊꯥꯛ ꯉꯥꯛꯇꯅꯤ꯫ ꯇꯥꯟꯖꯥꯁꯤꯗ ꯑꯦꯟꯗ꯭ꯔꯦꯁꯅ ꯇꯣꯕꯤꯌꯁꯀꯤ ꯃꯇꯦꯡ ꯄꯥꯡꯕ ꯑꯣꯏꯅ ꯍꯥꯏꯔꯛꯏ, ꯑꯔꯥꯟꯕ ꯋꯥꯐꯝ ꯑꯃꯕꯨ ꯍꯟꯖꯤꯟ ꯍꯟꯖꯤꯟꯅ ꯃꯌꯥꯝꯗ ꯁꯟꯗꯣꯛꯄ ꯇꯥꯔꯕꯗꯤ ꯃꯗꯨꯒꯤ ꯋꯥꯐꯝ ꯑꯗꯨ ꯑꯆꯨꯝꯕ ꯑꯣꯏꯅ ꯃꯌꯥꯝꯅ ꯂꯧꯅꯔꯛꯏ ꯍꯥꯏꯕ ꯋꯥꯐꯝꯁꯤ ꯅꯠꯇ꯭ꯔꯥ ꯑꯗꯣꯝꯅ ꯍꯥꯏꯅꯤꯡꯂꯤꯕꯁꯦ? ꯃꯁꯤꯗ ꯇꯣꯕꯤꯌꯁꯅꯁꯨ, ꯍꯣꯏ ꯃꯥꯅꯤ, ꯃꯗꯨꯒꯤ ꯋꯥꯐꯝ ꯑꯗꯨꯃꯛꯅꯤ꯫ ꯃꯁꯤ ꯔꯥꯖꯅꯤꯇꯤꯗ, ꯍꯥꯏꯕꯗꯤ ꯄꯣꯂꯤꯇꯤꯛꯁꯇ ꯌꯥꯝꯅ ꯁꯤꯖꯤꯟꯅꯕ ꯃꯑꯣꯡ ꯑꯗꯨꯅꯤ꯫ ꯃꯁꯤ ꯍꯥꯏꯔꯗꯨꯅ ꯇꯣꯕꯤꯌꯁ ꯑꯁꯤ ꯃꯥꯒꯤ ꯄꯣꯠ ꯆꯩꯁꯤꯡ ꯌꯥꯝꯅ ꯊꯨꯅ ꯂꯣꯏꯁꯤꯜꯂꯤ꯫ ꯑꯗꯨꯕꯨ ꯅꯣꯔꯥꯅꯗꯤ ꯃꯤꯅꯤꯠ 2ꯗꯪ ꯑꯣꯏꯔꯕꯁꯨ ꯇꯨꯃꯤꯟꯅ ꯐꯝꯂꯒ ꯋꯥꯔꯤ ꯋꯥꯇꯥꯏ ꯉꯥꯏꯍꯥꯛꯇꯗꯤ ꯁꯥꯟꯅꯈꯤꯁꯤ ꯍꯥꯏꯅ ꯉꯥꯡꯂꯤ꯫ ꯃꯄꯥꯅ ꯍꯥꯏꯔꯛꯏ, ꯍꯧꯖꯤꯛ ꯃꯇꯝ ꯃꯥꯡꯍꯟꯕꯒꯤ ꯗꯔꯀꯥꯔ ꯂꯩꯇꯦ꯫ ꯑꯗꯨꯅ ꯆꯥꯎꯔꯕ ꯈꯣꯡꯒꯨꯜꯁꯤꯡꯅ ꯃꯥꯡꯈ꯭ꯔꯤꯕ ꯃꯐꯝꯗꯨꯗ ꯍꯧꯖꯤꯛ ꯆꯠꯂꯁꯤ ꯅꯨꯄꯤ ꯃꯆꯥ ꯍꯥꯏꯗꯨꯅ ꯍꯥꯏꯔꯛꯂꯤ꯫ ꯅꯣꯔꯥꯅ ꯍꯥꯏꯔꯛꯏ, ꯑꯩ ꯍꯧꯖꯤꯛ ꯅꯨꯄꯤ ꯃꯆꯥ ꯅꯠꯇ꯭ꯔꯦ ꯍꯥꯏꯗꯨꯅ꯫ ꯃꯁꯤꯒꯤ ꯃꯇꯨꯡꯗ ꯃꯈꯣꯏ ꯍꯦꯂꯤꯀꯣꯞꯇꯔꯗ ꯇꯣꯡꯗꯨꯅ ꯉꯁꯥꯏ ꯈꯣꯡꯒꯨꯜꯁꯤꯡꯅ ꯃꯥꯡꯈ꯭ꯔꯦ ꯍꯥꯏꯔꯤꯕ ꯃꯐꯝꯗꯨꯗ ꯂꯥꯛꯂꯦ꯫ ꯍꯧꯖꯤꯛ ꯇꯣꯕꯤꯌꯁꯅ ꯃꯥꯒꯤ ꯔꯤꯁꯔꯆ ꯄꯦꯄꯔꯁꯤꯡ ꯄꯨꯊꯣꯛꯇꯨꯅ ꯌꯥꯝꯅ ꯀꯨꯞꯅ ꯊꯤꯒꯠꯂꯤ꯫ ꯃꯇꯨꯡꯗ ꯍꯦꯂꯤꯀꯣꯞꯇꯔ ꯑꯁꯤ ꯈꯥꯝꯍꯟꯗꯨꯅ ꯑꯔꯣꯏꯕ ꯈꯣꯡꯒꯨꯜꯅ ꯇꯥꯔꯤꯕ ꯃꯐꯝ ꯑꯁꯤꯗ ꯀꯣꯏꯊꯤ ꯊꯤꯔꯤ꯫ ꯇꯥꯟꯖꯥꯁꯤꯗ ꯃꯈꯣꯏ ꯑꯍꯨꯝꯗꯤ ꯈꯔ ꯂꯥꯞꯇꯛꯅ ꯂꯩꯔꯤ꯫ ꯀꯦꯞꯇꯦꯟ ꯀ꯭ꯔꯤꯁꯅ ꯍꯥꯏꯔꯛꯏ, ꯅꯈꯣꯏꯒꯤ ꯇꯤꯠꯃꯣꯟ ꯍꯥꯏꯕ ꯁꯥꯒꯩ ꯑꯁꯤꯁꯨ ꯑꯣꯟꯊꯣꯛꯄꯅꯤ꯫ ꯃꯌꯥꯝꯒ ꯃꯥꯟꯅꯗꯕ ꯀꯔꯤꯒꯨꯝꯕ ꯂꯤꯆꯠ ꯈꯔꯗꯤ ꯎꯕ ꯐꯪꯉꯤ ꯍꯥꯏꯅ ꯀꯔꯦꯝꯅꯗꯨꯅ ꯅꯣꯛꯂꯤ꯫ ꯑꯁꯨꯝꯅ ꯍꯥꯏꯔꯛꯄꯁꯤꯗ ꯅꯣꯔꯥꯅ ꯏꯀꯥꯏꯗꯨꯅ ꯍꯥꯏꯔꯛꯏ, ꯃꯍꯥꯛꯁꯦ ꯃꯍꯧꯁꯥꯗꯒꯤ ꯍꯧꯅ ꯑꯁꯨꯝꯅ ꯂꯩꯔꯛꯂꯕꯅꯤ꯫ ꯈꯔ ꯑꯉꯛꯄ ꯋꯥꯈꯜꯂꯣꯟ ꯑꯃꯗ ꯍꯤꯡꯂꯛꯄ ꯃꯤꯁꯛ ꯑꯃꯅꯤ꯫ ꯃꯥꯒꯤ ꯑꯁꯤꯒꯨꯝꯕ ꯃꯑꯣꯡ ꯑꯁꯤꯅ ꯃꯔꯝ ꯑꯣꯏꯗꯨꯅ ꯃꯥꯒꯤ ꯒꯚꯔꯟꯃꯦꯟꯠꯀꯤ ꯖꯣꯕ ꯑꯗꯨꯁꯨ ꯇꯠꯈꯤꯕꯅꯤ꯫ ꯃꯗꯨꯒꯤ ꯃꯇꯨꯡꯗ ꯁꯥꯏꯀꯥꯇ꯭ꯔꯤꯛ ꯍꯣꯁꯄꯤꯇꯥꯜꯗꯁꯨ ꯂꯩꯔꯨꯔꯕꯅꯤ꯫ ꯑꯗꯨꯕꯨ ꯑꯩꯅ ꯈꯜꯂꯨꯔꯤꯕꯅ ꯃꯥꯁꯦ ꯍꯥꯟꯅꯒꯤ ꯃꯑꯣꯡ ꯑꯗꯨꯗꯒꯤꯗꯤ ꯐꯔꯝꯂꯒꯅꯤ ꯍꯥꯏꯅ ꯈꯜꯂꯨꯕꯅꯤ꯫ ꯅꯥꯀꯜ ꯑꯃꯗꯅ ꯇꯣꯕꯤꯁꯅ ꯃꯐꯝ ꯑꯁꯤꯗ ꯆꯣꯡꯈꯠ ꯆꯣꯡꯈꯠꯄꯒ ꯂꯣꯏꯅꯅ ꯂꯩꯕꯥꯛꯁꯤꯡ ꯑꯁꯤꯗ ꯃꯅꯝ ꯇꯥꯗꯨꯅ ꯊꯤꯔꯤ꯫ ꯅꯣꯔꯥꯅꯁꯨ ꯃꯄꯥꯒꯤ ꯇꯧꯔꯤꯕ ꯃꯑꯣꯡ ꯃꯇꯧ ꯑꯁꯤ ꯌꯦꯡꯁꯤꯟꯅꯕꯒꯤꯗꯃꯛꯇ ꯆꯪꯁꯤꯜꯂꯛꯂꯦ꯫ ꯃꯄꯥꯅ ꯍꯥꯏꯔꯛꯏ, "ꯇꯧꯔꯤꯕ ꯊꯧꯑꯣꯡ ꯑꯁꯤ ꯀꯔꯤꯒꯨꯝꯕ ꯈꯔꯗꯤ ꯂꯥꯜꯂꯦ꯫ ꯄꯤꯔꯤꯕ ꯃꯦꯞ ꯑꯁꯤꯒ ꯑꯣꯟꯅ ꯇꯩꯅꯕ ꯈꯔꯗꯤ ꯂꯩꯔꯦ꯫" ꯑꯁꯨꯝꯅ ꯍꯥꯏꯔꯝꯂꯒ ꯃꯆꯥꯅꯨꯄꯤꯗ ꯃꯨꯟꯅ ꯌꯦꯡꯗꯨꯅ ꯅꯣꯛꯂꯦ꯫ ꯅꯣꯔꯥꯅ "ꯀꯩꯗꯧꯔꯕꯒꯦ?" ꯍꯥꯏꯅ ꯍꯪꯂꯤ꯫ ꯃꯄꯥꯅ ꯍꯥꯏꯔꯛꯏ, "ꯅꯍꯥꯟꯋꯥꯏ ꯉꯜꯂꯤꯉꯩ ꯃꯇꯝꯗ ꯑꯩꯈꯣꯏ ꯑꯅꯤꯅ ꯃꯇꯧ ꯑꯁꯨꯝꯅ ꯆꯤꯡꯖꯥꯎꯁꯤꯡꯗ ꯆꯠꯇꯨꯅ ꯇꯧꯈꯤꯕ ꯊꯧꯑꯣꯡꯁꯤꯡ ꯑꯗꯨ ꯅꯤꯡꯁꯤꯡꯂꯛꯇ꯭ꯔꯥ? ꯃꯗꯨꯗ ꯁꯥꯟꯅꯈꯤꯕ ꯋꯥꯔꯤꯁꯤꯡ ꯑꯗꯨ ꯍꯧꯖꯤꯛꯁꯨ ꯅꯤꯡꯁꯤꯡꯂꯤꯕ꯭ꯔꯥ?" ꯑꯁꯨꯝꯅ ꯍꯥꯏꯔꯛꯄꯗ ꯃꯆꯥꯅꯨꯄꯤꯅ "ꯅꯍꯥꯟꯋꯥꯏ ꯍꯥꯏꯅꯈꯤꯕ ꯋꯥꯔꯤꯁꯤꯡ ꯑꯗꯨ ꯅꯤꯡꯁꯤꯡꯅꯕꯒꯤꯗꯃꯛꯇ ꯃꯐꯝꯁꯤꯗ ꯂꯥꯛꯄ ꯅꯠꯇꯦ꯫" ꯃꯄꯥꯅ ꯍꯥꯏꯔꯛꯏ, "ꯑꯔꯣꯟꯕ ꯀꯌꯥꯅ ꯊꯜꯂꯕ ꯋꯥꯔꯤ ꯀꯌꯥꯕꯨ ꯑꯩꯅ ꯅꯉꯣꯟꯗ ꯂꯤꯕ ꯃꯇꯝꯗ ꯅꯪꯒꯤ ꯃꯤꯠ ꯑꯅꯤꯅ ꯏꯂꯪ ꯂꯪꯅ ꯊꯛꯀꯠꯄꯒ ꯂꯣꯏꯅꯅ ꯋꯥꯔꯤꯁꯤꯡ ꯑꯗꯨꯕꯨ ꯌꯥꯝꯅ ꯃꯨꯟꯅ ꯇꯥꯈꯤꯕꯅꯤ꯫ ꯅꯪꯒꯤ ꯏꯃꯥꯒ ꯅꯪꯒꯁꯤ ꯁꯛꯇꯥꯁꯨ ꯌꯥꯝꯅ ꯃꯥꯟꯅꯩ꯫ ꯑꯩꯅ ꯂꯤꯔꯛꯄ ꯋꯥꯔꯤꯁꯤꯡ ꯑꯗꯨꯕꯨ ꯅꯪꯅ ꯊꯋꯥꯏ ꯌꯥꯎꯅ ꯇꯥꯖꯔꯝꯕꯅꯤ ꯑꯃꯗꯤ ꯅꯪꯅꯁꯨ ꯊꯥꯖꯔꯝꯕꯅꯤ꯫ ꯑꯗꯨꯒ ꯍꯧꯖꯤꯛꯅ ꯀꯔꯤꯅꯣ ꯅꯪ ꯑꯁꯤ ꯑꯣꯟꯈ꯭ꯔꯦ? ꯃꯁꯤꯕꯨ ꯀꯔꯤꯒꯤꯅꯣ?" ꯍꯥꯏꯅ ꯍꯪꯂꯛꯂꯦ꯫ ꯅꯣꯔꯥꯅ ꯍꯥꯏꯔꯛꯏ, "ꯑꯩ ꯍꯧꯖꯤꯛꯇꯤ ꯆꯥꯎꯔꯕꯅꯤ, ꯑꯩ ꯑꯉꯥꯡ ꯅꯠꯇ꯭ꯔꯦ꯫" ꯃꯁꯤꯗꯒꯤ ꯃꯄꯥꯅ, "ꯆꯥꯎꯔꯦ ꯍꯥꯏꯗꯨꯅ ꯀꯩꯗꯧꯔꯕ? ꯑꯩꯈꯣꯏꯅ ꯃꯐꯝ ꯑꯁꯤꯗ ꯊꯤꯕ ꯂꯥꯛꯂꯤꯕꯁꯤ ꯀꯔꯤꯅꯣ, ꯀꯅꯥꯅꯣ ꯍꯥꯏꯕꯁꯤ ꯅꯪꯅ ꯀꯔꯤꯅꯤ ꯍꯥꯏꯅ ꯈꯟꯕꯒꯦ?" ꯅꯣꯔꯥꯅ ꯍꯥꯏꯔꯛꯏ, "ꯕꯕꯥꯅ ꯊꯤꯔꯤꯕ ꯑꯗꯨꯗꯤ ꯁꯨꯞꯅꯒꯤ ꯐꯨꯡꯒꯥ ꯋꯥꯔꯤꯗ ꯈꯛꯇ ꯂꯩꯕ, ꯃꯌꯥꯝ ꯅꯨꯡꯉꯥꯏꯅꯕ ꯄꯪꯂꯤ ꯂꯤꯁꯤꯟꯈꯤꯕ ꯋꯥꯔꯤꯗ ꯌꯥꯎꯕ ꯄꯣꯠꯁꯛ ꯑꯗꯨꯅꯤ꯫" ꯃꯄꯥꯅ ꯍꯥꯏꯔꯛꯏ, "ꯅꯈꯣꯏꯅ ꯍꯧꯖꯤꯛ ꯊꯤꯗꯨꯅ ꯄꯨꯊꯣꯛꯂꯤꯕ ꯗꯥꯏꯅꯣꯁꯣꯔꯁꯤꯡꯒꯤ ꯁꯔꯨꯁꯤꯡ ꯑꯃꯗꯤ ꯃꯈꯣꯏꯁꯤꯡ ꯑꯁꯤ ꯍꯤꯡꯂꯝꯃꯤ ꯍꯥꯏꯕꯒꯤ ꯋꯥꯔꯤ ꯑꯁꯤꯁꯨ ꯃꯇꯝ ꯑꯃꯗꯗꯤ ꯃꯌꯥꯝ ꯅꯨꯡꯉꯥꯏꯅꯕ ꯄꯪꯂꯤ ꯂꯤꯕ ꯋꯥꯔꯤ ꯑꯃ ꯑꯣꯏꯔꯝꯂꯤꯕꯅꯤ꯫ ꯑꯗꯨꯕꯨ ꯍꯧꯖꯤꯛꯇꯤ ꯑꯆꯨꯝꯕꯗꯨ ꯄꯨꯊꯣꯛꯄꯗꯒꯤ ꯃꯌꯥꯝꯅ ꯈꯪꯅꯕ ꯍꯥꯏꯕꯗꯨ ꯑꯣꯏꯔꯤꯕꯅꯤ꯫" ꯅꯣꯔꯥꯅ ꯍꯥꯏꯔꯛꯏ, "ꯃꯗꯨꯗꯤ ꯑꯆꯨꯝꯕ ꯑꯋꯣꯏꯕꯃꯛꯀꯤ ꯂꯩꯕ ꯖꯤꯕ ꯑꯣꯏꯕꯒꯤꯅꯤ꯫" ꯃꯁꯤꯗ ꯃꯄꯥꯅꯁꯨ ꯁꯥꯎꯗꯨꯅ, "ꯑꯩꯅ ꯍꯥꯏꯔꯤꯕ ꯇ꯭ꯔꯣꯜ ꯍꯥꯏꯔꯤꯕ ꯀꯥꯡꯕꯨ ꯑꯁꯤꯁꯨ ꯑꯋꯣꯏꯕꯃꯛꯀꯤ ꯑꯆꯨꯝꯕꯃꯛꯀꯤ ꯂꯩꯕ ꯖꯤꯕ ꯃꯈꯜ ꯑꯃꯅꯤ꯫ ꯅꯨꯡ ꯑꯃꯗꯤ ꯂꯩꯕꯥꯛꯅ ꯄꯨꯜꯂꯒ ꯁꯦꯝꯕꯅꯤ꯫ ꯑꯆꯧꯕ ꯆꯤꯡꯖꯥꯎꯁꯤꯡꯒꯤ ꯅꯤꯡꯊꯧ ꯑꯣꯏꯅ ꯄꯥꯜꯂꯝꯂꯤꯕꯅꯤ꯫" ꯑꯁꯨꯝꯅ ꯍꯥꯏꯅꯔꯝꯕꯗꯒꯤ ꯅꯣꯔꯥꯗ ꯉꯁꯥꯏ ꯃꯥꯅ ꯅꯝꯈꯤꯕ ꯃꯅꯝ ꯑꯗꯨ ꯑꯃꯨꯛꯀꯁꯨ ꯐꯥꯎꯔꯛꯂꯦ꯫ ꯑꯗꯨꯕꯨ ꯃꯄꯥꯅꯗꯤ ꯃꯁꯤꯒꯤ ꯃꯅꯝ ꯑꯁꯤ ꯅꯝꯗ꯭ꯔꯦ꯫ ꯃꯁꯤꯗꯒꯤ ꯃꯁꯥꯗ ꯃꯅꯝ ꯑꯁꯤ ꯅꯝꯖꯔꯒ ꯍꯥꯏꯔꯛꯏ, "ꯑꯩꯗꯤ ꯍꯞꯇꯥ ꯈꯨꯗꯤꯡꯒꯤ ꯏꯔꯨꯖꯩ꯫" ꯑꯁꯨꯝꯅ ꯍꯥꯏꯔꯛꯄꯁꯤꯗ ꯅꯣꯔꯥꯅ, "ꯅꯝꯂꯤꯕ ꯃꯅꯝ ꯑꯁꯤ ꯕꯕꯥꯗꯒꯤ ꯅꯠꯇꯦ, ꯃꯁꯤ ꯍꯥꯏꯄꯔ ꯅꯦꯆꯔꯒꯤ ꯃꯅꯝꯅꯤ꯫" ꯑꯗꯨꯒ ꯃꯐꯝ ꯑꯁꯤ ꯅꯣꯡ ꯌꯥꯝꯅ ꯃꯪꯁꯤꯜꯂꯛꯄꯗꯒꯤ ꯅꯨꯡꯁꯥ ꯃꯉꯥꯜ ꯑꯃꯠꯇꯁꯨ ꯐꯥꯎꯗ꯭ꯔꯦ꯫ ꯅꯣꯔꯥꯅ ꯃꯥꯒꯤ ꯗꯥꯏꯔꯤ ꯑꯁꯤ ꯄꯨꯊꯣꯛꯇꯨꯅ ꯀꯦꯃꯣꯐ꯭ꯂꯦꯁ ꯍꯥꯏꯕ ꯋꯥꯍꯩ ꯑꯁꯤꯕꯨ ꯌꯦꯡꯂꯤ꯫ ꯃꯄꯥꯅꯗꯤ ꯍꯥꯏꯔꯤ, "ꯃꯍꯥꯛ ꯃꯥꯡꯐꯝ ꯂꯩꯇꯦ, ꯃꯐꯝ ꯑꯁꯤꯗ ꯃꯍꯥꯛ ꯁꯣꯏꯗꯅ ꯂꯩꯒꯗꯕꯅꯤ꯫" ꯑꯁꯨꯝꯅ ꯍꯥꯏꯔꯒ ꯅꯣꯔꯥꯅ ꯌꯦꯡꯊꯣꯔꯛꯄ ꯃꯇꯝꯗ ꯃꯈꯣꯏꯒꯤ ꯇꯨꯡꯗ ꯂꯩꯔꯤꯕ ꯆꯤꯡꯖꯥꯎ ꯑꯣꯏꯅ ꯎꯔꯤꯕ ꯁꯔꯨꯛ ꯑꯁꯤ ꯃꯤꯠ ꯑꯃ ꯄꯥꯡꯊꯣꯔꯛꯂꯦ꯫ ꯃꯁꯤꯗꯒꯤ ꯃꯥꯅ ꯄꯥꯈꯠꯄꯒ ꯂꯣꯏꯅꯅ ꯃꯄꯥꯕꯨ ꯀꯧꯔꯛꯂꯦ꯫ ꯃꯄꯥꯅꯁꯨ ꯂꯩꯗꯨꯅ ꯌꯦꯡꯊꯣꯔꯛꯄ ꯃꯇꯝꯗ ꯆꯥꯎꯔꯕ ꯃꯤꯠ ꯑꯃ ꯄꯥꯡꯊꯣꯛꯇꯨꯅ ꯃꯈꯣꯏꯗ ꯌꯦꯡꯂꯤꯕꯁꯤ ꯎꯔꯦ꯫ ꯍꯧꯖꯤꯛꯇꯤ ꯑꯦꯟꯗ꯭ꯔꯤꯌꯥꯁ ꯑꯃꯗꯤ ꯀ꯭ꯔꯤꯁꯅꯁꯨ ꯇꯧꯔꯤꯕ ꯊꯧꯑꯣꯡ ꯑꯁꯤ ꯎꯔꯦ꯫ ꯃꯇꯨꯡꯗ ꯆꯤꯡꯗꯨꯝ ꯑꯣꯏꯔꯕꯣꯏ ꯅꯤꯡꯂꯨꯔꯤꯕ ꯑꯁꯤꯗꯤ ꯇ꯭ꯔꯣꯜ ꯍꯥꯏꯅ ꯈꯪꯅꯕ ꯆꯥꯎ ꯁꯥꯡꯂꯕ ꯖꯤꯕ ꯃꯈꯜ ꯑꯁꯤ ꯑꯣꯏꯔꯝꯂꯦ꯫ ꯀꯦꯞꯇꯦꯟ ꯀ꯭ꯔꯤꯁꯁꯨ ꯉꯛꯄꯗ ꯂꯣꯏꯔꯦ꯫ ꯍꯦꯂꯤꯀꯣꯞꯇꯔꯒꯤ ꯏꯟꯖꯤꯟ ꯑꯁꯤ ꯑꯣꯟ ꯇꯧꯅꯅꯕꯒꯤꯗꯃꯛꯇ ꯍꯥꯏꯔꯤ꯫ ꯌꯦꯡꯕꯗ ꯑꯀꯤꯕꯒꯤ ꯃꯁꯛ ꯑꯣꯏꯔꯕ ꯆꯥꯎꯔꯕ ꯇ꯭ꯔꯣꯜ ꯑꯁꯤ ꯍꯧꯖꯤꯛ ꯍꯧꯒꯠꯂꯛꯂꯦ꯫ ꯅꯣꯔꯥꯒꯤ ꯃꯄꯥ ꯃꯆꯥ ꯑꯁꯤꯁꯨ ꯌꯥꯝꯅ ꯀꯟꯅ ꯆꯦꯜꯂꯤ꯫ ꯃꯇꯨꯡꯗ ꯃꯈꯣꯏ ꯍꯦꯂꯤꯀꯣꯞꯇꯔꯗ ꯀꯥꯈꯠꯈ꯭ꯔꯦ꯫ ꯃꯈꯣꯏ ꯃꯐꯝꯁꯤꯗꯒꯤ ꯌꯥꯝꯅ ꯊꯨꯅ ꯄꯥꯏꯅꯅꯕ ꯍꯣꯠꯅꯔꯤ꯫ ꯇ꯭ꯔꯣꯜ ꯑꯁꯤꯅ ꯃꯈꯣꯏꯗ ꯌꯥꯝꯅ ꯁꯥꯎꯕꯒ ꯂꯣꯏꯅꯅ ꯌꯥꯝꯅ ꯍꯧꯅ ꯍꯧꯅ ꯈꯣꯡꯖꯤꯜꯂꯛꯂꯤ꯫ ꯇꯧꯔꯤꯕ ꯊꯧꯑꯣꯡ ꯑꯁꯤꯕꯨ ꯍꯦꯗꯀ꯭ꯋꯥꯔꯇꯔꯗ ꯂꯩꯔꯤꯕ ꯃꯤꯑꯣꯏꯁꯤꯡꯗ ꯎꯍꯟꯅꯕꯒꯤꯗꯃꯛꯇ ꯀꯦꯞꯇꯦꯟ ꯀ꯭ꯔꯤꯁꯅ ꯐꯣꯡꯗꯣꯛꯂꯤ꯫ ꯃꯁꯤꯗꯒꯤ ꯑꯣꯐꯤꯁꯇ ꯂꯥꯏꯚ ꯑꯣꯏꯅ ꯃꯈꯣꯏꯅ ꯇꯧꯔꯤꯕ ꯊꯧꯑꯣꯡꯁꯤꯡ ꯑꯁꯤ ꯎꯠꯊꯣꯔꯛꯂꯦ꯫ ꯁꯤꯒ꯭ꯔꯤꯠ ꯍꯥꯏꯔꯤꯕꯤ ꯅꯨꯄꯤ ꯑꯁꯨ ꯉꯛꯄꯗ ꯂꯣꯏꯔꯦ꯫ ꯃꯁꯤꯗꯒꯤ ꯃꯥꯅ ꯆꯦꯟꯁꯤꯜꯂꯛꯇꯨꯅ ꯄ꯭ꯔꯥꯏꯝ ꯃꯤꯅꯤꯁꯇꯔꯒꯤ ꯀꯥꯡꯕꯨꯅ ꯂꯩꯔꯤꯕ ꯀꯥ ꯑꯁꯤꯗ ꯆꯦꯟꯁꯤꯜꯂꯛꯇꯨꯅ ꯁ꯭ꯀ꯭ꯔꯤꯟꯗ ꯌꯦꯡꯅꯅꯕꯒꯤꯗꯃꯛꯇ ꯐꯣꯡꯗꯣꯛꯂꯦ꯫ ꯍꯧꯖꯤꯛ ꯆꯥꯎꯔꯕ ꯁ꯭ꯀ꯭ꯔꯤꯟ ꯑꯁꯤꯗ ꯑꯣꯟ ꯇꯧꯗꯨꯅ ꯀꯥꯞꯊꯣꯛꯂꯦ꯫ ꯇ꯭ꯔꯣꯜ ꯍꯥꯏꯔꯤꯕ ꯌꯦꯡꯕꯗ ꯑꯀꯤꯕ ꯑꯣꯏꯔꯕ ꯆꯥꯎ ꯁꯥꯡꯂꯕ ꯖꯤꯕ ꯑꯁꯤ ꯎꯕꯗ ꯄ꯭ꯔꯥꯏꯝ ꯃꯤꯅꯤꯁꯇꯔꯒꯤ ꯀꯥꯡꯕꯨ ꯑꯁꯤ ꯉꯛꯄꯗ ꯂꯣꯏꯈ꯭ꯔꯦ꯫ ꯑꯗꯨꯒ ꯅꯥꯀꯜ ꯑꯃꯗꯅ ꯍꯦꯂꯤꯀꯣꯞꯇꯔ ꯃꯅꯨꯡꯗ ꯇꯣꯡꯂꯤꯕ ꯇꯣꯕꯤꯌꯥꯁ ꯑꯁꯤꯗꯤ ꯍꯔꯥꯎꯕꯗ ꯂꯣꯏꯔꯦ꯫ ꯃꯁꯤꯒꯤ ꯃꯔꯝꯗꯤ ꯅꯍꯥꯟ ꯃꯈꯩ ꯃꯥꯅ ꯍꯥꯏꯕꯗ ꯊꯥꯖꯔꯝꯗꯕꯁꯤꯡ ꯑꯗꯨ ꯍꯧꯖꯤꯛꯇꯤ ꯑꯆꯨꯝꯕ ꯑꯣꯏꯅ ꯊꯣꯛꯂꯕꯅꯤꯅ ꯃꯌꯥꯝ ꯃꯥꯡꯗ ꯑꯆꯨꯝꯕ ꯎꯠꯄ ꯉꯝꯕꯁꯤꯗ ꯃꯍꯥꯛ ꯌꯥꯝꯅ ꯍꯔꯥꯎꯖꯕꯅꯤ꯫ ꯑꯗꯨꯒ ꯅꯣꯔꯥꯁꯨ ꯉꯛꯄꯗ ꯂꯣꯏꯈ꯭ꯔꯦ꯫ ꯃꯁꯤꯒꯤ ꯃꯇꯨꯡꯗ ꯃꯈꯣꯏ ꯃꯤꯂꯤꯇꯔꯤ ꯀꯦꯝꯞ ꯑꯁꯤꯗ ꯌꯧꯁꯤꯜꯂꯛꯂꯦ꯫ ꯄꯥꯄꯥ ꯇꯣꯕꯤꯌꯥꯁꯅ ꯍꯥꯏꯔꯤ, "ꯍꯧꯖꯤꯛꯇꯤ ꯑꯩꯅ ꯍꯥꯏꯔꯤꯕ ꯋꯥꯐꯝꯁꯤꯗ ꯒꯣꯔꯃꯦꯟꯒꯤ ꯃꯤꯑꯣꯏꯁꯤꯡ ꯑꯁꯤ ꯊꯥꯖꯔꯝꯂꯒꯅꯤ꯫ ꯃꯈꯣꯏ ꯍꯧꯖꯤꯛꯇꯤ ꯀꯤꯕꯗ ꯂꯣꯏꯔꯝꯂꯒꯅꯤ꯫" ꯅꯣꯔꯥꯅ ꯃꯄꯥꯗ ꯌꯥꯝꯅ ꯂꯨꯕ ꯋꯥꯐꯝ ꯑꯃ ꯁꯤꯟꯅꯔꯤ꯫ ꯃꯅꯨꯡꯗ ꯐꯝꯂꯤꯕ ꯃꯤꯑꯣꯏꯁꯤꯡꯁꯤꯅ ꯄꯥꯄꯥꯗ ꯋꯥꯍꯪ ꯍꯪꯂꯛꯄ ꯃꯇꯝꯗ ꯇ꯭ꯔꯣꯜ ꯍꯥꯏꯕ ꯋꯥꯍꯩꯁꯤꯃꯇꯪꯗꯤ ꯄꯟꯕꯤꯒꯅꯨ꯫ ꯑꯁꯨꯝꯅ ꯋꯥꯐꯝꯁꯤꯕꯨ ꯌꯥꯝꯅ ꯃꯨꯟꯅ ꯁꯤꯟꯅꯔꯝꯃꯤ꯫ ꯑꯗꯨꯕꯨ ꯀꯥ ꯑꯁꯤꯒꯤ ꯃꯅꯨꯡꯗ ꯍꯦꯛ ꯆꯪꯂꯛꯄꯒ ꯃꯄꯥꯅ ꯇ꯭ꯔꯣꯜ ꯍꯥꯏꯕ ꯋꯥꯍꯩꯁꯦ ꯑꯗꯨꯝ ꯐꯣꯡꯗꯣꯛꯂꯦ꯫ ꯑꯗꯨꯕꯨ ꯃꯥꯒꯤ ꯃꯆꯥꯅꯨꯄꯤ ꯅꯣꯔꯥꯅꯗꯤ ꯌꯥꯝ ꯁꯥꯎꯅꯤꯡꯂꯝꯃꯤ꯫ ꯃꯄꯥꯅ ꯍꯥꯏꯔꯤꯕ ꯋꯥꯐꯝꯁꯤꯡ ꯑꯁꯤ ꯃꯈꯣꯏꯅꯗꯤ ꯊꯥꯖꯕꯤꯔꯣꯏ ꯈꯪꯕꯗꯒꯤ ꯃꯄꯥꯒꯤ ꯋꯥꯐꯝꯁꯤꯡ ꯑꯁꯤꯕꯨ ꯂꯣꯠꯁꯤꯟꯅꯕ ꯍꯣꯠꯅꯔꯤ꯫ ꯃꯥꯅ ꯗꯤꯐꯦꯟꯁ ꯃꯤꯅꯤꯁꯇꯔ ꯑꯁꯤꯗ ꯐꯣꯡꯗꯣꯛꯂꯤ, "ꯑꯩꯈꯣꯏꯅ ꯉꯁꯤ ꯊꯦꯡꯅꯔꯨꯔꯤꯕ ꯖꯤꯕ ꯑꯁꯤ ꯀꯔꯝꯕ ꯃꯈꯜꯒꯤ ꯖꯤꯕꯅꯣ ꯍꯥꯏꯕꯗꯨꯗꯤ ꯍꯧꯖꯤꯛ ꯐꯥꯎꯕꯗ ꯆꯞ ꯆꯥꯅ ꯈꯪꯗ꯭ꯔꯤ꯫ ꯃꯁꯤꯕꯨ ꯈꯔ ꯊꯤꯒꯠꯂꯕ ꯃꯇꯨꯡꯗ ꯑꯩꯈꯣꯏꯅ ꯁꯣꯏꯗꯅ ꯈꯪꯒꯅꯤ꯫" ꯑꯗꯨꯕꯨ ꯃꯄꯥꯅꯗꯤ ꯌꯥꯝꯅ ꯀꯟꯅ ꯀꯟꯅ ꯂꯥꯎꯗꯨꯅ ꯍꯥꯏꯔꯤ, "ꯃꯁꯤꯒꯤ ꯖꯤꯕ ꯑꯁꯤꯕꯨ ꯇ꯭ꯔꯣꯜ ꯍꯥꯏꯅ ꯀꯧꯏ꯫" ꯅꯣꯔꯥꯅ ꯃꯈꯥ ꯇꯥꯔꯛꯏ, "ꯑꯩꯈꯣꯏꯅ ꯍꯥꯊꯨ ꯍꯥꯊꯨꯅ ꯑꯦꯛꯁꯟꯁꯤꯡ ꯂꯧꯈꯠꯄ ꯌꯥꯍꯩꯔꯣꯏ꯫ ꯀꯔꯤ ꯇꯧꯁꯤꯒꯦ ꯍꯥꯏꯕꯗꯨ ꯃꯨꯟꯅ ꯈꯟꯅꯈꯤꯁꯤ꯫" ꯗꯤꯐꯦꯟꯁ ꯃꯤꯅꯤꯁꯇꯔꯅ ꯍꯥꯏꯔꯛꯏ, "ꯑꯗꯨ ꯑꯣꯏꯔꯕꯗꯤ ꯊꯥꯏꯅꯉꯩꯒꯤ ꯋꯥꯔꯤꯗ ꯌꯥꯎꯈꯤꯕ ꯑꯗꯨꯒꯨꯝ ꯇ꯭ꯔꯣꯜꯒꯤ ꯀꯥꯡꯕꯨꯁꯤꯡ ꯑꯁꯤꯕꯨ ꯌꯨꯝꯗ ꯆꯥꯛ ꯀꯧꯒꯗꯧꯔꯤꯕ꯭ꯔꯥ?" ꯑꯁꯨꯝꯅ ꯀꯔꯦꯝꯅꯅ ꯍꯥꯏꯔꯛꯄꯁꯤꯗ ꯇꯣꯕꯤꯌꯥꯁ ꯑꯁꯤ ꯁꯥꯎꯔꯛꯂꯦ꯫ ꯃꯍꯥꯛꯅ ꯍꯥꯏꯔꯛꯏ, "ꯊꯣꯛꯂꯤꯕ ꯊꯧꯗꯣꯛꯁꯤꯡ ꯑꯁꯤ ꯅꯈꯣꯏꯅ ꯅꯀꯣꯛ ꯌꯥꯎꯗꯕꯗꯒꯤ ꯊꯣꯛꯂꯤꯕꯅꯤ꯫ ꯅꯈꯣꯏꯒꯤ ꯀꯥꯟꯅꯕ ꯈꯛ ꯊꯤꯕ, ꯄ꯭ꯔꯀꯤꯇꯤ ꯏꯃꯥꯒꯤꯗꯤ ꯀꯔꯤꯁꯨ ꯈꯟꯕꯤꯗꯕ, ꯃꯁꯤꯅ ꯃꯔꯝ ꯑꯣꯏꯗꯨꯅ ꯗꯣꯕ꯭ꯔꯥ ꯍꯥꯏꯔꯤꯕ ꯃꯐꯝ ꯑꯗꯨꯗ ꯆꯤꯡꯅꯨꯡ ꯍꯨꯠꯇꯨꯅ ꯔꯦꯜ ꯂꯝꯕꯤ ꯁꯥꯅꯕ ꯍꯣꯠꯅꯔꯨꯕꯗꯒꯤ ꯊꯧꯗꯣꯛꯁꯤꯡ ꯑꯁꯤ ꯊꯣꯛꯂꯤꯕꯅꯤ꯫ ꯃꯁꯤ ꯄꯨꯝꯅꯃꯛ ꯑꯁꯤ ꯅꯈꯣꯏꯅ ꯅꯀꯣꯛ ꯌꯥꯎꯗꯕꯗꯒꯤ ꯊꯣꯛꯂꯤꯕꯅꯤ" ꯍꯥꯏꯗꯨꯅ ꯌꯥꯝꯅ ꯊꯤꯅ ꯉꯥꯡꯁꯤꯜꯂꯨꯔꯦ꯫ ꯑꯗꯨꯕꯨ ꯃꯆꯥꯅꯨꯄꯤꯅꯗꯤ ꯃꯄꯥꯕꯨ ꯈꯥꯝꯅꯕ ꯀꯟꯅ ꯍꯣꯠꯅꯔꯤ꯫ ꯅꯣꯔꯥꯅ ꯍꯥꯏꯔꯤ, "ꯃꯐꯝꯁꯤꯗ ꯂꯩꯔꯤꯕꯁꯤ ꯑꯩꯒꯤ ꯁ꯭ꯀꯨꯜꯒꯤ ꯑꯣꯖꯥꯗꯨꯒꯨꯝꯕ ꯅꯠꯇꯦ, ꯗꯤꯐꯦꯟꯁ ꯃꯤꯅꯤꯁꯇꯔ ꯑꯣꯏꯅ ꯂꯩꯔꯤꯕꯅꯤ꯫ ꯃꯁꯤꯗ ꯑꯗꯨꯒꯨꯝꯕ ꯋꯥꯉꯥꯡ ꯁꯉꯥꯡ ꯁꯤꯖꯤꯟꯅꯒꯅꯨ" ꯍꯥꯏꯅ ꯊꯦꯝꯂꯤ꯫ ꯑꯗꯨꯕꯨ ꯃꯄꯥꯗꯤ ꯈꯥꯝꯕ ꯌꯥꯗ꯭ꯔꯦ꯫ ꯃꯍꯥꯛꯅ ꯍꯥꯏꯔꯤ, "ꯅꯈꯣꯏꯅ ꯉꯁꯤ ꯁꯤꯡꯅꯔꯨꯔꯤꯕ ꯑꯁꯤ ꯏꯆꯝ ꯆꯝꯕ ꯍꯤꯡꯆꯥꯕ ꯑꯃ ꯅꯠꯇꯦ, ꯑꯆꯧꯕ ꯆꯤꯡꯖꯥꯎ ꯑꯃꯒꯨꯝ ꯆꯥꯎꯔꯕ ꯃꯄꯥꯡꯒꯜ ꯀꯜꯂꯕ ꯇ꯭ꯔꯣꯜ ꯍꯥꯏꯔꯤꯕ ꯑꯗꯨꯅꯤ꯫ ꯅꯈꯣꯏꯅ ꯊꯧꯁꯥꯗꯅ ꯃꯉꯣꯟꯗ ꯁꯤꯡꯅꯔꯨꯕ ꯇꯥꯔꯕꯗꯤ ꯂꯩꯕꯥꯛꯁꯦ ꯑꯋꯥꯐꯝꯗ ꯁꯣꯏꯗꯅ ꯇꯥꯒꯅꯤ꯫" ꯃꯁꯤꯗꯒꯤ ꯗꯤꯐꯦꯟꯁ ꯃꯤꯅꯤꯁꯇꯔ ꯑꯁꯤ ꯁꯥꯎꯗꯨꯅ ꯅꯨꯄꯥ ꯅꯨꯄꯥ ꯑꯁꯤ ꯃꯄꯥꯟꯗ ꯄꯨꯊꯣꯛꯈ꯭ꯔꯣ ꯍꯥꯏꯗꯅ ꯑꯣꯔꯗꯔ ꯇꯧꯔ ꯂꯩ꯫ ꯑꯗꯨꯕꯨ ꯅꯣꯔꯥꯒꯤ ꯃꯄꯥꯁꯤꯗꯤ ꯁꯥꯎꯕ ꯍꯟꯗ꯭ꯔꯤ꯫ ꯃꯥꯅ ꯍꯥꯏꯔꯤ, "ꯑꯩꯁꯦ ꯑꯉꯥꯎꯕꯅꯦꯅ ꯅꯪꯅ ꯈꯟꯕ꯭ꯔꯥ? ꯅꯪꯅ ꯑꯩꯉꯣꯟꯗ ꯂꯥꯎꯍꯠꯄꯗ ꯑꯩꯅ ꯆꯠꯀꯗꯕ ꯅꯠꯇꯦ꯫" ꯑꯗꯨꯕꯨ ꯗꯤꯐꯦꯟꯁ ꯃꯤꯅꯤꯁꯇꯔ ꯑꯁꯤꯅ ꯌꯥꯝꯅ ꯁꯥꯎꯕꯒ ꯂꯣꯏꯅꯅ ꯍꯟꯅ ꯍꯟꯅ ꯑꯣꯔꯗꯔ ꯄꯤꯔꯛꯄꯗꯒꯤ ꯁꯦꯀ꯭ꯌꯨꯔꯤꯇꯤꯁꯤꯡ ꯆꯪꯁꯤꯜꯂꯛꯇꯨꯅ ꯇꯣꯕꯤꯁꯄꯨ ꯃꯄꯥꯟꯗ ꯄꯨꯊꯣꯛꯈ꯭ꯔꯦ꯫ ꯑꯗꯨꯕꯨ ꯇꯣꯕꯤꯁꯅ "ꯑꯩꯉꯣꯟꯗ ꯀꯅꯥꯃꯠꯇꯅ ꯁꯣꯛꯂꯛꯀꯅꯨ" ꯍꯥꯏꯗꯨꯅ ꯃꯍꯥꯛ ꯂꯥꯎ ꯂꯥꯎꯗꯨꯅ ꯌꯥꯝꯅ ꯁꯥꯎꯕꯒ ꯂꯣꯏꯅꯅ ꯃꯄꯥꯟꯗ ꯊꯣꯛꯈ꯭ꯔꯦ꯫ ꯃꯆꯥꯅꯨꯄꯤ ꯅꯣꯔꯥꯅ ꯍꯥꯏꯔꯛꯏ, "ꯑꯩꯈꯣꯏꯗ ꯃꯇꯝ ꯈꯔꯗꯪ ꯄꯤꯕꯤꯌꯨ, ꯇꯧꯔꯤꯕ ꯊꯧꯑꯣꯡꯁꯤꯡ ꯑꯁꯤꯒꯤ ꯃꯔꯝꯗ ꯑꯩꯈꯣꯏꯅ ꯁꯨꯒꯥꯏꯅ ꯄꯨꯊꯣꯛꯆꯅꯕ ꯍꯣꯠꯅꯖꯒꯦ꯫" ꯑꯗꯨꯕꯨ ꯄ꯭ꯔꯥꯏꯝ ꯃꯤꯅꯤꯁꯇꯔꯅ ꯍꯥꯏꯔꯛꯏ, "ꯉꯥꯛꯄꯤꯒꯅꯤ ꯅꯣꯔꯥ, ꯑꯩꯈꯣꯏ ꯃꯈꯥ ꯇꯥꯅ ꯃꯇꯝ ꯉꯥꯏꯗꯨꯅ ꯊꯤꯟꯊꯗꯨꯅ ꯂꯩꯕꯒꯤ ꯃꯇꯝ ꯑꯣꯏꯗ꯭ꯔꯦ꯫ ꯃꯤꯂꯤꯇꯔꯤ ꯑꯣꯄꯔꯦꯁꯟ ꯆꯠꯊꯗꯨꯅ ꯊꯕꯛ ꯑꯁꯤꯕꯨ ꯂꯣꯏꯁꯤꯟꯅꯕ ꯇꯧꯔꯒꯦ꯫" ꯑꯁꯨꯝꯅ ꯍꯥꯏꯔꯛꯄꯗꯒꯤ ꯅꯣꯔꯥ ꯑꯁꯤ ꯎꯄꯥꯏ ꯂꯩꯇꯕꯗꯒꯤ ꯁꯥꯎꯅꯤꯡꯕꯒ ꯂꯣꯏꯅꯅ ꯃꯍꯥꯛ ꯃꯄꯥꯟꯗ ꯊꯣꯛꯂꯛꯂꯦ꯫ ꯑꯗꯨꯒ ꯑꯇꯣꯞꯄ ꯀꯥ ꯑꯃꯗ ꯐꯝꯗꯨꯅ ꯃꯄꯥꯒ ꯃꯥꯒꯁꯤ ꯋꯥꯔꯤ ꯁꯥꯟꯅꯔꯤ꯫ ꯅꯣꯔꯥꯅ ꯍꯥꯏꯔꯤ, "ꯄꯄꯥꯒꯤ ꯊꯥꯏꯅꯉꯩꯒꯤ ꯋꯥꯔꯤꯗ ꯌꯥꯎꯕ ꯍꯤꯡꯆꯥ ꯌꯥꯏꯇꯝꯕꯗꯨ ꯃꯁꯤ ꯅꯠꯇꯦ꯫ ꯈ꯭ꯔꯤꯁꯇꯤꯌꯥꯟ ꯙꯔꯃ ꯆꯠꯄꯁꯤꯡꯕꯨ ꯃꯅꯝ ꯈꯪꯕꯒ ꯂꯣꯏꯅꯅ ꯍꯥꯠꯇꯣꯛ ꯍꯥꯠꯇꯣꯛꯇꯨꯅ ꯆꯥꯊꯣꯛꯏ ꯍꯥꯏꯕ ꯍꯤꯡꯆꯥꯕꯗꯨ ꯅꯠꯇꯦ, ꯑꯃꯗꯤ ꯅꯨꯡꯁꯥꯒꯤ ꯃꯉꯥꯜꯅ ꯌꯩꯕꯗ ꯅꯨꯡ ꯑꯣꯜꯂꯤ ꯍꯥꯏꯕ ꯍꯤꯡꯆꯥꯕꯗꯨ ꯅꯠꯇꯦ꯫" ꯃꯁꯤꯗꯒꯤ ꯃꯄꯥꯅ ꯁꯥꯎꯅ ꯍꯥꯏꯔꯛꯏ, "ꯑꯩꯒꯤ ꯋꯥꯐꯝꯁꯤꯡ ꯑꯁꯤ ꯑꯔꯥꯟꯕꯅꯤ ꯈꯜꯂꯕꯗꯤ ꯀꯔꯤꯒꯤꯗꯃꯛꯇ ꯅꯈꯣꯏꯅ ꯑꯩꯒꯤ ꯃꯇꯦꯡ ꯂꯧꯅꯕꯒꯤꯗꯃꯛꯇ ꯂꯥꯛꯂꯤꯕꯅꯣ?" ꯃꯁꯤꯗ ꯅꯣꯔꯥ ꯑꯁꯤ ꯈꯨꯝꯐꯝ ꯈꯪꯂꯝꯗꯦ꯫ ꯃꯥꯅ ꯁꯥꯎꯕꯒ ꯂꯣꯏꯅꯅ ꯍꯥꯏꯔꯛꯏ, "ꯍꯧꯖꯤꯛꯇꯤ ꯊꯕꯛ ꯑꯁꯤ ꯍꯧꯕꯗ ꯉꯥꯏꯔꯤꯉꯩꯗ ꯄꯨꯡꯂꯣꯏ ꯂꯣꯏꯕ ꯍꯥꯏꯕꯗꯨ ꯑꯣꯏꯔꯦ꯫ ꯃꯈꯥ ꯇꯥꯅ ꯑꯩꯈꯣꯏꯒꯤ ꯏꯊꯧ ꯑꯃꯠꯇ ꯂꯩꯇ꯭ꯔꯦ꯫ ꯃꯁꯤ ꯄꯨꯝꯅꯃꯛ ꯑꯁꯤ ꯕꯕꯥꯅ ꯊꯣꯛꯍꯜꯂꯤꯕꯅꯤ꯫ ꯑꯗꯨꯅ ꯕꯕꯥꯒ ꯎꯅꯖꯕꯁꯦ ꯑꯩ ꯌꯥꯝ ꯅꯨꯡꯉꯥꯏꯖꯔꯦ, ꯑꯩ ꯃꯄꯥꯟꯗ ꯂꯩꯔꯝꯂꯒꯦ" ꯍꯥꯏꯗꯨꯅ ꯃꯍꯥꯛ ꯊꯣꯛꯈꯤꯅꯕ ꯇꯧꯏ꯫ ꯃꯄꯥꯅ ꯍꯥꯏꯔꯛꯏ, "ꯑꯩꯈꯣꯏꯅ ꯀꯔꯤꯅꯣ ꯈꯪꯗꯕ ꯑꯀꯤꯕ ꯄꯣꯠꯁꯛ ꯑꯗꯨꯒꯤ ꯃꯔꯝꯗ ꯊꯤꯒꯠꯄꯒꯤ ꯃꯍꯨꯠꯇ ꯃꯗꯨꯕꯨ ꯃꯔꯨ ꯐꯪꯅ ꯃꯥꯡꯍꯟꯕ ꯍꯥꯏꯕꯁꯤ ꯃꯤꯑꯣꯏꯕꯁꯤꯡꯒꯤ ꯂꯤꯆꯠꯅꯤ꯫ ꯑꯗꯨꯒ ꯇ꯭ꯔꯣꯜ ꯍꯥꯏꯔꯤꯕ ꯖꯤꯕ ꯑꯁꯤ ꯅꯈꯣꯏꯅꯗꯤ ꯍꯤꯡꯆꯥ ꯌꯥꯏꯇꯝꯕ ꯍꯥꯏꯔꯒ ꯈꯪꯅꯔꯤꯕ ꯖꯤꯕ ꯃꯈꯜ ꯑꯁꯤ ꯃꯈꯣꯏꯅ ꯂꯥꯛꯅꯤꯡꯗꯨꯅ ꯃꯁꯥꯅ ꯃꯁꯤꯗ ꯂꯥꯛꯄ ꯑꯣꯏꯔꯤꯕ꯭ꯔꯥ? ꯃꯗꯨꯒꯤ ꯋꯥꯈꯜ ꯑꯗꯨ ꯅꯈꯣꯏꯒꯤ ꯑꯔꯥꯟꯕꯅꯤ꯫ ꯃꯔꯝ ꯑꯃ ꯂꯩꯗꯨꯅ ꯃꯥꯅ ꯃꯐꯝ ꯑꯁꯤꯗ ꯂꯥꯛꯂꯤꯕꯅꯤ꯫ ꯅꯈꯣꯏꯒꯤ ꯃꯄꯥꯡꯒꯜ ꯀꯜꯂꯕ ꯈꯨꯠꯁꯨ ꯈꯨꯠꯂꯥꯏꯁꯤꯡ ꯁꯤꯖꯤꯟꯅꯗꯨꯅ ꯃꯥꯕꯨ ꯀꯤꯍꯟ ꯈꯪꯍꯟꯕ ꯌꯥꯏ, ꯃꯐꯝ ꯑꯃꯗꯒꯤ ꯃꯐꯝ ꯑꯃꯔꯣꯝꯗ ꯆꯦꯜꯍꯟꯕꯁꯨ ꯌꯥꯏ꯫ ꯇꯧꯕꯇꯕꯨ ꯑꯩꯅ ꯍꯥꯏꯔꯤꯕ ꯋꯥꯐꯝ ꯑꯁꯤ ꯃꯨꯟꯅ ꯇꯥꯎ꯫ ꯑꯩꯈꯣꯏꯅ ꯇꯧꯔꯤꯕ ꯑꯔꯥꯟꯕ ꯊꯧꯑꯣꯡꯁꯤꯡ ꯑꯁꯤꯒꯤ ꯗꯟꯗꯤ ꯁꯣꯏꯗꯅ ꯐꯪꯒꯅꯤ꯫ ꯄ꯭ꯔꯀꯤꯇꯤꯅ ꯃꯁꯤꯒꯤꯗꯃꯛꯇ ꯑꯩꯈꯣꯏꯗ ꯂꯃꯟ ꯁꯤꯡꯂꯛꯀꯅꯤ, ꯑꯩꯈꯣꯏꯗ ꯗꯟꯗꯤ ꯄꯤꯔꯛꯀꯅꯤ꯫ ꯑꯗꯨꯒ ꯅꯪꯅ ꯍꯧꯖꯤꯛ ꯄꯥꯝꯂꯤꯕꯁꯤ ꯀꯔꯤꯅꯣ? ꯅꯪ ꯍꯧꯖꯤꯛ ꯃꯥꯏꯊꯤꯔꯦ ꯍꯥꯏꯅ ꯌꯥꯖꯕ ꯑꯁꯤꯔꯥ?" ꯑꯗꯨꯒ ꯑꯦꯟꯗ꯭ꯔꯦꯁꯇ ꯈꯨꯠꯅ ꯄꯣꯏꯟꯠ ꯇꯧꯗꯨꯅ ꯍꯥꯏꯔꯛꯏ, "ꯃꯁꯤꯗ ꯂꯩꯔꯤꯕ ꯅꯨꯄꯥ ꯑꯁꯤꯒꯤ ꯊꯃꯣꯏꯅꯨꯡꯗ ꯐꯥꯎꯕ ꯃꯥꯏꯊꯤꯔꯦ ꯍꯥꯏꯕꯁꯤ ꯌꯥꯅꯤꯡꯗ꯭ꯔꯤ, ꯑꯗꯨꯒ ꯅꯪꯅꯗꯤ ꯃꯥꯏꯊꯤꯔꯦ ꯍꯥꯏꯅ ꯌꯥꯅꯤꯡꯂꯕ꯭ꯔꯥ?" ꯃꯄꯥ ꯇꯣꯕꯤꯌꯁꯅ ꯆꯪꯁꯤꯜꯂꯛꯇꯨꯅ ꯍꯥꯏꯔꯛꯏ, "ꯊꯕꯛ ꯑꯁꯦ ꯍꯧꯕꯗ ꯉꯥꯏꯔꯤꯕꯅꯤ꯫ ꯅꯪꯅꯗꯤ ꯂꯣꯏꯈ꯭ꯔꯦ ꯍꯥꯏꯔꯤꯕꯗꯨ ꯂꯣꯏꯗ꯭ꯔꯤ, ꯃꯁꯤꯗꯤ ꯍꯧꯕꯗ ꯉꯥꯏꯔꯤꯕꯅꯤ꯫" ꯃꯁꯤꯗꯒꯤ ꯅꯣꯔꯥꯒꯤ ꯊꯃꯣꯏꯗꯁꯨ ꯊꯧꯅꯥꯗꯅ ꯄꯤꯛ ꯊꯟꯈ꯭ꯔꯦ꯫ ꯃꯄꯥ ꯃꯆꯥ ꯌꯦꯡꯅꯗꯨꯅ ꯃꯃꯣꯟ ꯅꯣꯛꯅꯔꯦ꯫ ꯃꯁꯤꯅ ꯇꯥꯛꯄꯗꯤ ꯃꯈꯣꯏꯅ ꯍꯟꯕ ꯂꯩꯇꯅ ꯊꯕꯛ ꯑꯁꯤ ꯃꯥꯏ ꯄꯥꯛꯅꯕꯒꯤꯗꯃꯛꯇ ꯆꯪꯁꯤꯟꯈꯤꯒꯅꯤ ꯍꯥꯏꯕꯁꯤ ꯐꯤꯂꯝꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯃꯁꯤꯒꯤ ꯃꯇꯨꯡꯗ ꯎꯠꯂꯛꯂꯤꯕꯁꯤ ꯃꯈꯣꯏ ꯑꯍꯨꯝꯅ ꯀꯦꯞꯇꯦꯟ ꯀ꯭ꯔꯤꯁꯀꯤ ꯃꯅꯥꯛꯇ ꯆꯦꯟꯁꯤꯜꯂꯛꯂꯦ꯫ ꯀꯦꯞꯇꯦꯟ ꯀ꯭ꯔꯤꯁꯅ ꯍꯥꯏꯔꯛꯏ, "ꯅꯈꯣꯏꯗꯤ ꯁꯤꯚꯤꯂꯤꯌꯟꯅꯤ, ꯑꯗꯨꯅ ꯑꯩꯈꯣꯏꯒꯤ ꯃꯤꯁꯟ ꯑꯁꯤꯗ ꯌꯥꯎꯕ ꯌꯥꯔꯣꯏ, ꯅꯈꯣꯏ ꯂꯩꯍꯧꯔꯣ" ꯍꯥꯏꯔꯛꯂꯦ꯫ ꯅꯣꯔꯥꯅ ꯍꯥꯏꯔꯛꯏ, "ꯑꯩꯅ ꯈꯜꯂꯨꯔꯤꯕꯅ ꯅꯪ ꯑꯁꯤ ꯑꯩꯒꯤ ꯑꯆꯦꯠꯄ ꯃꯔꯨꯞꯅꯤ ꯍꯥꯏꯅ ꯈꯟꯖꯔꯨꯕꯅꯤ꯫ ꯑꯩꯈꯣꯏꯕꯨꯁꯨ ꯃꯐꯝ ꯑꯗꯨꯗ ꯄꯨꯕꯤꯌꯨ꯫ ꯑꯩꯈꯣꯏꯗꯤ ꯁꯨꯞꯅꯒꯤ ꯇꯧꯔꯤꯕ ꯊꯧꯑꯣꯡꯁꯤꯡ ꯑꯗꯨ ꯌꯦꯡꯕ ꯄꯥꯝꯕꯅꯤ꯫ ꯅꯈꯣꯏꯅ ꯇꯧꯔꯤꯕ ꯊꯕꯛꯁꯤꯡ ꯑꯗꯨꯗ ꯑꯩꯈꯣꯏꯅ ꯗꯤꯁꯇꯔꯕ ꯑꯃꯠꯇ ꯇꯧꯔꯣꯏ꯫ ꯑꯩꯅ ꯋꯥꯁꯛꯇꯨꯅ ꯍꯥꯏꯖꯔꯤꯕꯁꯤꯅꯤ, ꯅꯈꯣꯏꯗ ꯑꯌꯦꯠꯄ ꯑꯃꯠꯇ ꯄꯤꯔꯣꯏ꯫ ꯑꯗꯨꯅ ꯑꯩꯈꯣꯏꯕꯨꯁꯨ ꯃꯐꯝ ꯑꯗꯨꯗ ꯄꯨꯕꯤꯌꯨ" ꯍꯥꯏꯗꯨꯅ ꯉꯥꯡꯂꯦ꯫ ꯀꯦꯞꯇꯦꯟ ꯀ꯭ꯔꯤꯁꯅ ꯍꯥꯏꯔꯛꯏ, "ꯃꯗꯨ ꯑꯩꯈꯣꯏꯒꯤ ꯔꯨꯜꯁꯀꯤ ꯃꯥꯌꯣꯛꯇꯅꯤ꯫" ꯑꯗꯨꯕꯨ ꯅꯣꯔꯥꯅ ꯍꯥꯏꯔꯛꯏ, "ꯅꯪꯒꯤ ꯔꯨꯜꯁꯤꯡ ꯑꯗꯨ ꯀꯔꯤꯒꯨꯝꯕ ꯃꯇꯝꯗꯁꯨ ꯈꯔ ꯅꯥꯊꯩꯔꯒ ꯊꯝꯕ ꯌꯥꯏ꯫ ꯆꯥꯟꯕꯤꯗꯨꯅ ꯑꯩꯈꯣꯏꯕꯨ ꯑꯃꯨꯛꯇ ꯄꯨꯕꯤꯌꯨ" ꯍꯥꯏꯗꯨꯅ ꯃꯍꯥꯛꯅ ꯉꯔꯪ ꯉꯔꯪ ꯉꯥꯡꯂꯦ꯫ ꯃꯁꯤꯗꯒꯤ ꯀꯦꯞꯇꯦꯟ ꯀ꯭ꯔꯤꯁ ꯑꯁꯤ ꯇꯧꯐꯝ ꯈꯪꯗ꯭ꯔꯦ꯫ ꯃꯍꯥꯛꯅ ꯍꯥꯏꯔꯛꯏ, "ꯅꯈꯣꯏꯅ ꯑꯩꯈꯣꯏꯒꯤ ꯇꯨꯡ ꯏꯜꯂꯛꯀꯦ ꯍꯥꯏꯔꯒꯗꯤ ꯑꯩꯅ ꯍꯥꯏꯕ ꯑꯣꯔꯗꯔ ꯈꯨꯗꯤꯡꯃꯛ ꯅꯈꯣꯏꯅ ꯋꯥꯍꯪ ꯑꯃꯠꯇ ꯍꯪꯕ ꯇꯧꯗꯅ ꯏꯟꯕ ꯇꯥꯕꯅꯤ꯫" ꯍꯥꯏꯔꯤꯕ ꯋꯥꯐꯝꯁꯤꯗ ꯃꯈꯣꯏꯅꯁꯨ ꯌꯥꯔꯦ꯫ ꯑꯦꯟꯗ꯭ꯔꯦꯁꯇ ꯑꯣꯟꯁꯤꯜꯂꯛꯇꯨꯅ ꯍꯥꯏꯔꯛꯏ, "ꯑꯩꯈꯣꯏꯅ ꯇꯧꯔꯤꯕ ꯊꯕꯛꯁꯤꯡ ꯑꯁꯤ ꯄ꯭ꯔꯥꯏꯝ ꯃꯤꯅꯤꯁꯇꯔꯅ ꯈꯪꯈꯤꯕ ꯇꯥꯔꯕꯗꯤ ꯑꯩꯈꯣꯏ ꯂꯣꯏꯅ ꯂꯣꯏꯔꯦ꯫" ꯃꯁꯤꯗ ꯑꯦꯟꯗ꯭ꯔꯦꯁꯅ ꯍꯥꯏꯔꯛꯏ, "ꯑꯩꯅꯁꯨ ꯀꯩꯗꯧꯅꯨꯡꯗ ꯍꯥꯏꯗꯣꯛꯂꯣꯏ꯫" ꯑꯁꯨꯝꯅ ꯋꯥꯐꯝ ꯑꯁꯤ ꯌꯥꯅꯔꯕ ꯃꯇꯨꯡꯗ ꯃꯈꯣꯏ ꯂꯥꯟꯃꯤꯁꯤꯡꯅ ꯆꯠꯂꯤꯕ ꯒꯥꯔꯤꯁꯤꯡ ꯑꯁꯤꯗ ꯌꯥꯎꯗꯨꯅ ꯂꯥꯛꯂꯦ꯫ ꯑꯁꯨꯝꯅ ꯁꯛꯇꯤ ꯂꯩꯔꯕ ꯈꯨꯠꯁꯨ ꯈꯨꯠꯂꯥꯏꯁꯤꯡꯅ ꯄꯤꯛ ꯊꯟꯅ ꯌꯥꯎꯔꯕ ꯒꯥꯔꯤꯁꯤꯡ ꯊꯧꯗꯨꯅ ꯃꯈꯣꯏ ꯖꯪꯒꯜꯒꯤ ꯃꯥꯏꯀꯩꯗ ꯆꯪꯁꯤꯜꯂꯛꯂꯦ꯫ ꯎ ꯀꯌꯥ ꯑꯃ ꯀꯛꯊꯔꯕ ꯃꯇꯨꯡꯗ ꯃꯁꯤꯡ ꯌꯥꯝꯂꯕ ꯂꯥꯟꯃꯤꯁꯤꯡ ꯑꯃꯗꯤ ꯃꯈꯣꯏꯒꯤ ꯒꯥꯔꯤꯁꯤꯡꯅ ꯂꯩꯅꯅꯕꯒꯤꯗꯃꯛꯇ ꯃꯐꯝ ꯑꯃ ꯁꯦꯝꯂꯦ꯫ ꯃꯇꯨꯡꯗ ꯅꯥꯏꯠ ꯚꯤꯖꯟ ꯀꯦꯃꯦꯔꯥ ꯍꯥꯞꯄ ꯗ꯭ꯔꯣꯟ ꯑꯃ ꯃꯊꯛꯇ ꯄꯥꯏꯈꯠꯍꯟꯈ꯭ꯔꯦ꯫ ꯀꯦꯃꯦꯔꯥ ꯑꯁꯤꯅ ꯅꯝꯂꯤꯕ ꯁꯛꯇꯝꯁꯤꯡ ꯑꯁꯤꯕꯨ ꯃꯤꯂꯤꯇꯔꯤ ꯀꯦꯝꯞ ꯃꯅꯨꯡꯗ ꯂꯩꯍꯧꯔꯤꯕ ꯄ꯭ꯔꯥꯏꯝ ꯃꯤꯅꯤꯁꯇꯔꯒꯤ ꯀꯥꯡꯕꯨꯅ ꯎꯅꯕꯒꯤꯗꯃꯛꯇ ꯂꯥꯏꯚ ꯇꯦꯂꯤꯀꯥꯁ ꯑꯣꯏꯅ ꯊꯥꯔꯤꯕꯅꯤ꯫ ꯃꯁꯤꯒꯤ ꯈꯨꯠꯊꯥꯡꯗ ꯄ꯭ꯔꯥꯏꯝ ꯃꯤꯅꯤꯁꯇꯔꯒꯤ ꯀꯥꯡꯕꯨꯅꯁꯨ ꯊꯣꯛꯂꯤꯕ ꯊꯧꯗꯣꯛꯁꯤꯡ ꯑꯁꯤꯕꯨ ꯂꯣꯏꯅ ꯌꯦꯡꯗꯨꯅ ꯂꯩꯔꯤ꯫ ꯃꯁꯤꯡ ꯌꯥꯝꯂꯕ ꯂꯥꯟꯃꯤꯁꯤꯡ ꯑꯁꯤꯅ ꯃꯇꯤꯛ ꯆꯥꯔꯕ ꯄꯥꯋꯔꯐꯨꯜ ꯑꯣꯏꯔꯕ ꯈꯨꯠꯁꯨ ꯈꯨꯠꯂꯥꯏꯁꯤꯡ ꯄꯥꯏꯗꯨꯅ ꯇ꯭ꯔꯣꯜ ꯍꯥꯏꯔꯤꯕ ꯖꯤꯕ ꯑꯁꯤꯅ ꯂꯥꯛꯀꯗꯧꯔꯤꯕ ꯂꯝꯕꯤꯁꯤꯗ ꯑꯦꯇꯦꯛ ꯇꯧꯅꯕꯒꯤꯗꯃꯛꯇ ꯃꯥꯒꯤ ꯃꯥꯒꯤ ꯂꯨꯝꯗꯨꯅ ꯂꯩꯅꯈ꯭ꯔꯦ꯫ ꯑꯍꯤꯡ ꯊꯦꯡꯂꯕ ꯐꯥꯎꯕ ꯃꯈꯣꯏ ꯃꯐꯝꯁꯤꯗ ꯂꯨꯝꯗꯨꯅ ꯂꯩꯔꯤ꯫ ꯑꯗꯨꯒ ꯅꯥꯀꯜ ꯑꯃꯗꯅ ꯑꯦꯟꯗ꯭ꯔꯦꯁ ꯍꯥꯏꯔꯤꯕ ꯅꯨꯄꯥ ꯑꯁꯤꯅ ꯃꯥꯅ ꯏꯔꯤꯕ ꯂꯥꯏꯔꯤꯛꯀꯤ ꯋꯥꯔꯤꯁꯤꯡ ꯑꯗꯨꯕꯨ ꯇꯣꯕꯤꯌꯁꯀꯤ ꯃꯐꯝꯗ ꯂꯤꯗꯨꯅ ꯇꯥꯍꯜꯂꯤ꯫ ꯇꯣꯕꯤꯌꯁꯅ ꯍꯥꯏꯔꯤ, "ꯅꯪꯒꯤ ꯋꯥꯔꯤ ꯑꯁꯤꯁꯨ ꯐꯅ ꯅꯨꯡꯉꯥꯏꯔꯤ꯫" ꯃꯇꯨꯡꯗ ꯃꯆꯥꯅꯨꯄꯤꯒꯤ ꯃꯅꯥꯛꯇ ꯃꯍꯥꯛ ꯆꯪꯁꯤꯜꯂꯛꯂꯦ꯫ ꯍꯧꯖꯤꯛ ꯅꯣꯔꯥ ꯑꯁꯤ ꯅꯥꯏꯇꯣꯝ ꯑꯣꯏꯅ ꯂꯦꯞꯇꯨꯅ ꯂꯩꯔꯤ꯫ ꯃꯄꯥꯅ ꯆꯪꯁꯤꯜꯂꯛꯇꯨꯅ ꯍꯥꯏꯔꯛꯏ, "ꯅꯪꯅ ꯑꯉꯥꯡ ꯑꯣꯏꯔꯤꯉꯩꯗ ꯑꯩꯅ ꯂꯤꯈꯤꯕ ꯋꯥꯔꯤꯁꯤꯡ ꯑꯗꯨ ꯍꯧꯖꯤꯛꯁꯨ ꯅꯤꯡꯁꯤꯡꯂꯤꯕ꯭ꯔꯥ? ꯑꯩꯅ ꯅꯉꯣꯟꯗ ꯍꯥꯏꯈꯤꯗꯅ ꯃꯐꯝꯁꯤꯗ ꯇ꯭ꯔꯣꯜꯒꯤ ꯏꯃꯨꯡ ꯃꯅꯨꯡꯁꯤꯡ ꯂꯩꯔꯝꯂꯤꯕꯅꯤ꯫ ꯃꯈꯣꯏꯒꯤꯁꯨ ꯈꯨꯟꯗꯥ ꯂꯩꯇꯥꯗꯨꯅ ꯈꯨꯡꯒꯪꯁꯤꯡ ꯁꯦꯝꯗꯨꯅ ꯂꯩꯔꯝꯂꯤꯕꯅꯤ꯫" ꯑꯗꯣ ꯉꯁꯥꯏ ꯑꯍꯧꯕ ꯁꯤꯟꯗ ꯍꯥꯏꯈꯤꯕ ꯗꯥꯏꯂꯣꯒꯁꯤꯡ ꯑꯗꯨ ꯍꯧꯖꯤꯛꯁꯨ ꯃꯄꯥ ꯃꯆꯥ ꯍꯥꯏꯃꯤꯟꯅꯔꯛꯂꯦ꯫ ꯃꯄꯥꯅ ꯍꯥꯏꯔꯤ, "ꯂꯩꯕꯥꯛ ꯑꯃꯗꯤ ꯅꯨꯡꯅ ꯁꯦꯝꯕꯅꯤ꯫" ꯅꯣꯔꯥꯅ ꯃꯈꯥ ꯇꯥꯔꯛꯏ, "ꯐꯝꯖꯤꯜꯂꯕ ꯎꯟꯒꯤ ꯊꯃꯣꯏꯅꯤ, ꯆꯤꯡꯖꯥꯎꯒꯨꯝ ꯆꯥꯎꯔꯕ ꯃꯈꯣꯏꯒꯤ ꯁꯔꯨꯅꯤ꯫" ꯑꯁꯨꯝꯅ ꯃꯈꯣꯏ ꯑꯅꯤꯁꯤ ꯍꯧꯈ꯭ꯔꯕ ꯋꯥꯔꯤꯁꯤꯡ ꯅꯤꯡꯁꯤꯡꯗꯨꯅ ꯅꯣꯛꯃꯤꯟꯅꯔꯝꯃꯤ꯫ ꯅꯣꯔꯥꯅ ꯍꯥꯏꯔꯤ, "ꯕꯕꯥꯅ ꯂꯤꯈꯤꯕ ꯋꯥꯔꯤꯁꯤꯡ ꯑꯗꯨ ꯍꯧꯖꯤꯛꯁꯨ ꯑꯩ ꯂꯣꯏꯅ ꯅꯤꯡꯁꯤꯡꯂꯤ꯫ ꯑꯩꯒꯤ ꯏꯃꯥꯅ ꯑꯃꯗꯤ ꯕꯕꯥ ꯅꯪꯅ ꯂꯤꯈꯤꯕ ꯋꯥꯔꯤꯁꯤꯡ ꯑꯗꯨ ꯑꯩ ꯍꯧꯖꯤꯛ ꯐꯥꯎ ꯑꯃꯠꯇ ꯀꯥꯎꯗ꯭ꯔꯤ꯫ ꯏꯃꯥꯅ ꯍꯦꯛ ꯂꯩꯈꯤꯗ꯭ꯔꯕ ꯃꯇꯨꯡꯗꯒꯤꯗꯤ ꯑꯩꯈꯣꯏ ꯑꯅꯤ ꯄꯨꯟꯗꯨꯅ ꯑꯦꯗꯚꯦꯟꯆꯔ ꯀꯌꯥ ꯑꯃ ꯆꯠꯈꯤꯕꯅꯤ꯫ ꯆꯥꯎꯔ ꯆꯥꯎꯔꯕ ꯆꯤꯡꯖꯥꯎ ꯀꯌꯥꯗ ꯀꯥꯈꯠꯈꯤꯕꯅꯤ꯫ ꯃꯇꯧ ꯑꯗꯨꯝꯅ ꯏꯃꯥ ꯂꯩꯈꯤꯗꯕꯒꯤ ꯃꯩꯆꯥꯛ ꯑꯗꯨ ꯀꯥꯎꯅꯕ ꯍꯣꯠꯅꯈꯤꯕꯅꯤ꯫" ꯃꯄꯥꯅ ꯍꯥꯏꯔꯛꯏ, "ꯑꯩꯈꯣꯏ ꯑꯅꯤꯅ ꯆꯠꯈꯤꯕ ꯑꯦꯗꯚꯦꯟꯆꯔꯁꯤꯡ ꯑꯗꯨ ꯍꯧꯖꯤꯛꯁꯨ ꯃꯈꯥ ꯇꯥꯅ ꯀꯌꯥ ꯑꯃ ꯆꯠꯄ ꯌꯥꯔꯤ꯫ ꯅꯪꯅ ꯑꯩꯒꯤ ꯇꯨꯡ ꯏꯟꯅꯗꯨꯅ ꯂꯥꯛꯄꯁꯤ ꯄꯥꯝꯗꯕ꯭ꯔꯣ?" ꯑꯁꯨꯝꯅ ꯍꯥꯏꯔꯛꯄꯁꯤꯗ ꯅꯣꯔꯥꯁꯨ ꯍꯔꯥꯎꯅ ꯅꯣꯛꯆꯔꯝꯃꯤ꯫ ꯇꯣꯕꯤꯌꯁꯅ ꯍꯥꯏꯔꯛꯏ, "ꯅꯪꯒꯤ ꯏꯃꯥꯅ ꯍꯦꯛ ꯁꯤꯈꯤꯕ ꯅꯨꯃꯤꯠ ꯑꯗꯨꯗꯒꯤꯗꯤ ꯅꯪꯒꯤ ꯑꯣꯏꯅꯗꯤ ꯏꯃꯥ ꯈꯛꯇꯁꯨ ꯅꯠꯇꯦ, ꯅꯪꯒꯤ ꯅꯄꯥ ꯑꯣꯏꯔꯤꯕ ꯑꯩꯁꯨ ꯅꯐꯝꯗꯒꯤ ꯃꯥꯡꯈ꯭ꯔꯕꯅꯤ꯫ ꯍꯥꯏꯕꯗꯤ ꯑꯩꯅꯁꯨ ꯅꯪꯕꯨ ꯌꯦꯡꯁꯤꯟꯈꯤꯗ꯭ꯔꯦ꯫ ꯑꯁꯨꯝꯅ ꯍꯥꯏꯔꯛꯄꯁꯤꯗ ꯅꯣꯔꯥꯅ ꯃꯃꯤꯠꯇꯒꯤ ꯃꯄꯤ ꯇꯥꯗꯨꯅ, "ꯀꯔꯤꯒꯤ ꯕꯕꯥꯅ ꯑꯗꯨꯝꯅ ꯍꯥꯏꯔꯤꯕꯅꯣ? ꯍꯧꯖꯤꯛꯁꯨ ꯕꯕꯥ ꯂꯩꯔꯤꯕꯁꯤꯗꯤ ꯑꯩꯒꯤ ꯑꯋꯥꯠꯄ ꯑꯃꯠꯇ ꯂꯩꯇꯦ, ꯕꯕꯥꯅ ꯂꯣꯏꯅ ꯌꯦꯡꯁꯤꯟꯕꯤꯔꯤꯕ ꯉꯥꯛꯇꯅꯤ" ꯍꯥꯏꯅ ꯈꯨꯝꯂꯛꯏ꯫ ꯃꯁꯤ ꯍꯥꯏꯔꯗꯨꯅ ꯃꯄꯥ ꯃꯆꯥ ꯑꯅꯤ ꯑꯁꯤ ꯀꯞꯃꯤꯟꯅꯔꯝꯃꯤ꯫ ꯃꯄꯥ ꯇꯣꯕꯤꯌꯁꯅ ꯅꯨꯡꯁꯤꯅꯁꯨ ꯄꯤꯔꯝꯃꯤ꯫ ꯑꯁꯨꯝꯅ ꯂꯩꯔꯤꯉꯩ ꯇ꯭ꯔꯣꯜꯒꯤ ꯉꯪꯕꯒꯤ ꯃꯈꯣꯜ ꯑꯁꯤ ꯇꯥꯔꯛꯂꯦ꯫ ꯃꯄꯥ ꯇꯣꯕꯤꯌꯁꯅ ꯍꯥꯏꯔꯛꯏ, "ꯍꯧꯖꯤꯛ ꯇ꯭ꯔꯣꯜ ꯑꯁꯤ ꯃꯐꯝꯁꯤꯗ ꯂꯥꯛꯂꯦ꯫" ꯀꯦꯞꯇꯦꯟ ꯀ꯭ꯔꯤꯁꯅ ꯅꯥꯏꯠ ꯚꯤꯖꯟꯒꯤ ꯕꯥꯏꯅꯣꯀꯨꯂꯔ ꯑꯁꯤ ꯁꯤꯖꯤꯟꯅꯗꯨꯅ ꯌꯦꯡꯕ ꯃꯇꯝꯗꯗꯤ ꯇ꯭ꯔꯣꯜ ꯑꯁꯤ ꯃꯐꯝꯁꯤꯗ ꯆꯪꯁꯤꯜꯂꯛꯂꯦ ꯍꯥꯏꯕꯁꯤ ꯃꯥꯅꯁꯨ ꯈꯪꯂꯦ꯫ ꯑꯗꯨꯒ ꯇꯧꯔꯤꯕ ꯈꯨꯗꯤꯡꯃꯛ ꯑꯁꯤ ꯄ꯭ꯔꯥꯏꯝ ꯃꯤꯅꯤꯁꯇꯔꯒꯤ ꯀꯥꯡꯕꯨꯅꯁꯨ ꯂꯣꯏꯅ ꯎꯔꯤꯕꯅꯤ꯫ ꯅꯣꯔꯥꯅꯁꯨ ꯅꯥꯏꯠ ꯚꯤꯖꯟ ꯑꯁꯤ ꯀꯦꯞꯇꯦꯟ ꯀ꯭ꯔꯤꯁꯇꯒꯤ ꯂꯧꯗꯨꯅ ꯌꯦꯡꯂꯤ꯫ ꯍꯧꯖꯤꯛ ꯆꯥꯎ ꯁꯥꯡꯂꯕ ꯇ꯭ꯔꯣꯜ ꯑꯁꯤꯅ ꯂꯦꯞꯄꯒ ꯂꯣꯏꯅꯅ ꯃꯅꯝ ꯂꯧ ꯂꯧꯗꯨꯅ ꯌꯦꯡꯂꯛꯂꯦ꯫ ꯑꯁꯨꯝꯅ ꯇꯧꯕꯁꯤꯗ ꯇꯣꯕꯤꯌꯁꯅ ꯍꯥꯏꯔꯛꯏ, "ꯃꯥꯅꯗꯤ ꯑꯩꯈꯣꯏꯕꯨ ꯌꯥꯝꯅ ꯂꯥꯏꯅ ꯈꯪꯈ꯭ꯔꯦ꯫" ꯃꯁꯤꯗꯒꯤ ꯅꯣꯔꯥ ꯑꯁꯤꯁꯨ ꯉꯛꯄꯗ ꯂꯣꯏꯈ꯭ꯔꯦ꯫ ꯀꯦꯞꯇꯦꯟ ꯀ꯭ꯔꯤꯁꯅ ꯑꯣꯐꯤꯁꯇ ꯂꯩꯔꯤꯕ ꯖꯦꯅꯔꯦꯜꯒꯤ ꯃꯐꯝꯗ ꯀꯔꯤ ꯇꯧꯖꯧꯒꯦ ꯍꯥꯏꯗꯨꯅ ꯌꯥꯊꯪ ꯅꯤꯔꯛꯂꯦ꯫ ꯍꯧꯖꯤꯛ ꯖꯦꯅꯔꯦꯜꯅ ꯖꯤꯕ ꯑꯁꯤꯗ ꯐꯥꯌꯔ ꯇꯧꯔꯣ ꯍꯥꯏꯕꯒꯤ ꯌꯥꯊꯪ ꯄꯤꯔꯛꯂꯦ꯫ ꯃꯁꯤꯗꯒꯤ ꯃꯥꯅꯁꯨ ꯂꯥꯟꯃꯤꯁꯤꯡ ꯑꯁꯤꯗ ꯀꯥꯞꯂꯣ ꯍꯥꯏꯕꯒꯤ ꯑꯌꯥꯕ ꯄꯤꯈ꯭ꯔꯦ꯫ ꯑꯗꯨꯕꯨ ꯇꯣꯕꯤꯌꯁꯅꯗꯤ ꯇꯧꯔꯤꯕ ꯊꯧꯑꯣꯡꯁꯤꯡ ꯑꯁꯤ ꯑꯄꯪꯕꯅꯤ, ꯃꯉꯣꯟꯗ ꯂꯥꯟꯗꯥꯒꯗꯕ ꯅꯠꯇꯦ ꯍꯥꯏꯅ ꯐꯣꯡꯗꯣꯛꯂꯤ꯫ ꯑꯗꯨꯕꯨ ꯂꯥꯟꯃꯤꯁꯤꯡ ꯑꯁꯤꯅ ꯃꯄꯥꯡꯒꯜ ꯀꯜꯂꯕ ꯈꯨꯠꯂꯥꯏꯁꯤꯡ ꯑꯁꯤ ꯇ꯭ꯔꯣꯜ ꯑꯁꯤꯗ ꯀꯥꯞꯁꯤꯟꯈ꯭ꯔꯦ꯫ ꯃꯁꯤꯗꯒꯤ ꯇ꯭ꯔꯣꯜ ꯑꯁꯤ ꯌꯥꯝꯅ ꯁꯥꯎꯕ ꯂꯣꯏꯅꯅ ꯉꯪꯗꯨꯅ ꯈꯣꯡꯂꯛꯂꯦ꯫ ꯃꯄꯥꯡꯒꯜ ꯀꯜꯂꯕ ꯈꯨꯠꯂꯥꯏꯅ ꯊꯥꯕꯗꯒꯤ ꯁꯣꯛꯂꯤꯕ ꯃꯐꯝꯁꯤꯡ ꯑꯁꯤ ꯃꯁꯥ ꯃꯇꯣꯝꯇ ꯑꯃꯨꯛ ꯍꯟꯖꯤꯟꯈꯤꯔꯝꯃꯤ꯫ ꯇꯧꯔꯤꯕ ꯊꯧꯑꯣꯡ ꯑꯁꯤ ꯀꯦꯞꯇꯦꯟ ꯀ꯭ꯔꯤꯁꯅꯁꯨ ꯃꯥꯒꯤ ꯅꯥꯏꯠ ꯚꯤꯖꯟ ꯑꯁꯤꯗꯒꯤ ꯎꯕ ꯐꯪꯂꯦ꯫ ꯃꯁꯤꯗꯒꯤ ꯃꯥꯅꯁꯨ ꯈꯪꯂꯦ ꯃꯈꯣꯏꯒꯤ ꯈꯨꯠꯂꯥꯏꯁꯤꯡ ꯑꯁꯤꯅ ꯇ꯭ꯔꯣꯜ ꯑꯁꯤꯗ ꯀꯔꯤꯁꯨ ꯁꯣꯛꯍꯟꯕ ꯉꯝꯂꯣꯏ ꯍꯥꯏꯕꯁꯤ꯫ ꯇꯣꯕꯤꯌꯁꯅꯗꯤ ꯍꯧꯖꯤꯛꯁꯨ ꯍꯥꯏꯔꯤ, "ꯃꯍꯥꯛꯄꯨ ꯁꯥꯎꯍꯟꯒꯅꯨ, ꯅꯈꯣꯏꯅ ꯀꯥꯞꯁꯤꯜꯂꯤꯕ ꯈꯨꯠꯂꯥꯏ ꯑꯁꯤꯅ ꯃꯥꯕꯨ ꯍꯦꯟꯅ ꯍꯦꯟꯅ ꯁꯥꯎꯍꯟꯒꯗꯧꯔꯦ꯫" ꯑꯗꯨꯕꯨ ꯀꯦꯞꯇꯦꯟ ꯀ꯭ꯔꯤꯁꯅ ꯃꯈꯥ ꯇꯥꯅ ꯑꯃꯨꯛꯀꯁꯨ ꯂꯥꯟꯗꯥꯅꯕꯒꯤꯗꯃꯛꯇ ꯑꯣꯔꯗꯔ ꯄꯤꯈ꯭ꯔꯦ꯫ ꯃꯁꯤꯗꯒꯤ ꯂꯥꯟꯃꯤꯁꯤꯡ ꯑꯁꯤꯅ ꯄꯥꯋꯔꯐꯨꯜ ꯑꯣꯏꯔꯕ ꯈꯨꯠꯂꯥꯏ ꯀꯌꯥ ꯑꯃ ꯀꯥꯞꯁꯤꯟꯈ꯭ꯔꯦ꯫ ꯃꯐꯝꯁꯤꯗ ꯍꯦꯛ ꯂꯩꯔꯝꯂꯤꯕ ꯂꯥꯟꯃꯤꯁꯤꯡ ꯑꯁꯤ ꯑꯃꯠꯇ ꯑꯣꯏꯅ ꯇ꯭ꯔꯣꯜ ꯑꯁꯤꯒꯤ ꯃꯐꯝꯗ ꯑꯦꯇꯦꯛ ꯇꯧꯈ꯭ꯔꯦ꯫ ꯄꯥꯋꯔꯐꯨꯜ ꯑꯣꯏꯔꯕ ꯈꯨꯠꯂꯥꯏ ꯀꯌꯥ ꯑꯃꯅ ꯃꯉꯣꯟꯗ ꯊꯥꯔꯦ꯫ ꯄ꯭ꯔꯥꯏꯝ ꯃꯤꯅꯤꯁꯇꯔꯒꯤ ꯀꯥꯡꯕꯨꯁꯤꯡ ꯑꯁꯤꯅ ꯈꯜꯂꯤꯕꯅ ꯃꯍꯥꯛ ꯁꯣꯏꯗꯅ ꯁꯤꯔꯒꯅꯤ ꯍꯥꯏꯅ ꯈꯜꯂꯨꯕꯅꯤ꯫ ꯉꯥꯏꯍꯥꯛꯇꯪꯗꯤ ꯇ꯭ꯔꯣꯜ ꯑꯁꯤ ꯌꯥꯝꯅ ꯍꯧꯅ ꯍꯧꯅ ꯈꯣꯡꯕ ꯂꯣꯏꯅꯅ ꯇꯨꯃꯤꯟꯅ ꯂꯩꯈ꯭ꯔꯦ꯫ ꯂꯩꯔꯤꯕ ꯃꯌꯥꯝ ꯑꯁꯤꯅꯁꯨ ꯃꯍꯥꯛ ꯁꯤꯈ꯭ꯔꯕꯣꯏ ꯅꯤꯡꯂꯨꯕꯅꯤ꯫ ꯑꯗꯨꯕꯨ ꯈꯪꯍꯧꯗꯅ ꯃꯍꯥꯛ ꯀꯔꯤꯁꯨ ꯇꯧꯗꯅ ꯑꯃꯨꯛ ꯊꯣꯔꯛꯂꯦ꯫ ꯃꯐꯝꯁꯤꯗ ꯂꯩꯔꯝꯂꯤꯕ ꯂꯥꯟꯃꯤꯁꯤꯡ ꯑꯁꯤ ꯀꯥꯏꯗꯨꯅ ꯆꯦꯟꯅꯔꯦ꯫ ꯇ꯭ꯔꯣꯜ ꯑꯁꯤꯅ ꯒꯥꯔꯤ ꯑꯃꯕꯨ ꯌꯥꯝꯅ ꯀꯟꯅ ꯀꯥꯎꯁꯤꯜꯂꯛꯂꯝꯃꯤ꯫ ꯅꯣꯔꯥꯒꯤ ꯀꯥꯡꯕꯨ ꯑꯁꯤꯁꯨ ꯃꯊ꯭ꯋꯥꯏ ꯍꯤꯡꯖꯅꯕꯒꯤꯗꯃꯛꯇ ꯆꯦꯜꯂꯤ꯫ ꯑꯁꯨꯝꯅ ꯃꯐꯝꯁꯤꯗ ꯂꯥꯟꯃꯤ ꯀꯌꯥ ꯑꯃ ꯁꯤꯔꯦ꯫ ꯇꯧꯔꯤꯕ ꯊꯧꯑꯣꯡꯁꯤꯡ ꯑꯁꯤ ꯑꯣꯐꯤꯁꯇ ꯂꯩꯔꯤꯕ ꯄ꯭ꯔꯥꯏꯝ ꯃꯤꯅꯤꯁꯇꯔꯒꯤ ꯀꯥꯡꯕꯨꯅꯁꯨ ꯂꯣꯏꯅ ꯎꯔꯦ꯫ ꯃꯈꯣꯏꯁꯨ ꯌꯥꯝꯅ ꯃꯊꯥ ꯁꯥꯔꯦ꯫ ꯍꯧꯖꯤꯛ ꯅꯣꯔꯥꯒꯤ ꯀꯥꯡꯕꯨꯅ ꯂꯣꯠꯇꯨꯅ ꯂꯩꯔꯤꯕ ꯃꯐꯝ ꯑꯁꯤꯗ ꯆꯥꯎꯔꯕ ꯇ꯭ꯔꯣꯜꯒꯤ ꯈꯣꯡꯄꯥꯛ ꯑꯁꯤ ꯊꯥꯡꯖꯤꯜꯂꯛꯂꯦ꯫ ꯃꯁꯤꯗꯒꯤ ꯃꯈꯣꯏ ꯋꯥ ꯃꯆꯦꯠ ꯑꯃꯠꯇ ꯉꯥꯡꯅꯗꯅ ꯇꯨꯃꯤꯟꯅ ꯂꯩꯔꯤ꯫ ꯑꯁꯨꯝꯅ ꯂꯩꯔꯤꯉꯩ ꯃꯈꯣꯏꯒꯤ ꯃꯔꯛꯁꯤꯗ ꯁꯣꯛꯂꯕ ꯂꯥꯟꯃꯤ ꯑꯃꯁꯨ ꯌꯥꯎꯔꯤ꯫ ꯃꯍꯥꯛ ꯑꯁꯤ ꯈ꯭ꯔꯤꯁꯇꯤꯌꯥꯟ ꯙꯔꯃ ꯆꯠꯄ ꯃꯤꯁꯛ ꯑꯃꯅꯤ꯫ ꯑꯗꯨꯒ ꯃꯍꯥꯛꯅ ꯍꯥꯏꯔꯤ, "ꯖꯤꯖꯁ, ꯑꯩꯕꯨ ꯀꯟꯕꯤꯌꯨ꯫" ꯐꯠꯇ꯭ꯔꯕ ꯍꯤꯡꯆꯥꯕ ꯑꯁꯤꯒꯤ ꯃꯈꯨꯠꯇꯒꯤ ꯑꯩꯕꯨ ꯀꯟꯕꯤꯌꯨ ꯍꯥꯏꯗꯨꯅ ꯃꯍꯥꯛ ꯀꯞꯇꯨꯅ ꯍꯥꯏꯖꯔꯤ꯫ ꯑꯗꯨꯕꯨ ꯃꯊꯛꯂꯣꯝꯗꯅ ꯇ꯭ꯔꯣꯜ ꯑꯁꯤꯅ ꯃꯅꯝ ꯂꯧ ꯂꯧꯗꯨꯅ ꯀꯔꯤꯒꯨꯝꯕ ꯑꯃ ꯊꯤꯔꯛꯂꯦ꯫ ꯇꯣꯕꯤꯌꯁꯅ ꯍꯥꯏꯔꯤ, ꯅꯨꯄꯥꯁꯤꯕꯨ ꯇ꯭ꯔꯣꯜ ꯑꯁꯤꯅ ꯁꯣꯏꯗꯅ ꯍꯥꯠꯈ꯭ꯔꯒꯅꯤ, ꯑꯗꯨꯅ ꯑꯩꯈꯣꯏ ꯃꯐꯝꯁꯤꯗ ꯂꯩꯔꯔꯣꯏꯁꯤ, ꯆꯦꯜꯍꯧꯔꯁꯤ ꯍꯥꯏꯗꯨꯅ ꯏꯪꯒꯤꯠ ꯇꯧꯔꯛꯂꯦ꯫ ꯃꯁꯤꯗꯒꯤ ꯃꯈꯣꯏ ꯇꯞꯅ ꯍꯧꯒꯠꯇꯨꯅ ꯃꯐꯝꯁꯤꯗꯒꯤ ꯆꯦꯟꯅꯈ꯭ꯔꯦ꯫ ꯀꯦꯞꯇꯦꯟ ꯀ꯭ꯔꯤꯁꯅ ꯂꯥꯟꯃꯤꯁꯤꯗ ꯆꯪꯁꯤꯟꯗꯨꯅ ꯍꯥꯏꯔꯤ, ꯅꯪ ꯀꯔꯤꯁꯨ ꯇꯧꯔꯣꯏ, ꯄꯥꯈꯠꯀꯅꯨ ꯍꯥꯏꯗꯨꯅ꯫ ꯑꯗꯨꯕꯨ ꯆꯥꯎꯔꯕ ꯇ꯭ꯔꯣꯜꯒꯤ ꯈꯨꯠ ꯑꯁꯤ ꯃꯐꯝꯁꯤꯗ ꯊꯥꯖꯤꯜꯂꯛꯂꯦ꯫ ꯅꯣꯔꯥꯅ ꯀꯦꯞꯇꯦꯟ ꯀ꯭ꯔꯤꯁꯄꯨ ꯆꯤꯡꯊꯣꯛꯍꯧꯔꯦ, ꯑꯗꯨꯕꯨ ꯂꯥꯟꯃꯤ ꯑꯁꯤꯗꯤ ꯇ꯭ꯔꯣꯜ ꯑꯁꯤꯅ ꯄꯥꯏꯗꯨꯅ ꯄꯨꯈꯠꯈ꯭ꯔꯦ꯫ ꯑꯗꯨꯒ ꯂꯥꯟꯃꯤ ꯑꯁꯤꯕꯨ ꯃꯥꯒꯤ ꯃꯌꯥ ꯃꯅꯨꯡꯗ ꯍꯥꯞꯆꯤꯟꯗꯨꯅ ꯆꯥꯊꯣꯛꯈ꯭ꯔꯦ꯫ ꯃꯁꯤ ꯎꯕꯗ ꯅꯣꯔꯥꯒꯤ ꯀꯥꯡꯕꯨ ꯑꯁꯤ ꯉꯛꯄꯗ ꯂꯣꯏꯈ꯭ꯔꯦ꯫ ꯇꯣꯕꯤꯌꯁꯅ ꯍꯥꯏꯔꯛꯏ, ꯑꯩꯅ ꯍꯥꯏꯗ꯭ꯔꯥ, ꯈ꯭ꯔꯤꯁꯇꯤꯌꯥꯟ ꯙꯔꯃ ꯆꯠꯄꯁꯤꯡꯒꯤ ꯃꯅꯝ ꯑꯁꯤ ꯃꯥꯅ ꯈꯪꯕꯅꯤ꯫ ꯃꯇꯨꯡꯗ ꯅꯣꯔꯥꯒꯤ ꯀꯥꯡꯕꯨ ꯑꯁꯤ ꯃꯐꯝꯁꯤꯗꯒꯤ ꯆꯦꯟꯈ꯭ꯔꯦ꯫ ꯑꯗꯨꯕꯨ ꯇꯣꯕꯤꯌꯁꯇꯤ ꯇ꯭ꯔꯣꯜꯅ ꯂꯩꯔꯤꯕ ꯃꯥꯏꯀꯩ ꯑꯁꯣꯝꯗ ꯑꯣꯏꯅ ꯆꯪꯁꯤꯜꯂꯛꯂꯦ꯫ ꯑꯗꯨꯒ ꯃꯥꯅ ꯂꯥꯎꯗꯨꯅ ꯍꯥꯏꯔꯛꯏ, ꯅꯪ ꯑꯃꯨꯛꯇꯪ ꯏꯪꯊꯈꯣ, ꯅꯪ ꯁꯥꯎꯒꯠꯈꯤꯅꯨ ꯍꯥꯏꯗꯨꯅ ꯊꯦꯝꯂꯤ꯫ ꯃꯄꯥꯅ ꯇꯧꯔꯤꯕ ꯊꯧꯑꯣꯡ ꯑꯁꯤꯗ ꯅꯣꯔꯥ ꯑꯁꯤ ꯉꯛꯄꯗ ꯂꯣꯏꯈ꯭ꯔꯦ꯫ ꯂꯥꯎ ꯈꯣꯡꯗꯨꯅ ꯌꯥꯝꯅ ꯁꯥꯎꯅ ꯂꯩꯔꯝꯕ ꯇ꯭ꯔꯣꯜ ꯑꯁꯤ ꯍꯧꯖꯤꯛꯇꯤ ꯏꯪꯊꯈ꯭ꯔꯦ꯫ ꯇꯣꯕꯤꯌꯁꯅ ꯅꯪ ꯏꯪꯊꯔꯣ ꯍꯥꯏꯗꯨꯅ ꯍꯧꯖꯤꯛ ꯀꯟꯅ ꯊꯦꯝꯂꯤ꯫ ꯇ꯭ꯔꯣꯜ ꯑꯁꯤꯁꯨ ꯍꯧꯖꯤꯛꯇꯤ ꯁꯥꯎꯔꯝꯕ ꯈꯨꯗꯤꯡꯃꯛ ꯂꯣꯏꯅ ꯐꯈ꯭ꯔꯦ꯫ ꯃꯁꯥ ꯑꯁꯤ ꯌꯥꯝꯅ ꯏꯪꯊꯕꯒ ꯂꯣꯏꯅꯅ ꯇꯣꯕꯤꯌꯁꯇ ꯌꯦꯡꯗꯨꯅ ꯂꯩꯔꯤ꯫ ꯇꯣꯕꯤꯌꯁꯅ ꯃꯆꯥꯅꯨꯄꯤꯗ ꯌꯦꯡꯗꯨꯅ ꯅꯣꯛꯂꯛꯏ꯫ ꯃꯆꯥꯅꯨꯄꯤ ꯅꯣꯔꯥꯅꯁꯨ ꯇꯧꯔꯤꯕ ꯊꯧꯑꯣꯡ ꯑꯁꯤꯗ ꯌꯥꯝꯅ ꯍꯔꯥꯎꯖꯔꯝꯃꯤ꯫ ꯑꯗꯨꯕꯨ ꯑꯁꯨꯝꯅ ꯂꯩꯔꯤꯉꯩ ꯅꯥꯀꯜ ꯑꯃꯗ ꯃꯤꯂꯤꯇꯔꯤꯒꯤ ꯇꯦꯡ ꯑꯃꯅ ꯇ꯭ꯔꯣꯜ ꯑꯁꯤꯗ ꯑꯦꯇꯦꯛ ꯇꯧꯅꯕꯒꯤꯗꯃꯛꯇ ꯁꯦꯝ ꯁꯥꯔꯤꯕꯁꯤ ꯅꯣꯔꯥꯅ ꯎꯈ꯭ꯔꯦ꯫ ꯁꯥꯎꯕ ꯐꯗꯨꯅ ꯂꯩꯔꯤꯕ ꯇ꯭ꯔꯣꯜ ꯑꯁꯤꯗ ꯇꯦꯡ ꯑꯁꯤꯅ ꯀꯥꯞꯁꯤꯜꯂꯝꯃꯤ꯫ ꯃꯁꯤꯗꯒꯤ ꯇ꯭ꯔꯣꯜ ꯑꯁꯤꯅ ꯃꯥꯒꯤ ꯃꯈꯣꯡ ꯑꯁꯤ ꯂꯩꯊꯣꯔꯛꯄ ꯃꯇꯝꯗꯗꯤ ꯃꯃꯥꯡꯗ ꯂꯦꯞꯂꯤꯕ ꯇꯣꯕꯤꯌꯁ ꯑꯁꯤꯗ ꯈꯪꯍꯧꯗꯅ ꯊꯣꯝꯈ꯭ꯔꯦ꯫ ꯃꯆꯥꯅꯨꯄꯤꯅ ꯃꯄꯥꯕꯨ ꯀꯧꯗꯨꯅ ꯌꯥꯝꯅ ꯀꯟꯅ ꯂꯥꯎꯔꯤ꯫ ꯇꯣꯕꯤꯌꯁ ꯑꯁꯤ ꯄꯥꯏꯊꯣꯛꯇꯨꯅ ꯌꯥꯝꯅ ꯂꯥꯞꯅ ꯇꯥꯔꯦ꯫ ꯑꯦꯇꯦꯛ ꯇꯧꯔꯤꯕ ꯒꯥꯔꯤ ꯑꯁꯤꯕꯨ ꯇ꯭ꯔꯣꯜ ꯑꯁꯤꯅ ꯅꯦꯛꯈꯥꯏꯗꯨꯅ ꯃꯥꯡꯍꯟꯈ꯭ꯔꯦ꯫ ꯍꯧꯖꯤꯛ ꯅꯣꯔꯥꯅ ꯁꯣꯛꯂꯕ ꯃꯄꯥꯒꯤ ꯃꯅꯥꯛꯇ ꯆꯦꯟꯁꯤꯜꯂꯛꯂꯦ꯫ ꯇꯣꯕꯤꯌꯁꯀꯤ ꯍꯛꯆꯥꯡ ꯑꯁꯤ ꯌꯥꯝꯅ ꯇꯝꯊꯤꯅ ꯁꯣꯛꯄ ꯍꯥꯏꯕꯗꯨ ꯑꯣꯏꯔꯦ꯫ ꯃꯍꯥꯛ ꯍꯧꯖꯤꯛ ꯂꯦꯡꯕ ꯐꯥꯎꯕ ꯉꯝꯈꯤꯗ꯭ꯔꯦ꯫ ꯑꯁꯨꯝꯅ ꯇꯣꯕꯤꯌꯁꯅ ꯁꯣꯛꯄꯁꯤꯗ ꯆꯥꯎ ꯁꯥꯡꯂꯕ ꯇ꯭ꯔꯣꯜ ꯑꯁꯤꯁꯨ ꯋꯥꯈꯜ ꯅꯨꯡꯉꯥꯏꯔꯝꯗꯦ꯫ ꯃꯔꯝꯗꯤ ꯍꯧꯖꯤꯛ ꯊꯣꯛꯈ꯭ꯔꯤꯕ ꯊꯧꯗꯣꯛ ꯑꯗꯨ ꯃꯥꯅꯁꯨ ꯈꯪꯕ ꯅꯠꯇꯦ꯫ ꯈꯪꯍꯧꯗꯅ ꯃꯥꯒꯤ ꯈꯣꯡ ꯑꯁꯤ ꯍꯥꯏꯔꯛꯄꯗ ꯇꯣꯕꯤꯌꯁꯇ ꯊꯦꯡꯈꯤꯕꯅꯤ꯫ ꯃꯁꯤꯗꯒꯤ ꯃꯥꯒꯤ ꯃꯥꯏꯊꯣꯡ ꯑꯁꯤꯗ ꯅꯨꯡꯉꯥꯏꯇꯕ ꯃꯇꯧ ꯎꯠꯂꯝꯂꯒ ꯃꯍꯥꯛ ꯃꯐꯝ ꯑꯁꯤꯗꯒꯤ ꯃꯃꯥꯏ ꯂꯩꯗꯨꯅ ꯊꯣꯛꯈ꯭ꯔꯦ꯫ ꯇꯣꯕꯤꯌꯁꯅ ꯍꯥꯏꯔꯛꯏ, ꯅꯪꯅꯁꯨ ꯍꯧꯖꯤꯛ ꯎꯔꯤꯕ ꯑꯗꯨꯅꯤ꯫ ꯃꯈꯣꯏꯁꯤꯡ ꯑꯁꯤ ꯊꯦꯝꯂꯕꯗꯤ ꯂꯣꯏꯅ ꯐꯔꯤꯕꯅꯤ꯫ ꯃꯇꯨꯡꯗ ꯇꯣꯕꯤꯌꯁꯅ ꯁꯤꯔꯝꯗꯥꯏꯒꯤ ꯈꯣꯟꯖꯦꯜ ꯑꯁꯤ ꯊꯛ ꯊꯛ ꯅꯤꯛꯇꯨꯅ ꯍꯥꯏꯔꯛꯏ, ꯔꯣꯌꯦꯜ ꯄꯦꯂꯦꯁ, ꯅꯤꯡꯊꯧ, ꯑꯗꯨꯒ ꯌꯨꯝ꯫ ꯑꯁꯨꯝꯅ ꯋꯥꯍꯩ ꯑꯍꯨꯝ ꯑꯁꯤ ꯍꯥꯏꯔꯝꯃꯤ꯫ ꯃꯇꯨꯡꯗ ꯃꯍꯥꯛꯅ ꯅꯁꯥꯒꯤ ꯊꯃꯣꯏꯗ ꯊꯥꯖꯕ ꯊꯝꯃꯨ ꯍꯥꯏꯗꯨꯅ ꯊꯛ ꯊꯛ ꯅꯤꯛꯅ ꯍꯥꯏꯔꯝꯂꯕ ꯃꯇꯨꯡꯗ ꯃꯍꯥꯛ ꯃꯐꯝꯁꯤꯗ ꯁꯤꯔꯦ꯫ ꯑꯁꯨꯝꯅ ꯃꯄꯥꯅ ꯁꯤꯕꯁꯤꯗ ꯃꯍꯥꯛ ꯊꯃꯣꯏ ꯁꯣꯛꯄꯒ ꯂꯣꯏꯅꯅ ꯍꯧꯅ ꯍꯧꯅ ꯀꯞꯇꯨꯅ ꯂꯩꯔꯦ꯫ ꯃꯥꯅ ꯇꯧꯔꯤꯕ ꯃꯑꯣꯡ ꯑꯁꯤꯗ ꯑꯦꯟꯗ꯭ꯔꯤꯌꯥꯁ ꯑꯃꯗꯤ ꯀꯦꯞꯇꯦꯟ ꯀ꯭ꯔꯤꯁꯁꯨ ꯅꯨꯡꯉꯥꯏꯇꯕꯗ ꯂꯣꯏꯔꯦ꯫ ꯃꯁꯤꯒꯤ ꯃꯇꯨꯡꯗ ꯎꯠꯂꯛꯂꯤꯕ ꯁꯤꯟ ꯑꯁꯤ ꯅꯣꯔꯥꯅ ꯃꯄꯥꯒ ꯀꯥꯞꯃꯤꯟꯅꯈꯤꯕ ꯐꯣꯇꯣ ꯑꯁꯤ ꯌꯦꯡꯗꯨꯅ ꯃꯍꯥꯛ ꯀꯞꯇꯨꯅ ꯂꯩꯔꯤ꯫ ꯃꯇꯨꯡꯗ ꯃꯄꯥꯒꯤ ꯔꯤꯁꯔꯆ ꯄꯦꯄꯔꯁꯤꯡ ꯑꯃꯗꯤ ꯃꯄꯥꯅ ꯄꯥꯔꯝꯕ ꯂꯥꯏꯔꯤꯛ ꯀꯌꯥ ꯑꯃ ꯃꯥꯅ ꯌꯦꯡꯁꯤꯜꯂꯤ꯫ ꯃꯁꯤꯒ ꯂꯣꯏꯅꯅ ꯃꯄꯥꯅ ꯁꯤꯖꯤꯟꯅꯔꯝꯕ ꯗꯤꯚꯥꯏꯁ ꯃꯈꯜ ꯑꯃꯁꯨ ꯃꯥꯅ ꯎꯔꯤ꯫ ꯑꯁꯨꯝꯅ ꯇꯧꯕꯒ ꯂꯣꯏꯅꯅ ꯃꯍꯥꯛ ꯇꯨꯝꯊꯈ꯭ꯔꯦ꯫ ꯃꯇꯨꯡꯗ ꯃꯥꯒꯤ ꯃꯅꯥꯛꯇ ꯑꯦꯟꯗ꯭ꯔꯤꯌꯥꯁ ꯑꯃꯗꯤ ꯀꯦꯞꯇꯦꯟ ꯀ꯭ꯔꯤꯁ ꯑꯁꯤ ꯆꯪꯁꯤꯜꯂꯛꯂꯦ꯫ ꯑꯦꯟꯗ꯭ꯔꯤꯌꯥꯁꯅ ꯃꯥꯅ ꯏꯔꯤꯕ ꯂꯥꯏꯔꯤꯛꯀꯤ ꯋꯥꯔꯤꯁꯤꯡ ꯂꯤꯗꯨꯅ ꯀꯦꯞꯇꯦꯟ ꯀ꯭ꯔꯤꯁꯀꯤ ꯃꯐꯝꯗꯁꯨ ꯇꯥꯍꯜꯂꯤ꯫ ꯅꯣꯔꯥꯅ ꯍꯪꯂꯤ, "ꯃꯈꯥ ꯇꯥꯕ ꯀꯔꯤ ꯄꯥꯎ ꯂꯩꯕꯒꯦ?" ꯀꯦꯞꯇꯦꯟ ꯀ꯭ꯔꯤꯁꯅ ꯍꯥꯏꯔꯤ, "ꯍꯧꯖꯤꯛ ꯐꯥꯎꯕꯗꯗꯤ ꯄꯥꯎ ꯑꯃꯠꯇ ꯐꯪꯗ꯭ꯔꯤ꯫ ꯑꯩꯈꯣꯏꯒꯤ ꯗ꯭ꯔꯣꯟꯁꯤꯡꯅ ꯃꯥꯕꯨ ꯀꯟꯅ ꯊꯤꯔꯤ꯫ ꯇꯝꯄꯥꯛꯂꯣꯝꯗ ꯆꯠꯂꯝꯕ ꯌꯥꯏ ꯍꯥꯏꯕꯒꯤ ꯊꯥꯖꯕꯗꯤ ꯂꯩꯔꯦ꯫ ꯑꯗꯨꯕꯨ ꯍꯧꯖꯤꯛꯇꯤ ꯑꯦꯌꯔ ꯁ꯭ꯇ꯭ꯔꯥꯏꯛ ꯇꯧꯗꯨꯅ, ꯍꯥꯏꯕꯗꯤ ꯅꯣꯡꯊꯛꯇꯒꯤ ꯄ꯭ꯂꯦꯟ ꯁꯤꯖꯤꯟꯅꯗꯨꯅ ꯂꯥꯟꯗꯥꯔꯒꯅꯤ ꯍꯥꯏꯕꯒꯤ ꯄꯥꯎꯁꯨ ꯐꯪꯂꯦ꯫" ꯑꯁꯨꯝꯅ ꯍꯥꯏꯔꯛꯄꯁꯤꯗ ꯅꯣꯔꯥꯁꯤꯗꯤ ꯉꯛꯄꯗ ꯂꯣꯏꯈ꯭ꯔꯦ꯫ ꯃꯥꯅꯗꯤ ꯇ꯭ꯔꯣꯜꯒꯤ ꯃꯊꯛꯇ ꯑꯦꯇꯦꯛ ꯇꯧꯕꯁꯤ ꯄꯥꯝꯗ꯭ꯔꯕꯅꯤ꯫ ꯑꯗꯨꯕꯨ ꯀꯦꯞꯇꯦꯟ ꯀ꯭ꯔꯤꯁꯅ ꯍꯥꯏꯔꯛꯏ, "ꯃꯍꯥꯛ ꯑꯁꯤ ꯑꯩꯈꯣꯏꯅ ꯊꯦꯝꯗꯨꯅ ꯁꯤꯖꯤꯟꯅꯕ ꯀꯩꯗꯧꯅꯨꯡꯗ ꯌꯥꯔꯣꯏ꯫ ꯑꯗꯨꯅ ꯃꯈꯥ ꯇꯥꯅ ꯑꯁꯤ ꯑꯅꯥ ꯀꯌꯥ ꯑꯃ ꯌꯥꯎꯔꯛꯀꯅꯤ꯫ ꯃꯁꯤ ꯊꯤꯡꯅꯕꯒꯤꯗꯃꯛꯇ ꯑꯩꯈꯣꯏꯅ ꯃꯉꯣꯟꯗ ꯄ꯭ꯂꯦꯟ ꯁꯤꯖꯤꯟꯅꯗꯨꯅ ꯂꯥꯟꯗꯥꯒꯗꯧꯔꯤꯕꯅꯤ꯫" ꯅꯣꯔꯥꯅ ꯍꯥꯏꯔꯛꯏ, "ꯃꯤꯠꯅ ꯎꯔꯤꯕꯁꯤꯗ ꯊꯥꯖꯕ ꯊꯝꯒꯗꯧꯔꯤꯕ꯭ꯔꯥ, ꯅꯠꯇ꯭ꯔꯒ ꯅꯥꯀꯣꯡꯅ ꯇꯥꯔꯤꯕꯁꯤꯗ ꯊꯥꯖꯕ ꯊꯝꯒꯗꯧꯔꯤꯕ꯭ꯔꯥ ꯍꯥꯏꯕꯁꯤꯗ ꯑꯩ ꯈꯪꯕ ꯉꯝꯗ꯭ꯔꯦ꯫ ꯊꯥꯏꯅꯉꯩꯒꯤ ꯋꯥꯔꯤꯗ ꯌꯥꯎꯔꯤꯕꯁꯤꯡ ꯑꯁꯤ ꯆꯨꯝꯒꯗꯧꯔꯤꯕ꯭ꯔꯥ ꯅꯠꯇ꯭ꯔꯒ ꯂꯥꯟꯒꯗꯧꯔꯤꯕ꯭ꯔꯥ ꯍꯥꯏꯕꯁꯤꯗ ꯑꯩ ꯆꯃꯝꯅꯔꯦ꯫" ꯑꯁꯨꯝꯅ ꯍꯥꯏꯔꯛꯄꯁꯤꯗ ꯀꯦꯞꯇꯦꯟ ꯀ꯭ꯔꯤꯁꯅ, "ꯅꯪ ꯍꯧꯖꯤꯛ ꯌꯥꯝꯅ ꯋꯥꯔꯝꯂꯒꯅꯤ, ꯈꯔ ꯄꯣꯊꯥꯈꯣ" ꯍꯥꯏꯅ ꯊꯦꯝꯖꯤꯜꯂꯝꯃꯤ꯫ ꯇꯥꯟꯖꯥꯁꯤꯗ ꯑꯦꯟꯗ꯭ꯔꯦꯁꯅ ꯅꯣꯔꯥꯅ ꯄꯥꯏꯔꯤꯕ ꯂꯥꯏꯔꯤꯛ ꯑꯁꯤꯗ ꯀꯔꯤꯒꯨꯝꯕ ꯑꯃ ꯎꯔꯦ꯫ ꯃꯍꯥꯛꯅ ꯍꯥꯏꯔꯛꯏ, "ꯃꯁꯤꯗ ꯑꯁꯣꯏꯕ ꯑꯃ ꯂꯩꯔꯦ꯫ ꯅꯈꯣꯏꯒꯤ ꯕꯕꯥꯅ ꯍꯥꯏꯔꯝꯕ ꯋꯥꯐꯝ ꯑꯃ, ꯃꯗꯨꯗꯤ ꯀꯤꯇꯜꯁꯟ ꯍꯥꯏꯔꯤꯕ ꯅꯨꯄꯥ ꯑꯗꯨꯅ ꯃꯥꯒꯤ ꯗ꯭ꯔꯣꯌꯤꯡꯗ ꯇ꯭ꯔꯣꯜꯁꯤꯡꯕꯨ ꯌꯦꯛꯂꯤꯕꯁꯤꯗ ꯁꯣꯏꯕ ꯑꯃ ꯂꯩꯔꯦ" ꯍꯥꯏ꯫ ꯋꯥꯔꯤ ꯑꯣꯏꯅ ꯂꯩꯕ ꯋꯥꯐꯝꯗꯅ ꯇ꯭ꯔꯣꯜꯁꯤꯡ ꯑꯁꯤ ꯅꯨꯡꯁꯥ ꯃꯉꯥꯜꯅ ꯌꯩꯕ ꯌꯥꯗꯦ, ꯃꯈꯣꯏꯁꯤ ꯅꯨꯡ ꯑꯣꯜꯂꯤ ꯍꯥꯏꯕꯅꯤ꯫ ꯑꯗꯨꯕꯨ ꯑꯌꯦꯛꯄ ꯐꯣꯇꯣ ꯑꯁꯤꯗꯗꯤ ꯇ꯭ꯔꯣꯜꯁꯤꯡ ꯑꯁꯤꯅ ꯅꯨꯃꯤꯠ ꯊꯣꯛꯄ ꯃꯇꯝ ꯑꯁꯤꯗ ꯆꯠꯄꯒꯤ ꯁꯛꯇꯝ ꯑꯁꯤ ꯎꯠꯂꯤ꯫ ꯃꯁꯤꯗ ꯅꯣꯔꯥꯅ ꯍꯥꯏꯔꯛꯏ, "ꯑꯗꯨ ꯑꯣꯏꯔꯕꯗꯤ ꯀꯤꯇꯜꯁꯟꯅ ꯂꯥꯟꯕ ꯅꯠꯇꯦ, ꯀꯤꯇꯜꯁꯟꯅ ꯑꯣꯏꯅ ꯆꯨꯝꯕꯅꯤ꯫ ꯃꯔꯝꯗꯤ ꯑꯩꯈꯣꯏꯒꯤ ꯃꯤꯠꯅꯁꯨ ꯎꯔꯦ, ꯑꯌꯨꯛ ꯅꯨꯡꯊꯤꯜꯒꯤ ꯃꯇꯝꯗ ꯇ꯭ꯔꯣꯜꯅ ꯊꯣꯛꯂꯤꯕ ꯑꯗꯨꯅꯤ꯫ ꯃꯗꯨꯅ ꯇꯥꯛꯄꯗꯤ ꯃꯈꯣꯏꯁꯤꯡ ꯑꯁꯤ ꯑꯌꯨꯛ ꯅꯨꯡꯊꯤꯜꯗ ꯊꯣꯛꯄꯗ ꯀꯔꯤꯁꯨ ꯇꯧꯗꯦ ꯍꯥꯏꯕꯗꯨꯃꯗꯤ ꯑꯩꯈꯣꯏꯅ ꯈꯪꯂꯦ꯫ ꯑꯗꯨꯕꯨ ꯃꯈꯥ ꯇꯥꯅ ꯋꯥꯔꯤꯁꯤꯡꯗ ꯀꯔꯤ ꯌꯥꯎꯕꯅꯣ ꯍꯥꯏꯕꯗꯨ ꯑꯩꯈꯣꯏꯅ ꯊꯤꯒꯠꯄ ꯇꯥꯕꯅꯤ꯫" ꯑꯁꯨꯝꯅ ꯍꯥꯏꯔꯛꯄꯗ ꯀꯦꯞꯇꯦꯟ ꯀ꯭ꯔꯤꯁꯅ, "ꯅꯪ ꯍꯧꯖꯤꯛꯁꯨ ꯊꯥꯏꯅꯉꯩꯒꯤ ꯋꯥꯔꯤꯗ ꯌꯥꯎꯕꯁꯤꯡ ꯑꯗꯨ ꯊꯥꯖꯔꯤꯕꯔꯥ?" ꯃꯁꯤ ꯍꯥꯏꯗꯨꯅ ꯅꯣꯛꯁꯤꯜꯂꯛꯂꯦ꯫ ꯃꯁꯤꯗ ꯅꯣꯔꯥꯅ, "ꯍꯣꯏ, ꯅꯨꯡꯁꯥ ꯃꯉꯥꯜꯒꯤ ꯋꯥꯐꯝ ꯑꯗꯨꯕꯨꯗꯤ ꯇꯣꯛꯂꯁꯤ꯫ ꯃꯗꯨ ꯅꯠꯇꯕ ꯑꯇꯣꯞꯄ ꯋꯥꯐꯝ ꯀꯌꯥ ꯑꯃꯁꯨ ꯂꯩꯔꯝꯕ ꯌꯥꯏ꯫ ꯃꯗꯨꯒꯤ ꯊꯧꯑꯣꯡꯁꯤꯡ ꯑꯗꯨ ꯁꯤꯖꯤꯟꯅꯔꯒ ꯇ꯭ꯔꯣꯜꯁꯤꯡ ꯑꯁꯤꯕꯨ ꯃꯥꯏꯊꯤꯕ ꯄꯤꯕ ꯌꯥꯕ ꯃꯔꯝ ꯁꯣꯏꯗꯅ ꯂꯩꯔꯝꯒꯅꯤ, ꯃꯗꯨ ꯈꯪꯗꯣꯛꯁꯤ ꯇꯧꯕꯅꯤ꯫" ꯍꯧꯖꯤꯛ ꯑꯦꯟꯗ꯭ꯔꯦꯁꯅꯁꯨ ꯃꯥꯒꯤ ꯑꯣꯏꯕ ꯑꯥꯏꯗꯤꯌꯥꯁꯤꯡ ꯄꯨꯊꯣꯔꯛꯂꯦ꯫ ꯃꯥꯅ ꯍꯥꯏꯔꯤ, "ꯅꯨꯃꯤꯗꯥꯡ ꯄꯨꯡ 12ꯒꯤ ꯃꯇꯨꯡꯗ ꯃꯍꯥꯛ ꯑꯁꯤꯕꯨ ꯀꯔꯤꯒꯨꯝꯕ ꯑꯃꯠꯇ ꯄꯤꯖꯗ꯭ꯔꯕ, ꯅꯠꯇ꯭ꯔꯒꯅ ꯀ꯭ꯔꯣꯁꯅꯆꯤꯡꯕ ꯎꯠꯂꯒ ꯃꯥꯁꯤꯕꯨ ꯀꯤꯍꯟꯕ ꯌꯥꯔꯤꯕ ꯖꯥꯠꯂꯥ?" ꯑꯗꯨꯕꯨ ꯀꯦꯞꯇꯦꯟ ꯀ꯭ꯔꯤꯁꯅ, "ꯃꯗꯨꯗꯤ ꯚꯦꯝꯄꯥꯌꯔꯁꯤꯡꯗ ꯀꯤꯍꯟꯕꯒꯤ ꯋꯥꯅꯤ, ꯅꯪꯁꯨ ꯊꯥꯏꯅꯉꯩꯒꯤ ꯋꯥꯔꯤꯗ ꯑꯣꯏꯔꯣꯏꯗꯕꯗ ꯊꯥꯖꯗꯨꯅ ꯂꯩꯔꯕꯔꯥ?" ꯍꯥꯏꯗꯨꯅ ꯁꯥꯎꯖꯤꯜꯂꯛꯂꯦ꯫ ꯍꯧꯖꯤꯛ ꯅꯣꯔꯥꯅ ꯋꯥꯐꯝ ꯑꯃ ꯅꯤꯡꯁꯤꯡꯂꯛꯂꯦ꯫ ꯈ꯭ꯔꯤꯁꯇꯤꯌꯥꯟ ꯍꯥꯏꯕ ꯋꯥꯐꯝ ꯑꯁꯤ ꯅꯤꯡꯁꯤꯡꯂꯛꯄꯗꯒꯤ ꯃꯍꯥꯛꯅ ꯂꯥꯏꯔꯤꯛ ꯄꯨꯊꯣꯛꯇꯨꯅ ꯍꯥꯡꯗꯣꯛꯂꯨꯕ ꯃꯇꯝꯗ ꯋꯥꯐꯝ ꯑꯃ ꯈꯪꯂꯦ, ꯃꯗꯨꯗꯤ ꯇ꯭ꯔꯣꯜꯁꯤꯡ ꯑꯁꯤꯅ ꯈ꯭ꯔꯤꯁꯇꯤꯌꯥꯟ ꯙꯔꯃ ꯆꯠꯄ ꯃꯤꯑꯣꯏꯁꯤꯡ ꯑꯁꯤꯒꯤ ꯃꯅꯝ ꯈꯪꯏ꯫ ꯑꯗꯨꯅꯗꯤ ꯅꯣꯔꯋꯦꯗ ꯈ꯭ꯔꯤꯁꯇꯤꯌꯥꯟ ꯙꯔꯃ ꯂꯥꯛꯈꯤꯕꯒ ꯀꯔꯤ ꯃꯔꯤ ꯂꯩꯅꯕꯖꯥꯠꯅꯣ ꯍꯥꯏꯗꯨꯅ ꯃꯍꯥꯛ ꯑꯇꯣꯞꯄ ꯂꯥꯏꯔꯤꯛꯁꯤꯡꯁꯨ ꯍꯥꯡꯗꯣꯛꯇꯨꯅ ꯌꯦꯡꯕ ꯍꯧꯔꯛꯂꯦ꯫ ꯑꯗꯨꯕꯨ ꯃꯈꯣꯏꯅ ꯇꯧꯔꯤꯕ ꯊꯕꯛ ꯑꯁꯤꯗ ꯀꯦꯞꯇꯦꯟ ꯀ꯭ꯔꯤꯁꯇꯤ ꯁꯥꯎꯅꯤꯡꯕꯗ ꯂꯣꯏꯔꯦ꯫ ꯅꯣꯔꯥꯅ ꯃꯄꯥꯅ ꯊꯝꯂꯝꯕ ꯔꯤꯁꯥꯔꯆ ꯄꯦꯄꯔ ꯑꯁꯤ ꯌꯦꯡꯂꯨꯕꯗꯒꯤ ꯃꯉꯣꯟꯗꯁꯨ ꯀꯔꯤꯒꯨꯝꯕ ꯋꯥꯐꯝ ꯑꯃ ꯈꯪꯂꯦ, ꯃꯗꯨꯗꯤ ꯇ꯭ꯔꯣꯜꯁꯤꯡ ꯑꯁꯤ ꯆꯔꯆꯀꯤ ꯀꯥꯡꯁꯤ ꯃꯈꯣꯜ ꯇꯥꯕ ꯌꯥꯗꯦ ꯍꯥꯏꯕꯁꯤ꯫ ꯍꯥꯏꯔꯤꯕ ꯋꯥꯐꯝ ꯑꯁꯤꯕꯨ ꯗꯤꯐꯦꯟꯁ ꯃꯤꯅꯤꯁꯇꯔꯒꯤ ꯃꯃꯥꯡꯗ ꯊꯝꯂꯨꯔꯦ꯫ ꯃꯁꯤꯗꯒꯤ ꯗꯤꯐꯦꯟꯁ ꯃꯤꯅꯤꯁꯇꯔ ꯑꯁꯤ ꯁꯥꯎꯕꯗ ꯂꯣꯏꯈ꯭ꯔꯦ꯫ ꯃꯍꯥꯛꯅ ꯍꯥꯏꯔꯛꯏ, "ꯑꯣꯏꯔꯣꯏꯗꯕ ꯊꯥꯏꯅꯉꯩꯒꯤ ꯋꯥꯔꯤꯗ ꯌꯥꯎꯕ ꯋꯥꯐꯝ ꯑꯗꯨꯕꯨ ꯅꯪꯅ ꯃꯐꯝ ꯑꯁꯤꯗ ꯍꯧꯗꯣꯛꯂꯤꯕ ꯀꯔꯤꯒꯤꯅꯣ?" ꯅꯣꯔꯥꯅ ꯐꯣꯇꯣ ꯎꯠꯇꯨꯅ ꯐꯣꯡꯗꯣꯛꯂꯤ, ꯇ꯭ꯔꯣꯜꯁꯤꯡ ꯑꯁꯤꯅ ꯆꯔꯆꯇ ꯂꯩꯔꯤꯕ ꯀꯥꯡꯁꯤꯒꯤ ꯃꯈꯣꯜ ꯑꯁꯤ ꯇꯥꯕ ꯉꯝꯗꯕꯗꯒꯤ ꯆꯥꯎꯔꯕ ꯅꯨꯡꯖꯥꯎꯁꯤꯡ ꯂꯪꯁꯤꯟꯗꯨꯅ ꯊꯨꯒꯥꯏꯈꯤ ꯍꯥꯏꯕ ꯋꯥꯔꯤ ꯑꯁꯤ ꯌꯥꯝꯅ ꯐꯖꯅ ꯂꯥꯏꯔꯤꯛꯇ ꯏꯗꯨꯅꯁꯨ ꯌꯥꯎꯔꯤꯕꯅꯤ꯫ ꯑꯗꯨꯕꯨ ꯗꯤꯐꯦꯟꯁ ꯃꯤꯅꯤꯁꯇꯔ ꯑꯁꯤꯗꯤ ꯌꯥꯝꯅ ꯀꯟꯅ ꯀꯟꯅ ꯅꯣꯛꯄꯒ ꯂꯣꯏꯅꯅ ꯀꯔꯦꯝꯅꯗꯨꯅ ꯋꯥꯐꯝ ꯀꯌꯥ ꯐꯣꯡꯗꯣꯛꯂꯤ꯫ ꯃꯁꯤꯗꯒꯤ ꯄ꯭ꯔꯥꯏꯝ ꯃꯤꯅꯤꯁꯇꯔꯅ ꯑꯦꯟꯗ꯭ꯔꯦꯁꯇ ꯑꯣꯏꯅ ꯍꯪꯂꯛꯂꯦ, "ꯅꯪꯒꯤ ꯑꯣꯏꯅꯗꯤ ꯀꯔꯤ ꯃꯣꯠ ꯂꯩꯕꯅꯣ?" ꯍꯥꯏꯗꯨꯅ꯫ ꯑꯗꯨꯕꯨ ꯑꯦꯟꯗ꯭ꯔꯦꯁꯅ ꯋꯥꯐꯝ ꯈꯔ ꯐꯣꯡꯗꯣꯛꯄ ꯍꯧꯔꯛꯄꯗ ꯉꯥꯏꯔꯤꯉꯩ ꯀꯦꯞꯇꯦꯟ ꯀ꯭ꯔꯤꯁꯅ ꯑꯩꯒꯤ ꯑꯣꯏꯕ ꯋꯥꯐꯝ ꯈꯔ ꯊꯝꯖꯒꯦ ꯍꯥꯏꯅ ꯐꯣꯡꯗꯣꯔꯛꯂꯦ꯫ ꯃꯍꯥꯛꯅ ꯍꯥꯏꯔꯛꯏ, "ꯉꯁꯤ ꯑꯩꯈꯣꯏꯅ ꯊꯦꯡꯅꯔꯨꯔꯤꯕ ꯌꯦꯛꯅꯕ ꯑꯁꯤꯒ ꯃꯥꯟꯅꯕ ꯑꯃꯠꯇ ꯉꯁꯤ ꯐꯥꯎꯕꯗ ꯊꯦꯡꯅꯈꯤꯕ ꯂꯩꯇ꯭ꯔꯤ꯫ ꯃꯇꯤꯛ ꯃꯒꯨꯟ ꯂꯩꯔꯕ ꯈꯨꯠꯂꯥꯏꯁꯤꯡ ꯑꯁꯤꯅ ꯃꯉꯣꯟꯗ ꯊꯥꯕꯗꯁꯨ ꯀꯔꯤꯁꯨ ꯇꯧꯗꯦ꯫ ꯃꯔꯝ ꯑꯗꯨꯅ ꯑꯩꯕꯨ ꯍꯥꯏꯖꯧ ꯍꯥꯏꯔꯒꯗꯤ ꯄ꯭ꯔꯣꯐꯦꯁꯔ ꯅꯣꯔꯥ ꯇꯤꯗꯃꯣꯔꯅ ꯍꯥꯏꯔꯤꯕ ꯋꯥꯐꯝ ꯑꯁꯤ ꯆꯨꯝꯕ ꯑꯣꯏꯒꯅꯤ꯫" ꯑꯁꯨꯝꯅ ꯃꯥꯒꯤ ꯃꯤꯆꯪ ꯆꯪꯂꯛꯄꯁꯤꯗ ꯅꯣꯔꯥꯁꯨ ꯉꯛꯄꯗ ꯂꯣꯏꯈ꯭ꯔꯦ꯫ ꯀꯦꯞꯇꯦꯟ ꯀ꯭ꯔꯤꯁꯅ ꯃꯈꯥ ꯇꯥꯔꯛꯏ, "ꯊꯣꯛꯂꯤꯕ ꯊꯧꯗꯣꯛ ꯑꯁꯤ ꯃꯍꯧꯁꯥꯒ ꯃꯥꯟꯅꯗꯕ ꯑꯣꯏꯕꯅꯤꯅ ꯑꯩꯈꯣꯏꯅꯁꯨ ꯃꯍꯧꯁꯥꯒ ꯃꯥꯟꯅꯗꯕ ꯊꯧꯑꯣꯡ ꯈꯔ ꯈꯟꯅꯅꯕ ꯇꯧꯁꯤ" ꯍꯥꯏꯔꯛꯂꯦ꯫ ꯑꯁꯨꯝꯅ ꯀꯦꯞꯇꯦꯟꯅ ꯍꯥꯏꯔꯛꯂꯤꯕ ꯋꯥꯐꯝ ꯑꯁꯤ ꯇꯥꯔꯒ ꯖꯦꯅꯔꯦꯜꯅ ꯍꯥꯏꯔꯛꯂꯦ, "ꯅꯣꯔꯥꯅ ꯍꯥꯏꯔꯤꯕ ꯋꯥꯐꯝ ꯑꯁꯤꯕꯨꯗꯤ ꯈꯔ ꯉꯛꯅꯤꯡꯉꯥꯏꯅꯤ, ꯑꯗꯨꯕꯨ ꯑꯩꯅ ꯌꯥꯝꯅ ꯊꯥꯖꯅꯤꯡꯉꯥꯏ ꯑꯣꯏꯔꯤꯕ ꯀꯦꯞꯇꯦꯟ ꯀ꯭ꯔꯤꯁꯅꯁꯨ ꯃꯥꯒꯤ ꯃꯤꯆꯪꯗ ꯂꯦꯞꯂꯕꯅꯤꯅ ꯋꯥꯐꯝ ꯑꯁꯤ ꯑꯩꯈꯣꯏꯅ ꯃꯔꯨ ꯑꯣꯏꯅ ꯂꯧꯕ ꯗꯔꯀꯥꯔ ꯂꯩ꯫ ꯃꯔꯝ ꯑꯁꯤꯗꯒꯤ ꯅꯣꯔꯥꯅ ꯍꯥꯏꯔꯤꯕ ꯋꯥꯐꯝ ꯑꯁꯤ ꯑꯩꯈꯣꯏ ꯇꯧꯅꯕ ꯇꯧꯁꯤ" ꯍꯥꯏꯔꯛꯂꯦ꯫ ꯃꯁꯤꯗꯒꯤ ꯄ꯭ꯔꯥꯏꯝ ꯃꯤꯅꯤꯁꯇꯔꯅꯁꯨ ꯅꯣꯔꯥꯅ ꯇꯧꯒꯦ ꯈꯜꯂꯤꯕ ꯊꯕꯛꯁꯤꯡ ꯑꯁꯤꯗ ꯑꯌꯥꯕ ꯄꯤꯔꯛꯂꯦ꯫ ꯑꯗꯨꯕꯨ ꯗꯤꯐꯦꯟꯁ ꯃꯤꯅꯤꯁꯇꯔ ꯑꯁꯤꯗꯤ ꯃꯈꯣꯏꯅ ꯍꯥꯏꯅꯔꯤꯕ ꯋꯥꯐꯝꯁꯤꯗ ꯁꯥꯎꯅꯤꯡꯂꯝꯃꯤ꯫ ꯃꯥꯅ ꯍꯥꯏꯔꯤꯕꯅ, ꯍꯧꯖꯤꯛꯃꯛ ꯁꯤꯇꯤ ꯑꯁꯤꯗ ꯂꯩꯔꯤꯕ ꯃꯤꯑꯣꯏꯁꯤꯡ ꯑꯁꯤ ꯌꯥꯝꯅ ꯊꯨꯅ ꯍꯣꯡꯗꯣꯛꯈꯤꯒꯗꯕꯅꯤ, ꯑꯗꯨꯒ ꯃꯄꯥꯡꯒꯜ ꯀꯜꯂꯕ ꯈꯨꯠꯂꯥꯏꯁꯤꯡ ꯁꯤꯖꯤꯟꯅꯗꯨꯅ ꯇ꯭ꯔꯣꯜ ꯑꯁꯤꯕꯨ ꯍꯥꯠꯀꯗꯕꯅꯤ ꯍꯥꯏꯕ ꯋꯥꯐꯝ ꯐꯣꯡꯗꯣꯛꯂꯤ꯫ ꯅꯥꯀꯜ ꯑꯃꯗꯅ ꯁꯤꯒ꯭ꯔꯤꯠ ꯍꯥꯏꯔꯤꯕꯤ ꯅꯨꯄꯤꯁꯤꯅ ꯃꯥꯒꯤ ꯀꯝꯄ꯭ꯌꯨꯇꯔ ꯃꯣꯅꯤꯇꯔꯗ ꯇ꯭ꯔꯣꯜꯅ ꯆꯠꯄꯒꯤ ꯁꯤꯒꯅꯦꯜ ꯑꯁꯤ ꯐꯪꯂꯦ꯫ ꯍꯧꯖꯤꯛ ꯇ꯭ꯔꯣꯜ ꯑꯁꯤ ꯁꯥꯎꯊ ꯏꯁꯀꯤ ꯃꯥꯏꯀꯩꯗ ꯆꯠꯂꯦ ꯍꯥꯏꯕꯁꯤ ꯃꯈꯣꯏꯅ ꯈꯪꯂꯦ꯫ ꯄ꯭ꯔꯥꯏꯝ ꯃꯤꯅꯤꯁꯇꯔꯅ ꯍꯥꯏꯔꯤ, ꯃꯥꯏꯀꯩ ꯑꯁꯣꯝꯗ ꯀꯔꯤ ꯂꯩꯕꯗꯒꯤ ꯃꯍꯥꯛꯅ ꯆꯠꯂꯤꯕꯅꯣ? ꯃꯊꯪꯒꯤ ꯁꯤꯟꯗꯅ ꯍꯟꯗꯔꯐꯣꯁꯦꯟ ꯐꯦꯃꯤꯂꯤ ꯄꯥꯔꯛ ꯍꯥꯏꯅ ꯈꯪꯅꯕ ꯅꯣꯔꯋꯦꯒꯤ ꯂꯤꯂꯦꯍꯦꯃꯔ ꯍꯥꯏꯔꯤꯕ ꯃꯐꯝꯗꯨꯗ ꯂꯩꯕ ꯄꯥꯔꯛ ꯑꯁꯤ ꯎꯠꯂꯛꯂꯦ꯫ ꯍꯧꯖꯤꯛ ꯄꯥꯔꯛ ꯑꯁꯤꯗ ꯃꯤꯑꯣꯏ ꯀꯌꯥ ꯑꯃ ꯇꯤꯜꯂꯤ꯫ ꯑꯉꯥꯡ ꯑꯃꯅ ꯆꯦꯟꯁꯤꯜꯂꯛꯇꯨꯅ ꯄꯥꯔꯛ ꯑꯁꯤꯗ ꯇ꯭ꯔꯣꯜꯒꯤ ꯆꯥꯎꯔꯕ ꯃꯨꯔꯇꯤ ꯑꯃ ꯂꯩꯔꯤꯕꯁꯤꯗ ꯃꯨꯟꯅ ꯌꯦꯡꯗꯨꯅ ꯂꯩꯔꯤ꯫ ꯑꯁꯨꯝ ꯂꯩꯔꯤꯉꯩ ꯃꯐꯝꯁꯤꯗ ꯅꯤꯛꯄ ꯍꯧꯔꯛꯂꯦ꯫ ꯃꯐꯝꯁꯤꯗ ꯂꯩꯔꯤꯕ ꯃꯌꯥꯝꯁꯤ ꯄꯥꯈꯠꯅꯔꯦ꯫ ꯂꯩꯔꯝꯂꯤꯕ ꯃꯌꯥꯝꯁꯤꯅ ꯈꯟꯅꯔꯤꯕꯅ ꯖꯨꯋꯥꯔ ꯍꯥꯔꯤꯕꯣꯏ ꯅꯤꯡꯗꯨꯅ ꯃꯐꯝꯁꯤꯗꯒꯤ ꯀꯥꯏꯗꯨꯅ ꯆꯦꯟꯅꯔꯦ꯫ ꯇꯧꯕꯇꯕꯨ ꯑꯉꯥꯡꯁꯤꯗꯤ ꯆꯥꯎꯔꯕ ꯃꯨꯔꯇꯤꯁꯤꯗ ꯃꯨꯟꯅ ꯌꯦꯡꯗꯨꯅ ꯂꯩꯔꯤ꯫ ꯑꯉꯥꯡ ꯑꯁꯤꯒꯤ ꯃꯄꯥꯅꯁꯨ ꯃꯥꯕꯨ ꯀꯟꯅ ꯊꯤꯔꯤ꯫ ꯑꯁꯨꯝꯅ ꯃꯨꯔꯇꯤꯁꯤꯗ ꯃꯨꯟꯅ ꯌꯦꯡꯗꯨꯅ ꯂꯩꯔꯤꯉꯩ ꯃꯐꯝꯁꯤꯗ ꯆꯥꯎꯔꯕ ꯇ꯭ꯔꯣꯜ ꯑꯁꯤ ꯂꯥꯛꯂꯦ꯫ ꯆꯥꯎꯔꯕ ꯇ꯭ꯔꯣꯜ ꯑꯁꯤ ꯎꯕꯗ ꯃꯐꯝꯁꯤꯗ ꯂꯩꯔꯤꯕ ꯃꯌꯥꯝꯁꯤꯗꯤ ꯀꯥꯏꯗꯨꯅ ꯆꯦꯟꯅꯔꯦ꯫ ꯇꯧꯕꯇꯕꯨ ꯑꯉꯥꯡ ꯑꯁꯤꯗꯤ ꯍꯧꯖꯤꯛꯁꯨ ꯄꯥꯈꯠꯄ ꯑꯃꯗꯤ ꯊꯀꯠꯄꯒ ꯂꯣꯏꯅꯅ ꯃꯐꯝꯁꯤꯗ ꯑꯗꯨꯝ ꯂꯦꯞꯇꯨꯅ ꯂꯩꯔꯦ꯫ ꯃꯤꯄꯨꯝ ꯈꯨꯗꯤꯡꯃꯛ ꯃꯥꯒꯤ ꯃꯥꯒꯤ ꯃꯊ꯭ꯋꯥꯏ ꯍꯤꯡꯅꯅꯕꯒꯤꯗꯃꯛꯇ ꯌꯥꯝꯅ ꯀꯟꯅ ꯆꯦꯟꯅꯔꯤ꯫ ꯑꯁꯨꯝꯅ ꯂꯩꯔꯤꯉꯩ ꯃꯐꯝꯁꯤꯗ ꯍꯦꯂꯤꯀꯣꯞꯇꯔ ꯃꯔꯤ ꯄꯥꯏꯁꯤꯜꯂꯛꯂꯦ꯫ ꯍꯦꯂꯤꯀꯣꯞꯇꯔꯁꯤꯡ ꯑꯁꯤꯒꯤ ꯃꯈꯥꯗ ꯆꯥꯎꯔꯕ ꯆꯔꯆꯀꯤ ꯀꯥꯡꯁꯤ ꯑꯃꯃꯝ ꯌꯥꯜꯂꯤ꯫ ꯍꯦꯂꯤꯀꯣꯞꯇꯔ ꯃꯅꯨꯡꯗ ꯌꯥꯎꯔꯤꯕ ꯀꯦꯞꯇꯦꯟ ꯀ꯭ꯔꯤꯁꯅ ꯅꯣꯔꯥꯗ ꯍꯪꯂꯤ, "ꯅꯪꯅ ꯄꯨꯊꯣꯔꯛꯂꯤꯕ ꯑꯥꯏꯗꯤꯌꯥ ꯑꯁꯤꯕꯨ ꯅꯤꯡꯊꯤꯅ ꯃꯊꯧ ꯇꯧꯒꯗ꯭ꯔꯥ ꯇꯧꯔꯣꯏꯗ꯭ꯔꯥ ꯍꯥꯏꯕꯗꯨꯗꯤ ꯑꯩꯈꯣꯏ ꯈꯪꯗ꯭ꯔꯦ꯫ ꯐꯔꯦ, ꯑꯗꯨꯕꯨ ꯌꯦꯡꯕ ꯇꯥꯕꯅꯤ" ꯍꯥꯏꯗꯨꯅ ꯃꯈꯣꯏ ꯇ꯭ꯔꯣꯜ ꯑꯁꯤꯒꯤ ꯃꯅꯥꯛꯇ ꯄꯥꯏꯁꯤꯜꯂꯛꯂꯦ꯫ ꯍꯦꯂꯤꯀꯣꯞꯇꯔꯁꯤꯡ ꯑꯁꯤꯅ ꯇ꯭ꯔꯣꯜ ꯑꯁꯤꯒꯤ ꯃꯥꯏꯀꯩ ꯃꯔꯤꯗ ꯀꯣꯏꯁꯤꯟꯗꯨꯅ ꯄꯥꯏꯔꯤ꯫ ꯀꯥꯡꯁꯤꯁꯤꯡ ꯑꯁꯤꯗꯒꯤ ꯍꯧꯔꯕ ꯃꯈꯣꯜ ꯀꯌꯥ ꯑꯃꯁꯨ ꯊꯣꯛꯂꯤ꯫ ꯀꯥꯡꯁꯤꯁꯤꯡ ꯑꯁꯤꯒꯤ ꯃꯈꯣꯜ ꯑꯁꯤ ꯇꯥꯕꯗ ꯇ꯭ꯔꯣꯜ ꯑꯁꯤ ꯂꯩꯕ ꯉꯝꯗ꯭ꯔꯦ꯫ ꯃꯁꯥꯒꯤ ꯅꯥꯀꯣꯡ ꯃꯦꯟꯁꯤꯟꯗꯨꯅ ꯈꯥꯡꯂꯦ ꯑꯃꯗꯤ ꯃꯍꯥꯛ ꯍꯦꯟꯅ ꯍꯦꯟꯅ ꯁꯥꯎꯒꯠꯂꯛꯂꯤ꯫ ꯑꯁꯨꯝꯅ ꯇꯧꯕꯁꯤ ꯎꯕꯗ ꯅꯣꯔꯥꯅ ꯍꯥꯏꯔꯛꯏ, "ꯑꯩꯈꯣꯏꯅ ꯆꯠꯊꯔꯤꯕ ꯊꯧꯑꯣꯡ ꯑꯁꯤ ꯃꯥꯏ ꯄꯥꯛꯂꯒꯅꯤ꯫ ꯃꯁꯤ ꯃꯊꯧ ꯇꯧꯔꯦ꯫" ꯍꯧꯖꯤꯛ ꯀꯦꯞꯇꯦꯟ ꯀ꯭ꯔꯤꯁꯅ ꯍꯦꯂꯤꯀꯣꯞꯇꯔꯁꯤꯡ ꯑꯁꯤ ꯇ꯭ꯔꯣꯜ ꯑꯁꯤꯒꯤ ꯃꯅꯥꯛꯇ ꯈꯔꯒ ꯅꯛꯁꯤꯟꯅꯕꯒꯤꯗꯃꯛꯇ ꯌꯥꯊꯪ ꯄꯤꯔꯤ꯫ ꯃꯁꯤꯗꯒꯤ ꯇ꯭ꯔꯣꯜꯒꯤ ꯃꯅꯥꯛꯇ ꯃꯈꯣꯏ ꯅꯛꯁꯤꯟꯈ꯭ꯔꯦ꯫ ꯍꯧꯖꯤꯛ ꯇ꯭ꯔꯣꯜ ꯑꯁꯤ ꯍꯦꯟꯅ ꯍꯦꯟꯅ ꯁꯥꯎꯒꯠꯂꯛꯂꯦ꯫ ꯃꯁꯤꯗꯒꯤ ꯄꯣꯠꯆꯩ ꯌꯣꯟꯅꯕꯒꯤꯗꯃꯛꯇ ꯂꯩꯔꯤꯕ ꯗꯨꯀꯥꯟ ꯑꯃ ꯃꯥꯒꯤ ꯃꯈꯨꯠꯅ ꯄꯥꯏꯈꯠꯂꯕ ꯃꯇꯨꯡꯗ ꯍꯦꯂꯤꯀꯣꯞꯇꯔ ꯑꯁꯤꯗ ꯊꯥꯔꯛꯄꯗꯒꯤ ꯃꯅꯤꯡꯒꯤ ꯁꯔꯨꯛꯇ ꯄꯥꯟꯗꯨꯅ ꯀꯥꯏꯔꯦ꯫ ꯑꯁꯨꯝꯅ ꯍꯦꯂꯤꯀꯣꯞꯇꯔ ꯑꯁꯤ ꯎꯔꯨ ꯎꯔꯨ ꯂꯩꯔꯕ ꯃꯇꯨꯡꯗ ꯂꯩꯃꯥꯏꯗ ꯌꯩꯁꯤꯟꯗꯨꯅ ꯄꯣꯛꯈꯥꯏꯔꯦ꯫ ꯍꯧꯖꯤꯛ ꯇ꯭ꯔꯣꯜ ꯑꯁꯤ ꯍꯦꯟꯅ ꯍꯦꯟꯅ ꯁꯥꯎꯒꯠꯂꯛꯂꯤ꯫ ꯑꯁꯨꯝꯅ ꯇꯧꯕꯁꯤꯗ ꯅꯣꯔꯥꯒꯤ ꯀꯥꯡꯕꯨ ꯑꯁꯤ ꯄꯥꯈꯠꯄꯗ ꯂꯣꯏꯔꯦ꯫ ꯅꯥꯀꯜ ꯑꯃꯗꯅ ꯀꯣꯏꯆꯦꯟ ꯆꯦꯟꯅꯔꯤꯕꯁꯤꯡ ꯑꯁꯤꯒꯤ ꯃꯔꯛꯇ ꯑꯉꯥꯡ ꯅꯨꯄꯥ ꯃꯆꯥ ꯑꯃ ꯂꯩꯔꯤꯕꯁꯤꯗꯤ ꯑꯗꯨꯝ ꯉꯛꯇꯨꯅ ꯃꯐꯝꯁꯤꯗ ꯂꯦꯞꯇꯨꯅ ꯂꯩꯔꯦ꯫ ꯃꯥꯒꯤ ꯃꯄꯥꯅꯁꯨ ꯌꯥꯝꯅ ꯀꯟꯅ ꯊꯤꯔꯤ꯫ ꯍꯧꯖꯤꯛ ꯍꯦꯂꯤꯀꯣꯞꯇꯔ ꯑꯃꯕꯨꯁꯨ ꯇ꯭ꯔꯣꯜꯒꯤ ꯆꯥꯎꯔꯕ ꯈꯨꯠ ꯑꯁꯤꯅ ꯐꯥꯈ꯭ꯔꯦ꯫ ꯑꯗꯨꯒ ꯑꯇꯣꯞꯄ ꯄꯥꯏꯁꯤꯜꯂꯛꯂꯤꯕ ꯍꯦꯂꯤꯀꯣꯞꯇꯔ ꯑꯃꯗ ꯊꯣꯝꯖꯤꯜꯂꯝꯃꯤ꯫ ꯃꯁꯤꯗꯒꯤ ꯍꯦꯂꯤꯀꯣꯞꯇꯔ ꯑꯁꯤ ꯂꯩꯃꯥꯏꯗ ꯂꯩꯗꯨꯅ ꯄꯥꯏꯊꯔꯛꯂꯦ꯫ ꯇꯧꯕꯇꯕꯨ ꯂꯦꯞꯇꯨꯅ ꯂꯩꯔꯤꯕ ꯑꯉꯥꯡ ꯅꯨꯄꯥ ꯃꯆꯥꯁꯤꯡꯒꯤ ꯃꯊꯛꯇ ꯍꯦꯂꯤꯀꯣꯞꯇꯔ ꯑꯁꯤ ꯄꯥꯏꯁꯤꯜꯂꯛꯂꯤ꯫ ꯇꯧꯔꯤꯕ ꯊꯧꯑꯣꯡ ꯑꯁꯤ ꯅꯣꯔꯥ ꯑꯃꯗꯤ ꯀ꯭ꯔꯤꯁꯅꯁꯨ ꯎꯔꯦ꯫ ꯃꯁꯤꯗꯒꯤ ꯑꯉꯥꯡ ꯑꯁꯤ ꯁꯤꯕ ꯇꯥꯔꯦ ꯈꯟꯕꯗꯒꯤ ꯃꯈꯣꯏ ꯄꯥꯈꯠꯄꯗ ꯂꯣꯏꯔꯦ꯫ ꯑꯁꯨꯝꯅ ꯂꯦꯞꯇꯨꯅ ꯂꯩꯔꯤꯕ ꯑꯉꯥꯡ ꯑꯁꯤꯒꯤ ꯃꯅꯥꯛꯇ ꯃꯥꯒꯤ ꯃꯄꯥ ꯆꯦꯟꯁꯤꯜꯂꯛꯇꯨꯅ ꯑꯉꯥꯡ ꯑꯁꯤꯕꯨ ꯀꯣꯟꯁꯤꯟꯗꯨꯅ ꯂꯩꯈ꯭ꯔꯦ꯫ ꯑꯗꯨꯕꯨ ꯃꯊꯛꯇꯒꯤ ꯍꯦꯂꯤꯀꯣꯞꯇꯔ ꯑꯁꯤ ꯂꯩꯗꯨꯅ ꯄꯥꯏꯊꯔꯛꯂꯒ ꯃꯈꯣꯏꯗ ꯊꯣꯝꯒꯦ ꯇꯧꯏ꯫ ꯇꯥꯟꯖꯥꯁꯤꯗ ꯈꯪꯍꯧꯗꯅ ꯇ꯭ꯔꯣꯜꯒꯤ ꯆꯥꯎꯔꯕ ꯈꯨꯠ ꯑꯁꯤꯅ ꯍꯦꯂꯤꯀꯣꯞꯇꯔ ꯑꯁꯤ ꯐꯥꯈ꯭ꯔꯦ꯫ ꯑꯁꯨꯝꯅ ꯃꯄꯥ ꯃꯆꯥ ꯑꯁꯤꯕꯨ ꯃꯥꯅ ꯀꯟꯕꯤꯔꯝꯃꯤ꯫ ꯃꯁꯤꯅ ꯇꯥꯛꯄꯗꯤ ꯇ꯭ꯔꯣꯜ ꯍꯥꯏꯔꯤꯕ ꯖꯤꯕ ꯑꯁꯤꯒꯤ ꯊꯃꯣꯏꯗꯁꯨ ꯃꯤꯅꯨꯡꯁꯤ ꯌꯥꯎꯏ ꯍꯥꯏꯕꯁꯤ ꯐꯤꯂꯝ ꯑꯁꯤꯕꯨ ꯌꯦꯡꯂꯤꯕ ꯑꯩꯈꯣꯏꯅꯁꯨ ꯚꯥꯞ ꯇꯥꯔꯦ꯫ ꯑꯁꯨꯝꯅ ꯇꯧꯔꯤꯕ ꯊꯧꯑꯣꯡ ꯑꯁꯤ ꯎꯕꯗ ꯅꯣꯔꯥ ꯑꯁꯤ ꯉꯛꯄꯗ ꯂꯣꯏꯈ꯭ꯔꯦ꯫ ꯃꯍꯥꯛꯅ ꯍꯥꯏꯔꯛꯏ, "ꯎꯔꯦꯗꯅ ꯊꯧꯑꯣꯡ ꯑꯁꯤ, ꯃꯥꯅ ꯑꯉꯥꯡ ꯑꯁꯤꯕꯨ ꯀꯟꯕꯤꯈ꯭ꯔꯦ꯫" ꯃꯁꯤꯒꯤ ꯃꯇꯨꯡꯗ ꯇ꯭ꯔꯣꯜ ꯑꯁꯤꯅ ꯍꯦꯂꯤꯀꯣꯞꯇꯔ ꯑꯁꯤ ꯃꯥꯒꯤ ꯃꯈꯨꯠꯅ ꯆꯞꯈꯥꯏꯗꯨꯅ ꯃꯍꯥꯛ ꯑꯁꯤ ꯍꯦꯟꯅ ꯁꯥꯎꯔꯦ ꯍꯥꯏꯕꯗꯨ ꯐꯣꯡꯗꯣꯔꯛꯂꯤ꯫ ꯇꯧꯔꯤꯕ ꯊꯧꯑꯣꯡ ꯑꯁꯤꯗ ꯅꯣꯔꯥꯒꯤ ꯀꯥꯡꯕꯨ ꯑꯁꯤ ꯄꯥꯈꯠꯄꯗ ꯂꯣꯏꯈ꯭ꯔꯦ꯫ ꯍꯧꯖꯤꯛ ꯀꯦꯞꯇꯦꯟ ꯀ꯭ꯔꯤꯁ ꯑꯁꯤꯁꯨ ꯎꯄꯥꯏ ꯑꯃꯠꯇ ꯂꯩꯇ꯭ꯔꯦ꯫ ꯃꯈꯣꯏ ꯃꯃꯥꯏ ꯂꯩꯗꯨꯅ ꯆꯠꯄ ꯇꯥꯔꯝꯃꯤ꯫ ꯃꯇꯨꯡꯗ ꯇ꯭ꯔꯣꯜ ꯑꯁꯤꯁꯨ ꯃꯥꯒꯤ ꯆꯠꯐꯝ ꯊꯣꯛꯄ ꯂꯝꯕꯤꯗ ꯑꯗꯨꯝ ꯆꯠꯈ꯭ꯔꯦ꯫ ꯃꯈꯣꯏꯒꯤ ꯍꯦꯂꯤꯀꯣꯞꯇꯔ ꯑꯁꯤ ꯃꯤꯂꯤꯇꯔꯤ ꯀꯦꯝꯞ ꯂꯣꯝꯗ ꯑꯃꯨꯛ ꯍꯜꯂꯛꯂꯦ꯫ ꯍꯧꯖꯤꯛꯇꯤ ꯊꯣꯛꯂꯤꯕ ꯊꯧꯗꯣꯛꯁꯤꯡ ꯑꯁꯤ ꯄ꯭ꯔꯤꯊꯤꯕꯤ ꯄꯥꯛ ꯁꯟꯅ ꯈꯪꯅꯕ ꯍꯥꯏꯕꯗꯨ ꯑꯣꯏꯔꯦ꯫ ꯑꯗꯨꯅ ꯄ꯭ꯔꯤꯊꯤꯕꯤꯒꯤ ꯃꯐꯝ ꯈꯨꯗꯤꯡꯃꯛꯇ ꯂꯩꯔꯤꯕ ꯇꯤꯚꯤ ꯆꯦꯅꯦꯜꯁꯤꯡꯗ ꯄꯥꯎ ꯑꯁꯤ ꯂꯣꯏꯅ ꯁꯟꯗꯣꯛꯇꯨꯅ ꯃꯌꯥꯝꯗ ꯇꯥꯍꯜꯂꯦ꯫ ꯊꯣꯛꯂꯛꯂꯤꯕ ꯆꯥꯎꯔꯕ ꯀ꯭ꯔꯤꯆꯔ ꯑꯁꯤ ꯀꯔꯤꯅꯣ ꯍꯥꯏꯕꯁꯤꯒꯤ ꯃꯇꯥꯡꯗ ꯃꯌꯥꯝ ꯈꯟꯅꯕ ꯍꯧꯔꯛꯂꯦ꯫ ꯅꯍꯥꯟꯗꯒꯤꯗꯤ ꯅꯣꯔꯋꯦꯒꯤ ꯒꯣꯚꯔꯟꯃꯦꯟꯠꯅ ꯇꯧꯔꯤꯕ ꯋꯥꯊꯣꯛꯁꯤꯡ ꯑꯁꯤꯒꯤ ꯃꯔꯝꯗ ꯂꯣꯠꯁꯤꯟꯗꯨꯅ ꯊꯝꯂꯝꯕꯅꯤ꯫ ꯑꯗꯨꯕꯨ ꯍꯧꯖꯤꯛꯇꯤ ꯃꯌꯥꯝ ꯄꯥꯛ ꯁꯟꯅ ꯈꯪꯅꯕ ꯍꯥꯏꯕꯗꯨ ꯑꯣꯏꯈ꯭ꯔꯦ꯫ ꯑꯗꯨꯒ ꯇꯤꯚꯤꯒꯤ ꯄꯥꯎ ꯑꯃꯗ ꯍꯥꯏꯔꯤ, ꯆꯥꯎ ꯁꯥꯡꯂꯕ ꯖꯤꯕ ꯑꯁꯤꯅ ꯆꯠꯂꯤꯕ ꯃꯥꯏꯀꯩ ꯑꯁꯤꯗ ꯌꯦꯡꯂꯒꯗꯤ ꯃꯍꯥꯛꯅ ꯆꯠꯅꯤꯡꯂꯤꯕꯁꯤ ꯅꯣꯔꯋꯦꯒꯤ ꯀꯣꯅꯨꯡ ꯑꯣꯏꯔꯤꯕ ꯑꯣꯁꯂꯣ ꯍꯥꯏꯔꯤꯕ ꯃꯐꯝ ꯑꯁꯤꯗꯅꯤ꯫ ꯑꯗꯨꯅ ꯑꯩꯈꯣꯏꯒꯤ ꯂꯩꯔꯤꯕ ꯒꯣꯚꯔꯟꯃꯦꯟꯠꯅ ꯃꯁꯤꯒꯤꯗꯃꯛꯇ ꯀꯔꯤ ꯈꯣꯡꯊꯥꯡ ꯂꯧꯈꯠꯄꯤꯔꯕꯒꯦ ꯍꯥꯏꯕꯗꯨꯒꯤ ꯃꯇꯥꯡꯗ ꯄ꯭ꯔꯖꯥ ꯁꯦꯛꯁꯟ ꯀꯌꯥꯗꯒꯤ ꯃꯁꯤ ꯋꯥꯍꯪ ꯍꯪꯅꯔꯤ ꯍꯥꯏꯕ ꯋꯥꯐꯝꯁꯨ ꯐꯣꯡꯗꯣꯛꯂꯤ꯫ ꯑꯁꯨꯝꯅ ꯂꯥꯎꯊꯣꯛꯂꯤꯕ ꯇꯤꯚꯤꯒꯤ ꯄꯥꯎꯁꯤꯡ ꯑꯁꯤ ꯄ꯭ꯔꯥꯏꯝ ꯃꯤꯅꯤꯁꯇꯔꯒꯤ ꯀꯥꯡꯕꯨ ꯑꯁꯤꯅꯁꯨ ꯌꯦꯡꯂꯤꯕꯅꯤ꯫ ꯑꯗꯨꯒ ꯅꯥꯀꯜ ꯑꯃꯗꯅ ꯅꯣꯔꯥꯒꯤ ꯀꯥꯡꯕꯨ ꯑꯁꯤ ꯍꯧꯖꯤꯛ ꯃꯥꯏꯊꯤꯗꯨꯅ ꯍꯜꯂꯛꯂꯦ꯫ ꯃꯈꯣꯏ ꯍꯧꯖꯤꯛ ꯊꯃꯣꯏ ꯀꯥꯏꯕꯒ ꯂꯣꯏꯅꯅ ꯆꯪꯁꯤꯜꯂꯛꯂꯤ꯫ ꯃꯔꯨꯑꯣꯏꯅ ꯄ꯭ꯔꯥꯏꯝ ꯃꯤꯅꯤꯁꯇꯔꯒꯤ ꯀꯥꯡꯕꯨꯁꯤꯡ ꯑꯁꯤꯅ ꯃꯨꯟꯅ ꯌꯦꯡꯁꯤꯟꯅꯔꯤꯕꯁꯤ ꯅꯣꯔꯥꯗꯅꯤ꯫ ꯃꯔꯝ ꯑꯁꯤꯅ ꯅꯣꯔꯥ ꯅꯣꯔꯥꯁꯨ ꯇꯧꯐꯝ ꯈꯪꯗꯕ ꯍꯥꯏꯕꯗꯨ ꯑꯣꯏꯔꯦ꯫ ꯍꯧꯖꯤꯛ ꯅꯣꯔꯥꯒ ꯄ꯭ꯔꯥꯏꯝ ꯃꯤꯅꯤꯁꯇꯔꯒ ꯇꯣꯉꯥꯟꯅ ꯐꯝꯃꯤꯟꯅꯗꯨꯅ ꯋꯥꯔꯤ ꯁꯥꯟꯅꯔꯤ꯫ ꯅꯣꯔꯥꯅ ꯍꯥꯏꯔꯤ, "ꯑꯩꯈꯣꯏꯅ ꯍꯦꯛ ꯉꯝꯕ ꯃꯈꯩ ꯍꯣꯠꯅꯗꯨꯅ ꯊꯕꯛꯁꯤꯡ ꯑꯗꯨ ꯇꯧꯈꯤꯕꯅꯤ, ꯑꯗꯨꯕꯨ ꯑꯩꯈꯣꯏ ꯃꯥꯏꯊꯤꯕ ꯍꯥꯏꯕꯗꯨ ꯑꯣꯏꯍꯧꯔꯦ꯫ ꯇꯧꯕꯇꯕꯨ ꯑꯩꯅ ꯄꯨꯊꯣꯛꯈꯤꯕ ꯑꯥꯏꯗꯤꯌꯥ ꯑꯗꯨ ꯃꯄꯨꯡ ꯐꯥꯅ ꯐꯦꯜ ꯑꯣꯏꯕꯗꯤ ꯅꯠꯇꯦ, ꯀꯥꯡꯁꯤꯒꯤ ꯃꯈꯣꯜꯁꯤꯡ ꯑꯗꯨꯒꯤ ꯏꯐꯦꯛꯁꯨ ꯃꯉꯣꯟꯗ ꯐꯪꯉꯤ꯫ ꯃꯥꯅ ꯃꯁꯤꯕꯨ ꯍꯩꯅꯗꯕ ꯐꯥꯎꯏ ꯍꯥꯏꯕꯁꯤ ꯑꯩꯈꯣꯏꯅ ꯈꯪꯉꯤ꯫" ꯃꯁꯤꯗ ꯄ꯭ꯔꯥꯏꯝ ꯃꯤꯅꯤꯁꯇꯔ ꯑꯁꯤꯅ ꯍꯥꯏꯔꯛꯏ, "ꯑꯩꯈꯣꯏꯒꯤ ꯃꯤꯠꯅ ꯎꯔꯤꯕ ꯋꯥꯐꯝ ꯑꯁꯤꯅ ꯈꯪꯕꯗꯤ ꯃꯍꯥꯛ ꯑꯁꯤ ꯃꯤꯍꯥꯠꯄ, ꯁꯥꯍꯤꯡ ꯆꯥꯕ, ꯑꯆꯧꯕ ꯍꯤꯡꯆꯥꯕ ꯑꯃꯅꯤ ꯍꯥꯏꯕꯁꯤꯗꯤ ꯑꯩꯈꯣꯏꯅ ꯈꯪꯂꯦ꯫ ꯑꯗꯨꯒ ꯍꯧꯖꯤꯛ ꯑꯩꯈꯣꯏꯒꯤ ꯀꯣꯅꯨꯡ ꯑꯣꯏꯔꯤꯕ ꯑꯣꯁꯂꯣꯒꯤ ꯃꯥꯏꯀꯩꯗꯅꯤ ꯃꯍꯥꯛꯅ ꯆꯪꯁꯤꯜꯂꯛꯂꯤꯕꯁꯤꯁꯨ꯫" ꯅꯣꯔꯥꯅ ꯍꯥꯏꯔꯛꯏ, "ꯑꯩꯈꯣꯏꯅ ꯃꯥꯒ ꯃꯇꯧ ꯀꯔꯝꯅ ꯂꯥꯟꯊꯦꯡꯅꯒꯗꯒꯦ? ꯑꯗꯨꯒ ꯑꯣꯁꯂꯣꯒꯤ ꯃꯥꯏꯀꯩꯗ ꯃꯥꯅ ꯆꯠꯂꯤꯕꯁꯤꯅ ꯀꯔꯤꯒꯤꯅꯣ ꯍꯥꯏꯕꯒꯤ ꯃꯔꯝ ꯑꯁꯤ ꯑꯩꯈꯣꯏꯅ ꯆꯞ ꯆꯥꯅ ꯊꯤꯒꯠꯇꯨꯅ ꯈꯪꯗꯣꯛꯄ ꯇꯥꯔꯕꯗꯤ ꯃꯥꯕꯨ ꯊꯤꯡꯅꯅꯕꯒꯤ ꯄꯥꯝꯕꯩ ꯑꯗꯨ ꯑꯩꯈꯣꯏꯅ ꯁꯣꯏꯗꯅ ꯈꯪꯕ ꯉꯝꯒꯅꯤ꯫" ꯃꯁꯤꯗꯒꯤ ꯄ꯭ꯔꯥꯏꯝ ꯃꯤꯅꯤꯁꯇꯔꯅ ꯁꯥꯎꯅꯤꯡꯅ ꯍꯥꯏꯔꯛꯏ, "ꯅꯪꯅ ꯃꯍꯥꯛ ꯑꯁꯤꯕꯨ ꯀꯔꯤꯅꯤ ꯍꯥꯏꯅ ꯈꯟꯕꯒꯦ?" ꯃꯁꯤꯗꯒꯤ ꯅꯣꯔꯥꯅ, "ꯑꯗꯣꯝꯅꯁꯨ ꯈꯪꯂꯤꯕꯗꯨꯅꯤ ꯃꯍꯥꯛꯁꯤ ꯀꯔꯤꯅꯣ ꯍꯥꯏꯕꯁꯤꯗꯤ꯫ ꯑꯗꯣꯝꯅ ꯀꯔꯤꯅꯤ ꯍꯥꯏꯅ ꯈꯟꯕꯒꯦ?" ꯄ꯭ꯔꯥꯏꯝ ꯃꯤꯅꯤꯁꯇꯔꯅ ꯍꯥꯏꯔꯛꯏ, "ꯃꯍꯥꯛ ꯑꯁꯤ ꯈꯨꯗꯣꯡꯊꯤꯕ ꯑꯃꯅꯤ꯫ ꯂꯩꯔꯤꯕ ꯃꯤꯑꯣꯏꯕ ꯖꯥꯇꯤ ꯑꯁꯤꯕꯨ ꯄꯨꯟꯅ ꯍꯥꯠꯇꯣꯛꯀꯦ ꯍꯥꯏꯅ ꯊꯣꯛꯂꯛꯄ ꯖꯤꯕ ꯃꯈꯜ ꯑꯃꯅꯤ꯫" ꯑꯗꯨꯕꯨ ꯄ꯭ꯔꯥꯏꯝ ꯃꯤꯅꯤꯁꯇꯔꯅ ꯍꯥꯏꯔꯤꯕ ꯋꯥꯐꯝꯁꯤꯗ ꯅꯣꯔꯥꯅꯗꯤ ꯌꯥꯅꯤꯡꯗ꯭ꯔꯤ꯫ ꯄ꯭ꯔꯥꯏꯝ ꯃꯤꯅꯤꯁꯇꯔꯅ ꯃꯈꯥ ꯇꯥꯔꯛꯏ, "ꯖꯤꯕ ꯑꯁꯤ ꯌꯥꯝꯅ ꯇꯝꯊꯤꯕ ꯍꯤꯡꯆꯥ ꯌꯥꯏꯇꯝꯕꯒꯤ ꯃꯇꯧ ꯑꯣꯏꯕ ꯑꯃꯅꯤ꯫ ꯑꯗꯨꯅ ꯑꯩꯈꯣꯏꯅꯁꯨ ꯇꯝꯊꯤꯔꯕ ꯈꯨꯠꯁꯨ ꯈꯨꯠꯂꯥꯏꯁꯤꯡ ꯄꯨꯊꯣꯛꯇꯨꯅ ꯃꯍꯥꯛꯄꯨ ꯊꯦꯡꯒꯥꯏꯅꯅꯕ ꯍꯣꯠꯅꯒꯗꯕꯅꯤ꯫ ꯑꯣꯏꯔꯣꯏꯗꯕ ꯊꯥꯏꯅꯉꯩꯒꯤ ꯋꯥꯔꯤꯗ ꯌꯥꯎꯕ ꯑꯟꯙꯕꯤꯁ꯭ꯋꯥꯁꯁꯤꯡꯒꯤ ꯊꯧꯑꯣꯡꯁꯤꯡ ꯁꯤꯖꯤꯟꯅꯗꯨꯅ ꯃꯥꯕꯨ ꯊꯦꯡꯒꯥꯏꯅꯕ ꯍꯣꯠꯅꯕ ꯍꯥꯏꯕꯁꯤ ꯃꯇꯝ ꯃꯥꯡꯍꯟꯕ ꯑꯣꯏꯒꯅꯤ꯫ ꯑꯗꯨꯅ ꯄꯥꯋꯔꯐꯨꯜ ꯑꯣꯏꯔꯕ ꯈꯨꯠꯁꯨ ꯈꯨꯠꯂꯥꯏꯁꯤꯡ ꯁꯤꯖꯤꯟꯅꯕꯅ ꯐꯒꯅꯤ" ꯍꯥꯏꯅ ꯐꯣꯡꯗꯣꯔꯛꯂꯦ꯫ ꯃꯁꯤꯗꯒꯤ ꯅꯣꯔꯥꯅ, "ꯑꯟꯙꯕꯤꯁ꯭ꯋꯥꯁꯀꯤ ꯑꯣꯏꯕ ꯋꯥꯐꯝꯁꯤꯡꯗꯁꯨ ꯊꯥꯖꯅꯤꯡꯉꯥꯏ ꯑꯣꯏꯕ ꯀꯌꯥ ꯑꯃꯁꯨ ꯌꯥꯎꯔꯤꯕꯅꯤ꯫" ꯑꯁꯨꯝꯅ ꯍꯥꯏꯔꯛꯄꯁꯤꯗ ꯄ꯭ꯔꯥꯏꯝ ꯃꯤꯅꯤꯁꯇꯔꯅ ꯍꯥꯏꯔꯛꯏ, "ꯑꯗꯣꯝꯒꯤ ꯃꯃꯜ ꯇꯥꯡꯂꯕ ꯃꯇꯝ ꯀꯌꯥꯕꯨ ꯑꯩꯈꯣꯏꯒꯤꯗꯃꯛꯇ ꯀꯥꯏꯊꯣꯛꯄꯤꯔꯝꯕꯁꯤ ꯌꯥꯝꯅ ꯊꯥꯒꯠꯆꯔꯤ꯫ ꯑꯗꯨꯕꯨ ꯍꯧꯖꯤꯛꯇꯤ ꯑꯗꯣꯝ ꯃꯐꯝꯁꯤꯗꯒꯤ ꯆꯠꯄꯤꯈꯤꯕ ꯌꯥꯔꯒꯅꯤ" ꯍꯥꯏꯅ ꯐꯣꯡꯗꯣꯔꯛꯂꯦ꯫ ꯑꯁꯨꯝꯅ ꯅꯣꯔꯥꯅ ꯍꯥꯏꯔꯤꯕ ꯋꯥꯐꯝꯁꯤꯡ ꯑꯁꯤ ꯇꯥꯗꯕꯗꯒꯤ ꯃꯥꯁꯨ ꯇꯧꯐꯝ ꯈꯪꯗꯗꯨꯅ ꯀꯥꯁꯇꯒꯤ ꯊꯣꯔꯛꯂꯦ꯫ ꯃꯥꯅ ꯊꯣꯛꯂꯛꯄ ꯃꯇꯝꯗ ꯗꯤꯐꯦꯟꯁ ꯃꯤꯅꯤꯁꯇꯔ ꯑꯣꯏꯔꯤꯕ ꯅꯨꯄꯥꯁꯤꯅꯗꯤ ꯃꯥꯕꯨ ꯎꯁꯤꯠꯇꯅ ꯀꯧꯔꯝꯂꯒ ꯃꯍꯥꯛ ꯆꯪꯈ꯭ꯔꯦ꯫ ꯀꯦꯞꯇꯦꯟ ꯀ꯭ꯔꯤꯁꯅꯁꯨ ꯃꯥꯕꯨ ꯌꯦꯡꯗꯨꯅ ꯂꯩꯍꯧꯏ꯫ ꯑꯦꯟꯗ꯭ꯔꯦꯁꯅ ꯆꯦꯟꯊꯣꯔꯛꯄ ꯃꯇꯝꯗ ꯅꯣꯔꯥꯒ ꯃꯥꯌꯣꯛꯅꯔꯦ꯫ ꯇꯧꯐꯝ ꯈꯪꯗꯅ ꯑꯦꯟꯗ꯭ꯔꯦꯁꯅ "ꯍꯥꯏ" ꯍꯥꯏꯅ ꯀꯧꯔꯛꯏ꯫ ꯃꯇꯨꯡꯗ ꯃꯍꯥꯛ ꯄ꯭ꯔꯥꯏꯝ ꯃꯤꯅꯤꯁꯇꯔꯅ ꯂꯩꯔꯤꯕ ꯀꯥ ꯑꯁꯣꯝꯗ ꯆꯦꯟꯁꯤꯟꯈ꯭ꯔꯦ꯫ ꯅꯣꯔꯥꯁꯦ ꯍꯧꯖꯤꯛ ꯌꯥꯝꯅ ꯋꯥꯈꯜ ꯅꯨꯡꯉꯥꯏꯇꯅ ꯑꯗꯨꯝ ꯊꯣꯛꯂꯛꯂꯦ꯫ ꯀꯦꯞꯇꯦꯟ ꯀ꯭ꯔꯤꯁꯅ ꯃꯥꯒꯤ ꯃꯅꯥꯛꯇ ꯆꯪꯂꯛꯇꯨꯅ ꯍꯥꯏꯔꯛꯏ, "ꯅꯪꯒꯤ ꯃꯥꯏꯀꯩꯗꯒꯤꯗꯤ ꯅꯪꯅ ꯌꯥꯝꯅ ꯀꯟꯅ ꯍꯣꯠꯅꯖꯈꯤꯕꯅꯤ꯫ ꯅꯪꯅ ꯇꯧꯔꯤꯕ ꯊꯕꯛꯁꯤꯡ ꯑꯗꯨꯗ ꯑꯩꯗꯤ ꯑꯄꯦꯟꯕ ꯐꯥꯎꯏ꯫ ꯅꯪꯅ ꯍꯥꯏꯔꯤꯕ ꯋꯥꯐꯝꯁꯤꯡ ꯑꯗꯨꯗ ꯑꯩꯁꯨ ꯊꯥꯖꯩ꯫ ꯃꯈꯣꯏꯅ ꯇꯧꯔꯤꯕ ꯊꯕꯛꯁꯤꯡ ꯑꯁꯤ ꯑꯔꯥꯟꯕ ꯁꯣꯏꯗꯅ ꯑꯣꯏꯒꯅꯤ ꯍꯥꯏꯗꯨꯅꯁꯨ ꯑꯩꯅ ꯈꯜꯂꯤ꯫ ꯃꯈꯥ ꯇꯥꯅ ꯅꯪꯅ ꯗꯔꯀꯥꯔ ꯂꯩꯔꯛꯄ ꯃꯇꯝꯗ ꯑꯩꯕꯨ ꯆꯤꯡꯅꯕ ꯂꯩꯇꯅ ꯅꯤꯡꯁꯤꯡꯂꯛꯎ꯫ ꯍꯣꯏ, ꯑꯗꯨꯕꯨ ꯃꯇꯨꯡꯗꯗꯤ ꯆꯔꯆꯀꯤ ꯀꯥꯡꯁꯤ ꯈꯤꯡꯅꯕꯒꯤꯗꯃꯛꯇꯗꯤ ꯂꯥꯛꯑꯣꯏꯀꯣ" ꯍꯥꯏꯗꯨꯅ ꯃꯍꯥꯛꯅ ꯐꯥꯒꯤ ꯇꯧꯗꯨꯅ ꯅꯣꯛꯊꯣꯛꯂꯝꯃꯤ꯫ ꯑꯁꯨꯝꯅ ꯅꯣꯔꯥꯅꯁꯨ "thank you" ꯍꯥꯏꯔꯝꯂꯒ ꯃꯐꯝꯁꯤꯗꯒꯤ ꯊꯣꯔꯛꯂꯦ꯫ ꯑꯗꯨꯒ ꯅꯥꯀꯜ ꯑꯃꯗꯅ ꯄ꯭ꯔꯥꯏꯝ ꯃꯤꯅꯤꯁꯇꯔꯒꯤ ꯀꯥꯡꯕꯨꯁꯤꯡ ꯖꯦꯅꯔꯦꯜꯁꯤꯡ ꯑꯁꯤ ꯐꯝꯃꯤꯟꯅꯗꯨꯅ ꯀꯔꯤ ꯇꯧꯁꯤꯒꯦ ꯍꯥꯏꯕꯗꯨꯒꯤ ꯃꯇꯥꯡꯗ ꯋꯥ ꯇꯥꯟꯅꯔꯤ꯫ ꯖꯦꯅꯔꯦꯜꯁꯤꯅ ꯇ꯭ꯔꯣꯜꯕꯨ ꯊꯤꯡꯅꯅꯕꯒꯤꯗꯃꯛꯇ ꯄꯥꯝꯕꯩ ꯀꯌꯥ ꯄꯨꯊꯣꯔꯛꯂꯤ꯫ ꯑꯗꯨꯕꯨ ꯄ꯭ꯔꯥꯏꯝ ꯃꯤꯅꯤꯁꯇꯔꯅ ꯍꯥꯏꯔꯛꯏ, "ꯅꯪꯅ ꯍꯥꯏꯔꯤꯕꯁꯤꯡ ꯑꯗꯨꯗꯤ ꯇ꯭ꯔꯣꯜ ꯑꯁꯤꯅ ꯂꯣꯏꯅ ꯊꯨꯒꯥꯏꯈꯤꯒꯅꯤ꯫" ꯇꯥꯟꯖꯥ ꯑꯁꯤꯗ ꯗꯤꯐꯦꯟꯁ ꯃꯤꯅꯤꯁꯇꯔ ꯑꯁꯤꯅ ꯃꯄꯥꯡꯒꯜ ꯀꯜꯂꯕ ꯃꯤꯁꯥꯏꯜꯁꯤꯡ ꯁꯤꯖꯤꯟꯅꯅꯕ ꯋꯥꯐꯝ ꯄꯨꯊꯣꯔꯛꯂꯦ꯫ ꯑꯗꯨꯕꯨ ꯃꯥꯒꯤ ꯋꯥꯐꯝ ꯑꯁꯤꯗ ꯖꯦꯅꯔꯦꯜ ꯑꯁꯤꯅ ꯍꯥꯏꯔꯛꯏ, "ꯅꯪꯅ ꯍꯥꯏꯔꯤꯕ ꯑꯗꯨꯗꯤ ꯑꯩꯈꯣꯏꯒꯤ ꯅꯣꯔꯋꯦꯖꯤꯌꯥꯟ ꯑꯥꯔꯝ ꯐꯣꯔꯁꯦꯁꯀꯤ ꯔꯨꯜꯁꯤꯡ ꯑꯁꯤꯕꯨ ꯊꯨꯒꯥꯏꯕꯅꯤ꯫ ꯀꯔꯤꯒꯨꯝꯕ ꯑꯩꯈꯣꯏꯅ ꯃꯤꯁꯥꯏꯜꯁꯤꯡ ꯁꯤꯖꯤꯟꯅꯔꯨꯕ ꯇꯥꯔꯕꯗꯤ ꯃꯤꯑꯣꯏ ꯀꯌꯥ ꯑꯃ ꯁꯣꯏꯗꯅ ꯁꯤꯒꯅꯤ꯫ ꯃꯗꯨꯒꯤ ꯈꯨꯠꯂꯥꯏ ꯑꯗꯨ ꯁꯤꯖꯤꯟꯅꯔꯨꯕ ꯇꯥꯔꯕꯗꯤ ꯂꯩꯕꯥꯛ ꯑꯁꯤ ꯄꯨꯡꯃꯥꯡ ꯃꯥꯡꯕ ꯍꯥꯏꯕꯗꯨ ꯑꯣꯏꯔꯒꯅꯤ꯫" ꯑꯁꯨꯝꯅ ꯍꯥꯏꯅꯔꯛꯄꯁꯤꯗ ꯑꯦꯟꯗ꯭ꯔꯦꯁꯅ ꯍꯥꯏꯔꯛꯏ, "ꯃꯗꯨꯒꯨꯝꯕ ꯊꯧꯑꯣꯡ ꯑꯗꯨꯗꯤ ꯀꯩꯗꯧꯅꯨꯡꯗ ꯁꯤꯖꯤꯟꯅꯕ ꯌꯥꯔꯣꯏ꯫ ꯃꯁꯤꯒꯤ ꯑꯌꯥꯕ ꯄꯤꯕꯤꯒꯅꯨ" ꯍꯥꯏꯗꯨꯅ ꯄ꯭ꯔꯥꯏꯝ ꯃꯤꯅꯤꯁꯇꯔꯗ ꯍꯥꯏꯔꯛꯂꯦ꯫ ꯑꯁꯨꯝꯅ ꯍꯥꯏꯔꯛꯄꯁꯤꯗ ꯗꯤꯐꯦꯟꯁ ꯃꯤꯅꯤꯁꯇꯔ ꯑꯁꯤꯅ ꯁꯥꯎꯗꯨꯅ ꯍꯥꯏꯔꯛꯏ, "ꯃꯁꯤꯒꯤ ꯅꯨꯄꯥ ꯑꯁꯤꯕꯨ ꯀꯅꯥꯅꯣ? ꯃꯥꯒꯤ ꯀꯔꯤ ꯍꯛ ꯂꯩꯗꯨꯅ ꯃꯐꯝ ꯑꯁꯤꯗ ꯐꯝꯍꯜꯂꯤꯕꯅꯣ?" ꯃꯁꯤꯗ ꯑꯦꯟꯗ꯭ꯔꯦꯁꯅ ꯅꯣꯛꯇꯨꯅ ꯍꯥꯏꯔꯛꯏ, "ꯑꯣ, ꯅꯪꯅꯁꯨ ꯑꯩꯕꯨ ꯃꯁꯛ ꯈꯪꯗꯕ ꯑꯣꯏꯔꯦ꯫" ꯄ꯭ꯔꯥꯏꯝ ꯃꯤꯅꯤꯁꯇꯔꯅ ꯑꯣꯟꯁꯤꯜꯂꯛꯇꯨꯅ ꯍꯥꯏꯔꯛꯏ, "ꯑꯦꯟꯗ꯭ꯔꯦꯁ, ꯅꯪ ꯃꯄꯥꯟꯗ ꯉꯥꯏꯍꯥꯛꯇꯪ ꯂꯩꯔꯨꯔꯣ, ꯑꯩꯈꯣꯏ ꯑꯔꯨꯕ ꯋꯥꯐꯝ ꯑꯃ ꯈꯟꯅꯒꯗꯕ ꯂꯩꯔꯦ꯫" ꯑꯁꯨꯝꯅ ꯍꯥꯏꯔꯛꯄꯁꯤꯗ ꯑꯦꯟꯗ꯭ꯔꯦꯁ ꯑꯁꯤ ꯉꯛꯄꯒ ꯂꯣꯏꯅꯅ ꯏꯀꯥꯏꯕ ꯐꯥꯎꯔꯝꯃꯤ꯫ ꯃꯁꯤꯗꯒꯤ ꯃꯍꯥꯛ ꯋꯥ ꯃꯆꯦꯠ ꯑꯃꯠꯇ ꯉꯥꯡꯗꯅ ꯍꯧꯒꯠꯈ꯭ꯔꯦ꯫ ꯑꯗꯨꯒ ꯃꯥꯒꯤ ꯄꯣꯀꯦꯠꯇꯒꯤ ꯀꯥꯔꯗ ꯑꯃ ꯄꯨꯊꯣꯛꯇꯨꯅ ꯄ꯭ꯔꯥꯏꯝ ꯃꯤꯅꯤꯁꯇꯔꯒꯤ ꯃꯃꯥꯡꯗ ꯊꯝꯂꯒ ꯍꯥꯏꯔꯛꯏ, "ꯉꯁꯤꯗꯒꯤ ꯃꯁꯤꯒꯤ ꯖꯣꯕ ꯑꯁꯤ ꯑꯩ ꯇꯣꯛꯆꯔꯒꯦ꯫" ꯃꯁꯤ ꯍꯥꯏꯔꯝꯂꯒ ꯃꯍꯥꯛ ꯊꯣꯔꯛꯂꯦ꯫ ꯇꯧꯕꯇꯕꯨ ꯊꯣꯡꯖꯤꯜ ꯍꯦꯛ ꯌꯧꯕꯒ ꯃꯍꯥꯛ ꯃꯃꯥꯏ ꯂꯩꯗꯨꯅ ꯆꯪꯂꯛꯂꯒ, "ꯑꯩꯅ ꯍꯧꯖꯤꯛ ꯍꯥꯏꯈ꯭ꯔꯤꯕꯗꯨ ꯐꯥꯒꯤ ꯇꯧꯕꯅꯤ" ꯍꯥꯏꯔꯝꯂꯒ ꯃꯍꯥꯛ ꯀꯥꯔꯗ ꯑꯁꯤ ꯑꯃꯨꯛ ꯄꯥꯏꯈꯠꯇꯨꯅ ꯊꯣꯛꯈ꯭ꯔꯦ꯫ ꯑꯗꯨꯒ ꯌꯥꯝꯅ ꯀꯟꯅ ꯆꯦꯟꯊꯣꯔꯛꯇꯨꯅ ꯅꯣꯔꯥꯕꯨ ꯀꯧ ꯀꯧꯗꯨꯅ ꯇꯥꯟꯅꯔꯛꯂꯤ꯫ ꯍꯧꯖꯤꯛ ꯅꯣꯔꯥꯒꯤ ꯃꯅꯥꯛꯇ ꯆꯦꯟꯁꯤꯜꯂꯛꯇꯨꯅ ꯍꯥꯏꯔꯛꯏ, "ꯑꯩꯅ ꯅꯪꯕꯨ ꯌꯨꯝ ꯐꯥꯎꯕ ꯊꯤꯟꯒꯦ ꯍꯥꯏꯗꯨꯅ꯫ ꯅꯪꯒꯤ ꯕꯦꯒ ꯑꯁꯤꯁꯨ ꯀꯥꯎꯔꯝꯕ ꯃꯥꯜꯂꯦ" ꯍꯥꯏꯗꯨꯅ ꯄꯨꯊꯣꯔꯛꯂꯦ꯫ ꯂꯥꯟꯃꯤꯁꯤꯡꯅ ꯀꯣꯏꯆꯦꯟ ꯆꯦꯟꯅꯔꯤꯕꯁꯤ ꯅꯣꯔꯥꯅꯁꯨ ꯎꯔꯦ꯫ ꯃꯁꯤꯗꯒꯤ ꯃꯍꯥꯛꯅ ꯀꯔꯤꯒꯤꯅꯣ ꯍꯥꯏꯅ ꯍꯪꯉꯤ꯫ ꯑꯦꯟꯗ꯭ꯔꯦꯁꯅ ꯍꯥꯏꯔꯤ, "ꯍꯧꯖꯤꯛ ꯑꯣꯁꯂꯣꯗ ꯂꯩꯔꯤꯕ ꯃꯤꯑꯣꯏ ꯈꯨꯗꯤꯡꯃꯛ ꯃꯐꯝ ꯑꯃꯗ ꯍꯣꯡꯗꯣꯛꯍꯟꯒꯗꯧꯔꯤ, ꯃꯇꯨꯡꯗ ꯄꯥꯋꯔꯐꯨꯜ ꯑꯣꯏꯔꯕ ꯈꯨꯠꯂꯥꯏ ꯁꯤꯖꯤꯟꯅꯒꯗꯧꯔꯤ" ꯍꯥꯏꯕ ꯋꯥꯐꯝꯁꯤ ꯐꯣꯡꯗꯣꯛꯂꯤ꯫ ꯅꯥꯀꯜ ꯑꯃꯗꯅ ꯄ꯭ꯔꯥꯏꯝ ꯃꯤꯅꯤꯁꯇꯔꯅ ꯃꯥꯒꯤ ꯑꯣꯏꯕ ꯋꯥꯔꯣꯜꯁꯤꯡ ꯐꯣꯡꯗꯣꯛꯇꯨꯅ ꯂꯥꯏꯚ ꯇꯦꯂꯤꯀꯥꯁ ꯊꯥꯗꯣꯛꯇꯨꯅ ꯄ꯭ꯔꯖꯥ ꯃꯤꯌꯥꯝꯗ ꯈꯪꯍꯟꯅꯕ ꯍꯣꯠꯅꯔꯤ꯫ ꯃꯍꯥꯛꯅ ꯍꯥꯏꯔꯤ, "ꯂꯩꯕꯥꯛ ꯑꯁꯤꯒꯤ ꯅꯨꯡꯁꯤꯖꯔꯕ ꯄ꯭ꯔꯖꯥ ꯃꯤꯌꯥꯝꯁꯤꯡ, ꯗꯣꯕ꯭ꯔꯥꯗ ꯊꯣꯛꯂꯤꯕ ꯊꯧꯗꯣꯛꯁꯤꯡꯒꯤ ꯃꯔꯝꯗ ꯃꯌꯥꯝꯅꯁꯨ ꯁꯣꯏꯗꯅ ꯇꯥꯟꯅꯔꯝꯂꯒꯅꯤ, ꯑꯃꯗꯤ ꯊꯣꯛꯂꯤꯕ ꯃꯤꯁꯤ ꯃꯤꯅꯥ ꯀꯌꯥ ꯑꯁꯤꯁꯨ ꯃꯌꯥꯝꯅ ꯁꯣꯏꯗꯅ ꯈꯪꯕꯤꯔꯝꯂꯒꯅꯤ꯫ ꯃꯤꯑꯣꯏ ꯈꯔꯅ ꯈꯟꯅꯔꯤꯕꯅ ꯊꯣꯛꯂꯤꯕ ꯊꯧꯗꯣꯛꯁꯤꯡ ꯑꯁꯤ ꯁ꯭ꯄꯦꯁꯦꯜ ꯏꯐꯦꯛꯅꯤ, ꯍꯥꯏꯕꯗꯤ ꯐꯤꯂꯝꯒꯤ ꯃꯇꯧꯒꯨꯝ ꯁꯦꯝꯖꯤꯟ ꯁꯥꯖꯤꯜꯂꯒ ꯄꯨꯊꯣꯛꯄꯅꯤ ꯍꯥꯏꯗꯅ ꯁꯟꯗꯣꯛꯂꯤ꯫ ꯇꯧꯕꯇꯕꯨ ꯑꯩꯅ ꯉꯁꯤ ꯃꯌꯥꯝ ꯃꯥꯡꯗ ꯍꯥꯏꯔꯤꯕꯁꯤꯅꯤ, ꯃꯁꯤ ꯐꯤꯂꯝ ꯅꯠꯇꯦ, ꯁꯦꯝꯖꯤꯟ ꯁꯥꯖꯤꯟꯕ ꯊꯕꯛ ꯑꯃ ꯅꯠꯇꯦ꯫ ꯃꯃꯥꯡꯗꯁꯨ ꯈꯨꯗꯣꯡꯊꯤꯕ ꯀꯌꯥ ꯑꯃ ꯊꯦꯡꯒꯥꯏꯅꯈ꯭ꯔꯦ꯫ ꯇꯧꯕꯇꯕꯨ ꯑꯁꯤꯒꯨꯝꯕ ꯈꯨꯗꯣꯡꯊꯤꯕ ꯑꯁꯤ ꯂꯥꯛꯀꯅꯤ ꯍꯥꯏꯕꯁꯤꯗꯤ ꯑꯩꯈꯣꯏꯅ ꯃꯪꯗ ꯐꯥꯎꯕ ꯈꯜꯂꯨꯗꯕꯅꯤ꯫ ꯁꯥꯏꯟꯇꯤꯁꯁꯤꯡꯅ ꯐꯥꯎꯕ ꯈꯪꯕ ꯉꯝꯗꯕ ꯆꯥꯎ ꯁꯥꯡꯂꯕ ꯖꯤꯕ ꯃꯈꯜ ꯑꯃ ꯊꯣꯛꯂꯛꯂꯦ꯫ ꯇꯝꯊꯤꯔꯤꯕ ꯖꯤꯕ ꯑꯁꯤꯒ ꯂꯥꯟꯊꯦꯡꯅꯕꯒ ꯂꯣꯏꯅꯅ ꯄ꯭ꯔꯖꯥ ꯃꯤꯌꯥꯝꯕꯨꯁꯨ ꯃꯇꯧ ꯀꯔꯝꯅ ꯀꯟꯒꯗꯕꯅꯣ ꯍꯥꯏꯕꯗꯨ ꯑꯩꯈꯣꯏꯅꯁꯨ ꯌꯥꯝꯅ ꯃꯨꯟꯅ ꯌꯦꯡꯁꯤꯜꯂꯤ꯫ ꯃꯁꯤꯒꯤ ꯈꯨꯗꯣꯡꯊꯤꯕ ꯑꯁꯤ ꯍꯦꯛ ꯂꯥꯛꯄ ꯅꯨꯃꯤꯠ ꯑꯗꯨꯗꯒꯤ ꯑꯩꯈꯣꯏꯒꯤ ꯒꯚꯔꯟꯃꯦꯟꯠ, ꯑꯩꯈꯣꯏꯒꯤ ꯂꯥꯟꯃꯤꯁꯤꯡ ꯑꯃꯗꯤ ꯁꯥꯏꯟꯇꯤꯁꯁꯤꯡ ꯄꯨꯟꯅ ꯆꯨꯡꯁꯤꯟꯅꯔꯒ ꯀꯔꯤ ꯇꯧꯁꯤꯒꯦ ꯍꯥꯏꯕꯗꯨ ꯈꯟꯅꯗꯨꯅ ꯂꯥꯛꯄꯅꯤ꯫ ꯑꯗꯨꯒ ꯑꯃꯅ ꯆꯥꯎꯔꯕ ꯖꯤꯕ ꯑꯁꯤꯕꯨ ꯊꯤꯡꯅꯅꯕꯒꯤꯗꯃꯛꯇ ꯍꯣꯠꯅꯔꯛꯈꯤꯕ ꯊꯧꯑꯣꯡ ꯈꯨꯗꯤꯡꯃꯛ ꯑꯩꯈꯣꯏ ꯃꯥꯏꯊꯤꯕ ꯍꯥꯏꯕꯗꯨ ꯑꯣꯏꯔꯦ꯫ ꯑꯗꯨꯅ ꯍꯦꯟꯅ ꯇꯝꯊꯤꯕ ꯈꯣꯡꯊꯥꯡꯁꯤꯡ ꯂꯧꯈꯠꯇꯕ ꯌꯥꯔꯔꯣꯏ꯫ ꯇꯧꯕꯇꯕꯨ ꯄ꯭ꯔꯖꯥ ꯃꯤꯌꯥꯝ ꯃꯤꯌꯥꯝꯁꯤ ꯃꯇꯧ ꯀꯔꯝꯅ ꯁꯦꯐ ꯑꯣꯏꯒꯗꯒꯦ ꯍꯥꯏꯕꯗꯨꯒꯤ ꯃꯇꯥꯡꯗ ꯑꯩꯈꯣꯏꯅꯁꯨ ꯌꯥꯝꯅ ꯃꯨꯟꯅ ꯈꯟꯅꯔꯕ ꯃꯇꯨꯡꯗ ꯈꯣꯡꯊꯥꯡꯁꯤꯡ ꯂꯧꯈꯠꯂꯤꯕꯅꯤ꯫ ꯑꯗꯨꯒ ꯅꯥꯀꯜ ꯑꯃꯗꯅ ꯂꯥꯟꯃꯤ ꯀꯌꯥ ꯑꯃꯅ ꯂꯥꯟꯒꯤꯗꯃꯛꯇ ꯁꯦꯝ ꯁꯥꯔꯤꯕ ꯑꯁꯤꯁꯨ ꯎꯠꯂꯛꯂꯤ꯫ ꯑꯗꯨꯒ ꯑꯣꯁꯂꯣꯗ ꯂꯩꯔꯤꯕ ꯃꯤꯌꯥꯝ ꯑꯁꯤꯁꯨ ꯑꯇꯣꯞꯄ ꯃꯐꯝ ꯑꯃꯗ ꯍꯣꯡꯗꯣꯛꯄꯒꯤ ꯁꯛꯇꯝ ꯑꯁꯤꯁꯨ ꯎꯠꯂꯛꯂꯤ꯫ ꯄ꯭ꯔꯥꯏꯝ ꯃꯤꯅꯤꯁꯇꯔꯅ ꯍꯥꯏꯔꯤ, ꯁꯔꯀꯥꯔꯅ ꯂꯧꯈꯠꯂꯛꯂꯤꯕ ꯈꯣꯡꯊꯥꯡ ꯑꯁꯤꯗ ꯄ꯭ꯔꯖꯥ ꯃꯤꯌꯥꯝꯅꯁꯨ ꯌꯥꯝꯅ ꯂꯨꯅ ꯂꯧꯁꯤꯟꯕꯤꯌꯨ꯫ ꯍꯧꯖꯤꯛ ꯇꯧꯒꯗꯕ ꯍꯥꯏꯕꯕꯨ ꯈꯨꯗꯣꯡꯊꯤꯕ ꯑꯁꯤꯒ ꯃꯥꯌꯣꯛꯅꯕꯗ ꯄ꯭ꯔꯖꯥꯁꯤꯡꯅ ꯁꯣꯛ ꯄꯟꯕ ꯌꯥꯎꯗꯅꯕꯒꯤꯗꯃꯛꯇ ꯂꯩꯕꯥꯛ ꯑꯁꯤꯗ ꯏꯃꯔꯖꯦꯟꯁꯤ ꯂꯥꯎꯊꯣꯛꯂꯦ꯫ ꯃꯔꯝ ꯑꯁꯤꯅ ꯑꯣꯁꯂꯣꯗ ꯇꯥꯔꯤꯕ ꯃꯤꯌꯥꯝꯅ ꯃꯐꯝ ꯑꯁꯤ ꯍꯣꯡꯗꯣꯛꯂꯒ ꯑꯇꯣꯞꯄ ꯃꯐꯝ ꯑꯃꯗ ꯆꯠꯅꯅꯕꯒꯤꯗꯃꯛꯇ ꯁꯦꯝ ꯁꯥꯕꯤꯔꯣ ꯍꯥꯏꯅ ꯂꯥꯎꯊꯣꯛꯂꯤ꯫ ꯑꯁꯨꯝꯅ ꯂꯥꯎꯊꯣꯛꯂꯤꯕ ꯄꯥꯎ ꯑꯁꯤ ꯅꯣꯔꯥ ꯑꯃꯗꯤ ꯑꯦꯟꯗ꯭ꯔꯦꯁꯁꯨ ꯇꯥꯔꯤꯕꯅꯤ꯫ ꯑꯗꯨꯒ ꯍꯧꯖꯤꯛ ꯑꯦꯟꯗ꯭ꯔꯦꯁꯅ ꯍꯥꯏꯔꯤ, "ꯑꯩꯁꯦ ꯉꯥꯎꯔꯕ ꯃꯥꯜꯂꯦ꯫ ꯀꯔꯤꯒꯤꯗꯃꯛꯇ ꯑꯩꯅ ꯖꯣꯕ ꯑꯁꯤ ꯊꯥꯗꯣꯛꯅꯕꯒꯤ ꯋꯥꯐꯝ ꯐꯣꯡꯗꯣꯛꯂꯨꯔꯤꯕꯅꯣ? ꯑꯩꯁꯦ ꯀꯔꯤꯒꯨꯝꯕ ꯃꯇꯝꯗ ꯀꯔꯤ ꯋꯥ ꯍꯥꯏꯒꯗꯒꯦ ꯍꯥꯏꯕꯁꯤ ꯈꯪꯗꯕꯒꯨꯝ ꯍꯦꯛ ꯍꯦꯛ ꯇꯧꯏ꯫ ꯇꯁꯦꯡꯅ ꯑꯩꯁꯤ ꯌꯥꯝꯅ ꯄꯪꯕ ꯒꯙꯥ ꯑꯃꯅꯤ꯫" ꯑꯁꯨꯝꯅ ꯃꯁꯥ ꯃꯇꯣꯝꯇꯗ ꯆꯩꯖꯗꯨꯅ ꯂꯩꯔꯤ꯫ ꯑꯗꯨꯒ ꯅꯣꯔꯥꯅ ꯃꯄꯥꯅ ꯄꯥꯔꯝꯕ ꯂꯥꯏꯔꯤꯛ ꯃꯄꯥ ꯑꯗꯨꯅ ꯌꯦꯡꯂꯤ꯫ ꯃꯐꯝꯁꯤꯗ ꯁꯤꯟꯗꯤꯡ ꯍꯥꯏꯅ ꯊꯥꯔꯤꯕꯁꯤ ꯑꯦꯟꯗ꯭ꯔꯦꯁꯅ ꯎꯔꯦ꯫ ꯅꯣꯔꯥꯅ ꯍꯥꯏꯔꯛꯏ, "ꯃꯁꯤꯒꯤ ꯁꯤꯟꯗꯤꯡ ꯍꯥꯏꯔꯤꯕꯁꯤꯒꯤ ꯃꯔꯝꯁꯤ ꯀꯔꯤꯅꯣ ꯍꯥꯏꯕ ꯈꯪꯗ꯭ꯔꯦ꯫ ꯕꯕꯥꯅ ꯌꯥꯝꯅ ꯇꯣꯏꯅ ꯇꯣꯏꯅ ꯁꯤꯟꯗꯤꯡ ꯍꯥꯏꯔꯤꯕꯁꯤꯒꯤ ꯃꯔꯝꯗ ꯄꯟꯈꯤꯕꯅꯤ꯫ ꯃꯁꯤꯒꯤ ꯑꯁꯦꯡꯕ ꯑꯥꯔꯊ ꯑꯣꯏꯅ ꯌꯦꯡꯂꯨꯔꯕꯗꯤ ꯒꯦꯠ ꯀꯤꯄꯔ ꯍꯥꯏꯕ ꯅꯠꯇ꯭ꯔꯥ?" ꯃꯁꯤꯗ ꯑꯦꯟꯗ꯭ꯔꯦꯁꯅ ꯍꯥꯏꯔꯛꯏ, "ꯁꯤꯟꯗꯤꯡ ꯍꯥꯏꯕ ꯋꯥꯍꯩ ꯑꯁꯤ ꯇꯥꯔꯨꯔꯒ ꯑꯩ ꯔꯤꯀꯥꯔꯗ ꯁꯤꯟꯗꯤꯡꯕꯨ ꯅꯤꯡꯁꯤꯡꯂꯛꯏ꯫" ꯅꯣꯔꯥꯅ ꯃꯗꯨ ꯀꯅꯥꯅꯣ ꯍꯥꯏꯅ ꯍꯪꯂꯛꯂꯦ꯫ ꯑꯦꯟꯗ꯭ꯔꯦꯁꯅ ꯍꯥꯏꯔꯛꯏ, "ꯔꯣꯌꯦꯜ ꯄꯦꯂꯦꯁꯀꯤ ꯆꯤꯐ ꯑꯣꯐꯤꯁꯥꯔꯅꯤ꯫ ꯔꯤꯀꯥꯔꯗ ꯁꯤꯟꯗꯤꯡ ꯍꯥꯏꯔꯤꯕ ꯅꯨꯄꯥꯁꯤꯒ ꯑꯩꯒ ꯇꯣꯏꯅ ꯇꯣꯏꯅ ꯔꯣꯌꯦꯜ ꯄꯦꯂꯦꯁꯇ ꯊꯦꯡꯅꯈ꯭ꯔꯕꯅꯤ꯫" ꯃꯁꯤꯗꯒꯤ ꯅꯣꯔꯥꯒꯤ ꯃꯀꯣꯛꯇ ꯀꯔꯤꯒꯨꯝꯕ ꯋꯥꯐꯝ ꯑꯃ ꯅꯤꯡꯁꯤꯡꯂꯛꯄꯒꯨꯝ ꯇꯧꯔꯦ꯫ ꯉꯁꯥꯏ ꯃꯄꯥꯅ ꯁꯤꯔꯝꯗꯥꯏꯗ ꯍꯥꯏꯔꯝꯈꯤꯕ ꯔꯣꯌꯦꯜ ꯄꯦꯂꯦꯁ, ꯅꯤꯡꯊꯧ ꯑꯃꯗꯤ ꯌꯨꯝ ꯍꯥꯏꯅ ꯍꯥꯏꯔꯝꯈꯤꯕ ꯋꯥꯍꯩ ꯑꯍꯨꯝ ꯑꯗꯨ ꯅꯤꯡꯁꯤꯡꯂꯛꯂꯦ꯫ ꯑꯦꯟꯗ꯭ꯔꯦꯁꯅ ꯍꯪꯂꯛꯏ, "ꯀꯩꯗꯧꯔꯕꯅꯣ?" ꯍꯥꯏꯗꯨꯅ꯫ ꯅꯣꯔꯥꯅ ꯍꯥꯏꯔꯛꯏ, "ꯌꯥꯝꯅ ꯊꯨꯅ ꯒꯥꯔꯤ ꯑꯁꯤ ꯃꯃꯥꯏ ꯂꯩꯔꯣ꯫ ꯑꯩꯈꯣꯏ ꯍꯧꯖꯤꯛ ꯔꯣꯌꯦꯜ ꯄꯦꯂꯦꯁꯇ ꯆꯠꯇꯕ ꯌꯥꯔꯔꯣꯏ" ꯍꯥꯏꯔꯛꯂꯦ꯫ ꯃꯁꯤꯗꯒꯤ ꯒꯥꯔꯤ ꯑꯁꯤ ꯃꯃꯥꯏ ꯂꯩꯗꯨꯅ ꯑꯇꯣꯞꯄ ꯂꯝꯕꯤ ꯑꯃꯗ ꯔꯣꯌꯦꯜ ꯄꯦꯂꯦꯁ ꯐꯥꯎꯕ ꯌꯧꯅꯕꯒꯤꯗꯃꯛꯇ ꯆꯠꯈ꯭ꯔꯦ꯫ ꯑꯁꯨꯝꯅ ꯃꯈꯣꯏ ꯑꯣꯁꯂꯣꯗ ꯂꯩꯔꯤꯕ ꯗ ꯔꯣꯌꯦꯜ ꯄꯦꯂꯦꯁ ꯍꯥꯏꯅ ꯈꯪꯅꯔꯤꯕ ꯃꯐꯝ ꯑꯁꯤꯗ ꯌꯧꯁꯤꯜꯂꯛꯂꯦ꯫ ꯑꯗꯨꯕꯨ ꯒꯦꯠꯇ ꯂꯩꯔꯝꯕ ꯁꯦꯀ꯭ꯌꯨꯔꯤꯇꯤ ꯑꯅꯤꯅ ꯅꯣꯡꯃꯩ ꯅꯝꯗꯨꯅ ꯂꯩꯈ꯭ꯔꯦ꯫ ꯃꯈꯣꯏ ꯑꯅꯤꯅ ꯀꯥꯔ ꯃꯅꯨꯡꯗꯒꯤ ꯌꯥꯝꯅ ꯊꯨꯅ ꯆꯦꯟꯊꯣꯔꯛꯇꯨꯅ ꯍꯥꯏꯔꯛꯏ, "ꯑꯩꯈꯣꯏꯗꯤ ꯌꯥꯝꯅ ꯆꯝꯅ ꯃꯥꯒ ꯋꯥꯔꯤ ꯑꯃꯇ ꯁꯥꯟꯅꯖꯒꯦ ꯍꯥꯏꯗꯨꯅ ꯂꯥꯛꯆꯕꯅꯤ꯫" ꯑꯗꯨꯕꯨ ꯁꯦꯀ꯭ꯌꯨꯔꯤꯇꯤꯁꯤꯡ ꯑꯁꯤꯅ ꯃꯈꯣꯏꯅ ꯍꯥꯏꯔꯤꯕ ꯋꯥꯁꯤꯡ ꯑꯁꯤ ꯇꯥꯗꯦ꯫ "ꯅꯈꯣꯏ ꯍꯧꯖꯤꯛ ꯌꯥꯝꯅ ꯊꯨꯅ ꯃꯃꯥꯏ ꯂꯩꯔꯒ ꯃꯐꯝ ꯑꯁꯤꯗꯒꯤ ꯆꯠꯈ꯭ꯔꯣ" ꯍꯥꯏꯗꯨꯅ ꯂꯥꯎꯔꯛꯂꯦ꯫ ꯑꯦꯟꯗ꯭ꯔꯦꯁꯅ ꯍꯥꯏꯔꯤ, "ꯑꯩ PM ꯑꯣꯐꯤꯁꯇꯒꯤ ꯂꯥꯛꯄꯅꯤ꯫" ꯅꯣꯔꯥꯅꯁꯨ, "ꯑꯩꯈꯣꯏꯗ ꯍꯧꯖꯤꯛ ꯃꯇꯝ ꯂꯩꯇ꯭ꯔꯦ, ꯑꯃꯨꯛꯇ ꯎꯅꯍꯟꯕꯤꯌꯨ" ꯍꯥꯏꯔꯤ꯫ ꯑꯗꯨꯕꯨ ꯁꯦꯀ꯭ꯌꯨꯔꯤꯇꯤꯁꯤꯡ ꯑꯁꯤꯗꯤ ꯍꯦꯟꯅ ꯍꯦꯟꯅ ꯁꯥꯎꯒꯠꯂꯛꯂꯦ, ꯑꯗꯨꯒ ꯅꯣꯡꯃꯩ ꯀꯥꯞꯊꯣꯛꯅꯕꯒꯤꯗꯃꯛꯇ ꯁꯦꯝ ꯁꯥꯔꯛꯂꯦ꯫ ꯑꯁꯨꯝꯅ ꯂꯩꯔꯤꯉꯩ ꯃꯅꯤꯡꯂꯣꯝꯗꯒꯤ ꯔꯤꯀꯥꯔꯗ ꯁꯤꯟꯗꯤꯡ ꯍꯥꯏꯔꯤꯕ ꯅꯨꯄꯥꯁꯤ ꯊꯣꯛꯂꯛꯇꯨꯅ ꯒꯥꯔꯗꯁꯤꯡ ꯑꯁꯤꯕꯨ ꯈꯥꯝꯖꯤꯜꯂꯝꯃꯤ꯫ ꯑꯦꯟꯗ꯭ꯔꯦꯁꯅ ꯅꯣꯛꯇꯨꯅ, "ꯁꯤꯟꯗꯤꯡ, ꯅꯪꯅ ꯑꯩꯕꯨ ꯀꯥꯎꯔꯕ꯭ꯔꯥ? ꯑꯩ ꯑꯦꯟꯗ꯭ꯔꯦꯁꯅꯤ, ꯄ꯭ꯔꯥꯏꯝ ꯃꯤꯅꯤꯁꯇꯔꯒꯤ ꯑꯦꯗꯚꯥꯏꯖꯔ ꯑꯣꯏꯕ ꯃꯤꯁꯛ ꯑꯗꯨꯅꯤ꯫" ꯁꯤꯟꯗꯤꯡꯅ ꯍꯥꯏꯔꯛꯏ, "ꯑꯩ ꯈꯪꯏ, ꯃꯐꯝ ꯑꯁꯤꯗ ꯑꯩꯕꯨ ꯎꯅꯅꯕꯒꯤꯗꯃꯛꯇ ꯁꯣꯏꯗꯅ ꯀꯅꯥꯒꯨꯝꯕ ꯑꯃ ꯂꯥꯛꯀꯅꯤ ꯍꯥꯏꯕꯁꯤ꯫ ꯃꯍꯥꯛ ꯑꯗꯨ ꯁꯣꯏꯗꯅ ꯅꯣꯔꯥ ꯇꯤꯗꯃꯣꯟ ꯑꯣꯏꯒꯅꯤ ꯍꯥꯏꯕꯁꯤꯁꯨ ꯑꯩꯅ ꯈꯪꯏ꯫" ꯑꯁꯨꯝꯅ ꯍꯥꯏꯔꯛꯄꯁꯤꯗ ꯃꯈꯣꯏ ꯑꯅꯤꯁꯤ ꯉꯛꯄꯗ ꯂꯣꯏꯈ꯭ꯔꯦ꯫ ꯃꯁꯤꯒꯤ ꯃꯔꯝꯗꯤ ꯔꯤꯀꯥꯔꯗ ꯁꯤꯟꯗꯤꯡ ꯍꯥꯏꯔꯤꯕ ꯅꯨꯄꯥꯁꯤꯅ ꯅꯣꯔꯥꯕꯨ ꯈꯪꯗꯨꯅ ꯂꯩꯔꯝꯂꯦ꯫ ꯃꯇꯨꯡꯗ ꯃꯈꯣꯏ ꯄꯦꯂꯦꯁ ꯑꯁꯤꯒꯤ ꯃꯅꯨꯡꯗ ꯆꯪꯁꯤꯜꯂꯛꯂꯤ꯫ ꯁꯤꯟꯗꯤꯡꯅ ꯍꯥꯏꯔꯤ, "ꯅꯪꯒꯤ ꯃꯤꯠꯇꯨ ꯅꯪꯒꯤ ꯑꯄꯣꯛꯄ ꯅꯄꯥ ꯑꯣꯏꯔꯤꯕ ꯇꯣꯕꯤꯌꯁꯀ ꯌꯥꯝꯅ ꯃꯥꯟꯅꯩ꯫ ꯅꯪꯒꯤ ꯕꯕꯥꯕꯨ ꯑꯩꯅ ꯌꯥꯝꯅ ꯏꯀꯥꯏ ꯈꯨꯝꯅꯕꯅꯤ, ꯑꯗꯨꯕꯨ ꯃꯥꯅꯗꯤ ꯑꯩꯕꯨ ꯌꯥꯝꯅ ꯁꯥꯎꯕꯅꯤ꯫ ꯑꯗꯨꯕꯨ ꯅꯪꯒꯤ ꯕꯕꯥꯗꯨ ꯌꯥꯝꯅ ꯐꯕ ꯃꯤꯁꯛꯅꯤ ꯍꯥꯏꯕꯁꯤꯗꯤ ꯑꯩꯅ ꯈꯪꯏ꯫ ꯑꯗꯨꯒ ꯅꯈꯣꯏ ꯕꯕꯥꯗꯨ ꯌꯥꯝꯅꯁꯨ ꯑꯅꯝ ꯀꯟꯕꯅꯤ, ꯃꯤꯅ ꯉꯥꯡꯕ ꯋꯥ ꯂꯧꯗꯕꯅꯤ, ꯃꯁꯥꯅꯕꯨ ꯆꯨꯝꯃꯤ ꯍꯥꯏꯗꯨꯅ ꯂꯩꯈꯤꯕꯗꯨꯗꯤ ꯑꯗꯨꯝ ꯁꯤꯈꯥꯡ ꯈꯥꯡꯗꯨꯅ ꯂꯩꯕꯅꯤ꯫" ꯃꯅꯨꯡ ꯑꯁꯤꯗ ꯆꯪꯁꯤꯜꯂꯛꯄꯗ ꯃꯁꯤꯡ ꯌꯥꯝꯂꯕ ꯒꯥꯔꯤꯁꯤꯡꯅ ꯂꯩꯔꯤꯕꯁꯤꯁꯨ ꯎꯏ, ꯑꯗꯨꯒ ꯇ꯭ꯔꯣꯜꯁꯤꯡꯕꯨ ꯍꯥꯠꯈꯤꯕꯒꯤ ꯑꯌꯦꯛꯄ ꯂꯥꯏ ꯑꯃꯁꯨ ꯂꯩꯔꯤ꯫ ꯃꯇꯨꯡꯗ ꯁꯤꯟꯗꯤꯡꯅ ꯍꯥꯏꯔꯛꯏ, "ꯉꯁꯤ ꯑꯩꯅ ꯅꯈꯣꯏꯗ ꯎꯠꯀꯗꯧꯔꯤꯕꯁꯤ ꯀꯅꯥꯒꯨꯝꯕ ꯑꯃꯠꯇꯗ ꯎꯠꯈꯤꯗ꯭ꯔꯤꯕ ꯄꯣꯠꯁꯛ ꯑꯗꯨꯅꯤ꯫" ꯃꯁꯤ ꯍꯥꯏꯔꯗꯨꯅ ꯑꯔꯣꯟꯕ ꯀꯥ ꯑꯃꯗ ꯄꯨꯁꯤꯜꯂꯛꯂꯦ꯫ ꯃꯈꯣꯏꯅ ꯍꯧꯖꯤꯛ ꯆꯪꯁꯤꯜꯂꯛꯂꯤꯕ ꯃꯐꯝ ꯑꯁꯤ ꯁꯨꯔꯨꯡ ꯑꯣꯏꯅ ꯇꯧꯕ ꯃꯐꯝ ꯑꯃꯗꯅꯤ꯫ ꯁꯤꯟꯗꯤꯡꯅ ꯃꯈꯥ ꯇꯥꯔꯛꯏ, "ꯊꯥꯏꯅꯉꯩ ꯃꯇꯝꯗ ꯈꯟꯅꯔꯝꯕ ꯋꯥꯐꯝ ꯑꯃ ꯂꯩ, ꯃꯗꯨꯗꯤ ꯅꯤꯡꯊꯧ ꯑꯃꯒꯤ ꯌꯨꯝ ꯑꯁꯤ ꯑꯇꯣꯞꯄ ꯅꯤꯡꯊꯧ ꯑꯃꯒꯤ ꯌꯨꯝꯒꯤ ꯃꯊꯛꯇ ꯁꯥꯖꯤꯜꯂꯕꯗꯤ ꯃꯪꯒꯣꯜꯒꯤ ꯃꯁꯛ ꯑꯣꯏ ꯍꯥꯏꯗꯨꯅ ꯈꯟꯅꯕꯅꯤ꯫ ꯃꯁꯤꯒꯤ ꯁꯨꯔꯨꯡ ꯑꯁꯤ 1920ꯗ, ꯍꯥꯏꯕꯗꯤ ꯁꯣꯛ 1920ꯗ ꯄꯨꯊꯣꯛꯈꯤꯕꯅꯤ꯫ ꯃꯁꯤꯗ ꯔꯦꯜ ꯂꯝꯕꯤ ꯁꯥꯅꯕꯁꯨ ꯍꯣꯠꯅꯈꯤꯕꯅꯤ꯫ ꯑꯗꯨꯒ ꯑꯩꯅ ꯅꯪꯒꯤ ꯑꯄꯣꯛꯄ ꯅꯄꯥ ꯑꯣꯏꯔꯤꯕ ꯇꯣꯕꯤꯌꯁꯀꯤ ꯃꯐꯝꯗ ꯆꯠꯊꯈꯤꯕ ꯊꯧꯑꯣꯡꯁꯤꯡ ꯑꯗꯨ ꯌꯥꯝꯅ ꯏꯀꯥꯏꯅꯤꯡꯉꯥꯏꯅꯤ꯫ ꯃꯗꯨꯒꯤꯗꯃꯛꯇ ꯑꯩ ꯅꯉꯣꯟꯗ ꯂꯥꯜꯂꯦ ꯍꯥꯏꯖꯔꯤ꯫" ꯑꯁꯨꯝꯅ ꯍꯥꯏꯔꯛꯄꯗ ꯅꯣꯔꯥ ꯑꯁꯤ ꯁꯥꯎꯔꯛꯂꯦ, ꯑꯗꯨꯒ ꯍꯥꯏꯔꯛꯏ, "ꯃꯔꯥꯜ ꯂꯩꯖꯗ꯭ꯔꯕ ꯃꯤꯁꯛ ꯑꯗꯨꯗ ꯅꯈꯣꯏꯅ ꯇꯧꯕꯤꯈ꯭ꯔꯤꯕꯗꯨ ꯄꯥꯞꯀꯤ ꯃꯁꯛꯅꯤ꯫ ꯑꯗꯨꯒ ꯂꯥꯜꯂꯦ ꯍꯥꯏꯔꯒ ꯍꯦꯛꯇ ꯀꯣꯛꯀꯗꯕ ꯅꯠꯇꯦ, ꯃꯔꯝꯗꯤ ꯃꯥꯒꯤ ꯄꯨꯟꯁꯤꯗꯨ ꯄꯨꯡꯃꯥꯡ ꯃꯥꯡ ꯇꯥꯛꯄ ꯍꯥꯏꯕꯗꯨ ꯑꯣꯏꯈ꯭ꯔꯕꯅꯤ꯫" ꯁꯤꯟꯗꯤꯡꯅ ꯍꯥꯏꯔꯛꯏ, "ꯅꯪꯅ ꯍꯦꯛ ꯈꯪꯕ ꯄꯥꯝꯂꯤꯕ ꯋꯥꯍꯪ ꯈꯨꯗꯤꯡꯃꯛꯀꯤ ꯄꯥꯎꯈꯨꯝ ꯑꯗꯨ ꯍꯧꯖꯤꯛꯇꯤ ꯁꯣꯏꯗꯅ ꯐꯪꯂꯒꯅꯤ꯫" ꯃꯇꯨꯡꯗ ꯃꯝꯗꯨꯅ ꯂꯩꯕ ꯁꯨꯔꯨꯡ ꯑꯃꯕꯨ ꯃꯩ ꯊꯥꯍꯜꯂꯦ꯫ ꯑꯁꯨꯝꯅ ꯊꯥꯜꯂꯛꯄ ꯃꯇꯝꯗꯗꯤ ꯃꯐꯝꯁꯤꯗ ꯃꯤꯑꯣꯏꯕꯒꯤ ꯁꯔꯨ ꯃꯥꯟꯕ ꯆꯥꯎꯔ ꯆꯥꯎꯔꯕ ꯁꯔꯨ ꯄꯣꯂꯥꯡ ꯀꯌꯥ ꯑꯃ ꯇꯥꯗꯨꯅ ꯂꯩꯔꯝꯂꯦ꯫ ꯁꯤꯟꯗꯤꯡꯅ ꯃꯈꯥ ꯇꯥꯔꯛꯏ, "ꯃꯐꯝꯁꯦ ꯇ꯭ꯔꯣꯜꯁꯤꯡꯒꯤ ꯅꯤꯡꯊꯧꯒꯤ ꯌꯨꯝꯅꯤ꯫" ꯃꯁꯤ ꯎꯕꯗ ꯅꯣꯔꯥ ꯑꯁꯤꯗꯤ ꯉꯛꯄꯗ ꯂꯣꯏꯈ꯭ꯔꯦ꯫ ꯁꯤꯟꯗꯤꯡꯅ ꯍꯥꯏꯔꯛꯏ, "ꯃꯇꯝ ꯑꯃꯗ ꯃꯐꯝ ꯑꯁꯤ ꯇ꯭ꯔꯣꯜꯁꯤꯡꯒꯤ ꯅꯤꯡꯊꯧꯒꯤ ꯌꯨꯝ ꯑꯣꯏꯔꯝꯕꯗꯒꯤ ꯑꯩꯅ ꯉꯁꯥꯏ ꯃꯃꯥꯡꯗ ꯍꯥꯏꯈꯤꯕ ꯅꯤꯡꯊꯧ ꯑꯃꯒꯤ ꯌꯨꯝ ꯊꯨꯒꯥꯏꯗꯨꯅ ꯑꯇꯣꯞꯄ ꯅꯤꯡꯊꯧ ꯑꯃꯅ ꯂꯩꯁꯤꯟꯕ ꯇꯥꯔꯕꯗꯤ ꯃꯗꯨ ꯃꯪꯒꯣꯜꯒꯤ ꯃꯁꯛꯅꯤ ꯍꯥꯏꯅꯩ ꯍꯥꯏꯕꯗꯨ꯫ ꯑꯁꯨꯝꯅ ꯑꯩꯈꯣꯏ ꯃꯤꯑꯣꯏꯕꯒꯤ ꯅꯤꯡꯊꯧꯒꯤ ꯀꯣꯅꯨꯡ ꯁꯥꯈꯤꯕꯅꯤ꯫ ꯑꯩꯈꯣꯏꯒꯤ ꯅꯣꯔꯋꯦ ꯂꯩꯕꯥꯛ ꯑꯁꯤꯗ ꯈ꯭ꯔꯤꯁꯇꯤꯌꯥꯟ ꯙꯔꯃꯅ ꯌꯧꯁꯤꯜꯂꯛꯄ ꯃꯇꯝ ꯑꯗꯨꯗ ꯃꯈꯣꯏ ꯑꯁꯤ ꯙꯔꯃ ꯑꯁꯤꯗ ꯌꯥꯝꯅ ꯑꯄꯟꯕ ꯑꯣꯏꯕꯅ ꯃꯔꯝ ꯑꯣꯏꯗꯨꯅ ꯃꯈꯣꯏꯕꯨ ꯂꯣꯏꯅꯃꯛ ꯇꯛꯊꯣꯛꯈꯤꯕ ꯗꯔꯀꯥꯔ ꯂꯩꯔꯛꯈꯤ꯫ ꯑꯗꯨꯒ ꯇ꯭ꯔꯣꯜꯁꯤꯡꯒꯤꯗꯃꯛꯇꯁꯨ ꯃꯈꯣꯏꯒꯤ ꯏꯃꯨꯡ ꯃꯅꯨꯡꯗꯒꯤ ꯍꯦꯟꯅ ꯂꯨꯅ ꯈꯟꯖꯕ ꯂꯩꯕ ꯅꯠꯇꯦ꯫ ꯏꯃꯨꯡ ꯃꯅꯨꯡꯒꯤꯗꯃꯛꯇ ꯊꯋꯥꯏ ꯊꯥꯕ ꯉꯝꯂꯤꯕ ꯀꯥꯡꯂꯨꯞ ꯑꯃꯁꯨ ꯑꯣꯏꯔꯤꯕꯅꯤ꯫" ꯑꯦꯟꯗ꯭ꯔꯦꯁꯅ ꯉꯛꯄꯒ ꯂꯣꯏꯅꯅ ꯍꯥꯏꯔꯛꯏ, "ꯃꯐꯝꯁꯤꯗ ꯀꯔꯤ ꯊꯣꯛꯈꯤꯗꯨꯅ ꯃꯈꯣꯏꯅ ꯂꯣꯏꯅ ꯁꯤꯔꯤꯕꯅꯣ?" ꯁꯤꯟꯗꯤꯡꯅ ꯈꯣꯟꯖꯦꯜ ꯊꯛ ꯊꯛ ꯅꯤꯛꯇꯨꯅ ꯍꯥꯏꯔꯛꯏ, "ꯃꯈꯣꯏꯁꯤꯡ ꯑꯁꯤꯕꯨ ꯄꯨꯂꯞ ꯑꯣꯏꯅ ꯍꯥꯠꯇꯣꯛꯈꯤꯕꯅꯤ꯫ ꯇꯧꯕꯇꯕꯨ ꯇ꯭ꯔꯣꯜꯁꯤꯡꯒꯤ ꯅꯤꯡꯊꯧꯒꯤ ꯃꯆꯥꯅꯨꯄꯥ ꯑꯃꯈꯛꯇꯪꯗꯤ ꯃꯈꯣꯏꯅ ꯍꯥꯠꯇꯣꯛꯄ ꯇꯧꯗꯅ ꯊꯝꯈꯤ꯫ ꯃꯇꯨꯡꯗ ꯑꯉꯥꯡ ꯑꯗꯨꯕꯨ ꯊꯦꯝ ꯅꯧꯗꯨꯅ ꯄꯨꯔꯒ ꯗꯣꯕ꯭ꯔꯥꯒꯤ ꯅꯨꯡꯒꯤ ꯆꯤꯡꯁꯤꯡꯒꯤ ꯃꯔꯛꯇ ꯂꯩꯔꯤꯕ ꯂꯨꯔꯕ ꯁꯨꯛꯅ ꯃꯝꯂꯕ ꯂꯣꯛꯅꯨꯡꯁꯤꯡ ꯑꯗꯨꯗ ꯏꯟꯊꯈꯤꯕꯅꯤ꯫ ꯃꯁꯤꯒꯤ ꯃꯔꯝꯗꯤ ꯑꯉꯥꯡ ꯑꯗꯨ ꯃꯐꯝ ꯑꯗꯨꯗ ꯁꯤꯖꯔꯁꯅꯨ ꯍꯥꯏꯗꯨꯅ ꯂꯪꯊꯣꯛꯈꯤꯕꯅꯤ꯫ ꯃꯇꯨꯡꯗ ꯂꯨꯔꯕ ꯀꯣꯝ ꯑꯗꯨꯕꯨ ꯐꯨꯝꯖꯤꯟꯗꯨꯅ ꯊꯝꯈꯤꯕꯅꯤ꯫" ꯃꯁꯤꯗꯒꯤ ꯅꯣꯔꯥꯅ ꯋꯥꯐꯝ ꯑꯃ ꯈꯪꯂꯛꯂꯦ꯫ ꯃꯍꯥꯛꯅ ꯍꯥꯏꯔꯛꯏ, "ꯃꯁꯤꯅ ꯇꯥꯛꯄꯗꯤ ꯕꯕꯥꯅ ꯍꯥꯏꯔꯝꯂꯤꯕ ꯋꯥꯐꯝꯁꯤꯡ ꯑꯗꯨ ꯂꯣꯏꯅ ꯆꯨꯝꯂꯦ꯫ ꯇ꯭ꯔꯣꯜ ꯑꯗꯨꯅ ꯃꯥꯏꯀꯩ ꯑꯁꯣꯝꯗ ꯂꯥꯛꯂꯤꯕꯁꯤꯒꯤ ꯃꯔꯝꯗꯤ ꯃꯥꯒꯤ ꯅꯤꯡꯊꯧ ꯈꯨꯕꯝ ꯑꯁꯤꯗ ꯑꯃꯨꯛ ꯂꯥꯛꯅꯤꯡꯕꯅꯤ꯫ ꯃꯥꯒꯤ ꯃꯌꯨꯝꯗ ꯑꯃꯨꯛ ꯍꯜꯂꯛꯄ ꯄꯥꯝꯕꯗꯒꯤ ꯇꯧꯔꯤꯕꯅꯤ꯫ ꯃꯁꯤꯒꯤ ꯋꯥꯐꯝ ꯑꯁꯤꯕꯨ ꯁꯝꯖꯤꯜꯂꯒ ꯃꯄꯥꯅ ꯉꯁꯥꯏ ꯍꯥꯏꯔꯝꯕ ꯔꯣꯌꯦꯜ ꯄꯦꯂꯦꯁ, ꯅꯤꯡꯊꯧ ꯑꯃꯗꯤ ꯌꯨꯝ ꯍꯥꯏꯅ ꯐꯣꯡꯗꯣꯛꯂꯝꯕꯗꯨ ꯍꯧꯖꯤꯛꯇꯤ ꯅꯣꯔꯥꯅꯁꯨ ꯆꯞ ꯆꯥꯅ ꯚꯥꯞ ꯇꯥꯔꯦ꯫ ꯇ꯭ꯔꯣꯜ ꯑꯁꯤꯅ ꯂꯥꯛꯂꯤꯕꯁꯤ ꯃꯥꯒꯤ ꯃꯌꯨꯝꯗ ꯍꯜꯂꯛꯆꯕꯅꯤ ꯍꯥꯏꯕꯁꯤ ꯈꯪꯂꯦ꯫ ꯃꯇꯨꯡꯗ ꯅꯣꯔꯥꯅ ꯃꯥꯒꯤ ꯈꯨꯠꯇ ꯄꯥꯏꯔꯤꯕ ꯌꯨꯕꯤ ꯂꯥꯏꯠ ꯑꯁꯤ ꯀꯥꯞꯊꯣꯔꯛꯄ ꯃꯇꯝꯗ ꯇ꯭ꯔꯣꯜꯁꯤꯡꯒꯤ ꯁꯔꯨ ꯄꯣꯂꯥꯡ ꯑꯁꯤꯗ ꯌꯩꯔꯨꯕꯗ ꯆꯥꯛꯊꯦꯛꯇꯨꯅ ꯃꯩꯈꯨ ꯀꯥꯈꯠꯂꯛꯄꯁꯤ ꯎꯔꯦ꯫ ꯃꯁꯤ ꯎꯕꯗ ꯃꯍꯥꯛꯁꯨ ꯉꯛꯄꯗ ꯂꯣꯏꯈ꯭ꯔꯦ꯫ ꯃꯥꯅ ꯑꯦꯟꯗ꯭ꯔꯦꯁꯄꯨ ꯀꯧꯁꯤꯟꯗꯨꯅ ꯌꯦꯡꯍꯜꯂꯝꯃꯤ꯫ ꯑꯗꯨꯒ ꯍꯥꯏꯔꯛꯏ, "ꯑꯩꯈꯣꯏ ꯕꯕꯥꯅ ꯍꯥꯏꯔꯝꯕ ꯋꯥꯐꯝ ꯑꯃ ꯂꯩ꯫ ꯑꯃꯝꯕꯅ ꯇ꯭ꯔꯣꯜꯁꯤꯡꯒꯤ ꯃꯔꯨꯞꯅꯤ, ꯑꯗꯨꯒ ꯅꯨꯡꯁꯥꯒꯤ ꯃꯉꯥꯜꯅ ꯃꯈꯣꯏꯕꯨ ꯁꯤꯅꯅꯕꯒꯤ ꯃꯔꯝ ꯑꯗꯨꯅꯤ꯫" ꯃꯁꯤꯗ ꯑꯦꯟꯗ꯭ꯔꯦꯁꯅ ꯍꯥꯏꯔꯛꯏ, "ꯑꯗꯨꯕꯨ ꯑꯩꯈꯣꯏꯅ ꯃꯥꯕꯨ ꯃꯃꯥꯡꯗ ꯑꯌꯨꯛ ꯅꯨꯡꯊꯤꯜꯒꯤ ꯃꯇꯝꯗ ꯎꯈ꯭ꯔꯦ꯫ ꯃꯗꯨꯅ ꯃꯇꯧ ꯀꯔꯝꯅ ꯑꯣꯏꯊꯣꯛꯂꯤꯕꯅꯣ?" ꯅꯣꯔꯥꯅ ꯍꯥꯏꯔꯛꯏ, "ꯑꯩꯈꯣꯏꯅ ꯃꯥꯕꯨ ꯎꯔꯤꯕꯗꯨ ꯑꯌꯨꯛ ꯅꯨꯡꯊꯤꯜꯒꯤ ꯃꯇꯝꯗ ꯑꯣꯏꯖꯔꯕꯁꯨ ꯅꯨꯡꯁꯥ ꯃꯉꯥꯜꯅ ꯗꯥꯏꯔꯦꯛ ꯑꯣꯏꯅꯗꯤ ꯌꯩꯕ ꯅꯠꯇꯦ꯫" ꯃꯁꯤꯗꯒꯤ ꯑꯦꯟꯗ꯭ꯔꯦꯁꯅ, "ꯍꯣꯏ ꯐꯔꯦ, ꯅꯪꯅ ꯍꯥꯏꯔꯤꯕ ꯋꯥꯈꯜꯂꯣꯟ ꯑꯗꯨ ꯆꯨꯝꯂꯦ ꯍꯥꯏꯅ ꯈꯜꯂꯁꯤ꯫ ꯅꯨꯃꯤꯗꯥꯡꯒꯤ ꯃꯇꯝꯗꯗꯤ ꯀꯗꯥꯏꯗꯒꯤ ꯅꯨꯃꯤꯠꯀꯤ ꯃꯉꯥꯜ ꯂꯧꯔꯨꯅꯤ?" ꯃꯁꯤꯗꯒꯤ ꯅꯣꯔꯥꯒꯤ ꯃꯀꯣꯛꯇ ꯑꯥꯏꯗꯤꯌꯥ ꯑꯃ ꯂꯥꯛꯂꯦ꯫ ꯃꯇꯨꯡꯗ ꯁꯤꯟꯗꯤꯡꯗ ꯑꯣꯟꯁꯤꯜꯂꯛꯇꯨꯅ ꯍꯥꯏꯔꯛꯏ, "ꯃꯐꯝ ꯑꯁꯤꯗ ꯈ꯭ꯋꯥꯏꯗꯒꯤ ꯆꯥꯎꯕ ꯒꯥꯔꯤ ꯑꯁꯤ ꯀꯔꯝꯕꯅꯣ ꯑꯩꯉꯣꯟꯗ ꯄꯤꯌꯨ" ꯍꯥꯏꯗꯨꯅ꯫ ꯑꯗꯨꯒ ꯅꯥꯀꯜ ꯑꯃꯗꯅ ꯅꯣꯔꯋꯦꯖꯤꯌꯥꯟ ꯑꯥꯔꯃꯤꯁꯤꯡꯅ ꯃꯈꯨꯠꯇ ꯃꯇꯤꯛ ꯆꯥꯔꯕ ꯈꯨꯠꯂꯥꯏꯁꯤꯡ ꯄꯥꯏꯗꯨꯅ ꯇ꯭ꯔꯣꯜ ꯑꯁꯤ ꯂꯥꯛꯄꯒꯤ ꯑꯦꯇꯦꯛ ꯇꯧꯅꯅꯕꯒꯤꯗꯃꯛꯇ ꯉꯥꯏꯗꯨꯅ ꯂꯩꯅꯈ꯭ꯔꯦ꯫ ꯑꯗꯨꯒ ꯃꯃꯥꯡꯗꯅ ꯆꯥꯎ ꯁꯥꯡꯂꯕ ꯇ꯭ꯔꯣꯜ ꯑꯁꯤ ꯍꯧꯖꯤꯛ ꯃꯈꯣꯏ ꯇꯝꯅ ꯆꯪꯁꯤꯜꯂꯛꯂꯤ꯫ ꯂꯥꯟꯃꯤꯁꯤꯡ ꯑꯁꯤ ꯍꯧꯖꯤꯛ ꯀꯤꯕꯗ ꯂꯣꯏꯈ꯭ꯔꯦ꯫ ꯃꯤꯂꯤꯇꯔꯤ ꯀꯦꯝꯞ ꯑꯁꯤꯗꯅ ꯄ꯭ꯔꯥꯏꯝ ꯃꯤꯅꯤꯁꯇꯔꯒꯤ ꯀꯥꯡꯕꯨꯁꯤꯡ ꯑꯁꯤ ꯂꯩꯔꯤꯕꯅꯤ꯫ ꯍꯧꯖꯤꯛ ꯖꯦꯅꯔꯦꯜꯅ ꯂꯥꯟꯃꯤꯁꯤꯡ ꯑꯁꯤꯗ ꯑꯦꯇꯦꯛ ꯇꯧꯔꯣ ꯍꯥꯏꯕꯒꯤ ꯌꯥꯊꯪ ꯄꯤꯈ꯭ꯔꯦ꯫ ꯃꯁꯤꯗꯒꯤ ꯁꯛꯇꯤ ꯂꯩꯔꯕ ꯈꯨꯠꯂꯥꯏ ꯀꯌꯥ ꯀꯥꯞꯊꯣꯛꯇꯨꯅ ꯇ꯭ꯔꯣꯜ ꯑꯁꯤꯗ ꯑꯦꯇꯦꯛ ꯇꯧꯕ ꯍꯧꯈ꯭ꯔꯦ꯫ ꯑꯗꯨꯒ ꯅꯥꯀꯜ ꯑꯃꯗꯅ ꯁꯤꯟꯗꯤꯡꯅ ꯅꯣꯔꯥꯕꯨ ꯄꯨꯗꯨꯅ ꯊꯣꯛꯂꯛꯂꯒ ꯒꯥꯔꯤ ꯑꯃ ꯎꯠꯈ꯭ꯔꯦ꯫ ꯑꯗꯨꯒ ꯃꯍꯥꯛꯅ ꯍꯥꯏꯔꯛꯏ, "ꯃꯁꯤꯅ ꯑꯩꯈꯣꯏꯒꯤ ꯃꯍꯥꯔꯥꯅꯤꯒꯤ ꯈ꯭ꯋꯥꯏꯗꯒꯤ ꯄꯥꯝꯖꯕ ꯒꯥꯔꯤꯅꯤ" ꯍꯥꯏꯗꯨꯅ꯫ ꯅꯣꯔꯥꯅ ꯍꯥꯏꯔꯛꯏ, "ꯍꯧꯖꯤꯛ ꯒꯥꯔꯤꯗꯤ ꯐꯪꯂꯦ, ꯑꯗꯨꯕꯨ ꯇꯧꯒꯗꯕ ꯄꯣꯠꯁꯛ ꯑꯃꯗꯤ ꯋꯥꯠꯂꯤ" ꯍꯥꯏꯗꯨꯅ ꯃꯍꯥꯛ ꯍꯧꯖꯤꯛ ꯀꯣꯜ ꯇꯧꯈ꯭ꯔꯦ꯫ ꯃꯥꯅ ꯍꯧꯖꯤꯛ ꯀꯣꯜ ꯇꯧꯔꯛꯂꯤꯕꯁꯤ ꯀꯦꯞꯇꯦꯟ ꯀ꯭ꯔꯤꯁꯀꯤ ꯃꯐꯝꯗꯅꯤ꯫ ꯀ꯭ꯔꯤꯁꯅ ꯅꯣꯛꯄꯒ ꯂꯣꯏꯅꯅ "ꯀꯔꯤ ꯂꯩꯔꯕꯅꯣ?" ꯍꯥꯏꯅ ꯍꯪꯂꯤ꯫ ꯅꯣꯔꯥꯅ ꯍꯥꯏꯔꯛꯏ, "ꯑꯩꯅ ꯍꯥꯏꯔꯤꯕꯁꯤ ꯃꯨꯟꯅ ꯇꯥꯎ꯫ ꯑꯩꯉꯣꯟꯗ ꯍꯧꯖꯤꯛ ꯌꯥꯝꯅ ꯐꯖꯔꯕ ꯄ꯭ꯂꯥꯟ ꯑꯃ ꯂꯩꯔꯦ꯫" ꯀ꯭ꯔꯤꯁꯅ ꯍꯪꯂꯤ, "ꯀꯔꯝꯕ ꯃꯈꯜꯒꯤ ꯄ꯭ꯂꯥꯟꯅꯣ?" ꯍꯥꯏꯗꯨꯅ꯫ ꯑꯗꯨꯒ ꯅꯥꯀꯜ ꯑꯃꯗꯅ ꯇ꯭ꯔꯣꯜ ꯑꯁꯤꯗ ꯑꯦꯇꯦꯛ ꯇꯧꯔꯨꯕ ꯂꯥꯟꯃꯤ ꯈꯨꯗꯤꯡꯃꯛ ꯃꯍꯥꯛꯅ ꯂꯣꯏꯅ ꯍꯥꯠꯇꯣꯛꯈ꯭ꯔꯦ꯫ ꯍꯧꯖꯤꯛ ꯃꯊ꯭ꯋꯥꯏ ꯍꯤꯡꯖꯅꯕꯒꯤꯗꯃꯛꯇ ꯂꯥꯟꯃꯤꯁꯤꯡ ꯑꯁꯤ ꯀꯥꯏ ꯀꯥꯏꯗꯅꯣ ꯆꯦꯟꯅꯔꯦ꯫ ꯇꯧꯔꯤꯕ ꯊꯧꯑꯣꯡꯁꯤꯡ ꯑꯁꯤ ꯂꯥꯏꯚ ꯑꯣꯏꯅ ꯃꯤꯂꯤꯇꯔꯤ ꯀꯦꯝꯞ ꯑꯁꯤꯒꯤ ꯃꯅꯨꯡꯗ ꯄ꯭ꯔꯥꯏꯝ ꯃꯤꯅꯤꯁꯇꯔꯒꯤ ꯀꯥꯡꯕꯨꯅꯁꯨ ꯌꯦꯡꯂꯤꯕꯅꯤ꯫ ꯌꯥꯝꯅ ꯃꯊꯥ ꯁꯥꯕꯒ ꯂꯣꯏꯅꯅ ꯗꯤꯐꯦꯟꯁ ꯃꯤꯅꯤꯁꯇꯔ ꯑꯁꯤꯅ ꯍꯥꯏꯔꯛꯏ, "ꯃꯁꯤꯒꯤ ꯖꯤꯕ ꯑꯁꯤꯅ ꯃꯌꯥꯝ ꯄꯨꯝꯅꯃꯛꯄꯨ ꯂꯣꯏꯅ ꯍꯥꯠꯂꯕꯅꯤ꯫ ꯍꯧꯖꯤꯛꯇꯤ ꯑꯩꯈꯣꯏ ꯄꯨꯡꯇꯨꯝ ꯇꯨꯝꯂꯒꯅꯤ꯫ ꯑꯗꯨꯅ ꯑꯩꯅ ꯍꯥꯏꯈ꯭ꯔꯤꯕ ꯊꯧꯑꯣꯡ ꯑꯗꯨ ꯁꯤꯖꯤꯟꯅꯕ ꯅꯠꯇꯅ ꯑꯇꯣꯞꯄ ꯂꯝꯕꯤ ꯑꯃꯠꯇ ꯂꯩꯇ꯭ꯔꯦ꯫" ꯃꯁꯤꯗꯒꯤ ꯖꯦꯅꯔꯦꯜ ꯑꯁꯤꯅ ꯄ꯭ꯔꯥꯏꯝ ꯃꯤꯅꯤꯁꯇꯔꯗ ꯑꯣꯟꯁꯤꯜꯂꯛꯇꯨꯅ ꯍꯥꯏꯔꯛꯏ, "ꯍꯧꯖꯤꯛꯇꯤ ꯑꯗꯣꯝꯅ ꯀꯔꯤ ꯇꯧꯁꯤꯒꯦ ꯍꯥꯏꯕꯗꯨ ꯍꯥꯏꯕꯤꯔꯣ꯫" ꯃꯁꯤꯗꯒꯤꯗꯤ ꯄ꯭ꯔꯥꯏꯝ ꯃꯤꯅꯤꯁꯇꯔꯅꯁꯨ ꯃꯨꯟꯅ ꯈꯜꯂ ꯃꯇꯨꯡꯗ ꯍꯥꯏꯔꯛꯏ, "ꯍꯧꯖꯤꯛꯇꯤ ꯃꯤꯁꯥꯏꯜ ꯁꯤꯖꯤꯟꯅꯕꯒꯤ ꯑꯌꯥꯕꯗꯨ ꯑꯩꯅꯁꯨ ꯄꯤꯔꯕꯅꯤ꯫ ꯖꯤꯕ ꯑꯁꯤꯅ ꯑꯩꯈꯣꯏ ꯄꯨꯝꯅꯃꯛꯄꯨ ꯍꯥꯠꯇ꯭ꯔꯤꯉꯩ ꯑꯩꯈꯣꯏꯅ ꯃꯥꯕꯨ ꯍꯥꯟꯅ ꯍꯥꯠꯍꯧꯅꯕ ꯍꯣꯠꯅꯁꯤ꯫" ꯑꯁꯨꯝꯅ ꯄ꯭ꯔꯥꯏꯝ ꯃꯤꯅꯤꯁꯇꯔꯅ ꯐꯣꯡꯗꯣꯛꯈ꯭ꯔꯦ꯫ ꯅꯥꯀꯜ ꯑꯃꯗꯅ ꯅꯣꯔꯥ ꯑꯁꯤꯃꯨꯛ ꯎꯠꯂꯛꯂꯦ꯫ ꯃꯥꯅ ꯀꯦꯞꯇꯦꯟ ꯀ꯭ꯔꯤꯁꯀ ꯋꯥꯔꯤ ꯁꯥꯟꯅ ꯁꯥꯟꯅꯅ ꯇ꯭ꯔꯣꯜ ꯑꯁꯤꯕꯨ ꯄꯨꯊꯣꯔꯛꯅꯕꯒꯤꯗꯃꯛꯇ ꯗꯔꯀꯥꯔ ꯂꯩꯕ ꯑꯍꯥꯡꯕ ꯃꯐꯝ ꯑꯃ ꯊꯤꯔꯤ, ꯑꯗꯨꯒ ꯂꯝꯕꯤꯁꯨ ꯅꯨꯡꯉꯥꯏꯕ ꯃꯐꯝ ꯑꯣꯏꯒꯗꯕꯅꯤ ꯍꯥꯏꯅ ꯊꯤꯔꯤ꯫ ꯃꯥꯅ ꯑꯁꯨꯝ ꯊꯤꯔꯛꯄꯗ ꯑꯦꯀꯦꯕꯔꯒ ꯍꯥꯏꯔꯤꯕ ꯃꯐꯝ ꯑꯁꯤꯗ ꯆꯞ ꯆꯥꯔꯒꯅꯤ ꯍꯥꯏꯅ ꯐꯣꯡꯗꯣꯛꯂꯤ꯫ ꯀꯦꯞꯇꯦꯟ ꯀ꯭ꯔꯤꯁꯅ ꯍꯥꯏꯔꯤ, "ꯅꯪꯒꯤꯗꯃꯛ ꯑꯩ ꯃꯇꯦꯡ ꯄꯥꯡꯅꯕꯒꯤꯗꯃꯛꯇ ꯌꯥꯝꯅ ꯀꯟꯅ ꯍꯣꯠꯅꯒꯦ꯫ ꯇꯧꯕꯇꯕꯨ ꯃꯁꯤꯡ ꯌꯥꯝꯂꯕ UV light, ꯍꯥꯏꯕꯗꯤ ꯑꯜꯇ꯭ꯔꯥꯚꯥꯏꯑꯣꯂꯦꯠ ꯂꯥꯏꯠ ꯍꯥꯏꯕꯅꯤ, ꯃꯗꯨꯕꯨ ꯍꯧꯖꯤꯛ ꯊꯤꯒꯗꯧꯔꯤꯕꯁꯤ ꯑꯋꯥꯕꯒꯤ ꯃꯁꯛ ꯑꯣꯏꯒꯅꯤ꯫" ꯑꯁꯨꯝꯅ ꯍꯥꯏꯔꯝꯕꯗꯒꯤ ꯃꯉꯣꯟꯗ ꯍꯧꯖꯤꯛ ꯑꯥꯏꯗꯤꯌꯥ ꯑꯃ ꯂꯥꯛꯂꯦ꯫ ꯑꯗꯨꯒ ꯍꯥꯏꯔꯛꯏ, "ꯑꯩ ꯍꯧꯖꯤꯛ ꯈꯪꯂꯦ ꯀꯔꯤ ꯇꯧꯒꯗꯕꯅꯣ ꯍꯥꯏꯕꯁꯤ꯫" ꯃꯁꯤ ꯍꯥꯏꯕꯒ ꯂꯣꯏꯅꯅ ꯃꯍꯥꯛ ꯅꯣꯛꯐꯦꯠ ꯇꯧꯔꯝꯃꯤ꯫ ꯅꯥꯀꯜ ꯑꯃꯗꯅ ꯖꯦꯅꯔꯦꯜꯒꯤ ꯇꯤꯝ ꯑꯁꯤ ꯍꯧꯖꯤꯛ ꯁꯛꯇꯤ ꯂꯩꯔꯕ ꯃꯤꯁꯥꯏꯜ ꯁꯤꯖꯤꯟꯅꯕꯒꯤ ꯑꯌꯥꯕꯁꯤ ꯐꯪꯂꯕꯅꯤꯅ ꯊꯕꯛ ꯑꯁꯤ ꯄꯥꯡꯊꯣꯛꯅꯕꯒꯤꯗꯃꯛꯇ ꯀꯥꯗ ꯆꯪꯁꯤꯟꯅꯔꯛꯂꯦ꯫ ꯃꯁꯤ ꯎꯕꯗ ꯁꯤꯒ꯭ꯔꯤꯠ ꯍꯥꯏꯔꯤꯕꯤ ꯅꯨꯄꯤ ꯑꯁꯤꯁꯨ ꯄꯥꯈꯠꯄ ꯐꯥꯎꯔꯝꯃꯤ꯫ ꯃꯤꯁꯥꯏꯜ ꯑꯁꯤ ꯁꯤꯖꯤꯟꯅꯅꯕꯒꯤꯗꯃꯛꯇ ꯑꯋꯥꯡꯕ ꯊꯥꯛꯀꯤ ꯑꯣꯐꯤꯁꯥꯔꯁꯤꯡꯒꯤ ꯑꯌꯥꯕ ꯂꯧꯈ꯭ꯔꯦ꯫ ꯑꯁꯨꯝꯅ ꯀꯣꯗ ꯑꯃ ꯄꯨꯊꯣꯛꯈ꯭ꯔꯦ꯫ ꯃꯇꯨꯡꯗ ꯄꯥꯋꯔꯐꯨꯜ ꯑꯣꯏꯔꯕ ꯃꯤꯁꯥꯏꯜ ꯑꯁꯤ ꯀꯥꯞꯅꯕꯒꯤꯗꯃꯛꯇ ꯄꯨꯊꯣꯔꯛꯂꯦ꯫ ꯄ꯭ꯔꯥꯏꯝ ꯃꯤꯅꯤꯁꯇꯔ ꯑꯁꯤꯗꯤ ꯃꯊꯥ ꯁꯥꯕꯗ ꯂꯣꯏꯔꯦ꯫ ꯁꯤꯒ꯭ꯔꯤꯠ ꯍꯥꯏꯔꯤꯕꯤ ꯅꯨꯄꯤ ꯑꯁꯤꯅꯗꯤ ꯇꯧꯔꯤꯕ ꯊꯧꯑꯣꯡꯁꯤꯡ ꯑꯁꯤ ꯄꯥꯝꯗꯕꯅꯤ꯫ ꯑꯗꯨꯒ ꯅꯥꯀꯜ ꯑꯃꯗꯅ ꯅꯣꯔꯥꯒꯤ ꯀꯥꯡꯕꯨ ꯑꯁꯤꯃꯨꯛ ꯎꯠꯂꯛꯂꯦ꯫ ꯃꯍꯥꯔꯥꯅꯤꯅ ꯁꯤꯖꯤꯟꯅꯔꯝꯕ ꯀꯥꯔ ꯑꯁꯤ ꯃꯍꯥꯛꯅ ꯍꯧꯖꯤꯛ ꯁꯤꯖꯤꯟꯅꯗꯨꯅ ꯔꯣꯌꯦꯜ ꯄꯦꯂꯦꯁꯀꯤ ꯁꯦꯀ꯭ꯌꯨꯔꯤꯇꯤ ꯑꯣꯏꯔꯝꯂꯤꯕꯁꯤꯡ ꯑꯁꯤꯁꯨ ꯃꯥꯒꯤ ꯃꯇꯦꯡ ꯄꯥꯡꯅꯕꯒꯤꯗꯃꯛꯇ ꯄꯨꯔꯛꯂꯤ꯫ ꯑꯦꯟꯗ꯭ꯔꯦꯁꯅ ꯑꯣꯐꯤꯁꯇ ꯂꯩꯔꯤꯕ ꯁꯤꯒ꯭ꯔꯤꯠꯀꯤ ꯃꯐꯝꯗ ꯀꯣꯜ ꯇꯧꯔꯛꯇꯨꯅ ꯀꯔꯤ ꯀꯔꯤ ꯊꯧꯑꯣꯡꯁꯤꯡ ꯆꯠꯊꯔꯤꯕꯅꯣ ꯍꯥꯏꯅ ꯍꯪꯂꯤ꯫ ꯁꯤꯒ꯭ꯔꯤꯠꯅ ꯍꯥꯏꯔꯤ, ꯂꯥꯟꯃꯤꯁꯤꯡꯒ ꯊꯝꯂꯝꯕ ꯕꯦꯔꯤꯀꯦꯗꯁꯤꯡ ꯂꯣꯏꯅ ꯊꯨꯒꯥꯏꯈ꯭ꯔꯦ꯫ ꯃꯁꯤꯗꯒꯤ ꯄ꯭ꯔꯥꯏꯝ ꯃꯤꯅꯤꯁꯇꯔꯅꯁꯨ ꯁꯛꯇꯤ ꯂꯩꯔꯕ ꯃꯤꯁꯥꯏꯜ ꯁꯤꯖꯤꯟꯅꯕꯒꯤ ꯑꯌꯥꯕ ꯄꯤꯈ꯭ꯔꯦ꯫ ꯑꯗꯨꯅ ꯑꯣꯁꯂꯣ ꯍꯥꯏꯔꯤꯕ ꯃꯐꯝꯁꯤ ꯃꯄꯨꯡ ꯐꯥꯅ ꯊꯨꯒꯥꯏꯈꯤꯕ ꯇꯥꯔꯦ꯫ ꯑꯁꯨꯝꯅ ꯍꯥꯏꯔꯛꯄꯁꯤꯗ ꯑꯦꯟꯗ꯭ꯔꯦꯁ ꯑꯁꯤ ꯄꯥꯈꯠꯄꯗ ꯂꯣꯏꯈ꯭ꯔꯦ꯫ ꯍꯥꯏꯔꯤꯕ ꯄꯥꯎ ꯑꯁꯤꯕꯨ ꯑꯦꯟꯗ꯭ꯔꯦꯁꯅꯁꯨ ꯅꯣꯔꯥꯒꯤ ꯃꯐꯝꯗ ꯇꯝꯂꯦ꯫ ꯅꯣꯔꯥꯅ ꯍꯥꯏꯔꯤ, ꯇ꯭ꯔꯣꯜ ꯑꯁꯤꯕꯨ ꯃꯥꯏꯊꯤꯕ ꯄꯤꯕ ꯉꯝꯅꯕꯒꯤꯗꯃꯛꯇ ꯑꯩꯈꯣꯏꯗ ꯃꯇꯝ ꯈꯔꯗꯤ ꯗꯔꯀꯥꯔ ꯂꯩꯔꯤ ꯍꯥꯏꯗꯨꯅ꯫ ꯃꯁꯤꯗꯒꯤ ꯑꯦꯟꯗ꯭ꯔꯦꯁꯅ ꯁꯤꯒ꯭ꯔꯤꯠꯇ ꯍꯥꯏꯔꯤ, ꯑꯩꯈꯣꯏꯗ ꯃꯇꯝ ꯈꯔ ꯄꯤꯕ ꯑꯣꯏꯅ ꯃꯤꯂꯤꯇꯔꯤ ꯀꯝꯄ꯭ꯌꯨꯇꯔꯁꯤꯡ ꯑꯗꯨꯕꯨ ꯅꯪꯅ ꯍꯦꯛ ꯇꯧꯁꯤꯟꯕ ꯉꯝꯒꯗ꯭ꯔꯥ ꯍꯥꯏꯗꯨꯅ꯫ ꯃꯁꯤꯗꯒꯤ ꯁꯤꯒ꯭ꯔꯤꯠꯅ ꯍꯥꯏꯔꯛꯏ, ꯃꯤꯂꯤꯇꯔꯤ ꯀꯝꯄ꯭ꯌꯨꯇꯔ ꯑꯃꯕꯨ ꯍꯦꯛ ꯇꯧꯕ ꯑꯃꯗꯤ ꯍꯥꯏ-ꯇꯦꯛ ꯐꯥꯏꯇꯔ ꯄ꯭ꯂꯦꯟ ꯑꯃꯒꯤ ꯁꯤꯁꯇꯦꯝꯕꯨ ꯍꯦꯛ ꯇꯧꯕ ꯍꯥꯏꯕꯁꯤ ꯑꯔꯥꯏꯕ ꯊꯕꯛ ꯅꯠꯇꯦ꯫ ꯇꯧꯕꯇꯕꯨ ꯃꯗꯨ ꯂꯨꯅ ꯂꯧꯔꯨꯅꯨ, ꯑꯩꯉꯣꯟꯗꯗꯤ ꯑꯔꯥꯏꯕ ꯊꯕꯛꯅꯤ ꯍꯥꯏꯅ ꯃꯥꯅ ꯐꯣꯡꯗꯣꯔꯛꯂꯦ꯫ ꯑꯁꯨꯝꯅ ꯍꯥꯏꯔꯛꯄꯁꯤꯗ ꯑꯦꯟꯗ꯭ꯔꯦꯁ ꯑꯁꯤꯗꯤ ꯍꯔꯥꯎꯕꯗ ꯂꯣꯏꯈ꯭ꯔꯦ꯫ ꯑꯗꯨꯒ ꯃꯍꯥꯛꯅ ꯌꯥꯝꯅ ꯊꯨꯅ ꯁꯤꯁꯇꯦꯝ ꯑꯗꯨ ꯍꯦꯛ ꯇꯧꯔꯣ ꯍꯥꯏꯅ ꯐꯣꯡꯗꯣꯛꯈ꯭ꯔꯦ꯫ ꯅꯥꯀꯜ ꯑꯃꯗꯅ ꯆꯥꯎ ꯁꯥꯡꯂꯕ ꯅꯥꯀꯜ ꯑꯃꯗꯅ ꯅꯣꯔꯥꯒꯤ ꯒꯥꯔꯤ ꯑꯁꯤ ꯎꯠꯂꯛꯂꯦ꯫ ꯍꯧꯖꯤꯛ ꯆꯥꯎꯔꯕ ꯁ꯭ꯀꯜ ꯑꯁꯤ ꯄꯨꯗꯨꯅ ꯒꯥꯔꯤ ꯑꯁꯤ ꯌꯥꯝ ꯌꯥꯡꯅ ꯊꯧꯔꯛꯂꯤ꯫ ꯇ꯭ꯔꯣꯜ ꯑꯁꯤꯁꯨ ꯃꯈꯣꯏꯕꯨ ꯐꯥꯅꯕꯒꯤꯗꯃꯛꯇ ꯇꯥꯟꯅꯔꯛꯂꯤ꯫ ꯑꯁꯨꯝꯅ ꯒꯥꯔꯤ ꯑꯁꯤ ꯊꯧꯔꯛꯄ ꯃꯇꯝꯗ ꯁ꯭ꯀꯜ ꯑꯁꯤ ꯃꯈꯥꯗ ꯇꯥꯍꯧꯔꯦ꯫ ꯑꯦꯟꯗ꯭ꯔꯦꯁꯅ ꯂꯥꯎꯗꯨꯅ ꯍꯥꯏꯔꯛꯏ, ꯁ꯭ꯀꯜ ꯑꯁꯤ ꯃꯈꯥꯗ ꯇꯥꯍꯧꯔꯦ ꯍꯥꯏꯗꯨꯅ꯫ ꯃꯁꯤꯗꯒꯤ ꯅꯣꯔꯥꯅ ꯒꯥꯔꯤ ꯑꯁꯤ ꯃꯃꯥꯏ ꯈꯪꯂꯩ ꯂꯩꯗꯨꯅ ꯈꯥꯝꯗꯨꯅ ꯊꯝꯂꯦ꯫ ꯑꯗꯨꯕꯨ ꯃꯥꯒꯤ ꯃꯃꯥꯡꯃꯛꯇꯗ ꯇ꯭ꯔꯣꯜ ꯑꯁꯤꯁꯨ ꯆꯪꯁꯤꯜꯂꯛꯂꯦ꯫ ꯃꯈꯣꯏ ꯍꯧꯖꯤꯛ ꯃꯤꯠꯆꯥꯟꯅꯗꯨꯅ ꯃꯨꯟꯅ ꯃꯨꯟꯅ ꯌꯦꯡꯅꯗꯨꯅ ꯂꯩꯅꯔꯦ꯫ ꯍꯧꯖꯤꯛ ꯇ꯭ꯔꯣꯜ ꯑꯁꯤꯅ ꯁ꯭ꯀꯜ ꯑꯁꯤꯕꯨ ꯎꯈ꯭ꯔꯦ꯫ ꯃꯥꯅ ꯃꯁꯤꯕꯨ ꯈꯨꯟꯖꯠꯈ꯭ꯔꯦ꯫ ꯃꯈꯣꯏꯅ ꯄꯨꯔꯛꯂꯤꯕ ꯁ꯭ꯀꯜ ꯑꯁꯤ ꯇ꯭ꯔꯣꯜꯁꯤꯡꯒꯤ ꯑꯉꯥꯡ ꯑꯃꯒꯤ ꯁ꯭ꯀꯜꯅꯤ꯫ ꯃꯁꯤꯕꯨ ꯇ꯭ꯔꯣꯜ ꯑꯁꯤꯅ ꯄꯥꯏꯈꯠꯄꯒ ꯂꯣꯏꯅꯅ ꯌꯥꯝꯅ ꯅꯨꯡꯁꯤꯅ ꯌꯦꯡꯖꯔꯝꯃꯤ꯫ ꯃꯇꯨꯡꯗ ꯃꯤꯡꯁꯦꯜꯗ ꯇꯥꯔꯤꯕ ꯃꯥꯒꯤ ꯃꯥꯏꯊꯣꯡꯒꯤ ꯃꯃꯤ ꯑꯁꯤꯁꯨ ꯌꯦꯡꯖꯔꯝꯃꯤ꯫ ꯃꯤꯡꯁꯦꯜꯗ ꯇꯥꯔꯤꯕ ꯃꯃꯤ ꯑꯁꯤ ꯃꯥꯒꯤ ꯈꯨꯠꯅ ꯄꯥꯏꯗꯨꯅ ꯌꯦꯡꯂꯨꯕꯗꯗꯤ ꯃꯤꯡꯁꯦꯜ ꯑꯁꯤ ꯀꯥꯏꯔꯦ꯫ ꯃꯁꯤꯗꯒꯤ ꯃꯥꯅ ꯈꯪꯄ꯭ꯔꯦꯛ ꯈꯪꯕꯗꯒꯤ ꯈꯨꯠꯇ ꯄꯥꯏꯔꯝꯂꯤꯕ ꯁ꯭ꯀꯜ ꯑꯁꯤ ꯃꯈꯥꯗ ꯇꯥꯗꯨꯅ ꯀꯥꯏꯔꯦ꯫ ꯑꯁꯨꯝꯅ ꯁ꯭ꯀꯜ ꯑꯁꯤ ꯀꯥꯏꯕꯗꯒꯤꯗꯤ ꯑꯗꯨꯛꯀꯤ ꯃꯇꯤꯛ ꯁꯥꯎꯕ ꯍꯦꯟꯒꯠꯂꯛꯈ꯭ꯔꯦ꯫ ꯃꯁꯤꯗꯒꯤ ꯃꯥꯅ ꯉꯪꯕꯒ ꯂꯣꯏꯅꯅ ꯍꯧꯅ ꯍꯧꯅ ꯂꯥꯎꯗꯨꯅ ꯈꯣꯡꯒꯠꯂꯛꯂꯦ꯫ ꯃꯥꯒꯤ ꯈꯣꯡꯕꯒꯤ ꯃꯈꯣꯜ ꯑꯁꯤꯅ ꯑꯣꯁꯂꯣ ꯁꯤꯇꯤ ꯑꯁꯤ ꯄꯨꯝꯅꯤꯟ ꯅꯤꯜꯂꯝꯃꯤ꯫ ꯑꯁꯨꯝꯅ ꯈꯣꯡꯂꯛꯄꯒꯤ ꯃꯈꯣꯜ ꯑꯁꯤ ꯀꯦꯞꯇꯦꯟ ꯀ꯭ꯔꯤꯁꯅꯁꯨ ꯇꯥꯔꯦ꯫ ꯃꯥꯁꯨ ꯉꯛꯇꯨꯅ ꯌꯦꯡꯗꯨꯅ ꯂꯩꯔꯝꯃꯤ꯫ ꯅꯣꯔꯥꯅ ꯊꯃꯣꯏ ꯁꯣꯛꯅ ꯐꯣꯡꯗꯣꯛꯂꯤ, ꯃꯍꯥꯛ ꯑꯁꯦ ꯍꯧꯖꯤꯛꯇꯤ ꯅꯥꯏꯇꯣꯝ ꯑꯣꯏꯔꯦ ꯍꯥꯏꯕꯗꯨ ꯃꯁꯥꯅꯁꯨ ꯈꯪꯖꯔꯦ꯫ ꯁꯪꯁꯥꯔꯁꯤꯗ ꯃꯥꯒꯤ ꯀꯥꯡꯂꯨꯞꯀꯤ ꯖꯥꯇꯤ ꯑꯃꯠꯇ ꯂꯩꯇ꯭ꯔꯦ꯫ ꯍꯧꯖꯤꯛ ꯇ꯭ꯔꯣꯜ ꯑꯁꯤ ꯌꯥꯝꯅ ꯁꯥꯎꯕꯒ ꯂꯣꯏꯅꯅ ꯃꯈꯣꯏꯗ ꯃꯤꯠ ꯈꯥꯅ ꯌꯦꯡꯗꯨꯅ ꯂꯩꯔꯦ꯫ ꯑꯦꯟꯗ꯭ꯔꯦꯁꯅ ꯍꯥꯏꯔꯛꯏ, "ꯃꯐꯝ ꯑꯁꯤꯗ ꯑꯩꯈꯣꯏꯕꯨ ꯀꯟꯅꯕꯒꯤꯗꯃꯛꯇ ꯀꯅꯥꯁꯨ ꯂꯥꯛꯂꯔꯣꯏ꯫ ꯑꯗꯨꯅ ꯊꯋꯥꯏ ꯍꯤꯡꯅꯤꯡꯂꯕꯗꯤ ꯒꯥꯔꯤ ꯑꯁꯤ ꯃꯃꯥꯏ ꯂꯩꯗꯨꯅ ꯌꯥꯝꯅ ꯊꯨꯅ ꯆꯦꯟꯈ꯭ꯔꯁꯤ" ꯍꯥꯏꯅ ꯉꯥꯡꯂꯛꯏ꯫ ꯃꯁꯤꯗꯒꯤꯗꯤ ꯅꯣꯔꯥꯅ ꯒꯥꯔꯤ ꯑꯁꯤ ꯌꯥꯝꯅ ꯇꯞꯅ ꯁ꯭ꯇꯥꯔꯠ ꯇꯧꯔꯒ ꯈꯪꯍꯧꯗꯅ ꯃꯅꯤꯡ ꯍꯟꯗꯨꯅ ꯌꯥꯝꯅ ꯀꯟꯅ ꯊꯧꯔꯛꯂꯦ꯫ ꯑꯗꯨꯕꯨ ꯇ꯭ꯔꯣꯜ ꯑꯁꯤꯅꯁꯨ ꯃꯈꯣꯏꯕꯨ ꯍꯥꯠꯂꯒꯦ ꯃꯇꯥꯒꯨꯝ ꯌꯥꯝꯅ ꯌꯥꯡꯅ ꯆꯪꯁꯤꯜꯂꯛꯂꯤ꯫ ꯒꯥꯔꯤ ꯑꯁꯤ ꯌꯥꯝꯅ ꯊꯨꯅ ꯃꯃꯥꯏ ꯂꯩꯊꯣꯛꯂꯒ ꯌꯥꯝꯅ ꯌꯥꯡꯅ ꯊꯧꯈ꯭ꯔꯦ꯫ ꯑꯗꯨꯕꯨ ꯇ꯭ꯔꯣꯜ ꯑꯁꯤꯅ ꯃꯈꯣꯏꯗ ꯑꯦꯇꯦꯛ ꯇꯧꯔꯛꯂꯦ꯫ ꯄꯥꯜꯍꯧꯗꯕꯗꯒꯤ ꯊꯣꯡ ꯑꯁꯤꯗ ꯊꯥꯕꯗ ꯊꯣꯡ ꯑꯁꯤ ꯄꯨꯡꯀꯥꯏ ꯀꯥꯏꯔꯦ꯫ ꯅꯥꯀꯜ ꯑꯃꯗꯅ ꯃꯤꯂꯤꯇꯔꯤ ꯀꯦꯝꯞ ꯑꯁꯤꯒꯤ ꯃꯅꯨꯡꯗ ꯎꯠꯂꯛꯂꯦ꯫ ꯀꯝꯄ꯭ꯌꯨꯇꯔ ꯑꯦꯛꯁꯄꯔꯠ ꯑꯃꯅ ꯍꯥꯏꯔꯤ, "ꯑꯩꯈꯣꯏꯒꯤ ꯁꯤꯁꯇꯦꯝ ꯑꯁꯤꯕꯨ ꯃꯐꯝ ꯑꯁꯤꯗ ꯂꯩꯕ ꯃꯤꯑꯣꯏ ꯑꯃꯅ ꯍꯦꯛ ꯇꯧꯁꯤꯟꯕ ꯑꯃ ꯌꯥꯎꯔꯦ꯫" ꯑꯁꯨꯝꯅ ꯍꯥꯏꯔꯛꯄꯁꯤꯗ ꯗꯤꯐꯦꯟꯁ ꯃꯤꯅꯤꯁꯇꯔ ꯑꯁꯤ ꯆꯤꯡꯅꯕ ꯑꯃ ꯂꯩꯕꯗꯒꯤ ꯃꯍꯥꯛ ꯀꯥ ꯑꯁꯤꯗꯒꯤ ꯊꯣꯛꯈ꯭ꯔꯦ꯫ ꯅꯥꯀꯜ ꯑꯃꯗꯅ ꯁꯤꯒ꯭ꯔꯤꯠꯅ ꯃꯥꯒꯤ ꯂꯦꯞꯇꯣꯞ ꯑꯁꯤꯗ ꯌꯥꯝꯅ ꯀꯟꯅ ꯑꯣꯠꯂꯤ꯫ ꯑꯁꯨꯝꯅ ꯂꯩꯔꯤꯉꯩ ꯗꯤꯐꯦꯟꯁ ꯃꯤꯅꯤꯁꯇꯔꯅ ꯌꯥꯝꯅ ꯊꯨꯅ ꯆꯪꯁꯤꯜꯂꯛꯇꯨꯅ "ꯅꯪꯅ ꯇꯧꯔꯤꯕꯗꯨ ꯀꯔꯤꯅꯣ?" ꯍꯥꯏꯅ ꯍꯪꯂꯛꯂꯦ꯫ ꯃꯁꯤꯗ ꯁꯤꯒ꯭ꯔꯤꯠꯅ ꯌꯥꯝꯅ ꯊꯥꯒꯠꯄꯒ ꯂꯣꯏꯅꯅ ꯈꯨꯝꯂꯛꯏ, "ꯑꯩꯒꯤ ꯂꯦꯞꯇꯣꯞ ꯑꯁꯤ ꯀꯅꯥꯒꯨꯝꯕ ꯑꯃꯅ ꯍꯦꯛ ꯇꯧꯈ꯭ꯔ ꯃꯥꯜꯂꯤ꯫ ꯄ꯭ꯔꯤꯟꯁ ꯍꯥꯏꯅ ꯃꯤꯡꯊꯣꯟꯕ ꯃꯦꯜ ꯑꯃ ꯑꯩꯅ ꯍꯥꯡꯗꯣꯛꯂꯨꯕꯗꯒꯤ ꯑꯩꯒꯤ ꯁꯤꯁꯇꯦꯝ ꯑꯁꯤ ꯍꯦꯛ ꯇꯧꯈꯤꯕꯅꯤ꯫" ꯑꯁꯨꯝꯅ ꯃꯥꯁꯤ ꯅꯣꯛꯁꯤꯟꯅꯗꯨꯅ ꯍꯥꯏꯔꯛꯏ꯫ ꯃꯁꯤꯗꯒꯤ ꯃꯤꯅꯤꯁꯇꯔ ꯑꯁꯤꯅ ꯃꯥꯒꯤ ꯂꯦꯞꯇꯣꯞ ꯑꯁꯤ ꯃꯨꯟꯈ꯭ꯔꯦ꯫ ꯑꯗꯨꯒ ꯃꯨꯟꯅ ꯌꯦꯡꯂꯨꯕ ꯃꯇꯝꯗꯗꯤ ꯈꯪꯂꯦ, ꯉꯁꯥꯏꯗꯒꯤ ꯃꯈꯣꯏꯒꯤ ꯁꯤꯁꯇꯦꯝꯕꯨ ꯍꯦꯛ ꯇꯧꯔꯤꯕꯁꯤ ꯃꯥꯅꯅꯤ ꯍꯥꯏꯕꯁꯤ꯫ ꯑꯗꯨꯒ ꯍꯥꯏꯔꯛꯏ, "ꯅꯪꯅ ꯇꯧꯔꯝꯂꯤꯕ ꯊꯕꯛ ꯑꯁꯤ ꯀꯔꯤꯅꯣ? ꯃꯁꯤꯅ ꯃꯔꯝ ꯑꯣꯏꯗꯨꯅ ꯉꯁꯤꯗꯤ ꯅꯪ ꯂꯣꯏꯔꯕꯅꯤ꯫" ꯅꯥꯀꯜ ꯑꯃꯗꯅ ꯅꯣꯔꯥꯒꯤ ꯒꯥꯔꯤꯁꯤ ꯌꯥꯝꯅ ꯌꯥꯡꯅ ꯊꯧꯔꯛꯂꯤ꯫ ꯑꯗꯨꯕꯨ ꯇ꯭ꯔꯣꯜ ꯑꯁꯤꯅ ꯃꯈꯣꯏꯕꯨ ꯍꯥꯠꯅꯕꯒꯤꯗꯃꯛꯇ ꯊꯥꯔꯛꯄ ꯈꯨꯠꯊꯥ ꯈꯨꯗꯤꯡꯃꯛꯇ ꯁꯝꯅꯥꯗ ꯂꯤꯠꯄ ꯍꯥꯏꯕꯗꯨ ꯑꯣꯏꯔꯦ꯫ ꯑꯁꯨꯝ ꯃꯈꯣꯏ ꯌꯥꯝꯅ ꯌꯥꯡꯅ ꯊꯧꯖꯤꯜꯂꯛꯂꯤ꯫ ꯑꯗꯨꯒ ꯅꯥꯀꯜ ꯑꯃꯗ ꯃꯤꯂꯤꯇꯔꯤ ꯀꯦꯝꯞ ꯑꯁꯤꯗꯅ ꯍꯦꯛ ꯇꯧꯔꯝꯕ ꯁꯤꯁꯇꯦꯝ ꯑꯁꯤ ꯍꯧꯖꯤꯛ ꯍꯥꯟꯅꯒꯤ ꯅꯣꯔꯃꯦꯜꯗ ꯑꯃꯨꯛ ꯂꯥꯛꯈ꯭ꯔꯦ꯫ ꯃꯁꯤꯗꯒꯤ ꯉꯁꯥꯏ ꯇꯣꯛꯂꯨꯔꯕ ꯃꯤꯁꯥꯏꯜ ꯀꯥꯞꯄꯒꯤ ꯋꯥꯐꯝ ꯑꯁꯤ ꯑꯃꯨꯛ ꯂꯥꯛꯂꯦ꯫ ꯅꯥꯀꯜ ꯑꯃꯗꯅ ꯅꯣꯔꯥꯅ ꯒꯥꯔꯤ ꯑꯁꯤ ꯍꯧꯖꯤꯛ ꯌꯥꯝꯅ ꯀꯟꯅ ꯊꯧꯔꯛꯂꯤ꯫ ꯑꯁꯨꯝꯅ ꯃꯈꯣꯏꯅ ꯍꯥꯏꯅꯈꯤꯕ ꯂꯝꯄꯥꯛ ꯑꯁꯤꯗ ꯌꯧꯁꯤꯜꯂꯛꯂꯦ꯫ ꯀꯦꯞꯇꯦꯟ ꯀ꯭ꯔꯤꯁꯅꯁꯨ ꯇ꯭ꯔꯣꯜ ꯑꯁꯤꯕꯨ ꯎꯕ ꯐꯪꯂꯦ꯫ ꯅꯣꯔꯥꯅ ꯑꯦꯟꯗ꯭ꯔꯦꯁꯄꯨ ꯒꯥꯔꯤ ꯑꯁꯤꯗꯒꯤ ꯆꯣꯡꯊꯈꯤꯅꯕ ꯍꯥꯏꯔꯤ꯫ ꯑꯗꯨꯒ ꯅꯥꯀꯜ ꯑꯃꯗꯅ ꯀꯦꯞꯇꯦꯟ ꯀ꯭ꯔꯤꯁꯅꯁꯨ ꯃꯥꯒꯤ ꯂꯥꯟꯃꯤꯁꯤꯡ ꯑꯁꯤꯗ ꯑꯦꯇꯦꯛ ꯇꯧꯅꯕꯒꯤꯗꯃꯛꯇ ꯁꯦꯝ ꯁꯥꯔꯣ ꯍꯥꯏꯗꯨꯅ ꯂꯥꯎꯈ꯭ꯔꯦ꯫ ꯑꯦꯟꯗ꯭ꯔꯦꯁꯅ ꯌꯥꯝꯅ ꯄꯥꯈꯠꯄꯒ ꯂꯣꯏꯅꯅ ꯒꯥꯔꯤ ꯑꯁꯤꯗꯒꯤ ꯆꯣꯡꯊꯍꯧꯔꯦ꯫ ꯃꯥꯅ ꯇꯥꯗꯨꯅ ꯂꯩꯔꯤꯉꯩ ꯆꯥꯎꯔꯕ ꯇ꯭ꯔꯣꯜꯒꯤ ꯃꯈꯣꯡ ꯑꯁꯤꯅ ꯃꯉꯣꯟꯗ ꯅꯦꯠꯀꯗꯕ ꯁꯝꯅꯥꯗ ꯂꯤꯠꯂꯦ꯫ ꯅꯣꯔꯥꯅ ꯌꯥꯝꯅ ꯀꯟꯅ ꯒꯥꯔꯤ ꯑꯁꯤ ꯊꯧꯔꯤꯉꯩ ꯆꯥꯎꯔꯕ ꯇ꯭ꯔꯣꯜꯒꯤ ꯈꯨꯠ ꯑꯁꯤꯅ ꯅꯥꯀꯜꯗ ꯍꯥꯏꯔꯛꯂꯤꯕꯁꯤ ꯃꯥꯅꯁꯨ ꯎꯔꯦ꯫ ꯃꯁꯤꯗꯒꯤ ꯃꯉꯣꯟꯗꯁꯨ ꯊꯣꯝꯒꯗꯧꯔꯦ ꯈꯪꯕꯗꯒꯤ ꯆꯦꯜꯂꯤꯕ ꯒꯥꯔꯤ ꯑꯁꯤꯗꯒꯤ ꯃꯥꯁꯨ ꯆꯣꯡꯊꯣꯛꯍꯧꯔꯦ꯫ ꯇ꯭ꯔꯣꯜꯒꯤ ꯆꯥꯎꯔꯕ ꯈꯨꯠꯁꯥ ꯑꯁꯤꯅ ꯊꯣꯝꯂꯛꯄꯗ ꯃꯍꯥꯛ ꯁꯤꯅꯤꯡ ꯆꯤꯠꯇ ꯍꯤꯡꯍꯧꯔꯦ꯫ ꯅꯣꯔꯥꯒꯤ ꯒꯥꯔꯤ ꯑꯁꯤꯕꯨ ꯇ꯭ꯔꯣꯜ ꯑꯁꯤꯅ ꯃꯈꯨꯠꯅ ꯆꯞꯈꯥꯏꯔꯕ ꯃꯇꯨꯡꯗ ꯂꯥꯞꯅ ꯂꯪꯊꯣꯛꯈ꯭ꯔꯦ꯫ ꯑꯗꯨꯒ ꯂꯩꯃꯥꯏꯗ ꯇꯥꯗꯨꯅ ꯂꯩꯔꯤꯕ ꯅꯣꯔꯥ ꯑꯁꯤ ꯃꯥꯅꯁꯨ ꯎꯈ꯭ꯔꯦ꯫ ꯃꯁꯤꯗꯒꯤ ꯅꯣꯔꯥꯕꯨ ꯅꯦꯠꯈꯥꯏꯅꯕꯒꯤꯗꯃꯛꯇ ꯃꯍꯥꯛ ꯌꯥꯝꯅ ꯁꯥꯎꯅ ꯆꯪꯁꯤꯜꯂꯛꯂꯤ꯫ ꯅꯣꯔꯥꯁꯨ ꯃꯐꯝꯁꯤꯗꯒꯤ ꯍꯧꯒꯠꯇꯨꯅ ꯆꯦꯜꯂꯤ, ꯑꯗꯨꯕꯨ ꯃꯍꯥꯛ ꯆꯦꯟꯕ ꯉꯝꯗ꯭ꯔꯦ, ꯂꯩꯃꯥꯏꯗ ꯇꯨꯔꯦ꯫ ꯅꯣꯔꯥꯁꯤ ꯁꯣꯏꯗꯅ ꯁꯤꯒꯗꯧꯔꯦ ꯈꯪꯕꯗ ꯑꯦꯟꯗ꯭ꯔꯦꯁ ꯑꯁꯤꯗꯤ ꯌꯥꯝꯅ ꯄꯥꯈꯠꯄꯒ ꯂꯣꯏꯅꯅ ꯃꯥꯕꯨ ꯀꯟꯅ ꯀꯟꯅ ꯀꯧꯔꯤ꯫ ꯑꯗꯨꯒ ꯅꯣꯔꯥꯒꯤ ꯇꯧꯔꯤꯕ ꯊꯧꯑꯣꯡ ꯑꯁꯤ ꯀꯦꯞꯇꯦꯟ ꯀ꯭ꯔꯤꯁꯅꯁꯨ ꯎꯔꯤꯕꯅꯤ꯫ ꯃꯁꯤꯗꯒꯤ ꯃꯥꯅꯁꯨ ꯌꯥꯝꯅ ꯄꯥꯈꯠꯄꯗ ꯂꯣꯏꯔꯦ꯫ ꯍꯧꯖꯤꯛ ꯇ꯭ꯔꯣꯜ ꯑꯁꯤꯅ ꯃꯥꯒꯤ ꯆꯥꯎꯔꯕ ꯈꯣꯡꯄꯥꯛ ꯑꯁꯤꯅ ꯅꯣꯔꯥꯕꯨ ꯅꯦꯠꯀꯦ ꯇꯧꯔꯦ꯫ ꯅꯣꯔꯥꯁꯨ ꯎꯄꯥꯏ ꯂꯩꯇꯕꯗꯒꯤ ꯁꯨꯞꯆꯤꯟꯗꯨꯅ ꯈꯥꯡꯗꯨꯅ ꯂꯩꯔꯦ꯫ ꯑꯁꯨꯝꯅ ꯂꯩꯔꯤꯉꯩ ꯀꯦꯞꯇꯦꯟ ꯀ꯭ꯔꯤꯁꯅ ꯂꯩꯔꯤꯕ ꯒꯥꯔꯤꯁꯤꯡ ꯑꯁꯤꯒꯤ ꯍꯣꯔꯟ ꯈꯣꯡꯒꯠꯅꯕ ꯍꯥꯏꯔꯛꯄꯗꯒꯤ ꯃꯐꯝꯁꯤꯗ ꯂꯩꯔꯤꯕ ꯒꯥꯔꯤꯁꯤꯡ ꯑꯁꯤꯒꯤ ꯍꯣꯔꯟꯁꯤꯡ ꯑꯁꯤ ꯌꯥꯝꯅ ꯍꯧꯅ ꯍꯧꯅ ꯈꯣꯡꯒꯠꯅꯔꯛꯂꯦ꯫ ꯑꯁꯨꯝꯅ ꯈꯣꯡꯒꯠꯂꯛꯂꯤꯕ ꯍꯣꯔꯟꯒꯤ ꯃꯈꯣꯜ ꯑꯁꯤ ꯇꯥꯕꯗꯒꯤ ꯅꯣꯔꯥꯗ ꯅꯦꯠꯀꯦ ꯇꯧꯔꯝꯂꯤꯕ ꯃꯥꯒꯤ ꯈꯣꯡꯄꯥꯛ ꯑꯁꯤ ꯂꯦꯞꯈ꯭ꯔꯦ꯫ ꯑꯗꯨꯒ ꯅꯥꯀꯜ ꯅꯥꯀꯜ ꯑꯃꯗ ꯃꯥꯅ ꯌꯦꯡꯊꯣꯛꯇꯨꯅ ꯂꯩꯔꯤꯉꯩ ꯏꯟꯗ꯭ꯔꯦꯁꯅ ꯆꯦꯟꯁꯤꯜꯂꯛꯇꯨꯅ ꯅꯣꯔꯥꯕꯨ ꯆꯤꯡꯈꯠꯇꯨꯅ ꯆꯦꯟꯈ꯭ꯔꯦ꯫ ꯑꯗꯨꯕꯨ ꯃꯥꯒꯤ ꯆꯥꯎꯔꯕ ꯈꯣꯡꯄꯥꯛ ꯑꯁꯤ ꯅꯦꯠꯊꯔꯛꯏ꯫ ꯑꯗꯨꯕꯨ ꯅꯣꯔꯥꯗꯤ ꯃꯇꯝ ꯑꯁꯤꯗ ꯍꯧꯒꯠꯇꯨꯅ ꯆꯦꯟꯈ꯭ꯔꯦ꯫ ꯃꯇꯧ ꯑꯁꯨꯝꯅ ꯅꯣꯔꯥ ꯑꯁꯤ ꯍꯤꯡꯍꯧꯔꯦ꯫ UV light ꯌꯥꯎꯔꯕ ꯃꯁꯤꯡ ꯌꯥꯝꯂꯕ ꯒꯥꯔꯤꯁꯤꯡ ꯑꯁꯤꯅ ꯇ꯭ꯔꯣꯜ ꯑꯁꯤꯕꯨ ꯀꯣꯏꯁꯤꯟꯗꯨꯅ ꯊꯝꯈ꯭ꯔꯦ꯫ ꯂꯥꯏꯠ ꯑꯁꯤ ꯀꯥꯞꯊꯣꯛꯅꯕꯒꯤꯗꯃꯛꯇ ꯃꯊꯛꯇ ꯏꯟꯈꯠꯄꯁꯨ ꯍꯣꯠꯅꯔꯤ꯫ ꯑꯗꯨꯒ ꯅꯥꯀꯜ ꯑꯃꯗꯅ ꯀꯦꯞꯇꯦꯟ ꯀ꯭ꯔꯤꯁꯅ ꯂꯥꯏꯠꯁꯤꯡ ꯑꯁꯤ ꯀꯥꯞꯊꯣꯛꯅꯕꯒꯤꯗꯃꯛꯇ ꯕꯦꯇ꯭ꯔꯤ ꯑꯣꯟ ꯇꯧꯅꯅꯕ ꯆꯦꯟꯁꯤꯟꯈ꯭ꯔꯦ꯫ ꯑꯗꯨꯒ ꯅꯣꯡꯊꯛꯂꯣꯝꯗꯅ ꯃꯤꯁꯥꯏꯜꯁꯤꯡ ꯀꯥꯞꯁꯤꯟꯅꯕꯒꯤꯗꯃꯛꯇ ꯖꯦꯠ ꯄ꯭ꯂꯦꯟꯁꯤꯡ ꯄꯥꯏꯁꯤꯜꯂꯛꯂꯤ꯫ ꯃꯈꯣꯏꯅꯁꯨ ꯇ꯭ꯔꯣꯜ ꯑꯁꯤꯗ ꯃꯤꯁꯥꯏꯜ ꯀꯥꯞꯁꯤꯟꯅꯕ ꯁꯦꯝ ꯁꯥꯗꯨꯅ ꯂꯩꯈ꯭ꯔꯦ꯫ ꯅꯥꯀꯜ ꯑꯃꯗꯅ ꯀꯦꯞꯇꯦꯟ ꯀ꯭ꯔꯤꯁꯅ UV ꯂꯥꯏꯠꯁꯤꯡꯁꯤ ꯑꯣꯟ ꯇꯧꯅꯕꯒꯤꯗꯃꯛꯇ ꯐ꯭ꯌꯨꯁꯁꯤꯡ ꯑꯁꯤ ꯄꯥꯟꯁꯤꯟꯈ꯭ꯔꯦ꯫ ꯑꯁꯨꯝꯅ ꯐ꯭ꯌꯨꯁ ꯑꯁꯤ ꯍꯥꯞꯆꯤꯟꯕꯗꯒꯤꯗꯤ ꯂꯪꯅ ꯉꯥꯜꯂꯕ ꯂꯥꯏꯠꯁꯤꯡ ꯑꯁꯤ ꯑꯣꯟ ꯇꯧꯔꯛꯇꯨꯅ ꯇ꯭ꯔꯣꯜꯒꯤ ꯍꯛꯆꯥꯡ ꯑꯁꯤꯗ ꯃꯉꯥꯜꯅ ꯌꯩꯔꯦ꯫ ꯑꯁꯨꯝꯅ ꯌꯩꯔꯛꯂꯤꯕ ꯃꯉꯥꯜ ꯑꯁꯤꯕꯨ ꯇ꯭ꯔꯣꯜ ꯑꯁꯤꯅ ꯈꯥꯡꯕ ꯉꯝꯗ꯭ꯔꯦ꯫ ꯃꯁꯤꯗꯒꯤ ꯃꯥꯒꯤ ꯃꯁꯥ ꯑꯁꯤ ꯆꯥꯛꯊꯦꯛꯄ ꯍꯧꯔꯦ꯫ ꯍꯧꯖꯤꯛ ꯃꯥꯒꯤ ꯍꯛꯆꯥꯡ ꯑꯁꯤꯗ ꯃꯩꯈꯨ ꯀꯥꯔꯦ꯫ ꯇ꯭ꯔꯣꯜ ꯑꯁꯤ ꯍꯧꯖꯤꯛ ꯎꯄꯥꯏ ꯂꯩꯇꯗꯨꯅ ꯃꯈꯨꯠ ꯊꯥꯡꯒꯠꯇꯨꯅ ꯂꯥꯎꯗꯨꯅ ꯂꯩꯔꯦ꯫ ꯍꯧꯖꯤꯛ ꯖꯦꯠ ꯄ꯭ꯂꯦꯟ ꯑꯁꯤꯁꯨ ꯄꯥꯏꯁꯤꯜꯂꯛꯇꯨꯅ ꯃꯤꯁꯥꯏꯜ ꯑꯁꯤ ꯀꯥꯞꯁꯤꯜꯂꯒꯦ ꯍꯥꯏꯗꯨꯅ ꯍꯦꯛ ꯇꯧꯕ ꯃꯇꯝꯗ ꯇ꯭ꯔꯣꯜꯕꯨ ꯒꯥꯔꯤ ꯃꯌꯥꯝ ꯑꯃꯅ ꯀꯣꯏꯁꯤꯟꯗꯨꯅ ꯂꯥꯏꯠ ꯀꯥꯞꯁꯤꯜꯂꯤꯕꯁꯤ ꯎꯔꯦ꯫ ꯃꯁꯤꯗꯒꯤ ꯃꯍꯥꯛꯅ ꯂꯥꯎꯗꯨꯅ ꯍꯥꯏꯔꯛꯏ, "ꯃꯐꯝ ꯑꯁꯤꯗ ꯃꯤꯆꯝ ꯀꯌꯥ ꯑꯃ ꯂꯩꯔꯤ, ꯑꯗꯨꯅ ꯃꯤꯁꯥꯏꯜ ꯑꯁꯤ ꯀꯥꯞꯀꯗ꯭ꯔꯥ ꯀꯥꯞꯂꯣꯏꯗ꯭ꯔꯥ?" ꯍꯥꯏꯗꯨꯅ ꯍꯪꯂꯛꯂꯦ꯫ ꯃꯁꯤꯗꯒꯤ ꯖꯦꯅꯔꯦꯜꯅ ꯃꯤꯁꯥꯏꯜ ꯑꯁꯤ ꯀꯥꯞꯇꯅꯕꯒꯤꯗꯃꯛꯇ ꯍꯥꯏꯔꯤ꯫ ꯑꯗꯨꯕꯨ ꯗꯤꯐꯦꯟꯁ ꯃꯤꯅꯤꯁꯇꯔ ꯑꯁꯤꯗꯤ ꯌꯥꯝꯅ ꯁꯥꯎꯔꯝꯃꯤ꯫ ꯑꯗꯨꯒ ꯃꯍꯥꯛꯅ ꯍꯥꯏꯔꯛꯏ, "ꯀꯔꯤꯒꯤꯗꯃꯛꯇ ꯃꯤꯁꯥꯏꯜ ꯑꯁꯤ ꯀꯥꯞꯄꯗ ꯊꯤꯡꯂꯤꯕꯅꯣ? ꯃꯤꯆꯝ ꯈꯔ ꯁꯤꯕꯗꯨꯗꯤ ꯁꯤꯖꯁꯅꯨ, ꯃꯤꯁꯥꯏꯜ ꯑꯁꯤ ꯀꯥꯞꯁꯤꯜꯂꯨ" ꯍꯥꯏꯗꯨꯅ ꯌꯥꯝꯅ ꯀꯟꯅ ꯉꯥꯡꯂꯛꯂꯦ꯫ ꯃꯥꯅꯗꯤ ꯌꯥꯝꯅ ꯀꯟꯅ ꯀꯟꯅ ꯂꯥꯎꯔꯤ, "ꯃꯤꯁꯥꯏꯜ ꯑꯗꯨ ꯀꯥꯞꯁꯤꯜꯂꯨ, ꯃꯤꯆꯝꯁꯤꯡ ꯑꯗꯨ ꯁꯤꯒꯦ ꯁꯤꯁꯅꯨ" ꯍꯥꯏꯅ ꯌꯥꯝꯅ ꯀꯟꯅ ꯀꯟꯅ ꯂꯥꯎꯁꯤꯜꯂꯤ꯫ ꯐꯝꯂꯤꯕ ꯇꯤꯝ ꯑꯁꯤꯕꯨ ꯃꯤꯁꯥꯏꯜ ꯀꯥꯞꯁꯤꯜꯂꯨ ꯍꯥꯏꯌꯨ ꯍꯥꯏꯗꯨꯅ ꯌꯥꯝꯅ ꯀꯟꯅ ꯀꯟꯅ ꯐꯨꯕ ꯍꯧꯔꯛꯂꯦ꯫ ꯑꯁꯨꯝꯅ ꯂꯩꯔꯤꯉꯩ ꯈꯪꯍꯧꯗꯅ ꯁꯤꯒ꯭ꯔꯤꯠ ꯍꯥꯏꯔꯤꯕ ꯅꯨꯄꯤ ꯑꯁꯤꯅ ꯃꯤꯅꯤꯁꯇꯔꯒꯤ ꯃꯃꯥꯏꯁꯤꯗ ꯊꯤꯟꯈꯤꯔꯝꯃꯤ꯫ ꯃꯤꯁꯥꯏꯜ ꯑꯁꯤ ꯀꯥꯞꯇꯅꯕꯒꯤꯗꯃꯛꯇ ꯖꯦꯅꯔꯦꯜꯅ ꯐꯣꯡꯗꯣꯛꯈ꯭ꯔꯦ꯫ ꯃꯁꯤꯗꯒꯤ ꯖꯦꯠ ꯊꯧꯔꯤꯕ ꯄꯥꯏꯂꯣꯠ ꯑꯁꯤꯅꯁꯨ ꯃꯤꯁꯥꯏꯜ ꯑꯁꯤ ꯀꯥꯞꯈꯤꯗ꯭ꯔꯦ꯫ ꯁꯤꯒ꯭ꯔꯤꯠꯀꯤ ꯊꯧꯅꯥ ꯐꯕ ꯃꯇꯧ ꯑꯁꯤꯗ ꯖꯦꯅꯔꯦꯜꯅꯁꯨ ꯅꯣꯛꯇꯨꯅ ꯊꯥꯒꯠꯄ ꯐꯣꯡꯗꯣꯛꯂꯝꯃꯤ꯫ ꯑꯗꯨꯒ ꯅꯥꯀꯜ ꯑꯃꯗꯅ ꯆꯥꯎ ꯁꯥꯡꯂꯕ ꯇ꯭ꯔꯣꯜ ꯑꯁꯤꯕꯨ ꯃꯈꯣꯏꯅ ꯃꯥꯏꯊꯤꯕ ꯄꯤꯕ ꯉꯝꯕꯁꯤꯗ ꯀꯦꯞꯇꯦꯟ ꯀ꯭ꯔꯤꯁ ꯑꯁꯤ ꯍꯔꯥꯎꯕꯗꯒꯤ ꯌꯥꯝꯅ ꯀꯟꯅ ꯂꯥꯎꯔꯝꯃꯤ꯫ ꯃꯁꯤꯗꯒꯤ ꯅꯣꯔꯥꯒꯤ ꯃꯅꯥꯛꯇ ꯆꯦꯟꯁꯤꯜꯂꯛꯇꯨꯅ ꯃꯍꯥꯛꯅ ꯍꯥꯏꯔꯛꯏ, "ꯅꯪ ꯑꯁꯤ ꯑꯁꯦꯡꯕꯃꯛꯀꯤ ꯖꯤꯅꯤꯌꯁ ꯑꯃꯅꯤ" ꯍꯥꯏꯗꯨꯅ꯫ ꯑꯁꯨꯝꯅ ꯃꯈꯣꯏ ꯃꯌꯥꯝ ꯑꯁꯤ ꯍꯔꯥꯎꯕ ꯐꯣꯡꯗꯣꯛꯅꯔꯦ꯫ ꯇꯧꯕꯇꯕꯨ ꯇ꯭ꯔꯣꯜ ꯑꯁꯤꯗꯤ ꯑꯋꯥ ꯆꯩꯅꯥ ꯈꯥꯡꯗꯨꯅ ꯌꯥꯝꯅ ꯍꯧꯅ ꯍꯧꯅ ꯈꯣꯡꯗꯨꯅ ꯂꯩꯔꯤꯕꯅꯤ꯫ ꯑꯁꯨꯝꯅ ꯇꯧꯔꯤꯕ ꯐꯤꯕꯝ ꯑꯁꯤ ꯂꯥꯏꯚ ꯇꯦꯂꯤꯀꯥꯁ ꯑꯣꯏꯅ ꯃꯤꯂꯤꯇꯔꯤ ꯀꯦꯝꯞ ꯑꯁꯤꯒꯤ ꯃꯅꯨꯡꯗ ꯄ꯭ꯔꯥꯏꯝ ꯃꯤꯅꯤꯁꯇꯔ ꯑꯃꯗꯤ ꯃꯈꯣꯏꯒꯤ ꯑꯋꯥꯡꯕ ꯊꯥꯛꯀꯤ ꯐꯝꯅꯥꯏꯕꯁꯤꯡ ꯑꯁꯤ ꯂꯣꯏꯅ ꯌꯦꯡꯗꯨꯅ ꯂꯩꯔꯤꯕꯅꯤ꯫ ꯑꯁꯨꯝꯅ ꯇ꯭ꯔꯣꯜ ꯑꯁꯤꯅ ꯑꯋꯥ ꯆꯩꯅꯥꯒ ꯂꯣꯏꯅꯅ ꯌꯥꯝꯅ ꯀꯟꯅ ꯀꯟꯅ ꯈꯣꯡꯗꯨꯅ ꯂꯩꯕꯁꯤ ꯎꯕꯗ ꯅꯣꯔꯥꯒꯤ ꯊꯃꯣꯏ ꯑꯁꯤ ꯀꯥꯏꯔꯦ꯫ ꯃꯥꯒꯤ ꯊꯃꯣꯏꯗꯁꯨ ꯅꯨꯡꯉꯥꯏꯇꯕ ꯐꯥꯎꯔꯦ꯫ ꯃꯁꯤꯗꯒꯤ ꯃꯥꯅ ꯌꯥꯝꯅ ꯇꯞꯅ ꯍꯥꯏꯔꯛꯏ, "ꯑꯩꯈꯣꯏꯅ ꯇꯧꯔꯤꯕ ꯊꯧꯑꯣꯡ ꯑꯁꯤ ꯁꯣꯏꯔꯦ꯫ ꯃꯁꯤꯗꯤ ꯑꯔꯥꯟꯕ ꯊꯧꯑꯣꯡ ꯑꯃꯅꯤ꯫" ꯑꯦꯟꯗ꯭ꯔꯦꯁꯅ ꯍꯥꯏꯔꯛꯏ, "ꯑꯩꯈꯣꯏꯅ ꯄꯥꯝꯂꯤꯕꯁꯤꯕꯨ ꯃꯁꯤ ꯅꯠꯇ꯭ꯔꯣ? ꯍꯧꯖꯤꯛꯇꯤ ꯅꯪꯅ ꯁꯤꯟꯈꯤꯕ ꯊꯧꯑꯣꯡ ꯑꯁꯤ ꯃꯥꯏ ꯄꯥꯛꯂꯕꯅꯤ꯫ ꯃꯁꯤꯗ ꯑꯩꯈꯣꯏꯅ ꯅꯨꯡꯉꯥꯏꯇꯅꯉꯥꯏ ꯃꯔꯝ ꯂꯩꯇꯦ" ꯍꯥꯏꯅ ꯐꯣꯡꯗꯣꯛꯂꯤ꯫ ꯑꯗꯨꯕꯨ ꯅꯣꯔꯥꯅ ꯍꯥꯏꯔꯛꯏ, "ꯃꯁꯤꯗꯤ ꯃꯥꯕꯨ ꯍꯥꯠꯄꯤꯒꯗꯧꯔꯦ꯫" ꯀꯦꯞꯇꯦꯟ ꯀ꯭ꯔꯤꯁꯅ ꯍꯥꯏꯔꯛꯏ, "ꯃꯁꯤꯒꯤ ꯄ꯭ꯔꯣꯕ꯭ꯂꯦꯝ ꯑꯁꯤ ꯀꯣꯛꯄꯁꯤ ꯅꯪ ꯄꯥꯝꯗꯕ꯭ꯔꯥ?" ꯃꯁꯤꯗ ꯅꯣꯔꯥꯅ, "ꯊꯧꯑꯣꯡ ꯑꯁꯤꯗꯤ ꯑꯔꯥꯟꯕꯅꯤ꯫ ꯃꯁꯤꯒꯤ ꯄꯥꯝꯕꯩ ꯑꯁꯤ ꯁꯤꯖꯤꯟꯅꯔꯒ ꯄ꯭ꯔꯣꯕ꯭ꯂꯦꯝ ꯑꯁꯤꯕꯨ ꯀꯣꯛꯍꯟꯒꯗꯕ ꯅꯠꯇꯦ" ꯍꯥꯏꯔꯝꯂꯒ ꯐ꯭ꯌꯨꯁ ꯂꯩꯔꯤꯕ ꯃꯐꯝ ꯑꯁꯤꯗ ꯆꯦꯟꯁꯤꯟꯈ꯭ꯔꯦ꯫ ꯑꯗꯨꯒ ꯐ꯭ꯌꯨꯁꯁꯤꯡ ꯑꯁꯤꯕꯨ ꯑꯃꯃꯝꯗ ꯂꯧꯊꯣꯛꯄ ꯍꯧꯈ꯭ꯔꯦ꯫ ꯑꯁꯨꯝꯅ ꯐ꯭ꯌꯨꯁ ꯂꯧꯊꯣꯛꯈꯤꯕꯗꯒꯤꯗꯤ ꯇ꯭ꯔꯣꯜꯗ ꯀꯣꯏꯁꯤꯟꯗꯨꯅ ꯀꯥꯞꯂꯤꯕ UV ꯂꯥꯏꯠꯁꯤꯡ ꯑꯁꯤ ꯃꯨꯠꯄ ꯍꯧꯔꯛꯂꯦ꯫ ꯍꯧꯖꯤꯛꯇꯤ UV ꯂꯥꯏꯠꯁꯤꯡ ꯑꯁꯤ ꯄꯨꯟꯅ ꯃꯨꯊꯠꯈ꯭ꯔꯦ꯫ ꯂꯥꯟꯃꯤꯁꯤꯡ ꯑꯁꯤꯅ ꯅꯣꯡꯃꯩ ꯀꯥꯞꯅꯕꯒꯤꯗꯃꯛꯇ ꯁꯦꯝ ꯁꯥꯈ꯭ꯔꯦ꯫ ꯑꯗꯨꯕꯨ ꯅꯣꯔꯥꯅ ꯂꯥꯎꯗꯨꯅ ꯍꯥꯏꯔꯛꯏ, "ꯃꯈꯣꯏꯁꯤꯡ ꯑꯁꯤꯕꯨ ꯊꯤꯡꯉꯨ, ꯃꯈꯣꯏ ꯅꯣꯡꯃꯩ ꯀꯥꯞꯍꯟꯒꯅꯨ ꯍꯥꯏꯗꯨꯅ꯫ ꯅꯣꯔꯥꯅ ꯆꯦꯟꯁꯤꯜꯂꯛꯇꯨꯅ ꯂꯥꯎꯗꯨꯅ ꯇ꯭ꯔꯣꯜ ꯑꯁꯤꯗ ꯍꯥꯏꯔꯛꯏ, "ꯅꯪ ꯃꯐꯝ ꯑꯁꯤꯗꯒꯤ ꯆꯠꯈ꯭ꯔꯣ꯫" ꯑꯗꯨꯒ ꯅꯥꯀꯜ ꯑꯃꯗꯅ ꯂꯥꯟꯃꯤꯁꯤꯡ ꯑꯁꯤꯅ ꯅꯣꯡꯃꯩ ꯀꯥꯞꯀꯦ ꯇꯧꯔꯛꯏ, ꯑꯗꯨꯕꯨ ꯀꯦꯞꯇꯦꯟ ꯀ꯭ꯔꯤꯁꯅ ꯂꯥꯟꯃꯤꯁꯤꯡ ꯑꯁꯤꯕꯨ ꯊꯤꯡꯂꯦ꯫ ꯅꯣꯔꯥꯅ ꯍꯟꯖꯤꯟ ꯍꯟꯖꯤꯟ ꯂꯥꯎꯗꯨꯅ ꯍꯥꯏꯔꯤ, "ꯅꯪ ꯃꯐꯝ ꯑꯁꯤꯗꯒꯤ ꯆꯠꯈ꯭ꯔꯣ꯫ ꯑꯃꯨꯛꯀ ꯍꯟꯅ ꯆꯥꯎꯔꯕ ꯆꯤꯡꯖꯥꯎꯁꯤꯡ ꯑꯗꯨꯒꯤ ꯃꯔꯛꯇ ꯅꯪ ꯆꯠꯈ꯭ꯔꯣ꯫ ꯅꯪꯒꯤ ꯌꯨꯝꯗꯤ ꯆꯤꯡꯖꯥꯎꯁꯤꯡ ꯑꯗꯨꯅꯤ꯫ ꯃꯐꯝ ꯑꯁꯤꯗ ꯅꯪ ꯂꯩꯕ ꯇꯥꯔꯕꯗꯤ ꯅꯪ ꯁꯣꯏꯗꯅ ꯁꯤꯔꯒꯅꯤ꯫ ꯂꯩꯔꯤꯕ ꯃꯤꯌꯥꯝ ꯑꯁꯤꯅ ꯅꯪꯕꯨ ꯍꯥꯠꯈꯤꯕ ꯇꯥꯔꯦ꯫ ꯆꯥꯟꯕꯤꯗꯨꯅ ꯅꯪ ꯃꯐꯝ ꯑꯁꯤꯗꯒꯤ ꯆꯠꯈ꯭ꯔꯣ" ꯍꯥꯏꯗꯨꯅ ꯃꯍꯥꯛ ꯍꯟꯖꯤꯟ ꯍꯟꯖꯤꯟꯅ ꯃꯃꯤꯠꯇꯒꯤ ꯃꯄꯤ ꯇꯥꯗꯨꯅ ꯂꯥꯎꯔꯤ꯫ ꯑꯁꯨꯝꯅ ꯅꯣꯔꯥꯅ ꯇꯧꯔꯤꯕ ꯊꯧꯑꯣꯡ ꯑꯁꯤ ꯇ꯭ꯔꯣꯜ ꯑꯁꯤꯅꯁꯨ ꯇꯨꯃꯤꯟꯅ ꯂꯦꯞꯇꯨꯅ ꯌꯦꯡꯂꯦ꯫ ꯅꯣꯔꯥꯅ ꯂꯦꯞꯄ ꯂꯩꯇꯅ ꯂꯥꯎꯔꯤ, "ꯅꯪꯒꯤ ꯁꯪꯁꯥꯔꯗ ꯅꯪ ꯑꯃꯨꯛ ꯍꯟꯖꯈ꯭ꯔꯣ꯫ ꯃꯐꯝ ꯑꯁꯤꯗꯒꯤ ꯌꯥꯝꯅ ꯊꯨꯅ ꯆꯠꯈ꯭ꯔꯣ" ꯍꯥꯏꯗꯨꯅ꯫ ꯍꯧꯖꯤꯛꯇꯤ ꯇ꯭ꯔꯣꯜꯒꯤ ꯃꯁꯥꯗ ꯑꯁꯥꯎꯕ ꯑꯃꯠꯇ ꯂꯩꯇ꯭ꯔꯦ꯫ ꯃꯍꯥꯛꯅ ꯒ꯭ꯌꯥꯟ ꯇꯥꯅ ꯅꯣꯔꯥꯗ ꯌꯦꯡꯗꯨꯅ ꯂꯩꯔꯤ꯫ ꯑꯁꯨꯝꯅ ꯃꯈꯣꯏꯅ ꯍꯥꯏꯅꯔꯤꯉꯩ ꯃꯐꯝꯁꯤꯗ ꯅꯣꯡ ꯉꯥꯜꯂꯛꯂꯦ꯫ ꯃꯁꯤꯗꯒꯤ ꯑꯀꯥꯁꯇ ꯅꯨꯃꯤꯠ ꯊꯣꯛꯄ ꯍꯧꯔꯛꯂꯦ꯫ ꯑꯁꯨꯝꯅ ꯅꯨꯃꯤꯠꯀꯤ ꯃꯉꯥꯜꯅ ꯌꯩꯕꯗꯒꯤꯗꯤ ꯆꯥꯎ ꯁꯥꯡꯂꯕ ꯇ꯭ꯔꯣꯜ ꯑꯁꯤ ꯈꯨꯗꯛ ꯑꯁꯤꯗ ꯅꯨꯡꯒꯤ ꯃꯨꯔꯇꯤ ꯑꯣꯟꯕ ꯍꯧꯔꯛꯂꯦ꯫ ꯃꯥꯒꯤ ꯃꯁꯥ ꯑꯁꯤꯗ ꯆꯥꯛꯊꯦꯛꯄꯒ ꯂꯣꯏꯅꯅ ꯅꯨꯡ ꯑꯣꯜꯂꯤ꯫ ꯃꯍꯥꯛ ꯍꯧꯖꯤꯛ ꯑꯋꯥ ꯆꯩꯅꯥꯒ ꯂꯣꯏꯅꯅ ꯈꯥꯡꯗꯨꯅ ꯂꯩꯔꯤ꯫ ꯑꯁꯨꯝꯅ ꯈꯥꯡꯂꯝꯂꯕ ꯃꯇꯨꯡꯗ ꯃꯁꯥ ꯑꯁꯤ ꯃꯆꯦꯠ ꯃꯆꯦꯠ ꯀꯤꯟꯊꯔꯒ ꯅꯨꯡ ꯑꯣꯟꯗꯨꯅ ꯂꯩꯃꯥꯏꯗ ꯇꯥꯔꯦ꯫ ꯇꯧꯔꯤꯕ ꯊꯧꯑꯣꯡ ꯑꯁꯤ ꯃꯤꯂꯤꯇꯔꯤ ꯀꯦꯝꯞꯀꯤ ꯃꯅꯨꯡꯗ ꯂꯩꯔꯤꯕ ꯄ꯭ꯔꯥꯏꯝ ꯃꯤꯅꯤꯁꯇꯔꯒꯤ ꯀꯥꯡꯕꯨꯅꯁꯨ ꯂꯣꯏꯅ ꯎꯔꯤꯕꯅꯤ꯫ ꯍꯧꯖꯤꯛ ꯇ꯭ꯔꯣꯜꯒꯤ ꯃꯤꯍꯨꯜꯒꯤ ꯃꯈꯣꯜ ꯇꯥꯔꯤ, ꯑꯗꯨꯒ ꯃꯥꯒꯤ ꯃꯃꯤꯠ ꯑꯁꯤꯁꯨ ꯇꯞꯅ ꯇꯞꯅ ꯆꯥꯛꯊꯦꯛꯄꯒ ꯂꯣꯏꯅꯅ ꯅꯨꯡ ꯑꯣꯟꯁꯤꯜꯂꯛꯂꯦ꯫ ꯅꯣꯔꯥꯅ ꯌꯥꯝꯅ ꯅꯨꯡꯉꯥꯏꯇꯕ ꯁꯛꯇꯝꯒ ꯂꯣꯏꯅꯅ ꯇ꯭ꯔꯣꯜ ꯑꯁꯤꯒꯤ ꯃꯁꯥꯗ ꯊꯦꯡꯂꯤ꯫ ꯍꯧꯖꯤꯛꯇꯤ ꯇ꯭ꯔꯣꯜ ꯑꯁꯤ ꯃꯄꯨꯡ ꯐꯥꯅ ꯁꯤꯕ ꯍꯥꯏꯕꯗꯨ ꯑꯣꯏꯔꯦ꯫ ꯇ꯭ꯔꯣꯜ ꯑꯁꯤꯕꯨ ꯀꯟꯕ ꯉꯝꯍꯧꯗꯕꯁꯤꯗ ꯅꯣꯔꯥ ꯑꯁꯤ ꯌꯥꯝꯅ ꯋꯥꯈꯜ ꯅꯨꯡꯉꯥꯏꯇꯅ ꯂꯩꯔꯦ꯫ ꯂꯝꯄꯥꯛ ꯑꯁꯤꯒꯤ ꯃꯌꯥꯏꯃꯛꯇꯗ ꯅꯨꯡ ꯑꯣꯜꯂꯕ ꯇ꯭ꯔꯣꯜꯒꯤ ꯍꯛꯆꯥꯡ ꯇꯥꯗꯨꯅ ꯂꯩꯕꯁꯤ ꯎꯠꯂꯛꯏ꯫ ꯑꯦꯟꯗ꯭ꯔꯦꯁꯅ ꯍꯥꯏꯔꯛꯏ, ꯃꯐꯝ ꯑꯁꯤꯗ ꯍꯧꯖꯤꯛꯇꯤ ꯅꯣꯔꯋꯦ ꯀꯞ ꯇꯨꯔꯅꯥꯃꯦꯟ ꯑꯃꯨꯛ ꯍꯟꯅ ꯄꯥꯡꯊꯣꯛꯄ ꯌꯥꯔꯔꯣꯏ꯫ ꯃꯇꯨꯡꯗ ꯅꯣꯔꯥꯒ ꯑꯦꯟꯗ꯭ꯔꯦꯁꯀꯁꯤ ꯌꯥꯝꯅ ꯅꯨꯡꯁꯤꯅꯅ ꯂꯦꯡꯒꯣꯟꯅꯔꯝꯃꯤ꯫ ꯃꯁꯤꯒꯤ ꯃꯔꯝꯗꯤ ꯃꯈꯣꯏꯅ ꯇꯧꯖꯈꯤꯕ ꯊꯕꯛ ꯈꯨꯗꯤꯡꯃꯛ ꯑꯗꯨ ꯃꯥꯏ ꯄꯥꯛꯄꯒꯤꯗꯃꯛ ꯍꯔꯥꯎꯖꯕꯅꯤ꯫ ꯑꯗꯨꯒ ꯀꯦꯞꯇꯦꯟ ꯀ꯭ꯔꯤꯁꯁꯨ ꯃꯥꯒꯤ ꯂꯥꯟꯃꯤꯁꯤꯡ ꯑꯁꯤꯒ ꯅꯨꯡꯉꯥꯏꯕ ꯐꯣꯡꯗꯣꯛꯂꯤ꯫ ꯅꯣꯔꯥꯗꯤ ꯍꯧꯖꯤꯛꯁꯨ ꯃꯃꯤꯠꯇꯒꯤ ꯃꯄꯤ ꯇꯥꯕꯗꯤ ꯂꯦꯞꯇ꯭ꯔꯤ꯫ ꯑꯦꯟꯗ꯭ꯔꯦꯁꯅ ꯍꯥꯏꯔꯛꯏ, ꯃꯐꯝ ꯑꯁꯤꯕꯨ ꯀꯔꯤ ꯍꯥꯏꯅ ꯃꯃꯤꯡ ꯊꯣꯟꯁꯤꯒꯦ? ꯗꯣꯕ꯭ꯔꯥ ꯍꯤꯜ ꯍꯥꯏꯅ ꯊꯣꯟꯁꯤꯔꯥ, ꯅꯠꯇ꯭ꯔꯒꯅ ꯇꯤꯗꯃꯣꯜ ꯍꯤꯜ ꯍꯥꯏꯅ ꯊꯣꯟꯁꯤꯔꯥ, ꯃꯁꯤ ꯅꯠꯇ꯭ꯔꯒꯅ ꯇ꯭ꯔꯣꯜ ꯔꯣꯛ ꯍꯥꯏꯅ ꯊꯣꯟꯁꯤꯔꯥ? ꯑꯁꯨꯝꯅ ꯍꯥꯏꯔꯛꯄꯁꯤꯗ ꯅꯣꯔꯥꯁꯤ ꯌꯥꯝꯅ ꯅꯣꯛꯆꯔꯝꯃꯤ꯫ ꯃꯇꯨꯡꯗ ꯃꯥꯒꯤ ꯃꯥꯏꯊꯣꯡ ꯑꯁꯤ ꯇꯨꯃꯤꯟꯅ ꯂꯩꯈ꯭ꯔꯦ꯫ ꯑꯗꯨꯒ ꯋꯥꯈꯜ ꯈꯜꯂꯕ ꯃꯇꯨꯡꯗ ꯃꯍꯥꯛꯅ ꯍꯥꯏꯔꯛꯏ, "ꯇꯣꯕꯤꯌꯁ ꯔꯣꯛ ꯍꯥꯏꯅ ꯊꯣꯟꯕꯗꯤ ꯀꯝꯗꯧꯕ?" ꯃꯌꯥꯝꯗ ꯚꯥꯞ ꯇꯥꯅꯕ ꯍꯥꯏꯖꯔꯝꯒꯦ, ꯃꯥꯒꯤ ꯑꯄꯣꯛꯄ ꯃꯄꯥꯒꯤ ꯃꯤꯡ ꯑꯗꯨꯅꯤ ꯃꯐꯝꯁꯤꯗ ꯍꯥꯏꯔꯛꯂꯤꯕꯁꯤ꯫ ꯃꯁꯤꯒꯤ ꯃꯔꯝꯗꯤ ꯃꯥꯒꯤ ꯃꯄꯥꯕꯨ ꯏꯀꯥꯏ ꯈꯨꯝꯅꯕ ꯎꯠꯄ ꯑꯣꯏꯅ ꯃꯐꯝ ꯑꯁꯤꯕꯨ ꯃꯥꯒꯤ ꯃꯄꯥꯒꯤ ꯃꯤꯡꯗ ꯊꯣꯟꯕ ꯄꯥꯝꯕꯗꯒꯤ ꯃꯍꯥꯛꯅ ꯐꯣꯡꯗꯣꯛꯂꯤꯕꯅꯤ꯫ ꯑꯁꯨꯝ ꯂꯩꯔꯤꯉꯩ ꯄ꯭ꯔꯥꯏꯝ ꯃꯤꯅꯤꯁꯇꯔꯅ ꯃꯥꯒꯤ ꯁꯦꯀ꯭ꯌꯨꯔꯤꯇꯤ ꯃꯌꯥꯝꯒ ꯂꯣꯏꯅꯅ ꯃꯐꯝꯁꯤꯗ ꯆꯪꯁꯤꯜꯂꯛꯂꯦ꯫ ꯃꯇꯨꯡꯗ ꯅꯣꯔꯥꯒꯤ ꯃꯅꯥꯛꯇ ꯃꯈꯣꯏ ꯂꯣꯏꯅ ꯆꯪꯁꯤꯜꯂꯛꯂꯤ꯫ ꯗꯤꯐꯦꯟꯁ ꯃꯤꯅꯤꯁꯇꯔꯒꯤ ꯃꯃꯥꯏꯗ ꯁꯣꯛꯂꯤꯕꯁꯤ ꯌꯦꯡꯂꯒ ꯑꯦꯟꯗ꯭ꯔꯦꯁꯅ ꯍꯥꯏꯔꯛꯏ, "ꯅꯪꯒꯤ ꯅꯃꯥꯏꯗꯨꯗꯤ ꯀꯅꯥꯅ ꯊꯤꯟꯈ꯭ꯔꯦ?" ꯍꯥꯏꯗꯨꯅ꯫ ꯃꯇꯥꯡꯁꯤ ꯑꯩꯈꯣꯏꯁꯨ ꯌꯥꯝꯅ ꯅꯣꯛꯅꯤꯡꯕ ꯐꯥꯎꯏ꯫ ꯄ꯭ꯔꯥꯏꯝ ꯃꯤꯅꯤꯁꯇꯔꯅ ꯀꯧꯔꯛꯏ, "ꯄ꯭ꯔꯣꯐꯦꯁꯔ ꯅꯣꯔꯥ ꯇꯤꯗꯃꯣꯟ꯫" ꯃꯇꯨꯡꯗ ꯃꯥꯅ ꯅꯣꯛꯇꯨꯅ ꯍꯥꯏꯔꯛꯏ, "ꯑꯩꯅ ꯇꯧꯔꯤꯕ ꯊꯧꯑꯣꯡꯁꯤꯡ ꯑꯁꯤ ꯂꯥꯜꯂꯦ ꯍꯥꯏꯕꯗꯨ ꯅꯪꯅ ꯎꯠꯂꯦ꯫" ꯑꯗꯨꯕꯨ ꯅꯣꯔꯥꯅ ꯄꯥꯎꯈꯨꯝ ꯑꯃꯠꯇ ꯄꯤꯔꯝꯗꯅ ꯅꯣꯛꯐꯦꯠ ꯇꯧꯔꯝꯂꯒ ꯑꯦꯟꯗ꯭ꯔꯦꯁꯀ ꯃꯍꯥꯛ ꯑꯁꯤ ꯃꯐꯝꯁꯤꯗꯒꯤ ꯊꯣꯛꯈ꯭ꯔꯦ꯫ ꯍꯧꯖꯤꯛ ꯑꯦꯟꯗ꯭ꯔꯦꯁꯅ ꯀꯔꯤꯒꯨꯝꯕ ꯑꯃ ꯅꯤꯡꯁꯤꯡꯂꯛꯄꯗꯒꯤ ꯄ꯭ꯔꯥꯏꯝ ꯃꯤꯅꯤꯁꯇꯔꯒꯤ ꯃꯅꯥꯛꯇ ꯆꯪꯁꯤꯜꯂꯛꯇꯨꯅ ꯍꯥꯏꯔꯛꯏ, "ꯑꯩꯅ ꯃꯃꯥꯡꯗ ꯑꯩꯒꯤ ꯖꯣꯕ ꯑꯁꯤ ꯇꯣꯛꯅꯅꯕ ꯋꯥꯐꯝ ꯍꯥꯏꯔꯝꯕꯗꯨ ꯐꯥꯒꯤ ꯇꯧꯕꯅꯤ ꯍꯥꯏꯅ ꯍꯥꯏꯔꯝꯈꯤꯕꯅꯤ, ꯑꯗꯨꯕꯨ ꯍꯧꯖꯤꯛꯇꯤ ꯐꯥꯒꯤ ꯇꯧꯕ ꯅꯠꯇꯕꯤꯗ ꯑꯁꯦꯡꯕꯃꯛꯀꯤ ꯑꯣꯏꯅ ꯑꯩꯒꯤ ꯖꯣꯕ ꯑꯁꯤ ꯊꯥꯗꯣꯛꯆꯔꯒꯦ ꯍꯥꯏꯅ ꯐꯣꯡꯗꯣꯛꯆꯔꯤ꯫" ꯃꯁꯤ ꯍꯥꯏꯔꯝꯂꯒ ꯃꯍꯥꯛ ꯑꯃꯨꯛꯀꯁꯨ ꯊꯣꯔꯛꯂꯤ, ꯑꯗꯨꯒ ꯑꯃꯨꯛꯀꯁꯨ ꯑꯣꯟꯁꯤꯟꯗꯨꯅ ꯂꯥꯎꯗꯨꯅ ꯍꯥꯏꯔꯛꯏ, "ꯑꯩꯅ ꯑꯁꯨꯝꯅ ꯇꯧꯔꯤꯕꯁꯤꯒꯤ ꯃꯔꯝꯗꯤ ꯑꯩ ꯔꯥꯏꯇꯔ ꯑꯣꯏꯕ ꯄꯥꯝꯕꯗꯒꯤꯅꯤ꯫" ꯑꯁꯨꯝꯅ ꯍꯥꯏꯔꯛꯄꯁꯤꯗ ꯄ꯭ꯔꯥꯏꯝ ꯃꯤꯅꯤꯁꯇꯔꯅꯁꯨ ꯃꯉꯣꯟꯗ ꯌꯦꯡꯗꯨꯅ ꯅꯣꯛꯂꯛꯏ꯫ ꯅꯣꯔꯥꯅ ꯆꯠꯈ꯭ꯔꯤꯕ ꯑꯁꯤꯕꯨ ꯀꯦꯞꯇꯦꯟ ꯀ꯭ꯔꯤꯁꯅꯁꯨ ꯌꯦꯡꯗꯨꯅ ꯂꯩꯍꯧꯏ꯫ ꯍꯧꯖꯤꯛ ꯅꯣꯔꯥꯒ ꯑꯦꯟꯗ꯭ꯔꯦꯁꯀꯁꯤ ꯋꯥꯔꯤ ꯁꯥꯟꯅꯗꯨꯅ ꯆꯠꯂꯤ꯫ ꯑꯦꯟꯗ꯭ꯔꯦꯁꯅ ꯍꯥꯏꯔꯤ, "ꯉꯁꯤ ꯑꯩꯈꯣꯏꯅ ꯎꯔꯤꯕ ꯇ꯭ꯔꯣꯜ ꯑꯁꯤꯗꯒꯤ ꯍꯦꯟꯅ ꯆꯥꯎꯕ ꯀꯌꯥ ꯑꯃꯁꯨ ꯂꯩꯔꯝꯕ ꯌꯥꯔꯤꯕꯅꯤ꯫ ꯑꯩꯅ ꯍꯥꯏꯔꯤꯕꯁꯤꯒꯤ ꯃꯔꯝꯗꯤ ꯆꯥꯎꯔꯕ ꯃꯥꯎꯟꯇꯦꯟꯁꯤꯡꯗ ꯍꯧꯖꯤꯛꯁꯨ ꯇ꯭ꯔꯣꯜ ꯀꯌꯥ ꯑꯃ ꯂꯣꯠꯇꯨꯅ ꯂꯩꯔꯝꯕ ꯌꯥꯕꯒꯤ ꯑꯣꯏꯊꯣꯛꯄꯁꯤ ꯂꯩꯔꯤꯕꯅꯤ꯫" ꯑꯁꯨꯝꯅ ꯍꯥꯏꯔꯛꯄꯁꯤꯗ ꯕꯦꯛꯒ꯭ꯔꯥꯎꯟꯗꯒꯤ ꯌꯥꯝꯅ ꯆꯤꯡꯅꯅꯤꯡꯉꯥꯏ ꯑꯣꯏꯕ ꯃ꯭ꯌꯨꯖꯤꯛ ꯑꯃ ꯄꯤꯕꯒ ꯂꯣꯏꯅꯅ ꯅꯣꯔꯥꯒꯤ ꯃꯥꯏꯊꯣꯡꯗ ꯅꯣꯛꯐꯦꯠ ꯇꯧꯕꯁꯤ ꯎꯠꯂꯒ ꯁꯤꯟ ꯑꯁꯤ ꯃꯇꯥꯡꯁꯤꯗ ꯂꯣꯏꯁꯤꯜꯂꯦ꯫ ꯑꯗꯨꯒ ꯃꯁꯤꯒꯤ ꯃꯇꯨꯡꯗ ꯄꯣꯁ ꯀ꯭ꯔꯦꯗꯤꯠ ꯁꯤꯟ ꯑꯃ ꯎꯠꯂꯛꯂꯦ꯫ ꯍꯧꯖꯤꯛ ꯎꯠꯂꯛꯂꯤꯕꯁꯤ ꯐꯤꯂꯝ ꯑꯁꯤꯒꯤ ꯑꯍꯧꯕꯗ ꯔꯦꯜ ꯂꯝꯕꯤ ꯁꯦꯝꯅꯕ ꯍꯣꯠꯅꯔꯨꯕ ꯆꯤꯡꯅꯨꯡ ꯑꯗꯨꯅꯤ꯫ ꯃꯅꯨꯡ ꯑꯁꯤꯗꯒꯤ ꯀꯔꯤꯒꯨꯝꯕ ꯑꯉꯛꯄ ꯃꯈꯣꯜ ꯑꯃꯁꯨ ꯇꯥꯔꯤ꯫ ꯑꯁꯨꯝꯅ ꯁꯤꯟ ꯑꯁꯤ ꯃꯅꯨꯡꯗ ꯎꯠꯂꯛꯄ ꯃꯇꯝꯗꯗꯤ ꯆꯥꯎꯔꯕ ꯅꯨꯡꯖꯥꯎ ꯀꯌꯥꯒꯤ ꯃꯄꯩ ꯑꯃ ꯂꯩꯔꯤꯕꯁꯤ ꯎꯠꯂꯛꯂꯦ꯫ ꯃꯇꯨꯡꯗ ꯃꯐꯝ ꯑꯁꯤ ꯅꯤꯛꯄ ꯍꯧꯔꯛꯂꯦ꯫ ꯑꯁꯨꯝꯅ ꯅꯤꯛꯂꯝꯂꯕ ꯃꯇꯨꯡꯗ ꯇ꯭ꯔꯣꯜ ꯑꯃ ꯆꯣꯡꯊꯣꯛꯂꯒ ꯌꯥꯝꯅ ꯀꯟꯅ ꯍꯧꯅ ꯈꯣꯡꯕꯒꯤ ꯃꯈꯣꯜ ꯑꯁꯤ ꯇꯥꯍꯜꯂꯛꯂꯦ꯫ ꯇꯧꯔꯤꯕ ꯁꯛꯇꯝ ꯑꯁꯤ ꯎꯠꯄꯒ ꯂꯣꯏꯅꯅ ꯐꯖꯔꯕ ꯐꯤꯂꯝ ꯑꯁꯤ ꯃꯇꯥꯡ ꯑꯁꯤꯗ ꯂꯣꯏꯁꯤꯜꯂꯦ꯫ ꯉꯁꯤꯒꯤ ꯑꯩꯒꯤ ꯑꯦꯛꯁꯄ꯭ꯂꯦꯅꯦꯁꯟ ꯑꯁꯤ ꯀꯝꯗꯧꯕꯒꯦ ꯍꯥꯏꯕꯗꯨ ꯀꯃꯦꯟ ꯕꯣꯛꯁꯇ ꯊꯝꯕꯤꯔꯝꯃꯨ꯫ ꯑꯩꯅ ꯍꯥꯏꯕꯗ ꯁꯣꯏꯈꯤꯕ ꯂꯥꯟꯈꯤꯕ ꯑꯃꯗꯤ ꯆꯤꯊꯍꯧꯕ ꯌꯥꯎꯕ ꯃꯇꯝꯗ ꯃꯌꯥꯝꯗ ꯉꯥꯛꯄꯤꯌꯨ ꯍꯥꯏꯕ ꯋꯥꯐꯝ ꯊꯝꯖꯔꯤ꯫ ꯚꯤꯗꯤꯑꯣꯕꯨ ꯂꯥꯏꯛ ꯇꯧꯕ ꯑꯃꯗꯤ ꯁꯤꯌꯔ ꯇꯧꯕꯁꯨ ꯀꯥꯎꯕꯤꯒꯅꯨ꯫ ꯃꯇꯧ ꯑꯁꯨꯝꯅ ꯏꯟꯇꯔꯅꯦꯁꯅꯦꯜ ꯃꯨꯚꯤꯁꯤꯡꯒꯤ ꯃꯅꯤꯄꯨꯔꯤꯗ ꯑꯦꯛꯁꯄ꯭ꯂꯦꯅꯦꯁꯟ ꯇꯥꯕꯤꯅꯕꯒꯤꯗꯃꯛꯇ ꯑꯩꯒꯤ ꯃꯨꯚꯤ ꯁ꯭ꯇꯣꯔꯤ ꯃꯅꯤꯄꯨꯔ ꯍꯥꯏꯕ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ꯫ ꯃꯁꯤꯒ ꯂꯣꯏꯅꯅ ꯚꯤꯗꯤꯑꯣ ꯑꯁꯤ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯁꯟꯖꯤꯠ ꯁꯔꯃꯅ ꯃꯌꯥꯝ ꯄꯨꯝꯅꯃꯛꯄꯨ ꯑꯃꯨꯛꯀ ꯍꯟꯅ ꯈꯨꯔꯨꯝꯖꯔꯤ꯫